ꯂꯥꯏꯚ ꯁꯣ ꯐꯦꯁꯕꯨꯛꯇ ꯑꯃꯗꯤ ꯌꯨꯇ꯭ꯌꯨꯕꯇ, ꯑꯗꯨꯒ ꯑꯩꯈꯣꯏꯅ ꯃꯅꯤꯄꯨꯔꯤ ꯂꯤꯇꯔꯦꯆꯔꯗ ꯐꯣꯀꯁ ꯇꯧꯕ ꯄ꯭ꯔꯣꯒ꯭ꯔꯥꯝꯅꯤ꯫ ꯑꯗꯣꯝꯅꯁꯨ ꯑꯩꯈꯣꯏꯒꯤ ꯄ꯭ꯔꯣꯒ꯭ꯔꯥꯝꯁꯤ ꯌꯦꯡꯕꯤꯅꯕꯒꯤꯗꯃꯛꯇ ꯑꯩꯈꯣꯏꯅ ꯏꯟꯚꯥꯏꯠ ꯇꯧꯖꯔꯤ, ꯑꯗꯨꯒ ꯑꯗꯣꯝꯒꯤ ꯁꯣꯁꯤꯌꯦꯜ ꯃꯤꯗꯤꯌꯥꯗꯁꯨ ꯁꯦꯌꯔ ꯇꯧꯕꯤꯅꯕ ꯅꯤꯡꯁꯤꯡꯖꯔꯤ꯫ ꯑꯩꯅ ꯇꯦꯛꯅꯤꯀꯦꯜꯂꯤ ꯑꯃꯨꯛꯇꯪ ꯆꯦꯛ ꯇꯧꯔꯤꯉꯩꯗ ꯏꯃꯥꯁꯨ ꯂꯦꯡꯁꯤꯟꯕꯤꯗꯨꯅ ꯂꯩꯔꯦ꯫ ꯏꯃꯥꯕꯨꯁꯨ ꯑꯍꯥꯟꯕꯃꯛꯇꯗ ꯈꯨꯔꯨꯝꯖꯔꯤ꯫ ꯑꯗꯨꯒ ꯏꯃꯥ ꯀꯃꯥꯏꯅ ꯇꯧꯕꯤꯔꯤ ꯍꯥꯏꯕꯗꯨ ꯑꯩꯈꯣꯏ ꯃꯌꯥꯝꯗ ꯑꯃꯨꯛꯇꯪ ꯇꯝꯕꯤꯌꯨ꯫ ꯑꯩꯍꯥꯛꯅꯁꯨ ꯉꯁꯤ ꯍꯥꯏꯕ ꯅꯨꯃꯤꯠꯁꯤꯗ ꯃꯤꯌꯥꯝꯒꯤ ꯃꯔꯛꯇ ꯇꯤꯟꯕ ꯉꯝꯖꯔꯦ꯫ ꯌꯥꯝꯅ ꯊꯥꯒꯠꯆꯔꯤ, ꯅꯨꯡꯉꯥꯏꯖꯔꯦ, ꯅꯨꯡꯉꯥꯏꯖꯔꯤ ꯄꯨꯝꯅꯃꯛꯅ ꯂꯥꯏ ꯈꯣꯏꯔꯝꯕꯤꯗꯅ ꯑꯩꯍꯥꯛ ꯑꯗꯨꯅ ꯄꯨꯝꯅꯃꯛꯄꯨ ꯚꯛꯇꯤ ꯀꯠꯆꯔꯤ, ꯅꯣꯡꯂꯨꯛꯆꯔꯤ, ꯈꯣꯏꯔꯝꯖꯔꯤ꯫ ꯏꯆꯥꯁꯤꯡ, ꯏꯅꯥꯎꯁꯤꯡ, ꯏꯁꯨꯁꯤꯡ, ꯂꯥꯏ ꯒꯨꯔꯨꯖꯣꯟ ꯄꯨꯝꯅꯃꯛꯄꯨ ꯀꯣꯛꯅꯣꯟꯅ ꯈꯣꯏꯔꯝꯖꯔꯤ꯫ ꯑꯩꯅ ꯇꯦꯛꯅꯤꯀꯦꯜꯂꯤ ꯌꯦꯡꯉꯤꯉꯩꯁꯤꯗ ꯏꯃꯥꯅ ꯀꯃꯥꯏꯅ ꯇꯧꯕꯤꯔꯤ, ꯀꯔꯤ ꯀꯔꯤ ꯊꯕꯛ ꯆꯠꯊꯕꯤꯔꯤ ꯍꯥꯏꯕꯗꯣ ꯑꯃꯨꯛꯇꯪ ꯑꯩꯈꯣꯏ ꯃꯌꯥꯝꯗ ꯇꯝꯕꯤꯌꯨ꯫ ꯑꯩꯍꯥꯛ ꯀꯩꯅꯣꯅꯤ, ꯑꯩꯅ ꯄꯥꯖꯈꯤꯕꯁꯤꯡꯁꯦ ꯑꯩꯈꯣꯏꯒꯤ ꯂꯥꯏꯕ꯭ꯔꯦꯔꯤ ꯑꯃꯁꯨ ꯑꯩꯈꯣꯏꯒꯤ ꯏꯅꯣꯒꯔꯦꯜ ꯐꯪꯁꯟ ꯌꯥꯝꯅ ꯄꯤꯛꯅ ꯍꯧꯖꯕ, ꯑꯩꯈꯣꯏꯒꯤ ꯐꯥꯏꯟꯗꯤꯡ ꯗ ꯚꯣꯏꯁꯅ ꯄ꯭ꯂꯦꯠꯐꯣꯝꯁꯤꯗ ꯊꯝꯖꯒꯗꯧꯕ ꯃꯅꯤꯄꯨꯔꯤ ꯂꯥꯏꯕ꯭ꯔꯦꯔꯤꯁꯤꯒꯤ ꯃꯇꯥꯡꯗ ꯑꯩꯁꯦ ꯁꯨꯝ ꯀꯔꯤ ꯀꯔꯤ ꯂꯥꯏꯔꯤꯛ ꯑꯩꯅ ꯄꯥꯈ꯭ꯔꯕ, ꯑꯗꯒꯤ ꯀꯔꯤ ꯀꯔꯤꯅ ꯌꯥꯝꯅ ꯃꯔꯨ ꯑꯣꯏꯕ, ꯈꯔ ꯌꯥꯝꯅꯗꯤ ꯑꯗꯨꯝ ꯑꯩ ꯅꯩꯅꯖꯈ꯭ꯔꯦꯅ ꯈꯜꯂꯤ꯫ ꯑꯗꯨꯒꯤ ꯃꯔꯝꯗ ꯑꯩꯍꯥꯛ ꯁꯨꯝ ꯋꯥꯈꯜ ꯈꯜꯂꯀꯥꯟꯗ ꯑꯩꯈꯣꯏꯒꯤ ꯂꯥꯏꯕ꯭ꯔꯦꯔꯤ ꯑꯃ ꯑꯃꯨꯛ ꯁꯥꯒꯠꯆꯒꯗꯧꯔꯦ ꯍꯥꯏꯕꯁꯤꯒꯤ ꯅꯨꯡꯉꯥꯏꯔꯕ ꯃꯪꯂꯥꯟ ꯃꯆꯥ ꯑꯃꯗ ꯑꯩꯍꯥꯛ ꯑꯗꯨꯝ ꯋꯥꯈꯜ ꯈꯜꯂꯒ ꯂꯥꯏꯔꯤꯛ ꯃꯌꯥꯝ ꯄꯨꯊꯣꯛꯏ ꯉꯁꯤꯁꯦ꯫ ꯑꯗꯨꯒ ꯑꯩꯈꯣꯏꯒꯤ ꯁꯩꯔꯦꯡꯒꯤ ꯅꯨꯃꯤꯠꯅ ꯂꯥꯛꯄ ꯃꯦꯔꯥꯒꯤ ꯄꯨꯔꯅꯤꯃꯥ ꯅꯨꯃꯤꯠꯁꯤꯗ ꯑꯩꯍꯥꯛ ꯀꯔꯤ ꯁꯩꯔꯦꯡ ꯄꯥꯁꯤꯒꯦ? ꯈ꯭ꯋꯥꯏꯔꯥꯛꯄꯝ ꯆꯥꯎꯕꯒꯤ ꯁꯩꯔꯦꯡ ꯑꯃ, ꯃꯍꯥꯛꯀꯤ ꯄꯤ ꯊꯥꯗꯣꯛꯑꯦꯅ ꯌꯥꯝ ꯐꯖꯕ ꯑꯗꯨꯒꯤ ꯁꯩꯔꯦꯡꯗꯣ ꯑꯩꯅ ꯑꯩꯒꯤ ꯏꯆꯥ ꯃꯄꯥꯎꯒꯤ ꯏꯆꯥ ꯏꯕꯨꯡꯉꯣ ꯂꯦꯅꯤꯟꯗ, "ꯏꯕꯨꯡꯉꯣ, ꯅꯪ ꯏꯃꯥꯗ ꯑꯃꯨꯛꯇ ꯊꯥꯕꯤꯔꯛꯎ꯫ ꯑꯩꯍꯥꯛ ꯁꯩꯔꯦꯡꯒꯤ ꯅꯨꯃꯤꯠꯁꯤꯗ ꯃꯍꯥꯛꯀꯤ ꯆꯥꯎꯕꯅ ꯏꯔꯝꯕ, ꯀꯃꯜꯅ ꯏꯔꯝꯕꯗꯤ ꯏꯆꯥꯅꯨꯄꯤꯅ ꯂꯥꯟꯊꯣꯛꯀꯗ꯭ꯔꯥ? ꯑꯩ ꯍꯪꯅꯖꯈꯤꯒꯦ꯫ ꯑꯗꯨꯒ ꯆꯥꯎꯕꯅ ꯏꯔꯝꯕ ꯄꯤ ꯊꯥꯗꯣꯏꯁꯦ ꯑꯩ ꯄꯥꯅꯤꯡ ꯄꯥꯅꯤꯡꯅ ꯂꯩꯖꯕ, ꯌꯥꯝ ꯐꯖꯕ꯫ ꯑꯗꯨ ꯑꯩꯅ ꯄꯜꯂꯨꯕꯗꯒꯤ ꯏꯆꯥꯅ ꯉꯁꯤ ꯊꯥꯕꯤꯔꯛꯑꯦ꯫ ꯍꯦꯛ ꯊꯥꯕ ꯂꯣꯏꯕꯒ ꯑꯩꯍꯥꯛꯅ ꯁꯤꯟꯗꯣꯛꯄꯁꯨ ꯂꯣꯏꯖꯔꯦ꯫ ꯑꯗꯨꯅ ꯑꯁꯨꯛꯀꯤ ꯃꯇꯤꯛ ꯐꯖꯔꯝꯃꯤ꯫ ꯈ꯭ꯋꯥꯏꯔꯥꯛꯄꯝ ꯆꯥꯎꯕꯒꯤ ꯄꯤ ꯊꯥꯗꯣꯏ, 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 ꯄꯤ ꯊꯥꯗꯣꯏ ꯍꯥꯏꯁꯦ꯫ ꯑꯗꯨ ꯅꯣꯡꯕꯥꯟꯒꯤ ꯑꯥꯠꯃꯥꯅ ꯑꯣꯟꯕ ꯃꯖꯥꯏꯕꯦꯝꯃ ꯊꯣꯏꯕꯤ ꯐꯪꯈꯤꯗꯕꯒꯤ ꯑꯗꯨꯒꯤ ꯏꯃꯥꯖꯤꯅꯦꯇꯤꯞ ꯄꯣꯏꯝꯁꯦ, ꯃꯥꯏ ꯀꯜꯄꯅꯥꯗꯣ ꯈꯨꯐꯖ ꯑꯃꯅꯦꯕ꯫ ꯍꯦꯛꯇ ꯊꯣꯛꯇ ꯊꯣꯛꯈꯤꯕ ꯀꯩꯗꯧꯅ ꯃꯤꯃꯥꯡꯗ ꯎꯕ ꯑꯗꯨꯒꯨꯝꯕ ꯁꯩꯔꯦꯡꯗꯣ ꯑꯩꯅ ꯉꯁꯤ ꯐꯪꯖꯔꯦ꯫ ꯏꯆꯥ ꯂꯦꯅꯤꯟꯅ ꯊꯥꯕꯤꯔꯛꯇꯅ, ꯑꯗꯨ ꯈꯨꯗꯛꯇ ꯑꯩ ꯁꯤꯟꯗꯣꯛꯄ ꯂꯣꯏꯗꯅ ꯑꯩ ꯔꯦꯗꯤ ꯇꯧꯕꯗꯨꯅ ꯑꯩꯒꯤ ꯊꯕꯛ ꯍꯧꯖꯤꯛ ꯐꯥꯎꯕꯗ ꯃꯗꯨꯒꯤ ꯊꯕꯛꯇꯨ ꯂꯣꯏꯁꯤꯟꯅꯕ ꯍꯥꯏꯅ ꯑꯩ ꯂꯣꯏꯔꯦ ꯍꯧꯖꯤꯛ꯫ ꯑꯗꯨꯅ ꯍꯧꯖꯤꯛ ꯉꯁꯤꯒꯤ ꯑꯃꯨꯛ ꯄ꯭ꯔꯣꯒ꯭ꯔꯥꯝꯁꯤꯒꯤ ꯋꯥꯈꯜꯗ ꯑꯃꯨꯛ ꯂꯩꯔꯒ ꯑꯩ ꯐꯝꯊꯖꯔꯤ꯫ ꯌꯥꯝꯅ ꯅꯨꯡꯉꯥꯏ ꯇꯥꯕꯗ꯫ ꯑꯗꯒꯤ ꯍꯧꯖꯤꯛ ꯃꯊꯪ ꯃꯊꯪ ꯖꯣꯏꯟ ꯏꯟ ꯇꯧꯕꯤꯔꯛꯏ꯫ ꯏꯆꯦ ꯁꯥꯙꯅꯥꯁꯨ ꯌꯦꯡꯕꯤꯔꯤ, ꯃꯦꯛꯁꯤꯃꯁ, ꯄꯦꯕꯝ, ꯚꯅꯦꯁ꯭ꯋꯔꯤ, ꯈꯨꯔꯨꯝꯖꯔꯤ ꯄꯨꯝꯅꯃꯛꯄꯨ꯫ ꯑꯦꯜ ꯕꯤꯔꯃꯪꯒꯜ ꯁꯤꯟꯍꯁꯨ ꯌꯦꯡꯕꯤꯔꯤ꯫ Thank you so much. ꯑꯗꯨꯒ ꯁꯦꯌꯔ ꯁꯣꯏꯗꯅ ꯇꯧꯕꯤꯌꯨ꯫ ꯑꯩꯈꯣꯏ ꯃꯌꯥꯝ ꯑꯩꯈꯣꯏꯒꯤ ꯄ꯭ꯔꯣꯒ꯭ꯔꯥꯝ ꯂꯤꯇꯔꯦꯆꯔ ꯈꯪꯕꯁꯤ ꯍꯦꯟꯅ ꯈꯪꯃꯤꯟꯅꯅꯕꯒꯤꯗꯃꯛꯇ꯫ ꯑꯗꯒꯤ ꯏꯃꯥꯅꯁꯨ ꯄꯟꯕꯤꯈ꯭ꯔꯦ, ꯑꯩꯈꯣꯏꯁꯤ ꯐꯥꯏꯟꯗꯤꯡ ꯗ ꯚꯣꯏꯁꯀꯤ ꯃꯊꯪ ꯃꯊꯪ ꯄ꯭ꯔꯣꯒ꯭ꯔꯥꯝꯁꯤ ꯇꯧꯔꯛꯄꯗ ꯑꯩꯈꯣꯏꯅ ꯑꯩꯈꯣꯏꯒꯤ ꯀꯣꯔ ꯑꯍꯜ ꯂꯃꯟ ꯀꯃꯤꯇꯤ ꯃꯦꯝꯕꯔꯁꯤꯡꯒ ꯇꯥꯟꯅꯖꯕꯗ, ꯃꯁꯤꯗꯤ ꯑꯩꯈꯣꯏꯒꯤ ꯗꯤꯖꯤꯇꯦꯜ ꯂꯥꯏꯕ꯭ꯔꯦꯔꯤ ꯑꯃ ꯐꯖꯅ ꯀꯟꯁꯣꯂꯤꯗꯦꯠ ꯇꯧꯔꯒ, ꯀꯝꯄꯥꯏꯜ ꯇꯧꯔꯒ ꯊꯝꯃꯁꯤ ꯍꯥꯏꯕꯗ ꯑꯩꯈꯣꯏꯅ ꯅꯨꯃꯤꯠꯁꯤ ꯀꯔꯝꯕ ꯅꯨꯃꯤꯠꯇ ꯁꯪꯒꯥꯁꯤꯒꯦꯅ ꯑꯩꯅ ꯄꯥꯕꯨꯡ ꯇꯣꯝꯕꯤꯗ ꯍꯪꯒꯠꯆꯕꯗ, ꯁꯩꯔꯦꯡꯒꯤ ꯅꯨꯃꯤꯠꯁꯤ ꯌꯥꯝꯅ ꯑꯩꯈꯣꯏꯒꯤ ꯑꯣꯁꯄꯤꯁꯤꯌꯁ ꯑꯣꯏꯕ ꯅꯨꯃꯤꯠꯅꯤꯅ ꯃꯁꯤꯗ ꯇꯧꯔꯁꯤ ꯍꯥꯏꯅ ꯑꯩꯈꯣꯏꯅ ꯐꯥꯎꯟꯗꯦꯁꯟ ꯂꯦ ꯇꯧꯕꯗꯨꯅꯤ ꯑꯩꯈꯣꯏꯅ ꯇꯧꯖꯒꯗꯧꯔꯤꯁꯤ꯫ ꯑꯗꯨꯒ ꯃꯁꯤꯗ ꯃꯆꯥꯛ ꯍꯥꯞꯀꯠꯀꯗꯧꯔꯤꯕ ꯃꯅꯥ ꯂꯩ ꯁꯥꯠꯂꯛꯀꯗꯧꯔꯤꯕꯁꯤꯗꯤ ꯔꯥꯏꯇꯔ ꯃꯌꯥꯝꯒꯤ ꯄꯣꯠꯁꯤꯅ ꯑꯣꯏꯒꯅꯤ꯫ ꯑꯗꯨꯅ ꯑꯩꯈꯣꯏꯅ ꯃꯁꯤ ꯋꯥꯟꯁ ꯐꯥꯎꯟꯗꯦꯁꯟꯁꯦ ꯍꯧꯈ꯭ꯔꯀꯥꯟꯗ ꯑꯩꯈꯣꯏꯅ ꯔꯥꯏꯇꯔꯁꯤꯡ ꯑꯗꯒꯤ ꯑꯈꯪ ꯑꯍꯩ ꯃꯌꯥꯝꯗ ꯑꯥꯎꯠꯔꯤꯆ ꯇꯧꯖꯔꯀꯥꯟꯗ, ꯐꯖ ꯐꯖꯔꯕ ꯔꯥꯏꯇꯔꯁꯤꯡꯅ ꯏꯕꯤꯕ ꯄꯣꯏꯝ, ꯔꯥꯏꯇꯔꯁꯤꯡꯅ ꯏꯕꯤꯕ ꯅꯣꯚꯦꯜ, ꯑꯗꯒꯤ ꯋꯥꯔꯤ ꯃꯆꯥ, ꯃꯁꯤ ꯃꯌꯥꯝꯁꯦ ꯑꯩꯈꯣꯏꯅ ꯀꯣꯂꯥꯕꯣꯔꯦꯠ ꯇꯧꯔꯀꯥꯟꯗ ꯗꯤꯖꯤꯇꯥꯏꯖ ꯐꯣꯝꯗ ꯊꯝꯃꯤꯟꯅꯕ, ꯑꯗꯨꯒ ꯑꯩꯈꯣꯏꯅ ꯔꯥꯏꯇꯔꯁꯤꯡꯒꯤ ꯃꯔꯝꯗ ꯍꯦꯟꯅ ꯈꯪꯕꯒꯤ, ꯃꯅꯤꯄꯨꯔꯒꯤ ꯁ꯭ꯄꯦꯁꯤꯐꯤꯀꯦꯂꯤ, ꯑꯗꯨꯒ ꯃꯅꯤꯄꯨꯔ ꯅꯠꯇꯕ ꯂꯤꯇꯔꯦꯆꯔ ꯑꯦꯠ ꯂꯥꯔꯖ ꯑꯣꯏꯅ ꯑꯩꯈꯣꯏ ꯈꯪꯃꯤꯟꯅꯕꯒꯤ ꯄ꯭ꯂꯦꯠꯐꯣꯝ ꯑꯃ ꯑꯣꯏꯅ ꯁꯦꯝꯃꯤꯟꯅꯁꯤ ꯍꯥꯏꯅ ꯍꯧꯗꯣꯛꯆꯕꯅꯤ꯫ ꯑꯗꯨꯅ ꯃꯁꯤꯒꯤ ꯄ꯭ꯔꯣꯒ꯭ꯔꯥꯝ ꯑꯁꯤ ꯋꯥꯟꯁ ꯑꯩꯈꯣꯏꯅ ꯀꯟꯀ꯭ꯔꯤꯠ ꯑꯣꯏꯔꯀꯥꯟꯗ ꯑꯩꯈꯣꯏ ꯁꯣꯏꯗꯅ ꯁꯦꯌꯔ ꯇꯧꯖꯔꯛꯀꯦ꯫ ꯃꯇꯥꯡ ꯑꯁꯤꯗ ꯉꯁꯤꯒꯤ ꯄ꯭ꯔꯣꯒ꯭ꯔꯥꯝꯁꯤꯒꯤ ꯃꯔꯝꯗ ꯏꯃꯥꯅ ꯑꯃꯨꯛꯇꯪ ꯏꯟꯇ꯭ꯔꯣꯗꯛꯁꯟ ꯄꯤꯕꯤꯌꯨ꯫ ꯄꯨꯝꯅꯃꯛꯄꯨ ꯑꯃꯨꯛꯀꯁꯨ ꯍꯟꯅ ꯀꯣꯛ ꯅꯣꯟꯖꯔꯤ, ꯈꯣꯏꯔꯝꯖꯔꯤ, ꯚꯛꯇꯤ ꯀꯠꯆꯔꯤ꯫ ꯉꯁꯤꯒꯤ ꯂꯥꯟꯊꯣꯛꯆꯒꯗꯧꯔꯤꯕ ꯄ꯭ꯔꯣꯒ꯭ꯔꯥꯝꯁꯤ ꯑꯩꯅ ꯌꯥꯝꯅ ꯊꯋꯥꯏ ꯌꯥꯎꯅ ꯍꯥꯏꯖꯕ ꯇꯥꯔꯦ, ꯊꯋꯥꯏ ꯌꯥꯎꯅ ꯑꯩꯅ ꯑꯦꯝ.ꯐꯤꯜ ꯇꯝꯃꯤꯉꯩ ꯃꯇꯝꯗ ꯑꯣꯖꯥ ꯏꯕꯣꯆꯧꯕ, ꯐꯣꯛꯂꯣꯔꯒꯤ ꯗꯤꯄꯥꯔꯠꯃꯦꯟꯗ ꯂꯩꯕꯤꯔꯤꯕ ꯑꯣꯖꯥ ꯏꯕꯣꯆꯧꯕꯅ ꯃꯥꯒꯤ ꯑꯦꯁꯥꯏꯟꯃꯦꯟ ꯑꯃꯃꯝ ꯄꯤꯕꯤꯕ꯫ ꯄꯤꯕꯁꯤꯗ ꯃꯌꯥꯝꯁꯦ ꯂꯣꯏꯅ ꯐꯪꯅꯈ꯭ꯔꯀꯥꯟꯗ ꯑꯩꯒꯤ ꯑꯦꯁꯥꯏꯟꯃꯦꯟꯁꯦ ꯂꯥꯁꯇ ꯄꯤꯕ, ꯑꯣꯖꯥꯗꯤ ꯁꯨꯝ ꯋꯥꯈꯜ ꯈꯟꯕꯖꯥꯠꯅꯤ꯫ ꯑꯗ ꯑꯣꯖꯥꯅ ꯑꯩꯁꯦ ꯀꯧꯁꯜꯂꯦ꯫ ꯃꯇꯝꯗꯨꯗ ꯑꯩꯅ ꯑꯦꯝ.ꯐꯤꯜ ꯇꯧꯕꯗꯤ ꯈꯔ, 2000, ꯀꯩꯅꯣ, 89, 90, 89, 90 ꯑꯗꯨꯋꯥꯏꯗ ꯑꯩ ꯑꯦꯝ.ꯐꯤꯜ ꯌꯥꯝ ꯀꯟꯅ ꯇꯧꯖꯔꯤ ꯃꯅꯤꯄꯨꯔ ꯌꯨꯅꯤꯚꯔꯁꯤꯇꯤꯗ꯫ ꯑꯗꯨꯃꯥꯏꯅ ꯇꯧꯗꯅ ꯇꯧꯕꯗꯒꯤ ꯉꯁꯥꯏꯒꯤ ꯑꯩꯒꯤ ꯑꯦꯁꯥꯏꯟꯃꯦꯟꯁꯤ ꯑꯣꯖꯥꯅ ꯀꯧꯁꯜꯂꯒ ꯌꯥꯝꯅ ꯅꯨꯡꯁꯤꯅꯁꯨ ꯄꯤꯈꯤꯕ, ꯑꯩꯅꯁꯨ ꯌꯥꯝ ꯄꯥꯝꯖꯕ, "ꯕꯅꯥꯅꯥ ꯂꯤꯚꯁ ꯏꯟ ꯃꯅꯤꯄꯨꯔ" ꯍꯥꯏ ꯏꯪꯂꯤꯁꯇꯗꯤ꯫ ꯑꯗꯨꯒ ꯃꯅꯤꯄꯨꯔꯗ ꯂꯥ ꯁꯤꯖꯤꯟꯅꯕꯒꯤ ꯇꯣꯉꯥꯟꯕ ꯁꯛꯇꯝ ꯑꯃ ꯑꯩꯈꯣꯏꯒꯤ ꯂꯩꯖꯔꯤꯁꯦ꯫ ꯏꯕꯦꯝꯃ, ꯅꯪ ꯃꯁꯤ ꯕꯅꯥꯅꯥ ꯂꯤꯚꯁ ꯏꯟ ꯃꯅꯤꯄꯨꯔꯁꯦ ꯅꯪꯒꯤ ꯇꯣꯄꯤꯛ ꯑꯣꯏꯔꯣ, ꯇꯧꯕꯇꯕꯨ ꯅꯪ ꯑꯔꯥꯡꯐꯝꯒꯤ ꯃꯌꯨꯝꯗꯗꯤ ꯀꯣꯅꯨꯡꯗꯅ ꯐꯅꯤ, ꯀꯣꯅꯨꯡꯗ ꯑꯣꯏꯅ ꯑꯔꯥꯡꯐꯝꯁꯤ ꯃꯔꯥꯡ ꯀꯥꯏꯅ ꯂꯩꯕꯅꯤꯅ ꯃꯗꯨꯗ ꯅꯪ ꯈꯔ ꯍꯖꯤꯔꯥ ꯇꯧꯕ ꯇꯥꯔꯦꯅ ꯑꯩꯅꯁꯨ ꯌꯥꯝ ꯄꯥꯝꯖꯅ ꯑꯣꯖꯥꯅ ꯄꯤꯕꯁꯦ ꯐꯤꯒꯥꯎ ꯁꯥꯅ ꯑꯩ ꯂꯧꯖꯩ꯫ ꯑꯗꯨꯒ ꯑꯣꯖꯥꯅ ꯐꯥꯒꯤ ꯑꯃꯁꯨ ꯇꯧꯔꯛꯏ, "ꯏꯕꯦꯝꯃ, ꯅꯪꯗꯤ ꯍꯌꯦꯡ ꯔꯤꯇꯥꯌꯔꯒ ꯇꯧꯔꯒ ꯑꯍꯜ ꯑꯣꯏꯔꯀꯥꯟꯗ ꯅꯨꯄꯤ ꯑꯔꯥꯡꯐꯝꯁꯦ ꯅꯪꯅ ꯏꯍꯥꯟ ꯍꯥꯟꯅ ꯑꯣꯏꯕ ꯑꯣꯏꯅꯅꯕ, ꯑꯗꯨꯅ ꯅꯪ ꯇꯥꯡꯒ ꯌꯥꯠꯄ, ꯃꯇꯝꯗꯨꯒꯤ ꯑꯩꯈꯣꯏ ꯆꯠꯅꯔꯝꯃꯤꯕꯁꯤ ꯑꯁꯨꯛꯀꯤ ꯃꯇꯤꯛ ꯐꯖꯈ꯭ꯔꯦ꯫ ꯑꯩꯈꯣꯏ ꯕꯥꯔꯇꯣꯟ ꯇꯧꯕ ꯃꯇꯝꯗ ꯑꯍꯥꯟꯕꯗ ꯑꯩꯈꯣꯏꯒꯤ ꯀ꯭ꯋꯥ ꯇꯥꯡꯒꯁꯤꯅ ꯇꯧꯅꯔꯝꯃꯤ꯫ ꯑꯗꯨꯒꯤ ꯃꯊꯪꯗ ꯆꯦ ꯂꯥꯛꯄꯅꯤ꯫ ꯑꯗꯨꯅ ꯆꯦꯁꯦ ꯃꯃꯥꯡꯗ ꯂꯩꯔꯝꯕ ꯅꯠꯇꯦ, ꯑꯩꯈꯣꯏ ꯄ꯭ꯔꯦꯁꯀ ꯑꯝꯇ ꯂꯩꯔꯝꯕ ꯅꯠꯇꯦ, ꯃꯤꯁꯨ ꯌꯥꯝꯃꯝꯕ ꯅꯠꯇꯦ꯫ ꯑꯗꯨꯅ ꯄꯥꯅ, ꯑꯗꯨꯒ ꯂꯥ, ꯁꯤ ꯇꯥꯡꯒ ꯌꯥꯠꯂꯒ ꯏꯁꯣꯔꯒꯤ, ꯑꯗꯨꯒ ꯅꯤꯡꯊꯧꯒꯤ, ꯂꯩꯃꯒꯤ ꯄꯨꯝꯅꯃꯛꯁꯦ ꯇꯥꯡꯒꯁꯤꯗ ꯂꯣꯏꯅꯃꯛ ꯃꯥꯒꯤ ꯀꯩꯅꯣꯁꯤꯅ ꯃꯁꯛꯁꯦ ꯇꯥꯛꯑ ꯇꯥꯛꯑꯀꯥꯟꯗ ꯕꯥꯔꯇꯣꯟꯁꯦ ꯆꯠꯄꯒꯤ ꯑꯩꯈꯣꯏꯒꯤ ꯂꯣꯟ, ꯑꯩꯈꯣꯏꯒꯤ ꯆꯠꯅꯕꯤ ꯑꯃ ꯑꯣꯟꯊꯣꯛꯅ ꯐꯖꯈ꯭ꯔꯕ ꯃꯁꯤ ꯂꯩꯔꯝꯕ꯫ ꯃꯁꯤ ꯇꯨꯡ ꯀꯣꯏꯅ ꯂꯩꯍꯧꯅꯅꯕ ꯃꯁꯤ ꯇꯧꯁꯤ ꯍꯥꯏꯗꯅ ꯑꯩ ꯐꯤꯒꯥꯎ ꯁꯥꯅ ꯌꯥꯖꯩ꯫ ꯑꯣꯖꯥꯅ ꯄꯤꯕꯤꯕꯁꯦ ꯑꯩ ꯑꯔꯥꯡꯐꯝꯁꯨ ꯑꯣꯏꯖꯒꯦ꯫ ꯑꯩꯅꯁꯨ ꯌꯥꯝ ꯄꯥꯝꯖꯩ, ꯂꯥ ꯇꯥꯡꯒ ꯌꯥꯠꯄ, ꯑꯗꯒꯤ ꯂꯥꯏꯒꯤ ꯊꯕꯛ ꯇꯧꯕꯁꯦ ꯏꯁꯥꯒꯤꯁꯨ ꯑꯄꯥꯝꯕꯁꯨ ꯑꯣꯏ꯫ ꯇꯧꯕꯇꯕꯨ ꯇꯥꯡꯒꯣꯏ ꯌꯥꯠꯄ, ꯂꯈꯥꯡ ꯄꯤꯕ, ꯑꯗꯨꯒ ꯀ꯭ꯋꯥꯅ ꯀꯌꯥ ꯄꯤꯕ ꯀꯩꯗꯧꯕ ꯍꯥꯏꯕꯁꯤꯗꯤ ꯑꯩꯉꯣꯟꯗ ꯅꯣꯂꯦꯖ ꯀꯩꯁꯨ ꯌꯥꯝꯅ ꯂꯩꯕ ꯅꯠꯇꯦ꯫ ꯑꯗꯨꯕꯨ ꯑꯩꯅ ꯑꯣꯖꯥꯅ ꯄꯤꯔꯕ ꯃꯇꯨꯡꯁꯤꯗ ꯀꯣꯅꯨꯡꯁꯤꯗ, ꯑꯩꯅ MPhil ꯇꯝꯃꯤꯉꯩ ꯃꯇꯝꯗꯅꯤ, ꯀꯣꯅꯨꯡꯁꯤꯗ ꯑꯩꯁꯦ ꯀꯩꯅꯣꯅꯤ, ꯊꯥ ꯃꯈꯥꯏ ꯑꯃ, 15 ꯗꯦꯖ ꯍꯥꯏꯁꯦ ꯊꯥ 3ꯒꯤ ꯃꯅꯨꯡꯗ, ꯊꯥ 3ꯒꯤ ꯃꯅꯨꯡꯗ ꯄꯤꯈꯠꯀꯗꯕ ꯑꯦꯁꯥꯏꯟꯃꯦꯟꯅꯤ꯫ ꯑꯗꯣ ꯊꯥ 3ꯁꯤꯒꯤ ꯃꯅꯨꯡꯗꯨꯗ ꯑꯩꯅ 15 ꯗꯦꯖꯒꯨꯝꯕꯒꯤ ꯃꯇꯝꯁꯦ ꯂꯧꯔꯒ, ꯅꯨꯡꯇꯤꯒꯤ ꯅꯠꯇꯕ, ꯃꯔꯛ ꯃꯔꯛꯇ ꯑꯔꯥꯡꯐꯝꯅ ꯁꯪꯕ ꯁꯪꯕꯁꯤꯡꯁꯦ ꯀꯣꯅꯨꯡꯗ ꯑꯩꯍꯥꯛꯁꯦ ꯆꯠꯆꯔꯒ, ꯑꯔꯥꯡꯐꯝꯁꯤꯗ ꯑꯩꯍꯥꯛꯅ ꯍꯪꯒꯠꯆꯔꯒ, ꯑꯔꯥꯡꯐꯝ ꯌꯥꯝꯃꯤ, ꯑꯅꯤ ꯑꯍꯨꯝꯅꯤ꯫ ꯑꯗꯣ ꯈ꯭ꯋꯥꯏꯗꯒꯤ ꯄꯨꯔꯦꯟ ꯑꯔꯥꯡꯐꯝꯗꯤ ꯀꯩꯅꯣꯅꯤ, ꯃꯥꯃꯥ, ꯁꯤꯡꯖꯃꯩꯒꯤ ꯁꯣꯐꯤꯌꯥ ꯏꯪꯂꯤꯁ ꯁ꯭ꯀꯨꯜ ꯇꯧꯕ ꯃꯥꯏꯕꯨꯡꯉꯣꯗꯨꯒꯤ ꯃꯤꯡꯂꯦꯟꯗꯣ ꯑꯩ ꯀꯥꯎꯊꯣꯛꯆꯈ꯭ꯔꯦ꯫ ꯃꯍꯥꯛꯁꯤꯅ ꯈ꯭ꯋꯥꯏꯒꯤ ꯃꯀꯣꯛ ꯑꯣꯏꯅ ꯄꯨꯏ ꯃꯇꯝꯗꯨꯗ꯫ ꯑꯗꯨ ꯃꯍꯥꯛꯅ ꯑꯃꯨꯛ ꯄꯤꯊꯔꯛꯏ꯫ ꯃꯥ ꯃꯁꯥꯁꯦ ꯊꯦꯡꯅꯗꯕ ꯅꯨꯃꯤꯠꯇꯅ ꯁꯤꯒꯨꯝꯕ ꯑꯔꯥꯡꯐꯝꯁꯤꯗ ꯑꯩ ꯅꯪꯕꯨ ꯏꯟꯇ꯭ꯔꯣꯗ꯭ꯌꯨꯁ ꯇꯧꯒꯦ, ꯌꯥꯝ ꯐꯕꯅꯤ, ꯃꯁꯤꯒꯤ ꯊꯕꯛꯁꯦ ꯅꯪꯅ ꯇꯧꯔꯛꯏꯁꯦ ꯌꯥꯝ ꯍꯔꯥꯎ ꯍꯔꯥꯎꯅ ꯒꯣꯕꯤꯟꯗꯒꯤ ꯀꯩꯅꯣꯗ, ꯑꯩꯈꯣꯏꯒꯤ ꯃꯥꯝꯇꯣꯞꯀꯤ ꯃꯆꯤ ꯑꯃꯗ, ꯐꯛ ꯁꯦꯒꯥꯏꯕ ꯑꯃꯗ ꯑꯩ ꯐꯝꯖꯔꯒ ꯃꯗꯨ ꯃꯌꯥꯝꯗꯨ ꯂꯧꯖꯔꯀꯥꯟꯗ ꯑꯩꯅ ꯄꯨꯊꯣꯛꯆꯈꯤꯕ ꯕꯅꯥꯅꯥ ꯂꯤꯚꯁ ꯏꯟ ꯃꯅꯤꯄꯨꯔ ꯍꯥꯏ ꯏꯪꯂꯤꯁꯇꯗꯤ, ꯑꯗꯨꯒ ꯃꯅꯤꯄꯨꯔꯗ ꯂꯥ ꯁꯤꯖꯤꯟꯅꯕꯒꯤ ꯇꯣꯉꯥꯟꯕ ꯁꯛꯇꯝ ꯑꯃ꯫ ꯂꯥꯁꯤ ꯀꯔꯝꯍꯥꯏꯅ ꯇꯧꯒꯦꯕꯨ, ꯄ꯭ꯔꯤꯊꯤꯕꯤꯗ ꯂꯩꯔꯤꯕ ꯄꯨꯝꯅꯃꯛ, ꯃꯤ ꯄꯨꯝꯅꯃꯛꯁꯦ ꯂꯥꯁꯦ ꯂꯣꯏ ꯁꯤꯖꯤꯟꯅꯩ꯫ ꯂꯥ ꯂꯩ, ꯂꯥ ꯍꯧꯏ, ꯂꯣꯏ ꯍꯧꯏ꯫ ꯇꯧꯏꯒꯨꯝꯕꯁꯨ ꯃꯅꯤꯄꯨꯔꯗ ꯁꯤꯖꯤꯟꯅꯔꯤꯕꯒꯤ ꯃꯑꯣꯡꯁꯤꯗꯤ ꯑꯃꯠꯇ ꯂꯩꯇꯦ꯫ ꯂꯩꯇꯦ꯫ ꯑꯗꯨꯒ ꯑꯩꯈꯣꯏꯅ ꯒꯣꯕꯤꯟꯗꯗ ꯕꯥꯔꯇꯣꯟ ꯀꯠꯄ ꯃꯇꯝꯗꯅ ꯀꯔꯝ ꯍꯥꯏꯅ ꯀꯠꯀꯅꯤ, ꯑꯗꯨꯒ ꯀꯩꯅꯣꯗ, ꯑꯩꯈꯣꯏꯒꯤ ꯏꯅꯤꯡꯊꯧꯒꯤꯅ ꯀꯔꯝ ꯍꯥꯏꯅ ꯀꯠꯀꯅꯤ, ꯀ꯭ꯋꯥꯅ ꯀꯗꯥꯏꯗ ꯊꯝꯒꯅꯤ, ꯀ꯭ꯋꯥꯅ ꯃꯄꯨꯝ ꯇꯧꯒꯗ꯭ꯔꯥ, ꯀꯔꯤ ꯃꯄꯨꯝ ꯀꯌꯥ ꯍꯥꯞꯀꯅꯤ, ꯏꯁꯣꯔꯒꯤꯅ ꯀꯌꯥ ꯍꯥꯞꯀꯅꯤꯅꯆꯤꯡꯕꯁꯦ, ꯃꯥꯒꯤ ꯃꯥꯒꯤ ꯃꯈꯜ ꯃꯈꯜꯁꯦ ꯃꯗꯨꯗ ꯇꯥꯛꯄꯤꯔꯛꯄꯒꯤ ꯃꯇꯨꯡ ꯏꯟꯅ ꯑꯩꯅ ꯄ꯭ꯔꯥꯛꯇꯤꯀꯦꯜꯂꯤꯁꯨ ꯄꯨꯊꯣꯛꯆꯈ꯭ꯔꯀꯥꯟꯗ, ꯈ꯭ꯋꯥꯏꯒꯤ ꯑꯩꯅ ꯅꯨꯡꯉꯥꯏꯖꯕ ꯑꯃꯅ ꯑꯩꯈꯣꯏꯒꯤ ꯂꯨꯛꯆꯥꯎ ꯍꯥꯏꯅ ꯑꯃ ꯒꯣꯕꯤꯟꯗꯒꯤ ꯀꯠꯄꯁꯦ, ꯂꯨꯛꯆꯥꯎꯁꯦ ꯅꯨꯡꯇꯤꯒꯤ ꯀꯠꯇꯦ꯫ ꯂꯨꯛꯆꯥꯎꯁꯤꯒꯤ ꯑꯃꯇꯪꯗꯤ ꯑꯩ ꯍꯥꯞꯆꯒꯦ꯫ ꯄ꯭ꯔꯤꯊꯤꯕꯤꯒꯤ ꯃꯤꯌꯥꯝꯒꯤ ꯃꯃꯥꯡꯗ ꯂꯨꯛꯆꯥꯎ ꯀꯔꯤꯅꯣ ꯍꯥꯏꯕꯁꯦ, ꯃꯁꯤ ꯑꯃꯨꯛꯇꯪ ꯇꯥꯛꯅꯕꯒꯤꯗꯃꯛꯇ ꯑꯩꯅ ꯃꯗꯨꯃꯁꯨ ꯑꯩꯍꯥꯛꯅ ꯒꯣꯕꯤꯟꯗꯗꯒꯤ ꯑꯩꯈꯣꯏꯒꯤ ꯄꯥꯟꯅꯔꯤꯕꯤ ꯏꯕꯦꯝꯃꯁꯤꯡ ꯑꯗꯨꯒ ꯑꯩꯒꯥꯁꯤꯡꯗꯒꯤ ꯑꯌꯥꯕꯁꯦ ꯂꯧꯖꯔꯒ, ꯂꯨꯛꯆꯥꯎꯁꯤ ꯀꯔꯝꯕ ꯅꯨꯃꯤꯠꯇ ꯑꯩꯅ ꯂꯧꯕ ꯉꯝꯒꯗꯒꯦꯅ ꯍꯥꯏꯕ ꯃꯇꯝꯗ, ꯃꯣꯏꯅ ꯂꯨꯛꯆꯥꯎꯁꯤꯗꯤ ꯅꯨꯡꯇꯤꯒꯤ ꯏꯕꯨꯡꯉꯣꯒꯤ ꯀꯩꯅꯣꯁꯤꯗ, ꯑꯩꯈꯣꯏꯒꯤ ꯂꯨꯛ ꯀꯠꯄ ꯃꯇꯝꯁꯤꯗ ꯂꯨꯛꯆꯥꯎ ꯀꯠꯇꯦ ꯏꯕꯦꯝꯃ꯫ ꯅꯪꯅ ꯂꯨꯛꯆꯥꯎꯁꯤ ꯂꯧꯒꯦ ꯍꯥꯏꯔꯒꯗꯤ ꯅꯔꯁꯤꯡꯍꯒꯤ ꯇꯥꯕ, ꯕꯨꯙꯆꯟꯗ꯭ꯔꯒꯤ ꯇꯥꯕ, ꯆꯨꯔꯥꯆꯥꯟ ꯃꯍꯥꯔꯥꯖꯒꯤ ꯇꯥꯕ, ꯑꯗꯨꯒ ꯒꯝꯚꯤꯔ ꯁꯤꯡꯍꯒꯤ, ꯅꯤꯡꯊꯧ ꯄꯥꯜꯂꯝꯃꯤꯕꯁꯤꯡꯁꯤꯒꯤ ꯃꯥꯒꯤ ꯃꯥꯒꯤ ꯀꯠꯄ ꯅꯨꯃꯤꯠꯁꯤꯗ ꯀꯩꯅꯣ, ꯁ꯭ꯄꯣꯟꯁꯔ ꯇꯧꯏ ꯍꯥꯏ꯫ ꯃꯣꯏꯒꯤ ꯃꯤꯒꯤ ꯃꯆꯥ ꯃꯁꯨꯁꯤꯡꯗꯨꯅ ꯀꯠꯄ ꯅꯠꯇꯕ꯫ ꯒꯣꯕꯤꯟꯗꯗ ꯁꯤꯃ ꯑꯩ ꯑꯗꯨꯒꯤ ꯂꯨꯛꯆꯥꯎꯗꯨꯃ ꯀꯠꯆꯒꯦ ꯍꯥꯏꯗꯅ꯫ ꯑꯗ ꯑꯗꯨꯒꯤ ꯅꯨꯃꯤꯠꯇꯣ ꯑꯩꯈꯣꯏ ꯍꯥꯏꯔꯛꯀꯦ ꯅꯉꯣꯟꯗ꯫ ꯑꯗꯨꯒ ꯃꯗꯩꯗꯨꯗꯒ ꯂꯧꯍꯧ꯫ ꯑꯗꯨꯒ ꯑꯗꯨꯃꯥꯏꯅ ꯇꯧꯗꯅ ꯃꯣꯏꯅ ꯌꯥꯝ ꯅꯨꯡꯁꯤꯕꯤꯅ, ꯏꯀꯨꯏ ꯀꯨꯏꯗꯕꯗ, ꯑꯩꯈꯣꯏ ꯂꯨꯛꯆꯥꯎꯒꯤ ꯁꯦ ꯅꯔꯁꯤꯡꯍꯒꯤ ꯑꯃ ꯂꯥꯛꯄ ꯃꯇꯝꯁꯤꯗ ꯃꯣꯏ ꯒꯣꯕꯤꯟꯗꯗꯒꯤ, ꯀꯣꯅꯨꯡꯗꯒꯤ ꯍꯥꯏꯕꯤꯔꯛꯏ, ꯁꯅꯥ ꯀꯣꯅꯨꯡꯗꯒꯤ꯫ ꯁꯨꯃꯥꯏꯅ ꯑꯩ ꯐꯣꯟꯒ ꯂꯣꯏ ꯄꯤꯖꯔꯝꯃꯀꯥꯟꯗ, "ꯏꯕꯦꯝꯃ, ꯅꯪ ꯑꯗꯨ ꯅꯨꯃꯤꯠꯇꯨꯗ ꯂꯥꯛꯑꯣ, ꯑꯩꯈꯣꯏ ꯅꯔꯁꯤꯡꯍꯒꯤ ꯇꯥꯕꯁꯤꯗ, ꯂꯨꯛꯆꯥꯎꯁꯤꯗ꯫" ꯑꯩꯅ ꯈ꯭ꯋꯥꯏꯗꯒꯤ ꯉꯛꯆꯕ ꯑꯃꯅ, ꯃꯊꯦꯜꯁꯦ 108 ꯀꯠꯂꯤ ꯍꯥꯏ, ꯑꯩꯒꯤ ꯊꯤꯖꯤꯟꯖꯔꯨꯕꯗꯨꯒꯤ ꯃꯇꯨꯡ ꯏꯟꯅ ꯍꯥꯏꯕꯤꯔꯛꯄꯗ꯫ ꯑꯃꯨꯛꯀꯁꯨ ꯍꯦꯟꯅꯅꯦ, ꯑꯩꯅ ꯌꯦꯡꯅꯤꯡꯕ ꯑꯃ, ꯑꯉꯛꯄ ꯑꯃ ꯄꯣꯛꯈ꯭ꯔꯦ꯫ ꯖꯋꯥꯍꯔꯂꯥꯜ ꯅꯦꯍꯔꯨꯅ ꯃꯅꯤꯄꯨꯔꯗ ꯂꯥꯛꯄ ꯃꯇꯝꯗꯁꯨ ꯃꯊꯦꯜꯁꯦ 108 ꯄꯤꯖꯩ ꯍꯥꯏ꯫ ꯃꯥꯁꯨ ꯌꯥꯝ ꯉꯛꯏ ꯍꯥꯏ꯫ ꯇꯥꯡꯒꯅ ꯏꯀꯣꯏ ꯀꯣꯏꯅ, ꯗꯣꯅꯥꯅ ꯏꯀꯣꯏ ꯀꯣꯏꯅꯒ ꯇꯧꯔꯒ ꯑꯩꯈꯣꯏ ꯃꯩꯇꯩꯒꯤ ꯇꯣꯉꯥꯟꯕ ꯑꯩꯈꯣꯏꯒꯤ ꯀꯩꯅꯣ, ꯀꯜꯆꯔ, ꯑꯩꯈꯣꯏꯒꯤ ꯃꯤꯒ ꯃꯥꯟꯅꯗꯕ ꯑꯃꯈꯛ ꯂꯩꯕꯁꯦ, ꯃꯁꯤꯗ ꯄꯟꯗꯤꯠꯖꯤ ꯖꯋꯥꯍꯔꯂꯥꯜ ꯅꯦꯍꯔꯨꯗꯨꯐꯥꯎ ꯉꯛꯈꯤ ꯍꯥꯏ꯫ ꯑꯗꯨꯕꯨ ꯑꯩꯗꯤ ꯎꯖꯗ꯭ꯔꯤ꯫ ꯑꯩꯗꯤ ꯑꯄꯪꯕ, ꯑꯩꯗꯤ ꯀꯩꯅꯣ ꯃꯤꯅꯤꯅ꯫ ꯑꯗꯨꯅ ꯑꯩꯅ ꯑꯩꯒꯤ ꯀꯩꯅꯣꯁꯤ, ꯂꯥꯒꯤꯁꯤ ꯇꯧꯔꯛꯄ ꯃꯇꯝꯗ ꯍꯪꯒꯠꯆꯔꯦ꯫ ꯑꯗꯨꯒꯗꯤ ꯅꯔꯁꯤꯡꯍꯒꯤꯁꯦ ꯏꯀꯨꯏ ꯀꯨꯏꯗꯅ ꯊꯥꯃꯨꯛꯀꯤ ꯃꯇꯨꯡꯗ ꯅꯔꯁꯤꯡꯍꯒꯤ ꯇꯥꯕꯁꯤꯗ ꯂꯨꯛꯆꯥꯎꯁꯦ ꯀꯅꯥꯅꯣ ꯑꯃꯅ ꯁ꯭ꯄꯣꯟꯁꯔ ꯇꯧꯏ, "ꯏꯕꯦꯝꯃ, ꯅꯪ ꯂꯥꯛꯑꯣ, ꯅꯪꯒꯤ ꯑꯉꯥꯡꯁꯤꯡ ꯀꯦꯃꯦꯔꯥꯒ ꯅꯝꯗꯧꯕꯒ ꯂꯣꯏ ꯄꯣꯔꯛꯑꯣ" ꯍꯥꯏꯗꯅ ꯑꯩ ꯅꯨꯃꯤꯠꯁꯦ ꯑꯩꯒꯤ ꯏꯄ꯭ꯋꯥ ꯅꯨꯄꯥꯒꯤ ꯃꯆꯥ, ꯑꯩꯒꯤ ꯌꯥꯝ ꯅꯨꯡꯁꯤꯕ ꯑꯩꯒꯤ ꯏꯌꯥ ꯁꯨꯁꯤꯜꯁꯤ ꯄꯨꯔꯒ ꯏꯕꯥꯅꯤꯁꯦ ꯆꯠꯂꯤ꯫ ꯑꯗꯒꯤ ꯑꯩꯅ ꯈ꯭ꯋꯥꯏꯗꯒꯤ ꯉꯛꯏꯁꯦ, ꯃꯊꯦꯜ 108ꯁꯤꯕꯨ ꯀꯔꯤ ꯀꯔꯤꯅ ꯁꯥꯔꯀꯥꯟꯗ 108 ꯑꯣꯏꯔꯤꯅꯣ ꯍꯥꯏꯕꯁꯦ ꯑꯩꯁꯦ ꯈꯔ ꯉꯛꯑꯦꯕ꯫ ꯑꯗꯨꯒꯗꯤ ꯃꯁꯤ ꯀꯠꯂꯦ꯫ ꯀꯠꯂꯦ ꯍꯥꯏꯕꯗꯤ ꯃꯇꯝꯗꯨꯗ ꯒꯣꯕꯤꯟꯗꯁꯦ ꯁꯪꯒꯨꯝꯗꯅ, ꯀꯩꯅꯣꯁꯦ, ꯃꯟꯗꯤꯔꯁꯤ ꯁꯅꯥ ꯇꯕꯣꯄꯤꯅ ꯍꯥꯟꯅ ꯌꯥꯎꯔꯝꯃꯒ ꯑꯅꯧꯕ ꯑꯃꯃꯨꯛ, ꯍꯧꯖꯤꯛ ꯍꯧꯖꯤꯛ ꯑꯅꯧꯕ ꯑꯃ ꯑꯃꯨꯛ ꯀꯨꯞꯄꯤꯁꯦ, ꯃꯁꯤꯒꯤ ꯍꯧꯔꯛꯄꯗꯅꯤ꯫ ꯃꯁꯤꯗ ꯑꯩꯁꯦ ꯆꯠꯂꯀꯥꯟꯁꯤꯗ ꯀꯃꯥꯏꯅ ꯇꯧꯒꯦꯕꯨ, ꯄꯦ ꯁꯣꯠꯄꯤꯟꯁꯦ ꯇꯧꯔꯒ ꯑꯩꯈꯣꯏꯒꯤ ꯆꯥꯛꯁꯪꯂꯣꯝꯗꯒꯤ ꯕ꯭ꯔꯥꯍꯃꯣꯟꯁꯤꯡꯁꯤꯅ ꯃꯊꯪ ꯃꯊꯪ ꯃꯊꯪꯁꯦ ꯂꯨꯛꯆꯥꯎꯁꯤ, ꯂꯨꯛ ꯌꯥꯝ ꯆꯥꯎꯕꯗꯨꯅꯤ, ꯂꯨꯛꯅꯝꯁꯦꯟ ꯃꯆꯥꯗꯨꯅ ꯅꯝꯕꯗꯨ ꯅꯠꯇꯦ, ꯌꯥꯝ ꯆꯥꯎꯔꯦ꯫ ꯑꯗꯨꯃ ꯑꯃꯨꯛ ꯂꯣꯏꯔꯀꯥꯟꯗ ꯃꯣꯏꯅ ꯄꯨꯊꯣꯔꯛꯄꯁꯤ ꯃꯈꯜꯁꯤ ꯄꯀꯧꯔꯥꯗꯁꯨ, ꯑꯗꯩ ꯃꯣꯙꯨꯔꯖꯥꯟꯗꯒꯤ, ꯑꯗꯒꯤ ꯀꯔꯤꯗꯒꯤ ꯃꯈꯜꯁꯤ ꯌꯥꯝ ꯌꯥꯝꯃꯦ꯫ ꯑꯗꯨꯒꯗꯤ ꯑꯩꯅ ꯃꯁꯤꯡꯁꯦ ꯊꯤꯕꯁꯤ ꯃꯥꯡꯉ ꯊꯤꯔ, ꯃꯥꯡꯉ ꯊꯤꯔ ꯑꯗꯨꯃꯥꯏꯅ ꯇꯧꯏ꯫ ꯑꯗꯨꯒ ꯑꯩꯒ ꯏꯕꯦꯝꯃ ꯑꯃꯅ ꯌꯥꯝꯅ ꯅꯨꯡꯁꯤꯕꯤꯅ ꯑꯩꯉꯣꯟꯗ, ꯑꯩꯅ ꯄ꯭ꯔꯅꯥꯂꯤꯀꯥꯒꯤ ꯄꯣꯠ ꯆꯩ ꯀꯁꯨ ꯀꯠꯆꯔꯒ ꯃꯥꯅꯁꯨ ꯌꯥꯕꯤꯔꯛꯑꯦ꯫ ꯑꯗꯨꯒ ꯑꯗꯨꯃꯥꯏꯅ ꯇꯧꯗꯅ ꯑꯌꯥꯕꯁꯤ ꯌꯥꯎꯔꯀꯥꯟꯗ, "ꯑꯦ, ꯏꯕꯦꯝꯃ, ꯑꯗꯨꯗꯤ ꯐꯩꯅ, ꯍꯥꯏꯅ ꯄ꯭ꯔꯤꯊꯤꯕꯤꯒꯤ ꯃꯃꯥꯡꯗ ꯑꯩꯈꯣꯏꯁꯨ ꯎꯗꯣꯔꯤꯕꯅꯤꯅ" ꯍꯥꯏꯗꯅ ꯑꯗꯨꯃꯥꯏꯅ ꯑꯩꯒꯥꯁꯤꯅꯁꯨ ꯌꯥꯝ ꯅꯨꯡꯁꯤꯅ ꯑꯩꯉꯣꯟꯗ ꯑꯩꯈꯣꯏꯒꯤ IAS ꯏꯕꯨꯡꯉꯣ, ꯗꯥꯛꯇꯔ ꯀꯩꯅꯣꯒꯤ IAS ꯅꯤꯃꯥꯏꯒꯤ ꯏꯃꯥꯅꯤ ꯍꯥꯏ꯫ ꯑꯗꯨꯃꯥꯏꯅ ꯑꯩꯈꯣꯏ ꯁꯛ ꯈꯪ ꯃꯥꯏ ꯈꯪꯅꯗꯅ ꯌꯥꯝ ꯍꯔꯥꯎ ꯍꯔꯥꯎꯅ ꯂꯧꯔꯛꯄ ꯑꯗꯨꯒꯨꯝꯕ ꯂꯨꯛꯇꯣ, ꯂꯨꯛꯆꯥꯎꯗꯣ ꯑꯗꯨꯃꯁꯨ ꯑꯩꯍꯥꯛꯅ ꯍꯥꯞꯆꯟꯖꯔꯦ꯫ ꯑꯗꯨꯒ ꯂꯣꯏꯅ ꯂꯣꯏꯅꯅ 108ꯁꯤ ꯑꯩ ꯑꯃꯨꯛꯇ ꯁꯟꯗꯣꯛꯆꯒꯦ꯫ ꯑꯩꯅ ꯊꯤꯔ ꯃꯥꯡꯉ, ꯊꯤꯔ ꯃꯥꯡꯉ ꯕꯥꯃꯣꯟꯁꯤꯅ ꯁꯨꯝ ꯇꯧꯔꯀꯥꯟꯗ, ꯇꯧꯔꯤꯁꯦ ꯀꯃꯥꯏꯅ ꯃꯁꯤ ꯁꯨꯗꯤ ꯁꯨ ꯇꯥꯏꯌꯦꯅ ꯇꯧꯔꯒ ꯃꯣꯏꯒꯤ ꯀꯩꯅꯣ ꯁꯟꯗꯦꯁ ꯉꯥꯛꯇꯗ, ꯀꯩꯅꯣ 108ꯁꯦ ꯇꯪꯈꯥꯏ, ꯑꯊꯣꯡꯕ ꯉꯥꯛꯇꯅꯅꯦ, 108ꯁꯤꯒꯤ ꯇꯪꯈꯥꯏꯗꯤ ꯀꯌꯥ ꯇꯥꯔꯦ? 54 ꯑꯗꯨꯃꯥꯏꯅ ꯇꯥꯔ ꯃꯥꯜꯂꯦ꯫ 54, ꯑꯗꯨꯃꯥꯏꯅ 54, 55ꯁꯤꯅ ꯑꯊꯣꯡꯕ ꯉꯥꯛꯇ, ꯍꯋꯥꯏꯒꯤ ꯃꯈꯜ ꯁꯨꯔꯦ, ꯃꯣꯛ ꯊꯣꯡꯕ, ꯁꯒꯣꯜꯍꯋꯥꯏ ꯊꯣꯡꯕ, ꯑꯗꯒꯤ ꯏꯔꯣꯝꯕꯗꯗꯤ ꯂꯐꯨ ꯏꯔꯣꯝꯕ ꯍꯥꯏꯕꯁꯤ ꯅꯠꯇꯅ, ꯏꯔꯣꯝꯕꯗꯗꯤ ꯑꯅꯤ ꯁꯨꯗꯦ꯫ ꯑꯗꯨꯃꯥꯏꯅ ꯇꯧꯗꯅ ꯇꯥꯡꯒꯒ ꯗꯣꯅꯥ ꯃꯌꯥꯝꯗꯨꯒ ꯂꯣꯏꯅ ꯂꯣꯏꯅꯗꯅ, ꯑꯩꯈꯣꯏꯒꯤ 60ꯒꯤ ꯃꯌꯥꯁꯦ ꯑꯗꯣꯝꯗ ꯂꯩꯔꯀꯥꯟꯗ, ꯑꯁꯣꯝꯗ ꯑꯃꯨꯛ ꯒ꯭ꯔꯨꯞ ꯑꯃꯃꯨꯛꯁꯤꯅ ꯀꯃꯥꯏꯅ ꯇꯧꯏ? ꯁꯟꯗꯦꯁ ꯉꯥꯛꯇ, ꯃꯣꯙꯨꯔꯖꯥꯟꯗꯒꯤ, ꯀꯩꯅꯣꯗꯒꯤ, ꯑꯗꯒꯤ ꯁꯅꯥ ꯊꯣꯡꯕ ꯀꯔꯤ ꯀꯔꯥ ꯃꯌꯥꯝ, ꯁꯟꯗꯦꯁꯀꯤ ꯒ꯭ꯔꯨꯞ ꯃꯌꯥꯝꯁꯦ, ꯑꯁꯤꯅ ꯑꯃꯨꯛꯁꯨ ꯇꯪꯈꯥꯏ ꯑꯃ ꯇꯧꯔꯀꯥꯟꯗ 108ꯁꯦ ꯁꯨꯅ ꯀꯠꯂꯦꯕ꯫ ꯑꯩꯈꯣꯏꯒꯤ ꯒꯣꯕꯤꯟꯗꯒꯤ ꯂꯨꯛꯆꯥꯎꯁꯦ ꯀꯠꯄ ꯅꯨꯃꯤꯠꯁꯦ꯫ ꯁꯤꯃꯁꯨ ꯑꯩꯍꯥꯛꯅ ꯐꯣꯇꯣꯗꯨ ꯑꯗꯨ ꯂꯧꯖꯔꯀꯥꯟꯗ, ꯃꯁꯤꯒꯤꯗ ꯑꯩꯅ ꯍꯥꯞꯆꯕꯅꯤ꯫ ꯄꯨꯝꯅꯃꯛꯄꯨ ꯈꯣꯏꯔꯝꯖꯔꯤ꯫ ꯑꯩꯍꯥꯛꯅ ꯃꯁꯤ ꯇꯨꯡ ꯀꯣꯏꯅ ꯈꯤꯇꯪ ꯃꯤꯌꯥꯝꯒꯤ ꯃꯐꯝꯗ ꯑꯩꯈꯣꯏ ꯈꯪꯍꯧꯗꯕ ꯑꯉꯥꯡꯁꯤꯡ ꯀꯌꯥ ꯑꯃꯁꯨ ꯌꯥꯎꯔꯤ, ꯈꯪꯕꯤꯍꯧꯕ ꯃꯌꯥꯝ ꯑꯃꯁꯨ ꯇꯥꯕꯤꯔꯤ, ꯌꯦꯡꯕꯤꯔꯤ꯫ ꯁꯤ ꯃꯅꯨꯡꯗ ꯑꯔꯥꯟ ꯑꯍꯨꯏ ꯀꯔꯤ ꯌꯥꯎꯕꯤꯕ ꯍꯥꯏꯕꯗꯣ ꯑꯗꯨꯝ ꯑꯩꯉꯣꯟꯗ ꯇꯥꯛꯄꯤꯔꯛꯎ꯫ ꯑꯩ ꯁꯨꯃꯥꯏꯅ ꯇꯧꯗꯅ ꯑꯩꯅ ꯀꯩꯅꯣꯒꯤ ꯃꯅꯤꯄꯨꯔꯗ ꯂꯥ ꯁꯤꯖꯤꯟꯅꯕꯒꯤ ꯇꯣꯉꯥꯟꯕ ꯁꯛꯇꯝ ꯑꯃ ꯍꯥꯏꯕꯁꯦ ꯑꯩꯍꯥꯛꯅ ꯑꯩꯒꯤ MPhil ꯇꯝꯃꯤꯉꯩ ꯃꯇꯝꯗ, ꯑꯗꯨꯒ ꯃꯁꯤ ꯅꯝꯕꯗꯤ ꯑꯔꯥꯡꯕꯝ ꯑꯃ ꯀꯧꯖꯔꯦ꯫ ꯑꯔꯥꯡꯕꯝ ꯑꯩꯒꯤ ꯃꯥꯝ ꯑꯃ, ꯑꯗꯨ 2016ꯗ ꯃꯣꯅꯤꯀꯥꯒꯤ ꯄꯄꯥꯅ ꯂꯩꯔꯤꯉꯩ ꯃꯇꯝꯗ, "ꯑꯦ, ꯅꯝꯃꯣ, ꯅꯝꯃꯣ, ꯑꯗꯨꯗꯤ ꯌꯥꯝ ꯐꯩ" ꯍꯥꯏꯗꯅ ꯑꯔꯥꯡꯕꯝꯁꯦ ꯀꯧꯔꯒ ꯇꯥꯡꯒꯗꯨ ꯑꯩꯅ ꯌꯥꯆꯩ꯫ ꯑꯗꯨꯒ ꯁꯨꯃꯥꯏꯅ ꯊꯝꯃꯨ, ꯁꯨꯃꯥꯏꯅ ꯇꯝꯃꯨ ꯍꯥꯏꯔꯒ ꯃꯗꯨꯗ ꯍꯥꯞꯆꯈꯤꯕꯅꯤ꯫ ꯑꯗꯨ ꯄꯨꯝꯅꯃꯛꯅ ꯃꯤꯠꯌꯦꯡ ꯇꯥꯕꯤꯔꯁꯤ ꯍꯥꯏꯅ ꯑꯩꯅ ꯁꯤ ꯊꯝꯖꯔꯒ ꯄꯨꯝꯅꯃꯛꯄꯨ ꯑꯃꯨꯛꯀ ꯍꯟꯅ ꯈꯣꯏꯔꯝꯖꯔꯤ꯫ ꯑꯩꯈꯣꯏꯅ ꯉꯁꯤ ꯂꯥꯟꯊꯣꯛꯆꯒꯗꯧꯔꯤꯕ ꯑꯁꯤ ꯏꯃꯥꯅ ꯁꯝꯂꯞꯅ ꯃꯥꯒꯤ ꯕꯦꯛꯒ꯭ꯔꯥꯎꯟ ꯍꯥꯏꯕꯤꯈ꯭ꯔꯦ꯫ ꯑꯗꯨꯒ ꯑꯩꯈꯣꯏꯒꯤ ꯃꯅꯤꯄꯨꯔꯒꯤ ꯑꯣꯏꯕ ꯀꯜꯆꯔ, ꯑꯩꯈꯣꯏꯅ ꯈꯪꯗꯕ, ꯌꯦꯡꯉꯨ, ꯃꯌꯥꯝꯅ ꯋꯥꯔꯜꯁꯤꯗꯩꯁꯤꯗ ꯆꯥꯂꯨꯛ ꯑꯃ ꯄꯤꯔꯛꯄ ꯀꯥꯟꯗ ꯑꯩꯈꯣꯏꯅ ꯂꯨꯛꯆꯥꯎ ꯍꯥꯏꯔꯒ 108ꯀꯤ ꯗꯤꯐ꯭ꯔꯦꯟ ꯃꯊꯦꯜ ꯄꯨꯊꯣꯛꯄꯁꯤ ꯉꯁꯤ ꯉꯔꯥꯡ ꯄꯨꯊꯣꯛꯄ ꯅꯠꯇꯦ, ꯊꯥꯏꯅꯗꯒꯤ ꯄꯨꯊꯣꯔꯛꯑꯕꯅꯤ꯫ ꯑꯗꯒꯤ ꯑꯩꯈꯣꯏꯅ ꯃꯤꯉꯣꯟꯗ ꯕꯥꯇꯣꯟ ꯇꯧꯕꯗ ꯀꯃꯥꯏꯅ ꯇꯧꯏ ꯍꯥꯏꯕꯁꯤ, ꯃꯁꯤꯒꯤ ꯑꯣꯔꯤꯖꯤꯅꯦꯜ ꯀꯃꯥꯏꯅ ꯇꯧꯔꯝꯃꯤ, ꯑꯗꯩ ꯍꯧꯖꯤꯛ ꯍꯧꯖꯤꯛꯁꯨ ꯑꯗꯨꯝ ꯃꯁꯤ ꯃꯐꯝ ꯈꯔꯗꯗꯤ ꯑꯗꯨꯝ ꯆꯠꯊꯔꯤ ꯍꯥꯏꯅ ꯑꯩꯅ ꯑꯗꯨꯝ ꯈꯟꯖꯕꯗ ꯂꯥꯟꯕ꯭ꯔꯥ ꯏꯃꯥ, ꯃꯁꯤꯒꯤ ꯀꯩꯅꯣꯁꯦ, ꯕꯥꯇꯣꯟꯒꯤ ꯃꯇꯥꯡꯁꯦ? ꯕꯥꯇꯣꯟꯒꯤ ꯃꯇꯥꯡꯁꯤ ꯑꯩ ꯏꯁꯥꯃꯛꯀꯤ ꯑꯣꯏꯅꯗꯤ ꯑꯩꯅ ꯇꯧꯖꯔꯨꯕꯅꯤꯅ ꯑꯩ ꯆꯠꯊꯖꯔꯤ꯫ ꯑꯗꯨꯕꯨ ꯍꯥꯎꯐꯥ ꯀꯣꯅꯨꯡꯃꯛꯀꯤꯗꯤ ꯑꯩ ꯍꯧꯖꯤꯛ ꯍꯧꯖꯤꯛ ꯐꯣꯔꯃꯦꯂꯤꯇꯤꯁꯦ ꯀꯥꯏꯗꯅ ꯑꯗꯨꯝ ꯂꯩꯔꯤꯕꯁꯤ ꯑꯗꯨꯝ ꯇꯧꯕꯤꯔꯝꯒꯅꯤ, ꯆꯠꯊꯕꯤꯔꯝꯒꯅꯤ, ꯆꯠꯊꯩ ꯍꯥꯏꯕꯁꯦ ꯑꯩ ꯊꯝꯖꯒꯦ꯫ ꯑꯗꯨꯒ ꯑꯇꯣꯞ ꯑꯇꯣꯞꯄ ꯃꯐꯝꯗ ꯑꯩꯅ ꯅꯕꯗꯤꯞꯇ ꯆꯠꯆꯔꯨꯕ ꯃꯇꯝꯗ, ꯅꯕꯗꯤꯞꯀꯤ ꯑꯅꯨꯄ꯭ꯔꯚꯨꯒꯤꯗ ꯇꯤꯔꯊꯗ ꯆꯠꯄ ꯃꯇꯝꯗ ꯑꯩꯅ ꯌꯦꯡꯕ ꯃꯇꯝꯗ, ꯃꯗꯨꯒꯤ ꯐꯣꯔꯃꯦꯂꯤꯇꯤꯗꯨ ꯑꯩꯅ ꯃꯗꯨ ꯈꯤꯇꯪ ꯀꯥ ꯍꯦꯟꯅ ꯀꯥꯏꯕꯕꯨꯗꯤ ꯅꯠꯇꯕ, ꯂꯥꯒꯁꯤ ꯌꯥꯝ ꯃꯔꯥꯡ ꯀꯥꯏꯌꯦꯕ ꯅꯕꯗꯤꯞ ꯍꯥꯏꯔꯤꯕ ꯀꯜꯀꯇꯥꯒꯤ ꯃꯐꯝꯗꯨꯗ꯫ ꯑꯗ ꯚꯤꯖꯤꯇꯦꯕꯜꯁꯨ ꯌꯥꯝꯅ ꯃꯔꯥꯡ ꯀꯥꯏꯈ꯭ꯔꯖꯥꯠꯅꯤ꯫ ꯑꯗꯨꯗ ꯃꯣꯏꯅ ꯏꯔꯣꯟꯕꯁꯤ ꯑꯩꯈꯣꯏꯒꯤ ꯒꯣꯕꯤꯟꯗꯒꯤꯗꯤ ꯑꯩꯈꯣꯏꯒꯤ ꯂꯐꯨ ꯍꯥꯏꯕꯁꯦ, ꯃꯁꯤ ꯊꯥꯅꯕ ꯌꯥꯗꯕ ꯃꯥꯏ ꯇꯣꯉꯥꯟꯕ ꯋꯥꯔꯤꯁꯨ ꯂꯩ꯫ ꯑꯗꯨ ꯂꯐꯨ ꯑꯣꯏꯅ ꯀꯠꯂꯝꯗꯦ ꯃꯣꯏ꯫ ꯑꯩꯈꯣꯏꯒꯤꯁꯨ ꯎꯁꯣꯞꯀ ꯀꯠꯇꯅ, ꯑꯩꯈꯣꯏꯒꯤꯁꯨ ꯃꯣꯅꯤꯀꯥ ꯄꯕꯥꯒꯤ ꯂꯩꯈꯤꯗꯕꯒꯤ ꯃꯣꯅꯤꯀꯥꯁꯨ ꯑꯩꯈꯣꯏ ꯂꯣꯏꯅꯃꯛ ꯆꯠꯇꯅ ꯇꯤꯔꯊꯁꯤꯗ ꯑꯩꯈꯣꯏ ꯐꯣꯔꯃꯦꯂꯤꯇꯤꯁꯦ ꯀꯥꯏꯗꯅ ꯇꯧꯖꯕꯅꯤ꯫ ꯑꯗꯨꯕꯨ ꯑꯩꯅ, "ꯀꯩꯅꯣꯅꯦ, ꯂꯥꯏꯒꯤꯗꯤ ꯂꯐꯨ ꯏꯔꯣꯝꯕ ꯑꯃ, ꯈꯥꯃꯦꯟ ꯀꯥꯡꯉꯧ ꯑꯃꯗꯤ ꯑꯗꯨꯝ ꯌꯥꯎꯕꯅꯤ꯫ ꯑꯗꯣ ꯂꯐꯨ ꯐꯪꯗ ꯇꯧꯔꯤꯔꯥ?" ꯍꯥꯏꯕꯨ ꯂꯐꯨꯗꯤ ꯌꯥꯝ ꯍꯧꯋꯤ꯫ ꯑꯗꯨ ꯀꯔꯝꯍꯥꯏꯅ ꯃꯣꯏꯅ ꯀꯩꯅꯣ ꯇꯧꯕꯅꯣ? ꯑꯗꯨꯒ ꯂꯥꯀꯣꯏ ꯌꯥꯠꯄ ꯈꯣꯠꯄꯗꯨꯗꯤ ꯑꯗꯨꯃꯛꯇꯤ ꯇꯧꯔꯤ꯫ ꯑꯗꯨꯕꯨ ꯀꯌꯥꯝ ꯑꯩꯈꯣꯏꯅ ꯂꯩꯅ ꯌꯦꯠꯇ, ꯁꯤꯡꯅ ꯑꯣꯏꯗ ꯀꯥꯏꯅ ꯃꯥꯒꯤ ꯂꯩꯔꯤꯕ ꯑꯀꯨꯞꯄ ꯈꯔ ꯍꯥꯏꯔꯛꯄꯗꯣ, ꯃꯗꯨꯃꯛꯇꯤ ꯑꯩ ꯉꯥꯛꯄ꯭ꯔꯥ ꯉꯥꯛꯇꯕ꯭ꯔꯥ ꯍꯥꯏꯁꯦ ꯑꯩ ꯍꯥꯏꯖꯕ ꯉꯝꯖꯗ꯭ꯔꯦ꯫ ꯑꯗꯨꯅ ꯑꯩꯈꯣꯏ ꯉꯁꯤꯒꯤ ꯑꯦꯄꯤꯁꯣꯗꯁꯤꯗ ꯑꯩꯈꯣꯏꯅ ꯔꯦꯀꯣꯔꯗꯤꯡ ꯇꯧꯕꯁꯤ ꯁꯦꯌꯔ ꯇꯧꯖꯔꯛꯀꯦ꯫ ꯑꯗꯨꯒ ꯑꯗꯣꯝꯅ ꯃꯨꯟꯅ ꯇꯥꯕꯤꯌꯨ꯫ ꯑꯩꯈꯣꯏꯅꯁꯨ ꯃꯁꯤ ꯇꯥꯔꯀꯥꯟꯗ ꯄ꯭ꯔꯦꯛꯇꯤꯁ ꯇꯧꯗ꯭ꯔꯒꯁꯨ ꯑꯩꯈꯣꯏꯅ ꯃꯁꯤ ꯈꯪꯉꯗꯤ ꯑꯩꯈꯣꯏꯅ ꯚꯦꯔꯤ ꯑꯣꯁꯄꯤꯁꯤꯌꯁ ꯏꯟꯚꯤꯇꯦꯁꯟ ꯑꯗꯒꯤ ꯑꯩꯈꯣꯏ ꯐꯪꯁꯟ ꯑꯃ ꯂꯥꯛꯄ ꯀꯥꯟꯗ ꯑꯩꯈꯣꯏꯅ ꯑꯃꯨꯛ ꯔꯤꯚꯥꯏꯚ ꯇꯧꯕꯁꯦ, ꯃꯁꯤꯒꯤ ꯋꯥꯈꯜꯂꯣꯟꯁꯦ ꯂꯩꯔꯒꯗꯤ ꯑꯩꯈꯣꯏꯒꯤ ꯀꯜꯆꯔꯁꯦ ꯑꯗꯨꯝ ꯂꯩꯍꯧꯒꯅꯤ꯫ ꯑꯗꯨꯅ ꯏꯃꯥꯅ ꯃꯥꯒꯤ MPhilꯗ ꯔꯤꯁꯔꯆ ꯇꯧꯔꯀꯥꯟꯗ ꯌꯥꯝꯅ ꯀ꯭ꯂꯣꯁ ꯑꯣꯏꯕ ꯃꯥꯒꯤ ꯋꯥꯈꯜꯗ, ꯑꯗꯨꯒ ꯌꯥꯝꯅ ꯄꯥꯝꯖꯕ, ꯌꯥꯝꯅ ꯑꯦꯗꯃꯥꯏꯔꯦꯕꯜ ꯑꯣꯏꯕ ꯑꯩꯈꯣꯏꯒꯤ ꯑꯥꯔꯠ ꯐꯣꯝꯁꯤ ꯂꯥꯟꯊꯣꯛꯆꯒꯦ꯫ ꯑꯗꯨꯒ ꯂꯥꯟꯊꯣꯛꯏꯉꯩꯁꯤꯗ ꯑꯗꯣꯝꯒꯤ ꯀ꯭ꯋꯦꯁꯟ ꯂꯩꯕꯤꯔꯒꯗꯤ ꯁꯣꯏꯗꯅ ꯑꯩꯈꯣꯏ ꯀꯃꯦꯟꯇ ꯍꯪꯕꯤꯔꯛꯎ꯫ ꯑꯗꯨꯒ ꯑꯩꯈꯣꯏ ꯄ꯭ꯔꯣꯒ꯭ꯔꯥꯝꯁꯤ ꯂꯣꯏꯕꯗ ꯑꯩꯈꯣꯏ ꯀ꯭ꯋꯦꯁꯟ ꯑꯟꯁꯔ ꯑꯃꯨꯛ ꯂꯧꯈꯠꯆꯒꯦ꯫ Finding the Voices talk show by Monica Ingudam. I'm a huge fan of Finding the Voice. You're doing a great job for Manipur. ꯃꯅꯤꯄꯨꯔꯕꯨ ꯄ꯭ꯔꯤꯊꯤꯕꯤꯗ ꯃꯁꯛ ꯇꯥꯛꯄ Good positive voices and, you know, make those voices more visible. Wanted our voice to reach in all the corners of the world. Interesting people. In finding the Finding Voices on People from our own place. Indigenous ꯑꯣꯏꯕꯗ ꯀꯥ ꯍꯦꯟꯅ ꯏꯟꯇꯔꯦꯁ ꯑꯣꯏꯕ꯫ Share positive stories and inspiring stories and bring out the good stories of Manipur. Finding the Voices. Welcome to Finding the Voices. ꯍꯧꯖꯤꯛ ꯍꯧꯖꯤꯛ ꯑꯩꯈꯣꯏ ꯏꯝꯐꯥꯜꯗ Madam Saroj Nalini, retired senior lecturer from Thambal Marik College ꯑꯣꯏꯅ ꯃꯅꯤꯄꯨꯔꯤ ꯗꯤꯄꯥꯔꯠꯃꯦꯟꯇ ꯇꯧꯕꯤꯔꯝꯕꯤ ꯂꯦꯡꯁꯤꯟꯗꯨꯅ ꯂꯩꯕꯤꯔꯦ꯫ ꯉꯁꯤꯒꯤ ꯑꯩꯈꯣꯏꯒꯤ ꯇꯣꯄꯤꯛꯇ ꯈꯟꯒꯠꯆꯕ ꯇꯣꯄꯤꯛꯁꯤ ꯃꯅꯤꯄꯨꯔꯤ ꯁꯣꯁꯥꯏꯇꯤꯗ ꯊꯥꯏꯅꯗꯒꯤ ꯀꯔꯝ ꯍꯥꯏꯅ ꯇꯧꯗꯅ ꯂꯥ ꯍꯥꯏꯕꯗꯤ ꯕꯅꯥꯅꯥ ꯂꯤꯐꯁꯤ ꯀꯔꯝ ꯀꯔꯝꯕ ꯃꯐꯝꯗ, ꯀꯔꯝ ꯀꯔꯝꯕ ꯑꯣꯀꯦꯖꯟꯗ ꯁꯤꯖꯤꯟꯅꯩ ꯍꯥꯏꯕꯒꯤ ꯃꯇꯥꯡꯗ ꯈꯟꯅ ꯅꯩꯅꯖꯒꯅꯤ꯫ ꯑꯍꯥꯟꯕꯃꯛꯇꯗ ꯃꯦꯗꯥꯝꯕꯨ ꯑꯩꯈꯣꯏꯒꯤ ꯁ꯭ꯇꯨꯗꯤꯑꯣꯗ ꯑꯃꯨꯛ ꯍꯟꯅ ꯂꯦꯡꯕꯤꯔꯛꯄꯒꯤ ꯇꯔꯥꯝꯅ ꯑꯣꯛꯆꯔꯤ꯫ ꯊꯥꯒꯠꯆꯔꯤ꯫ ꯑꯗꯣ ꯑꯍꯥꯟꯕꯗ ꯑꯩꯈꯣꯏꯒꯤ ꯉꯁꯤꯒꯤ ꯇꯣꯄꯤꯛꯁꯦ, ꯁꯤꯒꯤ ꯏꯟꯇ꯭ꯔꯣꯗꯛꯁꯟ ꯑꯣꯏꯅ ꯈꯖꯤꯛꯇꯪ ꯍꯥꯏꯕꯤꯌꯨ꯫ ꯇꯁꯦꯡꯅ ꯍꯥꯏꯔꯕꯗ ꯑꯩꯍꯥꯛ ꯊꯣꯏꯗꯣꯛꯅ ꯂꯥ ꯁꯤꯖꯤꯟꯅꯕ ꯑꯗꯨꯒ ꯂꯥꯒꯤ ꯀꯥꯟꯅꯕꯁꯦ ꯈꯪꯉꯒꯁꯨ ꯃꯅꯨꯡ ꯍꯨꯟꯖꯤꯟꯅ ꯀꯥ ꯍꯦꯟꯅ ꯈꯪꯉꯨꯕꯗꯤ ꯅꯠꯇꯦ꯫ ꯑꯗꯨꯕꯨ ꯑꯩꯍꯥꯛ ꯁꯤꯟꯁ 1987ꯗ ꯃꯅꯤꯄꯨꯔ ꯌꯨꯅꯤꯚꯔꯁꯤꯇꯤ ꯍꯥꯏꯅ ꯑꯣꯜꯂꯛꯑꯕ ꯃꯇꯝꯗꯨꯗ ꯑꯦꯝ.ꯐꯤꯜ ꯇꯧꯕ ꯌꯥꯔꯅꯤ ꯍꯥꯏꯗꯅ ꯑꯩ ꯏꯁꯥꯁꯦ ꯀꯣꯂꯦꯖꯇꯒꯤ ꯁꯨꯇꯤꯁꯦ ꯂꯧꯊꯣꯛꯑꯀꯥꯟꯗ ꯑꯩ ꯃꯅꯤꯄꯨꯔ ꯌꯨꯅꯤꯚꯔꯁꯤꯇꯤꯗ ꯑꯩ ꯑꯦꯝ.ꯐꯤꯜ ꯇꯧꯖꯩ꯫ ꯃꯗꯨꯗ ꯑꯩꯈꯣꯏꯒꯤ ꯑꯦꯁꯥꯏꯟꯃꯦꯟ ꯃꯌꯥꯝ ꯑꯃ, ꯃꯅꯤꯄꯨꯔꯒꯤ ꯀꯥꯆꯤꯟ ꯀꯣꯌꯥ, ꯑꯗ ꯂꯩꯔꯤꯕ ꯆꯠꯅ ꯂꯣꯟꯆꯠ, ꯑꯗꯒꯤ ꯃꯥꯡꯉꯛꯄ ꯂꯩꯔꯤꯕ ꯄꯨꯝꯅꯃꯛꯁꯦ ꯑꯩꯈꯣꯏꯒꯤ ꯁ꯭ꯇꯨꯗꯦꯟꯠꯁꯤꯡꯗ ꯄ꯭ꯔꯣꯐꯦꯁꯥꯔꯁꯤꯡꯁꯤꯅ ꯃꯥꯒꯤ ꯃꯥꯒꯤ ꯁꯕꯖꯦꯛꯇ ꯑꯩꯈꯣꯏꯒꯤ ꯇꯣꯄꯤꯛꯁꯤꯡꯁꯦ ꯄꯤꯔꯒ ꯑꯩꯈꯣꯏꯒꯤ ꯁ꯭ꯇꯗꯤ ꯇꯨꯔ ꯑꯣꯏꯅ ꯌꯥꯝꯅ ꯇꯣꯏꯅ ꯑꯩꯈꯣꯏꯅ ꯊꯤꯒꯠꯄꯒꯤ ꯊꯕꯛꯁꯦ ꯇꯧꯖꯔꯛꯄ ꯃꯇꯝꯗ, ꯐꯣꯛꯂꯣꯔꯒꯤ ꯁꯔꯨꯛ ꯑꯃ ꯑꯣꯏꯅ ꯄ꯭ꯔꯣꯐꯦꯁꯥꯔ ꯑꯣꯏꯅꯥꯝꯒꯤ ꯑꯣꯖꯥ ꯏꯕꯣꯆꯧꯕꯅ ꯃꯍꯥꯛꯀꯤ ꯐꯣꯛꯀꯤ ꯁꯔꯨꯛꯇ ꯑꯩꯒꯤ ꯑꯦꯁꯥꯏꯟꯃꯦꯟꯁꯤ ꯁꯨꯃꯥꯏꯅ ꯇꯧꯗꯅ ꯃꯅꯤꯄꯨꯔꯗ ꯂꯥꯒꯤ ꯁꯛꯇꯝ ꯑꯃꯈꯛ ꯌꯥꯝꯅ ꯐꯖꯅ ꯂꯩꯔꯝꯕꯁꯦ ꯃꯥꯡꯉꯛꯀꯗꯣꯔꯦ꯫ ꯑꯗꯨꯅ ꯁꯔꯣꯖ, ꯅꯪ ꯃꯁꯤꯒꯤꯗ ꯊꯤꯖꯤꯜꯂꯣ, ꯃꯁꯤꯒꯤ ꯑꯦꯁꯥꯏꯟꯃꯦꯟꯁꯦ ꯍꯥꯏꯗꯅ ꯑꯩꯒꯤ ꯍꯣꯝꯋꯥꯛ ꯑꯣꯏꯅ ꯄꯤꯕꯤꯔꯛꯄ ꯃꯇꯝꯗꯨꯗ ꯑꯩꯍꯥꯛ ꯒꯣꯕꯤꯟꯗꯒꯤ ꯑꯩꯈꯣꯏꯒꯤ ꯃꯟꯗꯤꯔꯗ ꯑꯩꯈꯣꯏꯒꯤ ꯑꯍꯜ ꯂꯃꯟ ꯂꯥꯏ ꯒꯨꯔꯨꯁꯤꯡ ꯎꯅꯖꯅꯕꯒꯤꯗꯃꯛꯇ ꯇꯥꯟꯖꯥ ꯑꯃ ꯐꯪꯕꯗ ꯑꯩ ꯅꯨꯃꯤꯠ 18ꯅꯤ ꯆꯨꯞꯅ ꯑꯩꯈꯣꯏꯒꯤ ꯑꯔꯥꯡꯐꯝ, ꯗꯨꯍꯣꯟ, ꯑꯗꯨꯒ ꯄꯟꯗꯤꯠ ꯂꯣꯏꯁꯪ, ꯃꯁꯤꯗ ꯑꯩꯅ ꯅꯩꯅꯖꯔꯛꯄꯗꯒꯤ ꯐꯪꯉꯛꯄ ꯑꯗꯨꯗ ꯅꯠꯇꯅ ꯃꯈꯣꯏꯅ ꯇꯥꯛꯄꯤꯔꯛꯄꯒꯤ ꯃꯇꯨꯡ ꯏꯟꯅ ꯈꯨꯡꯒꯪꯗ ꯂꯩꯔꯤꯕ, ꯍꯥꯏꯗꯤ ꯈꯣꯡꯖꯣꯝ ꯄꯔꯕ ꯁꯛꯄꯗ, ꯃꯥꯏꯕꯤꯒꯤ ꯂꯝꯗ ꯂꯥ ꯁꯤꯖꯤꯟꯅꯕ, ꯂꯥꯏ ꯍꯔꯥꯎꯕꯗ ꯀꯔꯝꯅ ꯁꯤꯖꯤꯟꯅꯕꯅꯆꯤꯡꯕꯁꯦ ꯑꯩꯍꯥꯛꯅ ꯆꯠꯆꯔꯨꯔꯒ, ꯈꯣꯝꯖꯤꯟꯖꯔꯒ ꯑꯩꯒꯤ ꯑꯦꯁꯥꯏꯟꯃꯦꯟ ꯃꯆꯥ ꯑꯁꯤ ꯄꯨꯊꯣꯛꯄꯗꯒꯤ, ꯃꯇꯝꯗꯨꯗ ꯃꯅꯤꯄꯨꯔ ꯌꯨꯅꯤꯚꯔꯁꯤꯇꯤꯅꯁꯨ ꯌꯥꯝꯅ ꯃꯅꯤꯄꯨꯔꯤ ꯗꯤꯄꯥꯔꯠꯃꯦꯟꯒꯤ ꯑꯣꯏꯅ ꯌꯥꯝꯅ ꯊꯥꯒꯠꯄꯤꯈꯤꯕ ꯑꯗꯨꯒꯨꯝꯕ ꯄꯣꯠꯁꯛꯅꯤ꯫ ꯉꯁꯤ ꯑꯩꯒꯤ ꯃꯐꯝ ꯑꯁꯤꯗ ꯑꯩꯅ ꯑꯃꯨꯛ ꯅꯩꯅꯖꯒꯗꯧꯔꯤꯕꯁꯤ ꯀꯨꯏꯈ꯭ꯔꯦ꯫ 1987ꯗ ꯑꯩ MPhil ꯇꯝꯕ ꯍꯧꯖꯔꯀꯥꯟꯗ, 1990ꯗ ꯑꯩ ꯀꯟꯚꯣꯀꯦꯁꯟ ꯑꯃ ꯇꯧꯏ꯫ ꯃꯗꯨꯗꯁꯨ ꯑꯩꯍꯥꯛ ꯔꯤꯖꯜ ꯐꯪꯉꯕ ꯃꯇꯨꯡꯗ ꯑꯩ ꯌꯥꯎꯖꯈꯤ꯫ ꯁꯤꯅ ꯑꯩꯒꯤ ꯁꯝꯂꯞꯄ ꯋꯥꯐꯝꯅꯤ꯫ ꯍꯥꯏꯕꯗꯤ ꯃꯁꯤꯒꯤ ꯔꯤꯁꯔꯆ ꯇꯧꯔꯒ ꯏꯈꯠꯂꯛꯄ ꯄꯦꯄꯔꯁꯤ 1987ꯗ ꯏꯈꯤꯕ ꯄꯦꯄꯔꯅꯦꯕ꯫ 87ꯗ MPhil ꯇꯧꯕ ꯍꯧꯔꯒ, ꯃꯗꯨꯒꯤ ꯃꯅꯨꯡꯗꯨꯗ, MPhilꯒꯤ ꯃꯅꯨꯡꯗꯨꯗ 1 ꯑꯦꯟ ꯍꯥꯐ ꯌꯔꯁꯅꯤ ꯑꯩꯈꯣꯏꯒꯤ ꯇꯧꯔꯤꯕ, ꯊꯤꯒꯠꯂꯤꯕ ꯄꯨꯝꯅꯃꯛꯁꯦ꯫ ꯑꯗꯨꯅ 87, 88 ꯁꯤꯗꯩꯁꯤꯗ ꯑꯩꯅ ꯃꯁꯤ ꯄꯨꯊꯣꯛꯆꯈꯤ꯫ ꯑꯗꯨꯒ ꯉꯁꯤ ꯑꯩꯅ ꯁꯤꯒꯤ ꯃꯇꯥꯡ ꯈꯔꯗꯪ ꯂꯧꯈꯠꯆꯔꯕꯗ, ꯃꯅꯤꯄꯨꯔ ꯁꯃꯥꯖꯗ ꯌꯦꯜꯍꯧꯉꯩꯗꯒꯤ ꯍꯧꯅ ꯂꯥ ꯁꯤꯖꯤꯟꯅꯕꯒꯤ ꯐꯖꯔꯕ ꯁꯛꯇꯝꯁꯤ ꯃꯊꯪ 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 ꯂꯥꯛꯄꯗꯨꯅ, ꯍꯤꯟꯗꯨ ꯙꯔꯃ ꯂꯥꯛꯑꯀꯥꯟꯗ ꯂꯥꯒꯤ ꯁꯤꯖꯤꯟꯅꯕꯁꯦ ꯑꯃꯨꯛ ꯍꯦꯟꯅ ꯑꯩꯈꯣꯏꯒꯤ ꯃꯇꯝꯗꯨꯗ ꯈꯨꯠꯁꯨ ꯈꯨꯠꯂꯥꯏ ꯍꯥꯏꯕꯗꯤ ꯊꯥꯡ ꯀꯥꯇꯤꯒꯤ ꯃꯇꯦꯡ ꯂꯧꯔꯒ, ꯑꯩꯈꯣꯏꯒꯤ ꯄꯟꯗꯤꯠ ꯂꯣꯏꯁꯪꯅ ꯑꯔꯥꯡꯐꯝ ꯊꯝꯃꯀꯥꯟꯗ ꯅꯤꯌꯣꯝ ꯅꯥꯏꯅ ꯁꯤꯖꯤꯟꯅꯕꯒꯤ, ꯑꯗꯨꯒ ꯂꯥꯏ ꯍꯔꯥꯎꯕ ꯌꯦꯜꯍꯧꯉꯩꯗꯒ ꯅꯣꯡꯗꯥ ꯂꯥꯏꯔꯦꯟ ꯄꯥꯈꯪꯕꯒꯤ ꯃꯇꯝꯗꯒꯤ ꯍꯧꯅ ꯍꯔꯥꯎꯕꯨꯡꯗ ꯆꯠꯊꯔꯛꯏꯕ ꯂꯥꯒꯤ ꯃꯁꯛ, ꯃꯁꯤ ꯌꯥꯝ ꯀꯨꯞꯅ ꯅꯩꯅꯔꯨꯗ꯭ꯔꯒꯁꯨ ꯆꯥꯎꯔꯥꯛꯄ ꯁꯛꯇꯝ ꯑꯃꯗꯤ ꯄꯣꯠꯁꯛ ꯑꯁꯤꯒꯤ ꯃꯅꯨꯡꯗ ꯑꯩꯅ ꯃꯊꯪ ꯃꯊꯪ ꯁꯨꯝ ꯍꯥꯏꯖꯔꯛꯀꯦ꯫ ꯑꯍꯥꯟꯕꯗ ꯉꯁꯥꯏꯒꯤ ꯑꯩꯈꯣꯏꯒꯤ ꯂꯥꯁꯦ, ꯍꯣꯏ꯫ ꯃꯅꯤꯄꯨꯔꯒꯤ ꯁꯣꯁꯥꯏꯇꯤꯗ ꯀꯔꯝ ꯀꯔꯝꯕ ꯑꯣꯀꯦꯖꯟꯗ ꯌꯨꯁ ꯇꯧꯏ ꯍꯥꯏꯕꯁꯤꯒꯤ ꯃꯇꯥꯡꯗ ꯈꯤꯇꯪ ꯁꯤꯌꯔ ꯇꯧꯕꯤꯌꯨ꯫ ꯑꯣꯀꯦꯖꯟ ꯍꯥꯏꯕꯁꯦ, ꯃꯤꯑꯣꯏꯕꯁꯦ ꯑꯩꯈꯣꯏ ꯈꯨꯟꯅꯥꯏ ꯂꯤꯡꯉꯛꯄ ꯃꯇꯝꯁꯤꯗ ꯄꯣꯛꯄ ꯍꯥꯏꯕ ꯑꯃꯒ ꯁꯤꯕ ꯍꯥꯏꯕ ꯑꯃꯒ ꯑꯅꯤ꯫ ꯄꯣꯛꯑꯀꯥꯟꯗ ꯁꯣꯁꯥꯏꯇꯤꯁꯤꯗ ꯃꯥꯒꯤ ꯇꯣꯉꯥꯟ ꯇꯣꯉꯥꯟꯕ ꯑꯣꯀꯦꯖꯟ, ꯁꯣꯁꯇꯤ ꯄꯨꯖꯥ, ꯑꯗꯨꯒ ꯁꯣꯁꯇꯤ ꯄꯨꯖꯥꯁꯤꯗꯁꯨ ꯑꯩꯈꯣꯏꯅ ꯇꯨꯐꯥꯡ ꯑꯅꯤ ꯆꯠꯂꯤ꯫ ꯑꯍꯥꯟꯕꯗ ꯑꯌꯨꯛꯇ ꯁꯣꯜꯂꯤꯕ ꯁꯣꯁꯇꯤ ꯄꯨꯖꯥꯁꯦ, ꯃꯁꯤꯗꯅ ꯃꯩꯇꯩꯒꯤ ꯑꯣꯏꯕ ꯑꯩꯈꯣꯏꯒꯤ ꯆꯠꯅꯂꯣꯟ ꯍꯥꯟꯅꯒꯤꯗꯨ ꯁꯣꯜꯂꯤ꯫ ꯃꯗꯨꯗꯁꯨ ꯑꯩꯈꯣꯏꯅ ꯂꯥꯁꯦ ꯁꯤꯖꯤꯟꯅꯩ꯫ ꯂꯥꯡꯀꯣꯛ, ꯑꯩꯈꯣꯏꯒꯤ ꯌꯥꯡꯀꯣꯛ ꯍꯥꯏꯗꯅ ꯐꯧ ꯈꯞꯅꯕ, ꯆꯦꯡ ꯈꯞꯅꯕ, ꯃꯁꯤꯗꯩꯁꯤꯗ ꯑꯩꯈꯣꯏꯅ ꯁꯤꯡꯖꯨ ꯁꯨꯔꯒ ꯑꯉꯥꯡꯁꯤꯗ ꯀꯩꯅꯣ, ꯃꯥꯒꯤ ꯊꯋꯥꯏ ꯃꯤ ꯀꯧꯁꯟꯗꯅ ꯄꯤꯕ ꯃꯇꯝꯗꯨꯗꯁꯨ ꯑꯩꯈꯣꯏꯅ ꯂꯥ ꯂꯥꯇꯣꯟ ꯑꯃ ꯃꯃꯥꯡ ꯑꯣꯟꯅ ꯍꯧꯕ ꯂꯐꯨꯗꯒꯤ ꯀꯛꯑꯀꯥꯟꯗ ꯑꯃꯥꯏꯕ, ꯑꯃꯥꯏꯕꯤ, ꯃꯥꯏꯕꯤ ꯍꯥꯏꯖꯕ ꯇꯥꯔꯦ꯫ ꯑꯗꯨꯅ ꯁꯤꯡꯖꯨ ꯁꯨꯔꯀꯥꯟꯗ ꯃꯥꯒꯤ ꯊꯋꯥꯏ ꯃꯤ ꯀꯧꯁꯟꯗꯅ ꯐꯧ ꯄꯔꯦꯡ ꯌꯥꯎꯗꯅ, ꯑꯗꯩ ꯉꯥꯔꯤ ꯄꯔꯦꯡ ꯑꯆꯨꯝꯕ, ꯐꯧ ꯁꯪꯕꯥꯏ ꯑꯊꯟꯕ ꯑꯁꯤꯅꯆꯤꯡꯕ ꯃꯌꯥꯝ ꯊꯝꯃꯒ ꯑꯉꯥꯡꯗꯨꯒꯤ ꯄꯣꯛꯄꯒꯤ ꯃꯪꯒꯣꯜ ꯅꯤꯗꯅ ꯑꯗꯨꯒꯨꯝꯕ ꯁꯣꯁꯇꯤ ꯄꯨꯖꯥꯁꯦ ꯑꯗꯨ ꯑꯌꯨꯛꯇꯗ ꯄꯥꯡꯊꯣꯛꯄ ꯊꯧꯔꯝꯗꯨꯗꯁꯨ ꯑꯩꯈꯣꯏꯅ ꯂꯥꯁꯤ ꯁꯤꯖꯤꯟꯅꯩ꯫ ꯑꯗꯣ ꯅꯨꯡꯗꯥꯡꯒꯤ ꯃꯇꯝꯗꯁꯨ ꯑꯩꯈꯣꯏꯅ ꯍꯤꯟꯗꯨ ꯑꯌꯨꯛꯇ ꯇꯧꯕꯁꯦ ꯁꯣꯁꯇꯤ ꯄꯨꯖꯥ ꯀꯧꯕꯤꯕ꯭ꯔꯥ, ꯀꯔꯤ ꯍꯥꯏꯅ ꯀꯧꯏ? ꯌꯨꯄꯥꯟ ꯊꯥꯕ ꯍꯥꯏꯅ ꯀꯧꯏ꯫ ꯌꯨꯄꯥꯟ ꯊꯥꯕ ꯀꯧꯏ ꯑꯩꯈꯣꯏꯒꯤ ꯂꯣꯟ ꯑꯁꯦꯡꯕꯗ꯫ ꯑꯗꯨꯒ ꯁꯣꯁꯇꯤ ꯄꯨꯖꯥ ꯀ ꯍꯥꯏꯕ ꯂꯥꯛꯄꯁꯤꯅ ꯍꯤꯟꯗꯨ ꯙꯔꯃꯅ ꯂꯥꯛꯑꯀꯥꯟꯗ ꯕ꯭ꯔꯥꯍꯃꯣꯟꯒꯤ ꯃꯇꯦꯡ ꯂꯧꯔꯀꯥꯟꯗ ꯅꯨꯡꯗꯥꯡꯗꯅ ꯁꯣꯁꯇꯤ ꯄꯨꯖꯥ, ꯄꯨꯖꯥꯗꯨꯗꯁꯨ ꯑꯩꯈꯣꯏꯅ ꯂꯥꯁꯤ ꯑꯩꯈꯣꯏ ꯁꯤꯖꯤꯟꯅꯩ꯫ ꯑꯗꯨꯒ ꯑꯩꯈꯣꯏꯅ ꯊꯥꯎꯃꯩ ꯃꯨꯠꯄ ꯌꯥꯗꯦ꯫ ꯑꯗꯩ ꯕꯤꯙꯤꯅ ꯂꯥꯛꯑꯒ ꯑꯉꯥꯡꯗꯨꯒꯤ ꯃꯥꯒꯤ ꯄꯨꯟꯁꯤꯗ ꯇꯧꯒꯗꯕ ꯊꯕꯛ ꯃꯌꯥꯝꯁꯤ ꯏꯔꯝꯒꯗꯣꯔꯤꯕꯅꯤ ꯀꯥꯏꯅ ꯑꯩꯈꯣꯏꯅ ꯊꯥꯖꯅꯕꯒꯤ ꯃꯇꯨꯡ ꯏꯟꯅ ꯇꯥꯡꯒ ꯁꯦꯡꯁꯤꯗ ꯍꯥꯞꯄꯀꯥꯟꯗ ꯃꯥꯒꯤ ꯄꯨꯖꯥꯗꯨꯒꯤ ꯆꯪꯕ ꯄꯣꯠꯆꯪ ꯄꯨꯝꯅꯃꯛꯁꯦ ꯕ꯭ꯔꯥꯍꯃꯟꯅ ꯁꯣꯜꯂꯒ ꯑꯉꯥꯡꯗꯨ ꯄꯣꯛꯄ ꯃꯄꯥꯕꯨꯡꯒ ꯂꯣꯏꯅꯅ ꯁꯣꯜꯂꯒ ꯃꯗꯨꯗꯁꯨ ꯑꯩꯈꯣꯏꯅ ꯂꯥꯒꯤ ꯄꯣꯠꯆꯪ ꯑꯗꯨꯒ ꯑꯁꯤ ꯁꯤꯖꯤꯟꯅꯩ꯫ ꯃꯗꯨꯗ ꯀꯠꯂꯤꯕ ꯄꯣꯠ ꯃꯌꯥꯝꯗꯣ ꯚꯥꯕꯣꯛ ꯂꯥꯛꯄꯤꯔꯤꯕ ꯂꯩꯀꯥꯏꯒꯤ ꯃꯔꯤ ꯃꯇꯥ ꯄꯨꯝꯅꯃꯛꯇꯨꯗꯁꯨ ꯂꯥꯒꯤ ꯐꯖꯕ ꯂꯩꯇꯦꯡꯁꯦ ꯃꯁꯤꯒꯤ ꯃꯊꯛꯁꯤꯗ ꯍꯥꯞꯄꯒ ꯑꯩꯈꯣꯏꯅ ꯃꯗꯨꯗ ꯑꯊꯨꯝ ꯑꯍꯥꯎ ꯀꯠꯆꯔꯤꯕ ꯄꯨꯝꯅꯃꯛꯇꯣ ꯚꯥꯕꯣꯛꯇ ꯌꯦꯟꯊꯣꯛꯄ꯫ ꯑꯗꯨꯅ ꯄꯣꯛꯄꯒꯤ, ꯑꯗꯒꯤ ꯆꯎꯝꯕ ꯂꯩ, ꯆꯥꯛ ꯄꯤꯖꯕ ꯅꯨꯃꯤꯠ ꯂꯩ, ꯊꯥ 4, 5, ꯅꯨꯄꯥꯒꯤꯅ ꯑꯩꯈꯣꯏꯒꯤ 12, ꯍꯥꯏꯗꯤ ꯊꯥ 6, 8, ꯃꯁꯤꯁꯤꯗ ꯑꯩꯈꯣꯏꯅ ꯆꯥꯛ ꯄꯤꯖꯩ꯫ ꯅꯨꯄꯤꯒꯤꯅ ꯊꯥ 5, 7 ꯁꯨꯃꯥꯏꯅ ꯆꯥꯛ ꯏꯟꯕ, ꯃꯥꯒꯤ ꯅꯨꯃꯤꯠ ꯊꯥ ꯑꯐꯕ ꯌꯦꯡꯉꯒ ꯁꯨꯔꯖ ꯄꯨꯖꯥ ꯀꯠꯂꯤ꯫ ꯁꯨꯔꯖ ꯄꯨꯖꯥꯗꯨꯗꯁꯨ ꯑꯩꯈꯣꯏꯅ ꯂꯥꯒꯤ ꯇꯥꯡꯒꯒꯤ ꯃꯈꯜ ꯃꯈꯜꯁꯦ ꯌꯥꯠꯂꯀꯥꯟꯗ ꯁꯅꯥ ꯊꯝꯃꯤ, ꯂꯩꯄꯥꯛ ꯊꯝꯃꯤ, ꯂꯥꯏꯔꯤꯛ ꯊꯝꯃꯤ, ꯄꯣꯠ ꯈꯨꯗꯤꯡꯃꯛ, ꯁꯤꯟꯐꯝ ꯈꯨꯗꯤꯡꯃꯛꯀꯤ ꯔꯤꯄ꯭ꯔꯖꯦꯟ ꯇꯧꯕ ꯄꯣꯠꯁꯦ ꯊꯝꯃꯀꯥꯟꯗ ꯑꯉꯥꯡꯁꯤꯅ ꯏꯍꯥꯟ ꯍꯥꯟꯅ ꯄꯥꯏꯕ ꯄꯣꯠꯇꯣ ꯃꯥꯁꯦ ꯃꯥꯗꯤ ꯐꯧ ꯄꯥꯏꯔꯗꯤ ꯐꯧ ꯌꯥꯝ ꯂꯩꯗꯧꯔꯤ, ꯂꯩꯄꯥꯛ ꯄꯥꯏꯔꯗꯤ ꯏꯪꯈꯣꯜ ꯌꯥꯝ ꯂꯩꯗꯧꯔꯤꯅꯆꯤꯡꯕ ꯑꯩꯈꯣꯏ ꯊꯥꯖꯅꯕꯤ ꯃꯇꯨꯡ ꯏꯟꯅ ꯑꯗꯨꯁꯨ ꯑꯩꯈꯣꯏꯒꯤ ꯂꯥꯒꯤ ꯃꯈꯜꯁꯦ ꯌꯥꯝꯅ ꯑꯗꯨꯝ ꯑꯩꯈꯣꯏꯅ ꯐꯖꯕ ꯂꯩꯇꯦꯡ ꯑꯃ ꯑꯣꯏꯅ ꯑꯩꯈꯣꯏꯅ ꯁꯤꯖꯤꯟꯅꯩ꯫ ꯑꯗꯨꯗꯒꯤ ꯑꯃꯨꯛꯁꯨ ꯃꯥꯒꯤ ꯀꯔꯃ ꯈꯨꯗꯤꯡꯃꯛꯇ ꯑꯩꯈꯣꯏꯒꯤ ꯀꯩꯅꯣꯕꯨ, ꯑꯩꯈꯣꯏ ꯅꯥꯍꯨꯠ ꯅꯥꯔꯦꯡ ꯇꯝꯕ, ꯂꯨꯀꯨꯟ ꯊꯥꯡꯕ, ꯑꯗꯩ ꯂꯨꯍꯣꯡꯕ, ꯑꯗꯒꯤ ꯄꯨꯝꯅꯃꯛꯁꯦ ꯃꯊꯪ ꯃꯊꯪ ꯁꯤꯖꯤꯟꯅꯔꯛꯑꯕ ꯀꯥꯟꯗ ꯃꯥꯒꯤ ꯇꯣꯉꯥꯟ ꯇꯣꯉꯥꯟꯕ ꯁ꯭ꯇ꯭ꯔꯛꯆꯔ, ꯃꯥꯒꯤ ꯁꯛꯇꯝꯁꯦ ꯁꯤꯖꯤꯟꯅꯔꯛꯑꯀꯥꯟꯗ ꯃꯥꯒꯤ ꯄꯨꯟꯁꯤꯒꯤ ꯑꯔꯣꯏꯕ ꯌꯥꯍꯤꯞ ꯇꯥꯟꯕꯗꯨ ꯐꯥꯎꯕꯗ ꯑꯩꯈꯣꯏꯅ ꯂꯥꯒꯤ, ꯂꯐꯨꯒꯤ ꯃꯣꯟ ꯈꯥꯡꯍꯜꯂꯤ꯫ ꯑꯗꯨꯒ ꯂꯥꯇꯣꯟꯁꯩꯁꯤꯗ ꯃꯥꯕꯨ ꯍꯤꯞꯍꯜꯂꯒ ꯃꯥꯒꯤ ꯃꯁꯥ ꯄꯨꯝꯅꯃꯛ ꯁꯦꯡꯗꯣꯛꯑꯀꯥꯟꯗ ꯑꯩꯈꯣꯏꯅ ꯁꯪꯁꯀꯥꯔ ꯇꯧꯕ ꯍꯥꯏꯗꯅ, ꯑꯗꯨꯃꯥꯏꯅ ꯄꯣꯛꯄꯗꯒꯤꯅ ꯁꯤꯕ ꯐꯥꯎꯕꯁꯦ ꯑꯩꯈꯣꯏ ꯃꯩꯇꯩ, ꯑꯩꯈꯣꯏ ꯃꯅꯤꯄꯨꯔ, ꯍꯥꯏꯗꯤ ꯆꯤꯡꯃꯤ ꯇꯝꯃꯤ ꯍꯥꯏꯕ ꯇꯥꯔꯦ꯫ ꯃꯁꯤ ꯄꯨꯝꯅꯃꯛꯁꯦ ꯑꯩꯈꯣꯏ ꯃꯅꯤꯄꯨꯔꯁꯤꯗ ꯂꯩꯔꯤꯕ ꯄꯨꯝꯅꯃꯛꯁꯦ ꯂꯥꯒꯤ ꯃꯊꯧꯁꯦ ꯌꯥꯝ ꯆꯥꯎꯅ ꯉꯁꯤ ꯐꯥꯎꯕꯗ ꯂꯩꯔꯤ꯫ ꯑꯗꯨꯗ ꯉꯁꯥꯏꯒꯤ ꯍꯥꯏꯔꯤꯕ ꯑꯣꯀꯦꯖꯟꯁꯤꯡꯁꯦ ꯍꯦꯛ ꯄꯣꯛꯄꯗꯒꯤꯅ ꯂꯩꯈꯤꯗ꯭ꯔꯕ ꯐꯥꯎꯗ ꯁꯤꯖꯤꯟꯅꯕ ꯂꯥꯁꯦ, ꯁꯤꯒꯤ ꯁ꯭ꯇ꯭ꯔꯛꯆꯔ ꯍꯥꯏꯖꯕ ꯇꯥꯔꯦꯀꯣ, ꯁꯤꯗ ꯗꯤꯐ꯭ꯔꯦꯟꯁ ꯂꯩꯕ꯭ꯔꯥ ꯅꯠꯇ꯭ꯔꯒꯅ ꯑꯗꯨꯝ ꯌꯥꯠꯂꯒ, ꯑꯗꯨꯒꯤ ꯃꯇꯥꯡꯗ ꯈꯤꯇꯪ ꯍꯥꯏꯕꯤꯌꯨ꯫ ꯑꯗꯨꯗꯤ ꯃꯥꯒꯤ ꯁ꯭ꯇ꯭ꯔꯛꯆꯔꯁꯤ ꯑꯩꯈꯣꯏꯅ ꯑꯩꯈꯣꯏꯒꯤ ꯑꯣꯏꯕ, ꯑꯩꯈꯣꯏꯒꯤ ꯙꯔꯃꯁꯤ, ꯑꯩꯈꯣꯏ ꯍꯤꯟꯗꯨ ꯙꯔꯃ ꯂꯧꯗ꯭ꯔꯤꯉꯩ ꯃꯇꯝꯗ ꯑꯩꯈꯣꯏꯅ ꯂꯥꯏ ꯍꯔꯥꯎꯕ, ꯍꯧꯖꯤꯛꯁꯨ ꯂꯥꯏ ꯍꯔꯥꯎꯕ ꯑꯩꯈꯣꯏ ꯄꯥꯡꯊꯣꯛꯏ꯫ ꯃꯁꯤꯗꯗꯤ ꯑꯩꯈꯣꯏꯅ ꯂꯥꯁꯦ, ꯑꯩꯈꯣꯏꯒꯤ ꯃꯥꯒꯤ ꯍꯥꯟꯅꯒꯤ ꯁ꯭ꯇ꯭ꯔꯛꯆꯔꯁꯦ ꯉꯁꯤ ꯐꯥꯎꯕꯗ ꯍꯣꯡꯗ꯭ꯔꯤ꯫ ꯍꯥꯏꯗꯤ ꯊꯥꯡꯒ ꯌꯥꯠꯂꯒ ꯊꯥꯕ ꯈꯣꯠꯄ ꯇꯧꯅꯗꯦ꯫ ꯑꯃꯥꯏꯕ ꯑꯃꯥꯏꯕꯤꯁꯤꯡꯅ ꯂꯥꯇꯣꯟꯗꯒꯤ, ꯀꯩꯅꯣ, ꯑꯩꯈꯣꯏꯒꯤ ꯂꯥꯇꯣꯟꯗ, ꯂꯥꯇꯣꯟ ꯁꯤꯖꯤꯟꯅꯕ ꯃꯥꯏꯕꯤꯅ ꯂꯥꯏꯃꯥꯡ ꯐꯝꯕ ꯃꯇꯝꯗꯁꯨ ꯂꯥꯇꯣꯟ ꯑꯃꯗ ꯐꯝꯃꯀꯥꯟꯗ ꯂꯥꯗꯨꯅ ꯄ꯭ꯔꯤꯊꯤꯕꯤꯁꯤꯒꯤ ꯑꯩꯈꯣꯏꯒꯤ ꯀꯩꯅꯣꯁꯩꯁꯤꯗ ꯐꯤꯗꯥ ꯑꯃ, ꯄ꯭ꯔꯤꯊꯤꯕꯤ ꯃꯥꯇꯥꯁꯤꯗ ꯗꯥꯏꯔꯦꯛ ꯐꯝꯗꯦ꯫ ꯂꯥꯁꯤꯅ ꯑꯩꯈꯣꯏꯒꯤ ꯀꯩꯅꯣꯒꯤ ꯃꯑꯣꯡꯗ, ꯑꯩꯈꯣꯏ ꯌꯥꯝ ꯁꯦꯡꯕ ꯄꯣꯠꯀꯤ ꯃꯑꯣꯡꯗ ꯑꯗꯨꯃꯥꯏꯅ ꯐꯝꯃꯀꯥꯟꯗ ꯑꯩꯈꯣꯏꯅ ꯌꯥꯠꯇꯅ ꯈꯣꯠꯇꯅ, ꯃꯥꯒꯤ ꯊꯥꯡꯒꯅꯆꯤꯡꯕ ꯇꯧꯕꯁꯤꯗꯤ ꯑꯩꯈꯣꯏ ꯇꯧꯗꯦ꯫ ꯍꯧꯖꯤꯛ ꯐꯥꯎꯕꯁꯨ ꯇꯧꯗꯦ꯫ ꯑꯗꯨꯒ ꯃꯩꯇꯩꯒꯤ ꯑꯣꯏꯕ ꯑꯩꯈꯣꯏꯒꯤ ꯍꯥꯟꯅꯒꯤ ꯆꯠꯅ ꯂꯣꯟꯆꯠꯇꯗꯤ ꯌꯥꯠꯄ ꯆꯠꯅꯗꯦ꯫ ꯑꯗꯨꯕꯨ ꯍꯤꯟꯗꯨ ꯙꯔꯃ ꯂꯥꯛꯑꯕ ꯃꯇꯝꯗ, ꯑꯩꯈꯣꯏꯒꯤ ꯏꯅꯤꯡꯊꯧ ꯚꯩꯒꯆꯟꯗ꯭ꯔ ꯃꯍꯥꯔꯥꯖꯅ ꯄꯥꯜꯂꯛꯄ ꯃꯇꯝꯗꯒꯤꯗꯤ ꯒꯧꯔ ꯙꯔꯃꯁꯦ ꯑꯀꯟꯕ ꯀꯩꯅꯣ ꯑꯃ, ꯒꯣꯕꯤꯟꯗ ꯅꯤꯔꯨꯄꯣꯟ ꯇꯧꯈ꯭ꯔꯦ꯫ ꯑꯗꯒꯤ ꯑꯩꯈꯣꯏꯒꯤ ꯄꯨꯝꯅꯃꯛꯁꯦ ꯑꯩꯈꯣꯏꯒꯤ ꯍꯤꯟꯗꯨ ꯙꯔꯃꯁꯤꯗ ꯄꯨꯔꯥ ꯂꯩꯈ꯭ꯔꯕ ꯃꯇꯝꯁꯤꯗꯗꯤ ꯑꯩꯈꯣꯏꯒꯤ ꯇꯥꯡꯒ ꯌꯥꯠꯂꯀꯥꯟꯗ ꯒꯣꯕꯤꯟꯗꯒꯤ ꯏꯕꯨꯡꯉꯣꯒꯤ ꯕꯥꯔꯇꯣꯟ ꯀꯃꯥꯏꯅ ꯇꯧꯅꯤ, ꯑꯗꯨꯒ ꯀꯩꯅꯣ, ꯏꯕꯨꯡꯉꯣꯕꯨ ꯂꯨꯈꯨꯟꯕꯒꯤꯗꯃꯛꯇ ꯕꯥꯔꯇꯣꯟꯅ ꯀꯃꯥꯏꯅ ꯇꯧꯅꯤ, ꯑꯗꯨꯒ ꯀꯩꯅꯣ, ꯅꯤꯡꯊꯧꯒꯤꯅ ꯀꯔꯝꯍꯥꯏꯅ ꯇꯧꯏ, ꯍꯥꯏꯕꯗꯤ ꯇꯥꯡꯒꯁꯤ ꯊꯝꯃꯝꯕ ꯃꯇꯝꯗ ꯃꯁꯤꯒꯤ ꯕꯥꯔꯇꯣꯟꯁꯤꯗꯤ ꯏꯅꯤꯡꯊꯧꯒꯤꯅꯤ, ꯑꯗꯒꯤ ꯏꯕꯨꯡꯉꯣꯒꯤꯅꯤ, ꯑꯗꯨꯒ ꯃꯍꯥꯔꯥꯅꯤꯒꯤꯅꯤ, ꯔꯣꯇꯣꯟꯒꯤꯅꯤ, ꯑꯁꯤꯅꯆꯤꯡꯕꯁꯦ ꯇꯥꯡꯒꯒꯤ ꯃꯈꯜꯁꯤꯅ ꯂꯣꯏꯅꯃꯛ ꯇꯥꯛꯈ꯭ꯔꯦ꯫ ꯃꯗꯨꯗ ꯍꯥꯏꯕꯗꯤ ꯑꯩꯈꯣꯏꯒꯤ ꯌꯦꯜꯍꯧꯉꯩꯗꯒꯤꯗꯤ ꯂꯥꯁꯦ ꯁꯤꯖꯤꯟꯅꯔꯀꯥꯟꯗ ꯂꯥꯁꯤꯗ ꯀꯩꯝꯇ ꯀꯥꯇꯤ ꯆꯞꯄ ꯈꯣꯠꯄꯒꯤ ꯇꯧꯗꯦ꯫ ꯇꯧꯗꯦ꯫ ꯍꯥꯟꯅꯒꯤ ꯃꯁꯥꯒꯤ ꯂꯥꯗꯨ ꯑꯗꯨꯝ ꯀꯩꯅꯣ ꯇꯧꯕꯅꯦꯕ꯫ ꯁꯝꯅ ꯍꯥꯏꯔꯕꯗ, ꯑꯩꯅ ꯈꯨꯗꯝ ꯑꯃ ꯄꯤꯖꯔꯕꯗ, ꯑꯩꯈꯣꯏꯒꯤ ꯀꯅꯥꯒꯨꯝꯕ ꯑꯃ ꯌꯨꯝꯗ ꯂꯥꯛꯄ ꯃꯇꯝꯗ, ꯍꯥꯏꯗꯤ ꯑꯩꯈꯣꯏ ꯍꯧꯖꯤꯛ ꯃꯤ ꯂꯥꯛꯄ ꯃꯇꯝꯗ ꯑꯩꯈꯣꯏꯅ ꯆꯥ, ꯀꯣꯐꯤ ꯄꯨꯊꯣꯛꯏꯁꯦ, ꯁꯤꯒꯤ ꯃꯍꯨꯠꯇ ꯑꯩꯈꯣꯏ ꯃꯗꯨ ꯂꯩꯔꯝꯗꯦ꯫ ꯑꯩꯈꯣꯏ ꯍꯤꯗꯥꯛ ꯍꯥꯜꯂꯒ ꯅꯨꯄꯤ ꯃꯆꯥꯁꯤꯡꯁꯦ ꯑꯍꯥꯟꯕ ꯁꯤꯟꯊꯥꯛ ꯄꯥꯎꯇꯥꯛꯄꯗ ꯂꯥꯔꯩ ꯀꯣꯟꯕ ꯍꯥꯟꯅ ꯇꯝꯕꯤꯌꯦ꯫ ꯂꯥꯔꯩ ꯀꯣꯟꯕ ꯍꯥꯏꯕꯗꯤ ꯂꯥꯁꯦ ꯃꯥꯒꯤ ꯐꯖꯕ ꯄꯥꯔꯠꯇꯨ ꯂꯧꯔꯀꯥꯟꯗ ꯂꯥꯔꯩꯁꯤ ꯀꯣꯜꯂꯀꯥꯟꯗ ꯉꯥꯟꯊꯛꯁꯤꯗ ꯍꯥꯞꯄꯒ, ꯂꯥꯔꯩꯁꯤꯗꯁꯨ ꯍꯦꯛꯇ ꯗꯥꯏꯔꯦꯛ ꯄꯤꯕ ꯌꯥꯗꯦ꯫ ꯑꯩꯈꯣꯏꯅ ꯀꯞ ꯄꯤꯔꯒ ꯄ꯭ꯂꯦꯠ ꯑꯃ ꯊꯝꯕꯒꯨꯝꯅ ꯂꯥꯁꯤꯒꯤ ꯃꯈꯥꯁꯤꯗꯁꯨ ꯂꯥ ꯑꯃꯃꯨꯛ ꯁꯦꯠꯇꯣꯛꯑꯒ ꯃꯗꯩꯗꯨꯗ ꯄꯤꯔꯀꯥꯟꯗ ꯃꯤ ꯂꯥꯛꯏꯕ, ꯂꯦꯡꯕꯤꯔꯛꯏꯕ ꯏꯃꯨꯡꯗꯨꯒꯤ ꯃꯤꯗꯨꯒ ꯍꯤꯗꯥꯛ ꯑꯃꯃꯝ ꯊꯛꯃꯤꯟꯅꯔꯒ ꯅꯨꯡꯉꯥꯏꯅ ꯋꯥꯔꯤ ꯁꯥꯕ, ꯄ꯭ꯔꯣꯕ꯭ꯂꯦꯝ ꯁꯣꯜꯕ ꯇꯧꯃꯤꯟꯅꯕ, ꯑꯁꯤꯅꯆꯤꯡꯕꯁꯦ ꯃꯗꯨꯗꯁꯨ ꯑꯩꯈꯣꯏꯒꯤ ꯂꯥꯒꯤ ꯌꯥꯝ ꯃꯔꯨ ꯑꯣꯏꯕ ꯀꯩꯅꯣ ꯑꯃ ꯑꯣꯏꯈ꯭ꯔꯦ꯫ ꯍꯥꯏꯕꯗꯤ ꯃꯦꯗꯥꯝꯅ ꯉꯁꯥꯏ ꯍꯥꯏꯕꯁꯤꯗ ꯑꯩꯈꯣꯏꯒꯤ ꯃꯩꯇꯩꯒꯤ ꯌꯦꯜꯍꯧꯉꯩꯗꯒꯤꯗꯤ ꯂꯥꯁꯦ ꯁꯤꯖꯤꯟꯅꯔꯀꯥꯟꯗ ꯌꯥꯝ ꯀꯟꯅ ꯁ꯭ꯇ꯭ꯔꯛꯆꯔ ꯑꯣꯏꯅꯗꯤ ꯇꯧꯗꯕ, ꯑꯗꯨꯒ ꯌꯥꯝꯅ ꯑꯗꯨꯝ ꯅꯣꯔꯃꯦꯜ ꯂꯥꯏꯐ, ꯉꯁꯥꯏꯒꯤ ꯃꯤ ꯂꯥꯛꯄꯗ ꯀꯩ ꯍꯤꯗꯥꯛ ꯐꯨ ꯑꯣꯐꯔ ꯇꯧꯕ, ꯑꯗꯒꯤ ꯑꯦꯅꯤ ꯗꯦꯂꯤ ꯂꯥꯏꯐꯇ ꯑꯗꯨꯝꯗꯤ ꯌꯨꯁ ꯇꯧꯕ꯫ ꯑꯗꯨꯒ ꯇꯥꯡꯒ ꯌꯥꯠꯄ ꯈꯣꯠꯄꯁꯤꯅ ꯀꯣꯟꯅ ꯍꯤꯟꯗꯨꯏꯖꯝ ꯆꯪꯉꯛꯑꯀꯥꯟꯗ ꯇꯧꯈꯤꯕꯅꯦꯕ꯫ ꯑꯗꯨꯒꯤ ꯃꯃꯥꯡꯗꯗꯤ ꯌꯥꯠꯄꯁꯤ ꯁꯨꯡꯇꯧ ꯇꯧꯗꯦ꯫ ꯂꯥꯁꯤ ꯁꯦꯡꯅ ꯑꯗꯨꯝ ꯍꯦꯛꯑꯀꯥꯟꯗ ꯃꯥꯒꯤ ꯀ꯭ꯂꯤꯟ ꯑꯣꯏꯔꯒ ꯑꯣꯐꯔ ꯇꯧꯕꯅꯦꯕ꯫ ꯑꯣꯐꯔ ꯇꯧꯕꯅꯦ꯫ ꯑꯣꯀꯦ꯫ ꯃꯊꯪ ꯇꯥꯔꯛꯄꯗ ꯍꯧꯖꯤꯛꯀꯤ ꯍꯤꯟꯗꯨꯏꯖꯝꯁꯦ ꯂꯥꯛꯑꯀꯥꯟꯗ ꯃꯥꯒꯤ ꯆꯦꯟꯖ ꯍꯥꯏꯖꯕ ꯇꯥꯔꯦꯀꯣ, ꯑꯗꯨꯒꯤ ꯃꯇꯥꯡꯗ ꯈꯤꯇꯪ ꯁꯝꯂꯞꯅ ꯍꯥꯏꯕꯤꯌꯨ꯫ ꯃꯁꯤ ꯆꯦꯟꯖꯁꯦ ꯍꯧꯖꯤꯛꯁꯨ ꯇꯧꯗꯦ꯫ ꯍꯧꯖꯤꯛꯁꯨ ꯇꯧꯗꯦ ꯍꯥꯏꯕꯗꯤ ꯑꯩꯈꯣꯏ ꯂꯥꯏ ꯍꯔꯥꯎꯕꯨꯡꯗꯅꯦ, ꯀꯥꯇꯤ ꯄꯨꯁꯜꯂꯒ, ꯑꯩꯈꯣꯏꯒꯤ ꯊꯥꯡ ꯄꯨꯁꯜꯂꯤ, ꯂꯥꯗꯨ ꯈꯦꯠꯇꯣꯛꯄ, ꯑꯗꯨꯒ ꯑꯃꯒꯤꯗꯃꯛꯇ, ꯑꯗꯨꯒ ꯇꯥꯡꯒꯣꯏ ꯌꯥꯠꯄꯗꯤ ꯑꯃꯥꯏꯕ ꯑꯃꯥꯏꯕꯤꯅ ꯍꯧꯖꯤꯛ ꯐꯥꯎꯕꯗ ꯑꯩꯈꯣꯏꯒꯤ ꯁ꯭ꯇ꯭ꯔꯛꯆꯔꯗꯣ ꯑꯗꯨꯝ ꯂꯩꯖꯔꯤ꯫ ꯃꯩꯇꯩꯒꯤ ꯍꯧꯖꯤꯛ ꯍꯧꯖꯤꯛꯀꯤ ꯑꯩꯈꯣꯏꯒꯤ ꯑꯦꯊꯅꯤꯛ ꯑꯣꯏꯕ, ꯑꯣꯊꯦꯟꯇꯤꯛ ꯑꯣꯏꯕ ꯑꯣꯀꯦꯖꯟꯗꯗꯤ ꯇꯧꯗ꯭ꯔꯤꯑꯕ꯫ ꯑꯗꯨꯒ ꯍꯤꯟꯗꯨꯏꯖꯝꯒꯤ ꯂꯥꯛꯄ ꯀꯔꯃ ꯍꯥꯏꯇꯥꯔꯦꯀꯣ, ꯀꯔꯃꯒꯨꯝꯕꯗ ꯇꯧꯔꯛꯄꯅꯦꯕ꯫ ꯇꯧꯔꯛꯄꯅꯦ꯫ ꯑꯗꯨꯒ ꯏꯁꯣꯔꯒꯤ ꯃꯃꯥꯡꯗ ꯂꯥꯏꯔꯨ ꯀꯠꯄꯗ, ꯑꯗꯒꯤ ꯃꯤ, ꯀꯩꯅꯣ, ꯑꯩꯈꯣꯏꯒꯤ ꯆꯥꯛ ꯆꯥꯅꯕꯕꯨ ꯍꯥꯏꯔꯣ, ꯑꯗꯨꯒ ꯑꯦꯅꯤ ꯑꯣꯀꯦꯖꯟꯗ ꯑꯩꯈꯣꯏꯗ ꯂꯥꯗ ꯆꯥꯛ ꯆꯥꯕ ꯍꯥꯏꯕꯁꯦ, ꯁꯤꯁꯨ ꯇꯧꯔꯝꯃꯦ꯫ ꯁꯤꯁꯨ ꯑꯗꯨꯝ ꯇꯧꯏ ꯑꯩꯈꯣꯏꯒꯤꯁꯨ꯫ ꯍꯥꯏꯗꯤ ꯄꯨꯈꯝꯗꯒ ꯇꯧꯔꯤꯁꯤꯗꯤ ꯉꯔꯥꯡꯗꯅꯤ꯫ ꯄꯨꯈꯝꯗꯒ ꯇꯧꯕ ꯈꯣꯠꯄ, ꯑꯗꯩ ꯒꯤꯂꯥꯁꯇ ꯄꯤꯕ ꯈꯣꯠꯄ, ꯑꯗꯨꯅ ꯃꯇꯝꯗꯨꯗ ꯑꯩꯈꯣꯏ ꯇꯥꯡꯒ ꯌꯥꯠꯄ ꯈꯣꯠꯄ ꯑꯩꯈꯣꯏ ꯎꯔꯛꯇꯦ꯫ ꯑꯗꯨꯒ ꯂꯥꯏꯔꯤꯛꯅꯁꯨ ꯍꯥꯏꯗꯦ꯫ ꯑꯩꯈꯣꯏꯅ ꯂꯥꯏꯔꯤꯛ ꯃꯌꯥꯝ ꯑꯃ ꯑꯩꯈꯣꯏꯒꯤ ꯂꯥꯁꯦ ꯀꯔꯝꯕ ꯃꯇꯝꯗꯒꯤ ꯑꯩꯈꯣꯏꯅ ꯁꯤꯖꯤꯟꯅꯕ ꯍꯧꯒꯦ ꯀꯥꯏ ꯍꯥꯏꯕꯁꯦ ꯃꯁꯤꯒꯤ ꯇꯦꯜꯂꯕ ꯑꯦꯁꯥꯏꯟꯃꯦꯟꯁꯤꯗ ꯌꯥꯎꯖꯔꯤ ꯃꯅꯨꯡꯁꯤꯗ꯫ ꯑꯗꯣ ꯂꯥꯁꯦ ꯀꯃꯥꯏꯅ ꯁꯤꯖꯤꯟꯅꯔꯛꯏ? ꯏꯍꯥꯟ ꯍꯥꯟꯕ ꯁꯤꯖꯤꯟꯅꯕ ꯂꯥꯁꯦ ꯂꯩꯍꯧꯔꯥ, ꯑꯗꯒꯤ ꯂꯥꯃꯨꯔꯥ, ꯑꯗꯒꯤ ꯅꯣꯅꯦꯂꯥ, ꯑꯗꯩ ꯂꯥ ꯃꯈꯜ ꯃꯈꯜ ꯌꯥꯝ ꯂꯩꯔꯤꯑꯕ꯫ ꯂꯥꯁꯤꯁꯨ ꯍꯦꯛꯇ ꯈꯜꯂꯀꯥꯟꯗ ꯂꯥ ꯑꯃ ꯂꯩꯔꯦꯅ ꯍꯦꯛꯑꯒ ꯍꯦꯛꯇ ꯁꯤꯖꯤꯟꯅꯕ ꯌꯥꯗꯦ꯫ ꯆꯥꯛ ꯊꯤꯔꯨ ꯃꯇꯝꯗ ꯃꯥꯏ ꯃꯅꯝ ꯐꯠꯇꯕ ꯂꯥꯛꯄ, ꯑꯗꯩ ꯂꯐꯨ ꯏꯔꯣꯜꯂꯨꯕ, ꯂꯥꯏꯒꯤ ꯀꯠꯅꯤꯡꯉꯥꯏꯒꯤ ꯏꯔꯣꯜꯂꯨ ꯃꯇꯝꯗ ꯈꯥꯔꯝꯕ, ꯁꯤꯒꯨꯝꯕ ꯃꯌꯥꯝ ꯑꯃ, ꯑꯗꯒꯤ ꯑꯩꯈꯣꯏꯒꯤ ꯀꯩꯅꯣ, ꯂꯐꯨ ꯊꯔꯣ ꯁꯥꯠꯂꯒ ꯂꯐꯣꯏ ꯄꯥꯟꯗꯕ ꯂꯥ, ꯁꯤꯅꯆꯤꯡꯕ ꯂꯥꯒꯤ ꯃꯈꯜꯁꯤꯁꯨ ꯌꯥꯝ ꯌꯥꯝꯃꯤ꯫ ꯃꯅꯤꯄꯨꯔꯗ ꯑꯗꯨꯝ ꯂꯥꯒꯤ ꯗꯤꯐ꯭ꯔꯦꯟ ꯗꯤꯐ꯭ꯔꯦꯟꯁꯦ ꯗꯤꯐ꯭ꯔꯦꯟꯁꯤ ꯂꯩ꯫ ꯑꯗꯨꯗ ꯃꯁꯤ ꯀꯔꯝꯕ ꯂꯧꯈꯠꯂꯒ ꯁꯤꯖꯤꯟꯅꯕ? ꯍꯧꯖꯤꯛ ꯃꯇꯝꯗ ꯌꯥꯝꯅ ꯀꯟꯅ ꯁꯤꯖꯤꯟꯅꯔꯤꯁꯦ ꯅꯣꯅꯦ ꯂꯥ ꯍꯥꯏꯕꯁꯦ, ꯅꯣꯅꯦ ꯍꯥꯏꯕ ꯈꯨꯟꯗꯨꯗꯒꯤ ꯍꯧꯔꯝꯕ ꯂꯥꯁꯦ, ꯃꯁꯤꯅꯤ ꯍꯧꯖꯤꯛ ꯌꯥꯝ ꯀꯟꯅ ꯄꯥꯝꯅ, ꯍꯥꯏꯗꯤ ꯃꯥꯒꯤ ꯑꯀꯥꯏ ꯑꯇꯣꯏꯁꯦ ꯂꯩꯇꯕ, ꯑꯗꯨꯒ ꯌꯥꯠꯄ ꯌꯥꯕ ꯈꯣꯠꯄ, ꯑꯗꯨꯒ ꯑꯩꯈꯣꯏꯒꯤ ꯂꯥꯁꯤꯗꯒꯤ ꯀꯥꯟꯅꯔꯤꯁꯦ ꯑꯩꯈꯣꯏꯅꯅꯦ, ꯂꯥ ꯈꯛꯇ ꯌꯦꯡꯕ ꯌꯥꯗꯦ꯫ ꯃꯈꯜꯁꯤꯡꯁꯦ ꯁꯤꯖꯤꯟꯅꯔꯛꯑꯀꯥꯟꯗ ꯃꯗꯨꯒꯤ ꯗꯤꯐꯤꯀꯜꯇꯤꯁ ꯃꯌꯥꯝꯁꯤ ꯎꯔꯛꯄꯗꯒꯤ ꯑꯩꯈꯣꯏꯅ ꯂꯥ ꯈꯔ ꯁꯦꯂꯦꯛ ꯇꯧꯔꯀꯥꯟꯗ ꯑꯩꯈꯣꯏꯅ ꯉꯁꯤ ꯐꯥꯎꯕꯗ ꯁꯤꯖꯤꯟꯅꯔꯤꯁꯦ ꯂꯥ ꯌꯥꯎꯗꯕꯗꯤ ꯁꯨꯡꯌꯥ ꯌꯥꯗꯕ꯫ ꯑꯗꯨꯅ ꯑꯩꯈꯣꯏꯒꯤ ꯀꯩꯅꯣ ꯁꯩꯁꯤꯗ ꯑꯩꯈꯣꯏꯒꯤ ꯍꯩꯔꯥ, ꯑꯗꯒꯤ ꯂꯐꯣꯏ, ꯍꯩ, ꯑꯩꯈꯣꯏꯒꯤ ꯂꯥꯁꯤꯗ ꯀꯥꯟꯅꯔꯤꯁꯦ, ꯂꯥ ꯄꯥꯝꯕꯤ, ꯂꯐꯨ ꯄꯥꯝꯕꯤꯁꯤꯗ ꯀꯥꯟꯅꯔꯤꯁꯦ, ꯂꯐꯨ ꯀꯥꯟꯅꯔꯦ, ꯃꯅꯥ ꯀꯥꯟꯅꯔꯦ, ꯃꯍꯩ ꯀꯥꯟꯅꯔꯦ꯫ ꯃꯍꯩ ꯍꯥꯏꯗꯤ ꯂꯐꯣꯏ ꯍꯥꯏꯁꯦ ꯉꯁꯤ ꯆꯪ ꯊꯣꯛꯄ ꯊꯤꯅꯔꯤꯃꯤ꯫ ꯆꯪ ꯇꯥꯕ ꯍꯥꯏꯕꯁꯤ ꯊꯤꯕ ꯃꯇꯝꯗ ꯌꯥꯝ ꯐꯪꯗ꯭ꯔꯕꯅꯤꯅ ꯄꯩꯁꯥꯒ ꯌꯥꯝ ꯌꯥꯝ ꯄꯤꯗꯅ ꯂꯧꯅꯔꯤꯁꯦ꯫ ꯃꯁꯤ ꯂꯐꯨꯁꯦ ꯑꯩꯈꯣꯏꯒꯤ ꯃꯪꯒꯣꯟꯒꯤ ꯑꯣꯏꯕ ꯊꯕꯛ ꯊꯧꯔꯝ ꯀꯌꯥꯗ ꯂꯐꯨ ꯍꯥꯏꯕꯁꯦ ꯌꯥꯎꯗꯕ ꯌꯥꯗꯕ ꯄꯣꯠ ꯑꯃꯅꯦꯕ꯫ ꯑꯗꯣ ꯃꯅꯤꯄꯨꯔꯗꯅ ꯏꯁꯄꯤꯁꯦꯜꯂꯤ ꯃꯁꯤ ꯈꯔ ꯍꯦꯟꯅ ꯃꯁꯤꯒꯤ ꯀꯥꯟꯅꯕ ꯐꯪꯕ꯫ Monica Ibam, Finding the Voices. Finding the Voices. Finding the Voice. ꯃꯇꯝ ꯑꯃꯗ ꯑꯦꯌꯥꯔ ꯐꯣꯔꯁꯀꯤ ꯀꯩꯒꯤ ꯁꯨꯠ ꯇꯥꯏ ꯏꯁꯤꯜꯂ ꯂꯩꯔꯝꯕꯗꯨꯗ ꯏꯃꯥꯗꯤ ꯈꯔ ꯅꯨꯡꯉꯥꯏꯇꯖꯥꯠꯅꯤ꯫ I could see my father. Who came to meet my headmaster because he was unable to pay the fees. I'm sorry. ꯅꯃꯥꯏ ꯀꯥꯛꯂꯛꯑꯣꯅ ꯕꯣꯔ ꯄꯤꯕꯤꯔꯛꯑꯦ꯫ ꯑꯗꯨꯃꯥꯏꯅ ꯊꯣꯛꯂꯛꯈꯤꯕ꯫ Because we need such story for people to have faith in the government, in the system, that yes, it's working. Let's bring peace in our home state, Manipur. Who have got the job without bribery. They'll do justice to their job and they will help raise the standard of Manipur. ꯃꯦ ꯑꯃ ꯆꯦꯟꯈ꯭ꯔꯦ ꯍꯥꯏꯕꯗꯣ ꯑꯩ ꯑꯗꯨ ꯄꯥꯔꯒ ꯊꯤ ꯉꯥꯎꯈꯤ꯫ ꯍꯥꯏꯔꯦ꯫ ꯑꯗꯒꯤꯅꯦ ꯀꯣ꯫ ꯑꯗꯨꯒ ꯑꯇꯣꯞꯄ ꯂꯝꯗ, ꯁꯦ ꯈꯥ ꯚꯥꯔꯠ ꯍꯥꯏꯔꯣ, ꯏꯟꯗꯤꯌꯥꯒꯤ ꯃꯐꯝꯁꯤꯗ ꯑꯩꯈꯣꯏꯅ ꯂꯥꯁꯦ ꯑꯩꯈꯣꯏ ꯁꯤꯖꯤꯟꯅꯕ ꯎꯔꯛꯏ꯫ ꯆꯥꯛ ꯐꯥꯎꯕꯗ ꯏꯚꯟ ꯃꯣꯏꯒꯤ ꯗꯥꯕꯥꯗꯒ ꯅꯣꯡ ꯐꯥꯗꯣꯛꯀ ꯑꯩꯈꯣꯏ ꯆꯠꯂꯨ ꯃꯇꯝꯗ ꯂꯥꯁꯦ ꯌꯥꯝ ꯂꯨꯏ꯫ ꯃꯣꯏꯁꯨ ꯐꯖꯅ ꯄꯔꯦꯡ ꯁꯥꯅ ꯂꯥꯁꯦ ꯌꯥꯠꯇꯦ꯫ ꯊꯥꯔꯀꯥꯟꯗ ꯐꯤꯅ ꯑꯩꯈꯣꯏ ꯇꯩꯊꯣꯛꯑꯀꯥꯟꯗ ꯑꯗꯨꯗ ꯆꯥꯛ ꯊꯤꯔꯒ ꯑꯗꯨꯝ ꯆꯥꯔꯦ꯫ ꯌꯥꯝꯁꯨ ꯁꯦꯡꯉꯤ꯫ ꯀꯞ ꯄ꯭ꯂꯦꯠ ꯍꯥꯏꯁꯦ, ꯂꯥ ꯍꯥꯏꯕꯁꯤꯗꯤ ꯑꯃꯨꯛ ꯆꯥꯈ꯭ꯔ ꯍꯨꯟꯗꯣꯛꯈ꯭ꯔꯗꯣꯏꯅꯤ, ꯑꯍꯟꯕ ꯑꯃꯨꯛ ꯀꯩꯅꯣ ꯑꯣꯏꯔꯗꯣꯏꯅꯤ꯫ ꯑꯗꯨꯅ ꯑꯗꯨꯒꯨꯝꯕꯁꯨ ꯑꯗꯨꯝꯗꯤ ꯂꯩ꯫ ꯀꯔꯤꯒꯨꯝꯕꯁꯨ ꯃꯣꯏꯒꯤ ꯁ꯭ꯇ꯭ꯔꯛꯆꯔꯗꯣ ꯑꯗꯨ ꯀꯥꯏꯗꯅ ꯑꯗꯨꯝ ꯉꯁꯤ ꯐꯥꯎꯕꯗ ꯃꯣꯏꯒꯤꯗꯤ ꯑꯗꯨꯃꯥꯏꯅ ꯑꯗꯨꯝ ꯁꯤꯖꯤꯟꯅꯕ ꯎꯏ꯫ ꯑꯗꯣ ꯑꯩꯈꯣꯏꯒꯤ ꯁ꯭ꯇ꯭ꯔꯛꯆꯔꯁꯦ ꯂꯩꯔꯦ ꯍꯥꯏꯗꯅ ꯇꯥꯛꯆꯕꯒꯤ ꯋꯥꯅꯤ, ꯑꯩꯈꯣꯏꯒꯤ ꯍꯧꯖꯤꯛꯀꯤ ꯑꯣꯔꯤꯖꯤꯅꯦꯜ ꯑꯣꯏꯕ ꯄꯣꯠꯇ ꯉꯁꯥꯏꯒꯤ ꯌꯥꯠꯇꯅ ꯈꯣꯠꯇꯅ ꯁꯤꯖꯤꯟꯅꯕꯗꯤ ꯑꯩꯈꯣꯏꯒꯤꯁꯨ ꯑꯗꯨꯝ ꯑꯩꯈꯣꯏ ꯄ꯭ꯔꯤꯖꯥꯔꯚ ꯇꯧꯔꯒ ꯍꯧꯖꯤꯛ ꯐꯥꯎꯕꯗ ꯆꯠꯊꯅꯅ ꯂꯩꯅꯔꯤꯌꯦ꯫ ꯉꯁꯥꯏ ꯄꯟꯕꯤꯈꯤꯕꯗ ꯂꯥꯒꯤ ꯃꯈꯜꯁꯦ, ꯁꯤ ꯍꯧꯖꯤꯛ ꯍꯧꯖꯤꯛ ꯃꯅꯤꯄꯨꯔꯗ ꯁꯤꯖꯤꯟꯅꯔꯤꯕ, ꯁꯤꯖꯤꯟꯅꯕ ꯌꯥꯕ ꯂꯥ, ꯑꯗꯒꯤ ꯀꯩꯊꯦꯜꯗ ꯑꯩꯈꯣꯏꯒꯤ ꯊꯧꯗꯣꯛ ꯋꯥꯊꯣꯛꯀꯤ ꯁꯤꯖꯤꯟꯅꯅꯕ ꯌꯣꯜꯂꯤꯕ ꯂꯥꯁꯦ ꯀꯔꯝꯕ ꯃꯈꯜꯅꯣ? ꯅꯠꯇ꯭ꯔꯒ ꯑꯗꯨꯝ ꯑꯩꯈꯣꯏꯅ ꯍꯪꯗ꯭ꯔꯒꯁꯨ ꯃꯁꯤ ꯑꯦꯛꯁꯦꯞ ꯇꯧꯔꯕꯅꯤ ꯍꯥꯏꯅ ꯑꯗꯨꯝ ꯇꯧꯕ꯭ꯔꯥ? ꯀꯃꯥꯏꯅ ꯇꯧꯏ? ꯑꯩꯈꯣꯏꯅ ꯄꯕ꯭ꯂꯤꯛꯅ ꯑꯦꯅꯤ ꯄ꯭ꯔꯤꯄꯦꯔꯦꯁꯟ ꯆꯪꯕ꯭ꯔꯕ? ꯏꯍꯥꯟ ꯍꯥꯟꯕꯗ ꯑꯩꯈꯣꯏꯅ ꯍꯧꯖꯤꯛ ꯀꯌꯥ ꯐꯪꯗ꯭ꯔꯦꯕ꯫ ꯃꯔꯛꯇꯗꯤ ꯑꯗꯨꯝ ꯎꯏ꯫ ꯑꯍꯥꯟꯕ ꯑꯩꯈꯣꯏꯒꯤ ꯂꯥꯏ ꯑꯣꯏꯈ꯭ꯔꯕ ꯏꯄꯥ ꯏꯄꯨꯁꯤꯡꯅ ꯁꯤꯖꯤꯟꯅꯔꯝꯕꯅꯦ꯫ ꯏꯍꯥꯟ ꯍꯥꯟꯕ ꯂꯥꯁꯦ ꯂꯩꯍꯧꯔꯥ? ꯂꯩꯍꯧ ꯍꯥꯏꯗꯤ ꯂꯩ, ꯂꯩꯄꯥꯛ, ꯄ꯭ꯔꯤꯊꯤꯕꯤꯁꯦ ꯍꯧꯔꯛꯄꯗꯒꯤ ꯍꯧꯅ ꯂꯣꯏꯅꯗꯅ ꯂꯥꯛꯑꯕ ꯂꯥꯁꯦ ꯂꯩꯍꯧꯔꯥ ꯀꯧꯋꯦꯕ꯫ ꯑꯗꯨꯅ ꯂꯩꯍꯧꯔꯥꯅꯤ꯫ ꯑꯅꯤꯁꯨꯕꯗꯅ ꯂꯥꯌꯥꯏ ꯀꯧꯕ ꯑꯃ꯫ ꯂꯐꯨꯒꯤ ꯃꯔꯛꯁꯤꯗꯅꯦ ꯂꯥꯌꯥꯏꯅꯤ꯫ ꯑꯍꯨꯝꯁꯨꯕꯗꯅ ꯆꯪꯕꯤ ꯂꯥ꯫ ꯆꯪꯕꯤ ꯍꯥꯏꯕꯁꯤ ꯑꯩꯈꯣꯏ ꯂꯐꯣꯏꯗ ꯃꯔꯨꯒ ꯄꯥꯜꯂꯛꯏꯁꯦ꯫ ꯂꯐꯣꯏꯁꯦ ꯀꯩꯊꯦꯜꯗꯒꯤꯒ ꯂꯩꯔꯨꯔꯒ ꯆꯪꯕꯤꯒꯤ ꯂꯐꯨꯗꯤ ꯂꯐꯣꯏꯁꯤ ꯌꯣꯟꯅꯗꯕꯅꯤ꯫ ꯑꯗꯨꯕꯨꯅꯦ, ꯉꯁꯥꯏꯒꯤ ꯈꯪꯗꯕ ꯎꯗꯕ ꯃꯌꯥꯝꯁꯤꯅ ꯂꯐꯣꯏꯁꯤ ꯆꯤꯡ ꯃꯅꯨꯡꯗꯗꯤ ꯌꯥꯝ ꯄꯥꯜꯂꯦꯕ꯫ ꯄꯥꯟꯕꯅꯤꯅ ꯌꯥꯝꯁꯨ ꯐꯖꯕ꯫ ꯑꯗꯨꯅ ꯆꯥꯔꯨꯀꯥꯟꯗ ꯃꯔꯨꯒ ꯑꯆꯧ ꯑꯆꯧꯕ ꯄꯥꯜꯂꯝꯃꯤꯁꯦ ꯆꯪꯕꯤ ꯂꯥꯅꯤ꯫ ꯑꯗꯩ ꯃꯊꯪ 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 ꯀꯌꯥꯃꯨꯛ ꯂꯩꯈ꯭ꯔꯦ꯫ ꯃꯈꯣꯏꯁꯤꯡ ꯑꯗꯨꯒꯤ ꯃꯅꯨꯡꯗ ꯃꯃꯤꯡ ꯈꯖꯤꯛꯇꯪ ꯄꯟꯖꯔꯕꯗ ꯅꯣꯅꯦꯂꯥ꯫ ꯅꯣꯅꯦꯂꯥꯁꯤꯗꯤ ꯂꯥꯁꯤ ꯆꯥꯛ ꯑꯁꯥꯕ ꯊꯤꯕ ꯃꯇꯝꯗꯁꯨ ꯃꯅꯝꯒ ꯑꯝꯇ ꯂꯩꯇꯕ꯫ ꯍꯧꯖꯤꯛ ꯍꯧꯖꯤꯛ ꯁꯤꯖꯤꯟꯅꯔꯤꯁꯦ ꯅꯣꯅꯦꯂꯥꯅꯤ꯫ ꯍꯥꯏꯗꯤ ꯃꯣꯁ ꯀꯣꯃꯟꯂꯤ ꯃꯅꯤꯄꯨꯔꯗ ꯑꯗꯨꯝ ꯊꯧꯗꯣꯛ ꯋꯥꯊꯣꯛꯀꯤ ꯑꯦꯅꯤ ꯁꯤꯖꯤꯟꯅꯔꯤꯁꯦ ꯅꯣꯅꯦꯂꯥꯅꯦꯕ꯫ ꯅꯣꯅꯦꯂꯥꯅꯤ꯫ ꯅꯣꯅꯦꯂꯥꯁꯦ ꯃꯅꯤꯄꯨꯔꯒꯤ ꯃꯐꯝꯁꯤꯗ ꯑꯩꯈꯣꯏꯒꯤ ꯏꯝꯐꯥꯜꯒꯤ ꯃꯥꯔꯀꯦꯠꯁꯦ ꯁꯒꯣꯜꯕꯟꯒꯤ ꯑꯩꯈꯣꯏꯒꯤ ꯅꯣꯅꯦꯒꯤ ꯂꯝꯕꯤ ꯆꯠꯐꯝꯁꯦ, ꯁꯒꯣꯜꯕꯟꯒꯤ ꯁꯂꯥꯝ ꯂꯩꯀꯥꯏ ꯍꯥꯏꯁꯦ, ꯃꯁꯤꯒꯤ ꯄꯔꯦꯡꯁꯤꯗ ꯅꯣꯅꯦ ꯂꯥ ꯉꯥꯛꯇꯅꯤ ꯃꯣꯏꯅ ꯀꯩꯅꯣ ꯇꯧꯔꯤꯁꯦ꯫ ꯑꯗꯨ ꯊꯧꯗꯣꯛ ꯋꯥꯊꯣꯛ ꯇꯧꯕ ꯃꯇꯝꯗ ꯃꯐꯝꯗꯨꯗꯒꯤ ꯊꯧꯗꯣꯛ ꯊꯣꯛꯄꯤꯔꯤꯕ ꯏꯃꯨꯡꯒꯤ ꯃꯤꯁꯤꯡꯗꯨꯅ ꯃꯐꯝꯗꯨꯗꯒꯤ, ꯑꯗꯨꯒ ꯀꯩꯊꯦꯜ ꯄꯣꯂꯛꯇꯁꯨ ꯌꯣꯟꯕ ꯌꯥꯎꯏ꯫ ꯑꯗꯨ ꯑꯣꯏꯔꯒꯁꯨ ꯈꯟꯅꯕ ꯃꯐꯝꯗꯨꯗꯤ ꯃꯥꯔꯀꯦꯠ ꯑꯆꯧꯕ ꯑꯃ ꯑꯣꯏꯅ ꯂꯩꯔꯦ꯫ ꯑꯣꯀꯦ꯫ ꯑꯗꯨꯅ꯫ ꯑꯗꯨꯒ ꯃꯊꯪ ꯇꯥꯔꯛꯄꯗ ꯑꯩꯈꯣꯏꯅ ꯃꯅꯤꯄꯨꯔꯗ ꯍꯤꯟꯗꯨꯏꯖꯝꯁꯤ ꯂꯥꯛꯑꯕ ꯃꯇꯨꯡꯗ ꯉꯁꯥꯏꯒꯤ ꯇꯥꯡꯒ ꯌꯥꯠꯄꯁꯤꯒꯤ ꯂꯥꯛꯑꯦ꯫ ꯃꯁꯤ ꯂꯥꯛꯄꯁꯤꯗꯩꯁꯤꯗ ꯉꯁꯥꯏꯒꯤ ꯕꯥꯇꯣꯟ ꯇꯧꯕ ꯅꯠꯇ꯭ꯔꯒꯅ ꯑꯦꯅꯤ ꯇꯧꯕꯗ ꯁꯤꯖꯤꯟꯅꯕꯒꯤ ꯁ꯭ꯇ꯭ꯔꯛꯆꯔꯁꯦ, ꯗꯤꯐ꯭ꯔꯦꯟ ꯗꯤꯐ꯭ꯔꯦꯟꯁꯦ, ꯑꯗꯨꯒꯤ ꯃꯇꯥꯡꯗ ꯈꯤꯇꯪ ꯇꯥꯛꯄꯤꯌꯨ꯫ ꯑꯗꯨ ꯑꯩꯅ ꯑꯃꯈꯛꯀ ꯄꯟꯒꯦ꯫ ꯂꯥꯒꯤ ꯃꯔꯛꯇ ꯑꯩꯅ ꯀꯥꯎꯔꯝꯕ ꯑꯃꯈꯛꯀ꯫ ꯂꯥꯃꯨ ꯂꯥ ꯍꯥꯏꯅ ꯑꯃꯁꯨ ꯂꯩ꯫ ꯌꯥꯝꯁꯨ ꯐꯖꯕ꯫ ꯑꯗꯨꯒ ꯆꯥꯛꯀꯁꯦ ꯊꯤꯔꯨꯕꯗꯅꯦ, ꯂꯥꯁꯤꯅ ꯆꯥꯛ ꯑꯁꯥꯕꯁꯦ ꯍꯦꯛ ꯇꯥꯔꯨꯕ ꯃꯇꯝꯗ ꯃꯅꯝꯁꯦ꯫ ꯑꯗꯨꯅ ꯂꯥꯃꯨ ꯂꯥꯁꯤꯃ ꯃꯣꯏꯅ ꯍꯦꯛꯑꯒꯁꯨ ꯌꯣꯜꯂꯛꯇ꯭ꯔꯦ꯫ ꯑꯣ, ꯃꯅꯝ ꯅꯝꯊꯤꯕ꯫ ꯃꯅꯝ ꯅꯝꯊꯤꯕ꯫ ꯑꯣ꯫ ꯁꯤꯖꯤꯟꯅꯕꯗ ꯅꯨꯡꯉꯥꯏꯇꯕ꯫ ꯁꯤꯖꯤꯟꯅꯕ ꯌꯥꯗꯕ꯫ ꯌꯥꯗꯕ ꯂꯥ꯫ ꯑꯗꯨꯅ ꯂꯥꯃꯨ ꯂꯥꯁꯤꯃ ꯋꯥꯠꯂꯝꯃꯦ꯫ ꯑꯗꯨꯒ ꯉꯁꯥꯏꯒꯤ ꯑꯩꯅ ꯃꯤꯌꯥꯝꯅ ꯂꯥꯟꯅ ꯑꯃ ꯈꯟꯕꯤꯒꯗꯕ ꯑꯃ ꯂꯩꯔꯦ꯫ ꯍꯤꯟꯗꯨꯏꯖꯝ ꯂꯥꯛꯄ ꯃꯇꯝꯗ ꯁꯥꯟꯇꯤꯗꯥꯁꯅ ꯂꯥꯛꯑꯀꯥꯟꯗ ꯂꯥꯁꯦ ꯌꯥꯠꯄ ꯇꯥꯡꯒ ꯄꯣꯔꯛꯄ ꯅꯠꯇꯦ꯫ ꯃꯣꯏ ꯍꯤꯟꯗꯨꯒꯤ ꯃꯟꯗꯤꯔ ꯈꯨꯗꯤꯡꯃꯛꯇ ꯇꯥꯡꯒ ꯌꯥꯠꯄꯁꯦ ꯑꯩꯈꯣꯏ ꯎꯔꯛꯇꯦ, ꯂꯥꯏ ꯈꯣꯏꯔꯝꯕ ꯆꯠꯄ ꯃꯇꯝꯗ꯫ ꯑꯗꯨꯕꯨ ꯑꯩꯈꯣꯏ ꯃꯅꯤꯄꯨꯔꯒꯤ ꯌꯥꯝꯅ ꯑꯥꯔꯠꯇ ꯌꯥꯝꯅ ꯃꯁꯥꯒꯤ ꯇꯣꯉꯥꯟꯕ ꯁ꯭ꯀꯤꯜ ꯑꯃ ꯂꯩꯕꯗꯨꯅ ꯇꯧꯕ꯫ ꯑꯗꯩ ꯔꯥꯙꯥ ꯀ꯭ꯔꯤꯁꯅ ꯂꯥꯠꯄ ꯄꯣꯠꯂꯣꯏꯒꯁꯤ ꯃꯄꯥꯟꯒꯤ ꯅꯠꯇꯦ꯫ ꯑꯩꯈꯣꯏꯒꯤ ꯁꯤꯗ ꯑꯩꯈꯣꯏꯒꯤ ꯇꯣꯉꯥꯟꯕ ꯀꯩꯅꯣ ꯑꯥꯔꯠ ꯐꯣꯝ ꯑꯃ ꯑꯩꯈꯣꯏꯒꯤ ꯄꯣꯛꯄꯗꯒꯤ ꯑꯩꯈꯣꯏꯒꯤ ꯃꯅꯤꯄꯨꯔꯤꯁꯤꯡꯒꯤ ꯂꯩ ꯍꯥꯏꯅ ꯑꯩ ꯂꯧꯖꯩ꯫ ꯑꯗꯨꯅ ꯉꯁꯥꯏꯒꯤ ꯚꯩꯒ꯭ꯌꯆꯟꯗ꯭ꯔ ꯃꯍꯥꯔꯥꯖꯀꯤ ꯃꯇꯝꯗ ꯃꯥꯅ ꯉꯁꯥꯏꯒꯤ ꯔꯥꯁ ꯂꯤꯂꯥꯒ ꯂꯤꯡꯈꯠꯇꯅ ꯀꯩꯗꯧꯗꯅ ꯄꯨꯝꯅꯃꯛꯁꯤ ꯂꯣꯏꯅ ꯌꯥꯅꯔꯦ꯫ ꯑꯍꯥꯟꯕꯗ ꯈꯔ ꯌꯥꯕ ꯌꯥꯗꯕ ꯀꯩꯗꯧꯕ ꯂꯩꯔꯝꯕ ꯃꯇꯝꯁꯤꯗ ꯉꯁꯥꯏ ꯙꯨꯍꯣꯟ ꯑꯗꯒꯤ ꯕ꯭ꯔꯍ꯭ꯃ ꯁꯣꯚꯥ ꯀꯔꯤ ꯀꯔꯥ ꯗꯤꯄꯥꯔꯠꯃꯦꯟ ꯃꯌꯥꯝꯁꯦ ꯃꯁꯤꯗꯩꯁꯤꯗ ꯉꯁꯥꯏꯒꯤ ꯙꯨꯍꯣꯟ ꯑꯣꯏꯔꯤꯕ ꯀꯣꯅꯨꯡꯒꯤ ꯏꯁꯩꯁꯤꯗ ꯉꯁꯥꯏ ꯑꯥꯔꯠ ꯐꯣꯝꯁꯤ ꯃꯇꯝꯗꯨꯗ ꯑꯩꯈꯣꯏꯒꯤ ꯈꯨꯜꯂꯛ ꯏꯔꯛꯇꯁꯨ ꯕꯥꯔꯇꯣꯟ ꯆꯠꯄꯁꯦ, ꯕꯥꯔꯇꯣꯟ ꯍꯥꯏꯗꯤ ꯑꯦꯅꯤ ꯑꯣꯀꯦꯖꯟꯒꯤ ꯕꯥꯔꯇꯣꯟ ꯆꯠꯄ ꯃꯇꯝꯗ ꯑꯩ ꯏꯁꯥꯃꯛ ꯐꯥꯎ ꯑꯩ ꯈꯪꯖꯍꯧꯋꯤ, ꯑꯩꯈꯣꯏꯒꯤ ꯔꯨꯃꯥꯜ ꯑꯉꯧꯕ, ꯐꯤ ꯑꯉꯧꯕ ꯑꯃꯗ ꯇꯥꯡꯒꯁꯦ ꯌꯥꯠꯂꯒ ꯀ꯭ꯋꯥ ꯃꯁꯨꯡ ꯑꯍꯨꯝ ꯍꯥꯞꯄꯒꯅꯦ, ꯕꯥꯇꯣꯟꯁꯦ ꯄꯣꯛꯄꯒꯤ ꯑꯣꯏꯔꯣ, ꯑꯗꯒꯤ ꯁꯤꯕꯒꯤ ꯑꯣꯏꯔꯣ, ꯂꯨꯍꯣꯡꯕꯒꯤ ꯑꯣꯏꯔꯣ, ꯃꯁꯤ, ꯑꯗꯣ ꯄꯣꯛꯄꯒꯤꯗꯤ ꯑꯅꯝꯕꯅ ꯂꯩ ꯊꯥꯗꯕ, ꯑꯗꯨꯒ ꯍꯥꯏꯔꯝꯕ ꯃꯄꯨꯁꯤꯗ, ꯑꯩꯈꯣꯏ ꯁꯤꯗ ꯍꯧꯖꯤꯛ ꯕꯥꯇꯣꯟ ꯑꯃ ꯂꯪꯁꯜꯂꯝꯃꯒ ꯑꯩꯈꯣꯏ ꯀꯅꯥꯝ ꯈꯪꯅꯗ꯭ꯔꯦ꯫ ꯃꯇꯝꯗꯨꯗꯗꯤ ꯌꯨꯝꯁꯨ ꯌꯥꯝꯗꯕꯅꯤꯅ ꯃꯥꯏ ꯃꯥꯏ ꯃꯔꯤ ꯃꯇꯥꯗꯨꯗ ꯂꯩꯁꯦ ꯑꯩꯈꯣꯏ ꯍꯌꯦꯡ ꯁ꯭ꯋꯁꯇꯤ ꯁꯣꯠꯂꯦ, ꯊꯣꯛꯑꯦ, ꯑꯗꯣ ꯁꯤꯒꯤ ꯕꯥꯇꯣꯟꯅꯤ ꯍꯥꯏꯗꯅ ꯂꯩ ꯊꯥꯗꯕꯁꯨ ꯂꯩ꯫ ꯑꯗꯨꯒ ꯈꯤꯇꯪ ꯆꯥꯎꯈꯠꯄ ꯀꯩꯅꯣꯗꯅ ꯑꯩꯈꯣꯏꯒꯤ ꯇꯥꯡꯒꯗ ꯌꯥꯠꯂꯒ ꯕꯥꯇꯣꯟ ꯇꯧꯕꯁꯦ ꯆꯠꯅꯔꯝꯃꯦꯕ꯫ ꯑꯗꯒꯤ ꯃꯇꯝ ꯈꯔ ꯑꯃꯨꯛ ꯂꯩꯔꯀꯥꯟꯗ ꯁꯨꯝ ꯆꯥꯎꯊꯣꯔꯛꯇꯅ ꯉꯝꯃꯛꯇꯗꯅ ꯑꯩꯈꯣꯏꯒꯤ ꯄ꯭ꯔꯤꯟꯠꯀ ꯂꯥꯛꯑꯀꯥꯟꯁꯤꯗꯀꯣ, ꯕꯥꯇꯣꯟꯒꯁꯦ ꯅꯝꯃꯀꯥꯟꯗ ꯆꯦꯗ ꯌꯦꯡꯈꯤꯕ ꯑꯗꯨ ꯉꯁꯤꯐꯥꯎ ꯑꯩꯈꯣꯏ ꯆꯠꯅꯔꯤꯁꯦ꯫ ꯁꯨꯃꯥꯏꯅ ꯇꯧꯗꯅ ꯍꯥꯏꯕꯗꯤ ꯃꯔꯛ ꯊꯠꯅ ꯍꯪꯖꯔꯕꯗ, ꯂꯥꯁꯤ ꯑꯩꯈꯣꯏꯅ ꯕꯥꯇꯣꯟ ꯇꯧꯕꯁꯦ, ꯑꯦꯅꯤ ꯑꯣꯀꯦꯖꯟꯒꯤ ꯕꯥꯇꯣꯟ ꯇꯧꯕꯁꯤ ꯍꯥꯟꯅꯗꯤ ꯂꯩ, ꯑꯩꯗꯤ ꯆꯤꯟꯅ ꯍꯥꯏꯔꯒ ꯂꯩ ꯑꯣꯏꯅ ꯊꯝꯃꯝꯕ꯫ ꯑꯗꯨꯒ ꯃꯊꯪꯗ ꯂꯥꯁꯤ ꯌꯨꯁ ꯇꯧꯔꯛꯑꯦꯕ꯫ ꯍꯣꯏ꯫ ꯑꯗꯣ ꯂꯥꯁꯤ ꯌꯨꯁ ꯇꯧꯕꯁꯤꯗ ꯇꯥꯡꯒ ꯀꯛꯑꯒ ꯇꯧꯕ꯭ꯔꯥ, ꯅꯠꯇ꯭ꯔꯒꯅ ꯆꯨꯝꯅꯒꯤ ꯂꯥ ꯃꯇꯦꯛ ꯑꯃ ꯇꯧꯔꯒ? ꯑꯗꯨꯗꯗꯤ ꯇꯥꯡꯒꯅ ꯇꯧꯔꯛꯑꯦ꯫ ꯇꯥꯡꯒꯅ ꯇꯧꯕꯁꯤꯗ ꯀꯔꯤ ꯀ꯭ꯋꯥ ꯑꯣꯏꯅ ꯍꯥꯞꯄ꯭ꯔꯥ, ꯀꯔꯤ ꯀ꯭ꯋꯥꯁꯦ ꯃꯁꯨꯡ ꯑꯍꯨꯝ, ꯃꯤꯆꯝꯒꯤ ꯍꯥꯏꯕꯗꯤ ꯑꯣꯔꯗꯤꯅꯔꯤ ꯄꯤꯄꯜ ꯍꯥꯏꯖꯕ ꯇꯥꯔꯦ, ꯑꯩꯈꯣꯏꯒꯨꯝꯕ꯫ ꯃꯁꯤꯗꯅ ꯑꯩꯈꯣꯏꯅ ꯀꯩꯅꯣ, ꯇꯨꯂꯁꯤꯕꯣꯡꯁꯤꯗ ꯑꯍꯟꯁꯤꯗ, ꯑꯗꯨꯅ ꯀꯌꯥꯃꯨꯛ ꯌꯥꯝꯅ ꯑꯩꯈꯣꯏꯒꯤ ꯗꯤꯁꯤꯄ꯭ꯂꯤꯟꯁꯦ ꯂꯩꯔꯝꯒꯦꯅ ꯍꯥꯏꯕꯕꯨ, ꯕꯥꯔꯇꯣꯟꯁꯤ ꯂꯥꯛꯄ ꯃꯇꯝꯗ ꯕꯥꯔꯇꯣꯟ ꯑꯍꯨꯝ ꯂꯥꯛꯄ ꯂꯩꯒꯅꯤ, ꯑꯅꯤ ꯂꯥꯛꯄ ꯂꯩꯒꯅꯤ꯫ ꯏꯍꯥꯟ ꯍꯥꯟꯅ ꯐꯪꯕ ꯕꯥꯔꯇꯣꯟꯗꯣ ꯑꯗꯩꯗ ꯆꯠꯅꯩꯌꯦꯕ꯫ ꯍꯥꯏꯕꯗꯤ ꯍꯧꯖꯤꯛꯀꯤ ꯇꯥꯡꯒꯗ ꯌꯥꯠꯂꯒ ꯕꯥꯇꯣꯟ ꯇꯧꯅꯕꯁꯦ, ꯁꯤꯁꯤ ꯍꯤꯟꯗꯨ ꯂꯥꯛꯑꯀꯥꯟꯗ ꯇꯧꯕꯅꯤ꯫ ꯇꯧꯕꯤꯃꯛꯁꯨ ꯉꯁꯥꯏꯒꯤ ꯃꯦꯗꯥꯝꯅ ꯀ꯭ꯂꯦꯔꯤꯐꯥꯏ ꯇꯧꯈꯤꯕꯗ ꯃꯅꯤꯄꯨꯔꯒꯤ ꯑꯣꯟꯊꯣꯛꯆꯔꯛꯄꯅꯦꯕ꯫ ꯑꯗꯩ ꯑꯇꯩ ꯂꯝꯗ, ꯍꯤꯟꯗꯨ ꯆꯠꯄ ꯂꯝꯗ ꯁꯨꯃꯥꯏꯅ ꯃꯅꯤꯄꯨꯔꯗ ꯂꯩꯔꯤꯕ ꯇꯥꯡꯒ ꯌꯥꯠꯄ ꯂꯥꯒꯤ ꯑꯥꯔꯠ ꯐꯣꯝꯁꯦ ꯎꯗꯦꯕ꯫ ꯑꯗꯨꯅ ꯃꯦꯗꯥꯝꯅ ꯍꯥꯏꯕꯗꯤ ꯑꯩꯈꯣꯏꯒꯤ ꯃꯅꯤꯄꯨꯔꯗ ꯍꯤꯟꯗꯨ ꯆꯪꯉꯒ ꯁꯤꯒꯤ ꯄꯣꯠꯁꯤ ꯂꯥꯛꯈꯤꯕꯅꯤ, ꯑꯗꯨꯝꯅꯗꯤ ꯑꯣꯏꯔꯒ ꯑꯩꯈꯣꯏꯒꯤ ꯑꯣꯟ ꯄꯤꯄꯜꯅ ꯄꯨꯊꯣꯛꯈꯤꯕꯅꯦꯕ꯫ ꯑꯩꯈꯣꯏꯒꯤ ꯏꯅꯤꯡꯊꯧ ꯃꯍꯥꯔꯥꯖꯅ ꯃꯥꯒꯤ ꯂꯣꯏꯁꯪꯗ ꯂꯩꯔꯤꯕ ꯄꯟꯗꯤꯠ ꯃꯌꯥꯝ, ꯃꯥꯒꯤ ꯐꯣꯂꯣꯋꯔ ꯍꯥꯏꯕ ꯇꯥꯔꯦ, ꯑꯗꯩ ꯖꯨꯕꯔꯥꯖ ꯂꯩꯔꯤ, ꯃꯊꯪ ꯃꯊꯪ ꯂꯩꯔꯤ, ꯄꯨꯝꯅꯃꯛ ꯑꯈꯪ ꯑꯍꯩ ꯃꯅꯤꯄꯨꯔꯒꯤ ꯄꯨꯝꯅꯃꯛꯀꯤ ꯃꯗꯨꯗ ꯀꯧꯈꯠꯂꯀꯥꯟꯗ ꯃꯗꯨꯒꯤ ꯆꯠꯅꯕꯤ ꯂꯣꯟꯆꯠꯁꯦ ꯁꯨꯝ ꯇꯧꯔꯗꯤ ꯐꯖꯅꯤ, ꯁꯨꯝ ꯇꯧꯔꯗꯤ ꯐꯖꯅꯤ ꯍꯥꯏꯔꯒ ꯈ꯭ꯋꯥꯏꯗꯒꯤ ꯐꯖꯕ ꯃꯑꯣꯡꯗꯣ ꯑꯩꯈꯣꯏꯅ ꯃꯗꯨ ꯂꯧꯈꯠꯄ ꯍꯥꯞꯄꯅꯤ꯫ ꯑꯗꯨꯒ ꯉꯁꯥꯏꯒꯤ ꯕꯥꯇꯣꯟꯒꯤ ꯄꯟꯈꯤꯕꯗ, ꯃꯇꯝꯗꯨꯗ ꯕꯥꯇꯣꯟꯁꯤ ꯂꯥꯛꯄ ꯀꯥꯟꯁꯤꯗ ꯀꯩꯒꯨꯝꯕ ꯕꯥꯇꯣꯟꯁꯦ ꯐꯪꯅꯔꯀꯥꯟꯗꯗꯤ ꯑꯍꯥꯟꯕ ꯂꯥꯛꯄ ꯕꯥꯇꯣꯟꯗꯨꯗ ꯑꯣꯅꯔ ꯇꯧꯅꯩꯌꯦꯕ꯫ ꯑꯣꯅꯔ ꯇꯧꯏ꯫ ꯑꯗꯨꯗꯤ ꯑꯗꯨꯒꯤ ꯐꯣꯔꯃꯦꯂꯤꯇꯤ ꯀꯥꯏꯕ ꯌꯥꯗꯦ꯫ ꯕꯥꯃꯣꯟꯁꯨ ꯏꯁꯩ ꯁꯛꯄꯁꯨ ꯍꯧꯖꯤꯛꯁꯨ ꯀꯥꯏꯗ꯭ꯔꯤ꯫ ꯍꯥꯏꯗꯤ ꯀꯔꯤꯒꯨꯝꯕ ꯊꯕꯛ ꯊꯧꯔꯝ ꯑꯃ ꯇꯧꯀꯥꯟꯗ ꯃꯌꯥꯝꯁꯤꯅ ꯑꯐꯥꯎꯕ ꯃꯤꯅ ꯇꯥꯅꯤꯡꯕ ꯀꯂꯥꯀꯥꯔ ꯍꯥꯏꯕꯗꯤ, ꯀꯩꯅꯣ, ꯑꯩꯈꯣꯏꯗꯤ ꯂꯨꯍꯣꯡꯕꯗꯁꯨ ꯑꯩꯈꯣꯏꯅ ꯀꯂꯥꯀꯥꯔ ꯍꯥꯏꯔꯒ ꯀ꯭ꯂꯥꯁꯤꯀꯦꯜꯗꯨꯗꯕꯨ ꯅꯠꯇꯦ, ꯑꯩꯈꯣꯏꯒꯤ ꯀꯩꯅꯣ, ꯄꯥꯂꯥ, ꯁꯤ ꯄꯥꯂꯥꯒꯤ ꯏꯁꯩ ꯁꯛꯄ, ꯏꯁꯩ ꯍꯟꯕꯁꯦ ꯃꯌꯥꯝꯅ ꯈ꯭ꯋꯥꯏꯗꯒꯤ ꯃꯃꯤꯡ ꯆꯠꯄ, ꯍꯥꯏꯕꯗꯤ ꯃꯌꯥꯝꯅ ꯄꯥꯝꯅꯒꯗꯕꯁꯦ ꯆꯠꯂꯨꯕ ꯃꯇꯝꯗ ꯃꯥ ꯍꯥꯟꯅ ꯃꯥꯏ ꯗꯥꯏꯔꯤꯁꯦ ꯍꯥꯡꯗꯣꯛꯑꯀꯥꯟꯗ ꯃꯥꯏ ꯕꯥꯇꯣꯟ ꯂꯩꯔꯝꯃꯗꯤ ꯑꯩꯈꯣꯏꯒꯤ ꯕꯥꯇꯣꯟꯗꯣ ꯃꯥꯅ ꯂꯧꯔꯔꯣꯏ꯫ ꯍꯥꯏꯕꯗꯤ ꯍꯥꯟꯅ ꯂꯥꯛꯄ ꯃꯤ ꯑꯆꯧ ꯑꯁꯥꯡ ꯈꯥꯏꯗꯅ, ꯈꯥꯏꯗꯅ꯫ ꯍꯥꯟꯅ ꯊꯨꯡꯉꯔꯕ ꯕꯥꯇꯣꯟꯗꯣ, ꯑꯗꯨꯗ ꯆꯠꯄ, ꯑꯗꯨꯗ ꯑꯣꯅꯔ ꯇꯧꯕꯁꯦ ꯑꯗꯨꯝ ꯍꯧꯖꯤꯛꯁꯨ ꯑꯩꯈꯣꯏꯒꯤ ꯀꯜꯆꯔꯁꯤꯗ ꯂꯩꯔꯤ꯫ ꯀꯜꯆꯔꯁꯤꯗ ꯂꯩꯔꯤ, ꯍꯤꯡꯗꯅ ꯑꯗꯨꯝ ꯃꯥꯒꯤ ꯃꯒꯨꯟꯁꯦ ꯑꯗꯨꯝ ꯉꯥꯛꯇꯅ, ꯑꯗꯨꯒ ꯃꯗꯨꯗ ꯀꯩꯅꯣ ꯇꯧꯔꯤꯕ, ꯑꯗꯒꯤ ꯏꯁꯣꯔꯒꯤ ꯃꯐꯝꯗ ꯑꯩꯈꯣꯏꯅ ꯏꯁꯣꯔ ꯂꯦꯡꯕꯤꯔꯛꯑꯣ, ꯑꯩꯒꯤ ꯌꯨꯝꯗ ꯏꯆꯝ ꯆꯝꯕ ꯑꯩꯒꯤ ꯆꯥꯛꯂꯦꯟ ꯑꯃ ꯀꯠꯆꯕꯁꯤꯗ ꯑꯩꯈꯣꯏꯒꯤ ꯃꯟꯗꯤꯔꯗꯒꯤ ꯏꯁꯣꯔ ꯑꯃ ꯂꯦꯡꯕꯤꯔꯛꯑꯣ ꯍꯥꯏꯅ ꯍꯥꯏꯕꯁꯦ, ꯃꯁꯤꯁꯨ ꯑꯩꯈꯣꯏꯒꯤ ꯕꯥꯔꯇꯣꯟꯁꯦ ꯏꯁꯣꯔꯁꯤꯒꯤꯗꯃꯛꯇ ꯇꯣꯉꯥꯟꯅ ꯀꯠꯂꯤ꯫ ꯑꯗꯨꯕꯨ ꯌꯥꯝ ꯁꯝꯃꯦ ꯍꯧꯖꯤꯛꯇꯤ꯫ ꯀꯩꯅꯣ, ꯀ꯭ꯋꯥ ꯃꯄꯨꯝ ꯑꯃꯒ ꯃꯅꯥ ꯑꯃꯒ ꯄꯨꯔꯒ ꯖꯣꯏꯗ ꯇꯣꯛꯅꯔꯦꯕ꯫ ꯃꯗꯨ ꯌꯥꯗꯦ꯫ ꯅꯤꯡꯊꯧ ꯄꯥꯜꯂꯤꯉꯩ ꯃꯇꯝꯗꯗꯤ ꯔꯨꯜꯁꯦ ꯚꯦꯔꯤ ꯏꯁꯇ꯭ꯔꯤꯛꯅꯤ꯫ ꯑꯩꯈꯣꯏ ꯃꯥꯅ ꯇꯧꯈꯤꯕꯗꯨ ꯍꯦꯛ ꯐꯣꯔꯃꯦꯂꯤꯇꯤ ꯍꯦꯛ ꯀꯥꯏꯔꯛꯄ ꯃꯇꯝꯗ ꯃꯗꯨꯒꯤ ꯇꯣꯉꯥꯟꯕ ꯄꯅꯤꯁꯃꯦꯟꯁꯨ ꯑꯗꯨꯝ ꯂꯩꯇꯕ ꯅꯠꯇꯦꯕ꯫ ꯑꯗꯨꯅ ꯃꯇꯝꯗꯨꯒꯤ ꯕꯦꯕꯥꯔ ꯑꯆꯨꯔꯣꯟꯗꯣ ꯑꯗꯨ ꯁꯨꯝ ꯆꯠꯄꯁꯤꯗ ꯂꯥꯁꯤꯒ ꯌꯥꯑꯣꯟꯅꯅ ꯑꯗꯨꯝ ꯆꯠꯂꯤ ꯍꯥꯏꯅ ꯈꯪ ꯑꯍꯩꯁꯤꯡꯁꯤꯅ ꯇꯥꯛꯄꯤꯔꯛꯄꯒꯤ ꯃꯇꯨꯡ ꯏꯟꯅꯅꯤ꯫ ꯑꯁꯨꯝꯅ ꯃꯩꯇꯩꯅ ꯃꯄꯥꯟ ꯂꯝꯒꯤ ꯃꯤ ꯆꯪꯂꯛꯇꯨꯅ ꯇꯣꯠꯅꯗꯨꯅ ꯂꯩꯔꯛꯂꯕ ꯃꯇꯝ ꯑꯗꯨꯗ ꯅꯤꯡꯊꯧꯅ ꯃꯟꯗꯤꯔ ꯁꯥꯗꯨꯅ ꯏꯁꯣꯔꯕꯨ ꯂꯥꯠꯆꯕ ꯍꯧꯔꯛꯂꯕ ꯃꯇꯝꯒꯤ ꯁꯤꯖꯤꯟꯅꯕꯒꯤ ꯃꯑꯣꯡ ꯑꯁꯤ ꯑꯃꯨꯛꯀ ꯍꯦꯟꯅ ꯐꯖꯅꯕ ꯈꯨꯠꯂꯥꯏꯒꯤ ꯃꯄꯥꯟ ꯇꯥꯡꯗꯅ ꯀꯥꯇꯤ ꯊꯥꯡ ꯇꯧꯔꯀꯥꯟꯗ ꯑꯍꯩꯕ ꯀꯧꯈꯠꯂꯒ ꯑꯩꯈꯣꯏꯁꯨ ꯑꯩꯈꯣꯏ ꯁꯩꯁꯤꯗ ꯑꯍꯩꯕꯁꯦ ꯂꯩꯇꯕ ꯅꯠꯇꯦ꯫ ꯂꯥꯏ ꯁꯥꯕꯗ ꯍꯥꯏꯔꯣꯀꯣ꯫ ꯚꯗ꯭ꯔ, ꯆꯨꯔꯆꯥꯟ ꯃꯍꯥꯔꯥꯖꯒꯤ ꯃꯇꯝꯗ ꯈ꯭ꯋꯥꯏꯗꯒꯤ ꯐꯥꯎꯕ ꯂꯥꯏ ꯌꯦꯛꯄ, ꯂꯥꯏ ꯁꯥꯕꯅꯤ꯫ ꯑꯗꯨꯏꯗꯩ ꯃꯊꯪ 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 ꯆꯠꯊꯔꯛꯇꯅ ꯉꯁꯤ ꯑꯩꯈꯣꯏ ꯀꯩꯅꯣ, ꯃꯅꯤꯄꯨꯔꯁꯤꯗ ꯁꯥꯟꯅꯕꯒꯤ ꯂꯝꯗ ꯂꯝ ꯂꯝ ꯈꯨꯗꯤꯡꯃꯛꯇ ꯄ꯭ꯔꯤꯊꯤꯕꯤꯅ ꯁꯛꯈꯪꯉꯛꯏꯁꯦ, ꯃꯗꯨ ꯑꯩꯈꯣꯏꯒꯤ ꯑꯥꯔꯠ ꯐꯣꯝꯁꯦ, ꯃꯁꯤ ꯌꯥꯝ ꯔꯤꯆ ꯑꯣꯏꯌꯦꯕ꯫ ꯑꯗꯒꯤ ꯀꯩꯅꯣꯕꯨ, ꯊꯥꯡ ꯇꯥꯕꯨ ꯍꯥꯏꯔꯣ, ꯂꯥꯁꯤꯒꯤ ꯄꯟꯕꯗ ꯑꯩꯅ ꯄꯟꯖꯍꯧꯖꯕꯒꯤ ꯋꯥꯅꯤ꯫ ꯑꯗꯨꯅ ꯁꯤꯒꯨꯝꯕ ꯄꯨꯝꯅꯃꯛꯁꯤꯅ ꯑꯩꯈꯣꯏꯒꯤ ꯄ꯭ꯔꯣꯇꯦꯛꯁꯟꯁꯦ, ꯑꯩꯈꯣꯏ ꯃꯅꯤꯄꯨꯔ ꯄꯤꯛꯈ꯭ꯔꯕ ꯑꯩꯈꯣꯏ ꯄ꯭ꯔꯤꯊꯤꯕꯤꯒꯤ ꯃꯐꯝ ꯑꯇꯩꯗꯒꯤ ꯇꯣꯉꯥꯟꯅ ꯑꯩꯈꯣꯏ ꯏꯟꯗꯤꯄꯦꯟꯗꯦꯟ ꯑꯣꯏꯅ ꯂꯩꯖꯔꯝꯕꯁꯦ ꯑꯩꯈꯣꯏ ꯄ꯭ꯔꯣꯇꯦꯛ ꯇꯧꯔꯒ ꯂꯩꯕ ꯉꯝꯃꯦꯕ ꯑꯩꯈꯣꯏꯒꯤ ꯑꯥꯔꯠ ꯐꯣꯝꯁꯦ꯫ ꯑꯗꯨꯅ ꯌꯥꯝꯅ ꯀꯩꯅꯣ ꯑꯣꯏ꯫ ꯑꯗꯨꯅ ꯑꯗꯨꯒꯤ ꯃꯇꯝꯗꯨꯗꯒꯤ ꯍꯧꯅꯅꯦ, ꯅꯤꯡꯊꯧ ꯄꯥꯜꯂꯤꯉꯩꯗꯒꯤ ꯍꯧꯅ, ꯅꯤꯡꯊꯧꯁꯦ ꯄꯥꯜꯂꯛꯑꯀꯥꯟꯗ ꯑꯩꯈꯣꯏꯒꯤ ꯏꯁꯣꯔꯗ ꯀꯠꯄ, ꯕꯥꯔꯇꯣꯟ ꯀꯠꯀꯗꯕ꯫ ꯑꯩꯗꯤ ꯀꯔꯤꯒꯨꯝꯕ ꯎꯁꯣꯞ ꯑꯃ, ꯑꯗ ꯑꯆꯧꯕ ꯑꯃ, ꯑꯩꯈꯣꯏꯒꯤ ꯏꯕꯨꯡꯉꯣ ꯂꯦꯡꯁꯟꯒꯗꯕ ꯃꯇꯝꯗ ꯕꯥꯔꯇꯣꯟꯁꯦ ꯀꯠꯄ ꯃꯇꯝꯗꯗꯤ ꯑꯁꯨꯃꯥꯏꯅ ꯑꯩꯁꯨ ꯃꯊꯪ ꯃꯊꯪ ꯍꯥꯏꯖꯔꯛꯑꯒꯦ꯫ ꯍꯣꯏ, ꯍꯥꯏꯕꯤꯌꯨ꯫ ꯁ꯭ꯔꯤ ꯒꯣꯕꯤꯟꯗꯒꯤ ꯃꯟꯗꯤꯔꯁꯦ ꯑꯩꯈꯣꯏꯒꯤ ꯃꯄꯥꯟꯗ ꯂꯩꯔꯤꯕ ꯃꯤ, ꯃꯅꯤꯄꯨꯔꯒꯤ ꯃꯄꯥꯟꯗ ꯈꯨꯟꯗꯥ ꯂꯩꯇꯥꯗꯅ ꯂꯩꯈ꯭ꯔꯕ ꯃꯤꯁꯤꯡꯁꯤꯅ ꯃꯟꯗꯤꯔꯁꯤꯒꯤ ꯀꯥꯡꯁꯤ ꯃꯈꯣꯟꯁꯤꯗꯕꯨ ꯇꯥꯖꯔꯗꯤꯅ ꯄꯤ ꯇꯥꯗꯅ ꯂꯩꯖꯕ ꯃꯤ ꯌꯥꯎꯗꯕ ꯅꯠꯇꯦꯕꯀꯣ꯫ ꯑꯁꯤꯒꯨꯝꯕ ꯁ꯭ꯔꯤ ꯒꯣꯕꯤꯟꯗꯖꯤꯁꯦ, ꯁꯤꯒꯤ ꯕꯥꯔꯇꯣꯟ ꯀꯠꯄ ꯃꯇꯝꯗꯗꯤ ꯑꯩꯈꯣꯏꯒꯤ ꯂꯥꯀꯣꯏꯁꯦ, ꯇꯥꯡꯒꯁꯦ ꯑꯍꯨꯝ ꯂꯣꯜꯂꯦ꯫ ꯑꯗꯩ ꯗꯤꯐꯔꯦꯟ ꯁꯥꯏꯖꯇ꯫ ꯗꯤꯐꯔꯦꯟ ꯁꯥꯏꯖꯅꯤ꯫ ꯈ꯭ꯋꯥꯏꯒꯤ ꯂꯥꯁꯀꯤꯁꯤꯅ ꯄꯥꯛꯑꯦ, ꯃꯊꯪꯗ ꯈꯤꯇꯪ ꯄꯤꯛꯁꯜꯂꯛꯑꯅꯤ, ꯑꯗꯩ ꯃꯊꯪꯗ ꯈꯤꯇꯪ ꯈꯤꯇꯪꯅꯤ꯫ ꯑꯗꯣ ꯑꯥꯔꯠ ꯐꯣꯝꯁꯤꯕꯨ ꯍꯥꯏꯖꯔꯤꯕ꯫ ꯑꯗꯨꯅ ꯃꯊꯛꯇ ꯃꯅꯥ ꯃꯄꯨꯝ ꯑꯍꯨꯝꯁꯦ, ꯃꯄꯨꯝ ꯃꯅꯥ ꯈꯥꯏꯗꯣꯛꯄ ꯌꯥꯗꯦ꯫ ꯃꯅꯥꯁꯦ ꯃꯄꯨꯝ ꯑꯍꯨꯝꯁꯦ ꯐꯩꯅ ꯊꯝꯕ ꯌꯥꯗꯦ, ꯌꯨꯡꯅ ꯊꯝꯒꯅꯤ꯫ ꯑꯗꯨꯒ ꯃꯊꯛꯇ ꯂꯥꯈꯥꯡ ꯍꯥꯏꯅ, ꯍꯥꯐ ꯇꯧꯕꯗꯣ꯫ ꯍꯥꯐ ꯇꯧꯕꯁꯦ ꯑꯩꯈꯣꯏ ꯀꯛꯑꯣꯏ ꯒꯣꯕꯤꯟꯗꯒꯤꯗꯤ꯫ ꯑꯩꯈꯣꯏꯒꯤ ꯃꯄꯨꯝꯁꯦ ꯁꯤꯗ ꯂꯣꯜꯂꯒ ꯃꯥꯒꯤ ꯆꯞꯄ ꯃꯐꯝ ꯑꯃ ꯂꯩ, ꯑꯅꯤꯗꯣ ꯑꯩꯈꯣꯏꯒꯤ ꯃꯥꯅ ꯄ꯭ꯔꯦꯁ ꯇꯧꯕ ꯌꯥꯅꯕꯒꯤꯗꯃꯛꯇ꯫ ꯑꯗꯨꯒꯤ ꯑꯗꯨ ꯍꯥꯞꯄꯤ꯫ ꯂꯈꯥꯡ ꯑꯗꯨꯒꯤ ꯃꯊꯛꯇ ꯑꯃꯨꯛ ꯇꯥꯡꯒ ꯃꯆꯥ ꯃꯆꯥ ꯑꯍꯨꯝꯁꯦ ꯑꯃꯨꯛ ꯌꯥꯠꯂꯒ ꯏꯕꯨꯡꯉꯣꯒꯤꯅꯤꯀꯣ, ꯂꯣꯜꯂꯦ꯫ ꯑꯗꯒꯤ ꯀ꯭ꯋꯥ ꯃꯄꯨꯝꯁꯦ ꯑꯈꯦꯠꯄ, ꯐꯖꯅ ꯈꯦꯠꯇꯣꯛꯑꯕ ꯀ꯭ꯋꯥꯁꯦ, ꯑꯩꯈꯣꯏꯒꯤ ꯗꯤꯐꯦꯛ ꯂꯩꯇꯕ, ꯌꯥꯝ ꯐꯖꯕ ꯀ꯭ꯋꯥ ꯃꯄꯨꯝꯁꯦ ꯃꯉꯥꯁꯦ ꯍꯥꯞꯀꯅꯤ꯫ ꯑꯗꯨꯒ ꯅꯥꯛ ꯌꯦꯠ ꯑꯅꯤꯗ ꯂꯥꯔꯣꯟ ꯑꯃꯨꯛ ꯑꯍꯨꯝ ꯑꯍꯨꯝ ꯂꯣꯜꯂꯒ, ꯑꯩꯈꯣꯏꯒꯤ ꯌꯦꯠꯇꯅ ꯑꯃ, ꯑꯣꯏꯗꯅ ꯑꯃ, ꯌꯦꯠ ꯊꯪꯕꯗꯅꯅꯦ ꯂꯩ ꯍꯥꯞꯀꯅꯤ꯫ ꯑꯣꯏ ꯊꯪꯕꯗꯅꯅꯦ ꯁꯤꯡ ꯍꯥꯞꯀꯅꯤ꯫ ꯑꯣꯀꯦ꯫ ꯑꯁꯤꯁꯨ ꯃꯀꯨꯀ ꯐꯖꯅ ꯈꯣꯛꯑꯒ, ꯑꯣ, ꯃꯥꯒꯤ ꯃꯁꯨꯡꯒꯁꯦ ꯄꯤꯁ ꯑꯃꯈꯛꯇꯪ꯫ ꯑꯣꯀꯦ꯫ ꯆꯥꯎꯔꯞꯅ꯫ ꯑꯗꯨ ꯍꯥꯞꯄꯒ ꯏꯕꯨꯡꯉꯣꯒꯤ ꯂꯥꯏꯃꯥꯡꯗꯨꯗ ꯑꯩꯈꯣꯏꯅ ꯕꯥꯔꯇꯣꯟꯁꯦ, ꯑꯩꯈꯣꯏ ꯍꯥꯏꯕꯗꯤ ꯍꯥꯏꯔꯤꯕ ꯀꯩꯅꯣꯁꯦ ꯏꯕꯨꯡꯉꯣꯒ ꯂꯦꯡꯉꯛꯄꯒꯤ ꯑꯗꯨꯒꯨꯝꯕ ꯑꯗꯨꯗ ꯑꯩꯈꯣꯏꯅ ꯀꯠꯆꯔꯝꯒꯅꯦꯕ꯫ ꯑꯗꯨꯅ ꯑꯩꯈꯣꯏ ꯁ꯭ꯔꯤ ꯒꯣꯕꯤꯟꯗꯒꯤ ꯕꯥꯔꯇꯣꯟꯅꯤ ꯍꯥꯏꯕꯁꯦ ꯑꯌꯦꯡꯕꯅꯁꯨ, "ꯑꯣ, ꯁꯤꯗꯤ ꯏꯕꯨꯡꯉꯣꯒꯤ ꯀꯠꯂꯝꯕꯅꯤꯅ" ꯃꯤ ꯊꯦꯡꯅꯍꯧꯗ꯭ꯔꯒꯁꯨ ꯑꯗꯨꯗ ꯑꯗꯨꯝ ꯕꯥꯔꯇꯣꯟꯗꯨꯗ ꯑꯗꯨꯝ ꯑꯩꯈꯣꯏꯅ ꯈꯪꯕ ꯉꯝꯃꯤ꯫ ꯍꯥꯏꯕꯗꯤ ꯃꯁꯤꯒꯤ ꯕꯥꯔꯇꯣꯟꯁꯤ ꯇꯧꯔꯒ ꯁ꯭ꯔꯤ ꯒꯣꯕꯤꯟꯗꯁꯤ ꯑꯇꯩ ꯃꯐꯝꯗ ꯂꯦꯡꯕꯒꯤꯔꯥ ꯅꯠꯇ꯭ꯔꯒꯅ ꯃꯐꯝꯗꯨꯗ ꯏꯕꯨꯡꯉꯣꯗꯤ ꯂꯦꯡꯕꯗꯤ, ꯑꯩꯈꯣꯏꯒꯤ ꯁ꯭ꯔꯤ ꯒꯣꯕꯤꯟꯗ ꯂꯦꯡꯊꯣꯛꯄ ꯀꯩꯗꯧꯕꯁꯤꯗꯤ ꯈꯨꯜꯂꯛ ꯌꯨꯝꯗꯗꯤ ꯕꯥꯃꯣꯟ ꯑꯇꯩꯒꯤꯅ ꯑꯗꯨꯝ ꯂꯩꯔꯤꯕꯁꯤꯡꯁꯤꯅ ꯑꯗꯨꯝ ꯇꯧꯅꯩ꯫ ꯑꯗꯨꯕꯨ ꯏꯕꯨꯡꯉꯣꯒꯤꯗ ꯀꯠꯆꯕ, ꯏꯕꯨꯡꯉꯣꯒꯤ ꯃꯟꯗꯤꯔꯗ ꯀꯠꯆꯕꯁꯦ, ꯁꯤꯗ ꯏꯕꯨꯡꯉꯣꯗ ꯍꯥꯏꯖꯕꯗꯣ, ꯑꯗꯨꯒꯤ ꯀꯩꯅꯣꯅꯤ ꯍꯥꯏꯔꯤꯁꯦ꯫ ꯑꯗꯨꯅ ꯁ꯭ꯔꯤ ꯒꯣꯕꯤꯟꯗꯒꯤ ꯀꯩꯅꯣ ꯂꯦꯡꯂꯛꯂꯒꯅ, ꯑꯗꯒꯤ ꯑꯃꯨꯛ ꯏꯕꯨꯡꯉꯣꯁꯦ ꯂꯦꯡꯉꯛꯑꯦ, ꯂꯦꯡꯁꯜꯂꯦ, ꯂꯨꯛ ꯀꯠꯂꯦ꯫ ꯏꯕꯨꯡꯉꯣ ꯃꯐꯝꯗꯨꯗ ꯈꯤꯇꯪ ꯂꯦꯡꯊꯣꯛꯑꯒ ꯏꯕꯨꯡꯉꯣꯁꯦ ꯂꯨꯛ ꯍꯥꯔꯦꯀꯣ꯫ ꯂꯨꯛꯁꯦ ꯊꯝꯃꯦ꯫ ꯊꯝꯃꯀꯥꯟꯗ ꯑꯗꯨꯗꯒꯤ ꯑꯃꯨꯛ ꯏꯕꯨꯡꯉꯣꯅ ꯂꯦꯡꯂꯛꯂꯒ ꯂꯨꯛ ꯐꯪꯕ ꯃꯇꯝꯗꯅ, ꯂꯨꯛ ꯐꯪꯕ ꯂꯣꯏꯔꯀꯥꯟꯗ ꯀ꯭ꯋꯥꯁꯦ ꯑꯃꯨꯛ ꯇꯥꯡꯒꯁꯦ ꯑꯃꯨꯛ ꯀꯠꯇꯣꯏꯅꯦꯕ꯫ ꯑꯗꯨꯅ ꯃꯗꯨꯗꯅ ꯉꯁꯥꯏ ꯍꯥꯞꯈꯤꯕ ꯁ꯭ꯇ꯭ꯔꯛꯆꯔꯗꯣ, ꯁꯦꯝ ꯁ꯭ꯇ꯭ꯔꯛꯆꯔꯗꯣ, ꯑꯗꯨꯗꯅ ꯌꯦꯠ ꯊꯪꯕꯗꯨꯅ ꯁꯤꯡꯒꯤ ꯃꯍꯨꯠꯇ ꯌꯨꯕꯤ ꯊꯝꯃꯦ꯫ ꯁꯤꯡꯗꯨꯅ ꯉꯁꯥꯏ ꯕꯥꯔꯇꯣꯟꯒꯤ, ꯑꯗꯨꯒ ꯑꯣꯏ ꯊꯪꯕꯗꯅ ꯂꯩ ꯑꯗꯨꯝ ꯊꯝ꯫ ꯑꯗꯨꯒꯤ ꯁ꯭ꯇ꯭ꯔꯛꯆꯔꯁꯦ ꯀꯥꯏꯕ ꯁꯨꯡꯌꯥ ꯌꯥꯗꯦ꯫ ꯑꯁꯨꯝꯅ ꯃꯅꯤꯄꯨꯔꯗ ꯂꯥꯒꯤ ꯇꯣꯉꯥꯟꯕ ꯁꯛꯇꯝ ꯍꯥꯏꯗꯅ ꯑꯩꯈꯣꯏꯒꯤ ꯌꯦꯜꯍꯧꯉꯩꯗꯒꯤ ꯅꯤꯡꯊꯧ ꯄꯥꯜꯂꯤꯉꯩ ꯒꯧꯔꯤꯌꯥ ꯙꯔꯃꯁꯦ ꯍꯦꯛ ꯂꯥꯛꯇꯅ ꯒꯣꯕꯤꯟꯗ ꯂꯦꯡꯁꯟꯕ ꯅꯨꯃꯤꯠꯇꯒꯤ ꯉꯁꯤ ꯐꯥꯎꯕꯗ ꯆꯠꯊꯔꯛꯏꯕ ꯊꯕꯛ ꯊꯧꯔꯝ, ꯂꯥꯒꯤ ꯇꯣꯉꯥꯟꯕ ꯁꯛꯇꯝ ꯑꯃꯠꯇ ꯍꯣꯡꯗꯅ ꯉꯁꯤ ꯐꯥꯎꯕꯗꯤ ꯆꯠꯊꯔꯤ꯫ ꯑꯗꯨꯒ ꯂꯣꯏꯅ ꯂꯣꯏꯅꯅ ꯁ꯭ꯔꯤ ꯒꯣꯕꯤꯟꯗꯒꯤ, ꯑꯗꯨꯒ ꯖꯒꯕꯣꯟꯙꯨꯒꯤ ꯂꯨꯛꯆꯥꯎ ꯍꯥꯏꯗꯅ ꯃꯊꯦꯜ 108 ꯀꯠꯄ꯫ ꯑꯗꯨꯉꯩ ꯄꯟꯗꯤꯠꯖꯤ ꯖꯋꯥꯍꯔꯂꯥꯜ ꯅꯦꯍꯔꯨꯅ ꯃꯅꯤꯄꯨꯔꯗ ꯂꯥꯛꯈꯤꯕ ꯃꯇꯝꯗꯁꯨ ꯌꯥꯝꯅ ꯉꯛꯈꯤꯕ ꯑꯗꯨ ꯑꯩꯅ ꯉꯁꯤꯁꯦ ꯃꯤꯌꯥꯝꯗ ꯎꯠꯆꯅꯤꯡꯗꯅ ꯃꯍꯥꯔꯥꯖ ꯅꯔꯁꯤꯡꯍꯒꯤ ꯂꯩꯈꯤꯗꯕꯒꯤ ꯅꯨꯃꯤꯠꯀꯤ ꯗꯤꯕꯣꯁ ꯑꯗꯨꯗ ꯂꯧꯖꯔꯀꯥꯟꯗ ꯑꯩꯅ ꯃꯐꯝꯁꯤꯗ ꯎꯠꯆꯔꯤ꯫ ꯃꯊꯦꯜ ꯀꯠꯆꯔꯤꯕ ꯂꯨꯛꯁꯤ ꯂꯨꯛꯆꯥꯎ ꯍꯥꯏꯅ ꯀꯧꯏ, ꯅꯔꯁꯤꯡꯍ, ꯃꯈꯣꯏꯒꯤ ꯑꯗꯨꯒꯨꯝꯂꯕ ꯂꯩꯇꯕꯒꯤ꯫ ꯑꯗꯨꯒ ꯚꯒꯆꯟꯗ꯭ꯔ, ꯕꯨꯙꯆꯟꯗ꯭ꯔ ꯃꯍꯥꯔꯥꯖ, ꯑꯗꯨꯒ ꯆꯨꯔꯥꯆꯥꯟ ꯃꯍꯥꯔꯥꯖꯅꯆꯤꯡꯕꯒꯤ ꯃꯈꯣꯏꯒꯤ ꯆꯍꯤꯒꯤ ꯇꯥꯔꯛꯄ ꯗꯤꯟ ꯊꯣꯛꯂꯛꯄ ꯅꯨꯃꯤꯠꯇ ꯍꯥꯏꯔꯤꯕ ꯂꯨꯛꯆꯥꯎꯁꯦ ꯀꯠꯄ ꯑꯗꯨ ꯉꯁꯤ ꯐꯥꯎꯕꯗ ꯆꯠꯊꯔꯤ꯫ ꯑꯗꯨꯅ ꯂꯨꯛꯆꯥꯎ ꯑꯁꯤ ꯑꯩꯒꯤ ꯂꯥꯒꯤ ꯋꯥꯐꯝꯁꯤꯗ ꯄꯨꯁꯤꯟꯖꯔꯒ ꯐꯣꯇꯣ ꯑꯣꯏꯅ ꯒꯣꯕꯤꯟꯗꯖꯤꯒꯤ ꯃꯟꯗꯤꯔꯗꯒꯤ ꯂꯧꯖꯔꯨꯕꯅꯤ꯫ ꯑꯗꯨꯅ ꯃꯁꯤ ꯎꯠꯆꯔꯤ꯫ Please tune in at Finding the Voices. Finding the Voices talk show by Monica Ingudam. A huge fan of Finding the Voice. You're doing a great job for Manipur. ꯃꯅꯤꯄꯨꯔꯕꯨ ꯄ꯭ꯔꯤꯊꯤꯕꯤꯗ ꯃꯁꯛ ꯇꯥꯛꯄ Good positive voices and make those voices more visible. Wanted our voice to reach in all the corners of the world. Interesting people. In finding the Finding Voices on People from our own place. Indigenous ꯑꯣꯏꯕꯗ ꯀꯥ ꯍꯦꯟꯅ ꯏꯟꯇꯔꯦꯁ ꯑꯣꯏꯕ꯫ Share positive stories and inspiring stories and bring out the good stories of Manipur. Finding the Voices. ꯑꯩꯅ ꯈꯤꯇꯪ ꯒ꯭ꯌꯥꯟ ꯇꯥꯖꯍꯧꯗꯕꯗ, ꯉꯁꯥꯏꯒꯤ ꯁ꯭ꯔꯤ ꯒꯣꯕꯤꯟꯗꯗ ꯕꯥꯇꯣꯟ ꯀꯠꯄꯁꯦ, ꯀꯔꯤꯒꯤ ꯕꯥꯇꯣꯟꯅꯣ? ꯃꯌꯥꯝꯅ ꯂꯥꯛꯑꯒ ꯆꯥꯛꯂꯦꯟ ꯀꯠꯄꯒꯤꯔꯥ, ꯀꯔꯤꯒꯤꯅꯣ? ꯑꯩ ꯑꯗꯨ ꯈꯤꯇꯪ ꯒ꯭ꯌꯥꯟ ꯇꯥꯖꯍꯧꯗ꯭ꯔꯦ꯫ ꯑꯗꯨꯗꯤ ꯀꯩꯅꯣꯅꯦ, ꯃꯌꯥꯝꯅ ꯂꯥꯛꯇꯅ ꯆꯥꯛꯂꯦꯟ ꯀꯠꯄꯁꯤꯗꯤ ꯉꯔꯥꯡꯗꯅꯤ, ꯌꯥꯝ ꯊꯦꯡꯉꯒꯅꯤ꯫ ꯏꯕꯨꯡꯉꯣꯒꯤ ꯂꯨꯛꯂꯦꯟ ꯀꯠꯄ ꯃꯇꯝꯗꯣ, ꯏꯕꯨꯡꯉꯣꯗ ꯍꯪꯒꯠꯇ꯭ꯔꯗꯤ ꯀꯃꯥꯏꯅ ꯇꯧꯗꯅ ꯂꯨꯛꯁꯦ ꯈꯨꯟꯕꯤꯌꯨ, ꯅꯨꯡꯇꯤꯒꯤꯗꯤ ꯈꯨꯟꯗꯣꯔꯤꯅꯤ꯫ ꯑꯣ, ꯑꯗꯨꯒꯤ ꯕꯥꯇꯣꯟꯅꯦꯕ꯫ ꯑꯗꯨꯒꯤ ꯕꯥꯇꯣꯟꯅꯦ꯫ ꯑꯦꯕ꯭ꯔꯤꯗꯦ ꯇꯧꯋꯦꯕ ꯁꯤꯁꯦ꯫ ꯑꯗꯩꯗ ꯃꯥꯒꯤ ꯐꯣꯔꯃꯦꯠꯇꯨꯗꯤ ꯑꯗꯨꯃꯥꯏꯅ ꯂꯩꯔꯦ, ꯑꯗꯨꯒ ꯀꯠꯆꯅꯤꯡꯕ ꯄ꯭ꯔꯖꯥꯅ ꯀꯠꯅꯤꯡꯉꯒꯁꯨ ꯑꯗꯨꯃꯥꯏꯅ ꯑꯗꯨꯝ ꯇꯧꯕ꯫ ꯑꯗꯨꯃꯥꯏꯅ ꯑꯗꯨꯝ ꯇꯧꯔꯦ꯫ ꯑꯗꯨ ꯍꯧꯖꯤꯛ ꯐꯥꯎꯕ ꯉꯁꯤꯒꯤ ꯂꯦꯇꯦꯁ ꯅ꯭ꯌꯨꯁꯇꯤ ꯑꯩ ꯂꯧꯖꯗ꯭ꯔꯤ, ꯑꯗꯨꯕꯨ ꯇꯧꯔꯝꯒꯅꯦꯅ ꯑꯩ ꯈꯟꯖꯩ꯫ ꯑꯣꯀꯦ, ꯍꯥꯏꯕꯗꯤ ꯉꯁꯥꯏꯒꯤ ꯂꯨꯛꯂꯦꯟꯁꯤ ꯏꯟꯚꯥꯏꯠ ꯇꯧꯖꯕꯅꯦꯕ꯫ ꯇꯧꯔꯤ꯫ ꯑꯩꯗꯤ ꯑꯩꯈꯣꯏꯅ ꯂꯦꯃꯦꯟ ꯇꯔꯝꯗ ꯍꯥꯏꯖꯔꯒꯗꯤ꯫ ꯑꯗꯨꯅ ꯏꯟꯚꯤꯇꯦꯁꯟꯁꯦ ꯄꯤꯕꯗ ꯉꯁꯥꯏꯒꯤ ꯐꯣꯔꯃꯦꯠꯁꯦ ꯂꯩꯔꯦ, ꯑꯗꯨꯒ ꯔꯥꯏꯠ ꯍꯦꯟ ꯁꯥꯏꯠꯀꯤ ꯇꯥꯡꯒꯁꯦ, ꯁꯤꯗꯅ ꯐ꯭ꯂꯥꯋꯔ ꯊꯝꯃꯦ, ꯑꯗꯨꯒ ꯂꯦꯐꯇꯅ ꯁꯤꯡ ꯊꯝꯃꯦ꯫ ꯑꯗꯨꯒ ꯉꯁꯥꯏꯒꯤ ꯂꯨꯛ ꯍꯥꯕꯒꯤ ꯇꯥꯟꯖꯥꯁꯤꯗꯅ ꯂꯣꯏꯔꯒ ꯂꯣꯏꯔꯀꯥꯟꯗ ꯂꯣꯏꯔꯒ ꯑꯃꯨꯛꯁꯨ ꯄꯥꯅ ꯌꯦꯜꯂꯤꯗꯅ ꯄ꯭ꯔꯖꯥꯗꯁꯨ꯫ ꯁꯨꯃꯥꯏꯅ ꯇꯧꯗꯅ ꯏꯕꯨꯡꯉꯣꯒꯤ ꯍꯥꯟꯅ ꯑꯃꯨꯛ ꯄꯥꯅ ꯑꯃꯃꯨꯛ ꯁꯦꯝꯒꯅꯦꯕ꯫ ꯑꯗꯨꯗꯅ ꯀꯣꯀꯣꯅꯠ ꯊꯝꯃꯦꯕ ꯔꯥꯏꯠ ꯍꯦꯟꯁꯦ꯫ ꯔꯥꯏꯠ ꯍꯦꯟꯗ꯫ ꯑꯗꯣ ꯁꯤꯡꯒꯤ ꯁꯤꯒꯅꯤꯐꯤꯀꯦꯟꯁꯁꯤꯅ ꯀꯔꯤ ꯑꯣꯏꯕꯤꯔꯝ? ꯁꯤꯡꯒꯤ ꯁꯤꯒꯅꯤꯐꯤꯀꯦꯟꯁꯁꯤ ꯊꯣꯏꯗꯣꯛꯅ ꯀꯩꯅꯣ ꯂꯩꯇꯦ꯫ ꯀ꯭ꯋꯥꯁꯤ ꯁꯨꯝ ꯀꯩꯅꯣ ꯇꯧꯕ ꯃꯇꯝꯗ, ꯁꯤꯝꯄꯜ ꯂꯦꯡꯒ꯭ꯋꯦꯖꯇ ꯍꯥꯏꯔꯒꯗꯤꯀꯣ, ꯀ꯭ꯋꯥꯁꯤ ꯆꯥꯕ ꯃꯇꯝꯗ ꯁꯤꯡ ꯍꯥꯞꯄꯗꯤ ꯌꯥꯝ ꯍꯥꯎꯕꯅꯤ꯫ ꯍꯧꯖꯤꯛꯀꯥꯟꯗ ꯀ꯭ꯋꯥ ꯖꯥꯠ ꯖꯥꯠ ꯌꯥꯝ ꯂꯩꯔꯕꯅꯤꯅ ꯑꯗꯨꯒꯤ ꯏꯁꯇ꯭ꯔꯛꯆꯔꯗꯨ ꯃꯥꯡꯈ꯭ꯔꯦ꯫ ꯑꯗꯨꯅ ꯃꯐꯝꯁꯦ, ꯃꯁꯤꯗ ꯌꯥꯝꯅ ꯑꯩꯈꯣꯏ ꯍꯦꯜꯊꯇ ꯀꯩꯅꯣ ꯇꯧꯕ ꯇꯧꯔꯝꯕ ꯌꯥꯏꯀꯣ꯫ ꯑꯗꯣ ꯁꯤꯡꯁꯦ ꯌꯥꯝꯅ ꯒꯨꯗ ꯃꯦꯗꯤꯁꯤꯟꯁꯨ ꯑꯣꯏꯕ꯫ ꯑꯗꯣ ꯃꯦꯗꯤꯁꯤꯟꯒꯤꯗꯃꯛꯇ ꯍꯥꯞꯇꯅ ꯏꯕꯨꯡꯉꯣꯗ ꯍꯥꯞꯄꯗꯤ ꯅꯠꯇꯦꯀꯣ, ꯕꯦꯕꯥꯔꯗꯣ꯫ ꯑꯗꯨꯃꯥꯏꯅ ꯀꯩꯅꯣ ꯇꯧꯋꯤ꯫ ꯑꯗꯨꯒ ꯁꯤꯡꯁꯦ ꯈꯨꯜꯂꯛꯀꯤ ꯀꯩꯅꯣꯗꯁꯨꯅꯦ, ꯑꯍꯥꯟꯕꯗꯗꯤ ꯑꯗꯨꯝ ꯍꯥꯞꯄꯤ꯫ ꯑꯣꯀꯦ꯫ ꯁꯤꯡ ꯌꯨꯕꯤꯁꯦ, ꯌꯨꯕꯤ ꯍꯥꯞꯇ꯭ꯔꯕ ꯐꯥꯎ ꯌꯥꯏ꯫ ꯁꯤꯡꯗꯤ ꯑꯗꯨꯝ ꯄꯥꯅ ꯇꯥꯡꯒ ꯑꯃ ꯌꯦꯜꯂꯛꯄ ꯃꯇꯝꯗ ꯀꯩꯅꯣ ꯇꯧꯔꯦ꯫ ꯑꯗꯒꯤ ꯑꯩꯈꯣꯏꯅ ꯉꯁꯥꯏꯒꯤ ꯇꯔꯝꯁꯦ, ꯇꯥꯡꯒ ꯍꯥꯏꯔꯤꯕ ꯇꯔꯝꯁꯦ, ꯁꯤ ꯔꯥꯎꯟ ꯌꯥꯠꯊꯣꯛꯄ ꯂꯥꯁꯤꯕꯨ ꯇꯥꯡꯒ ꯍꯥꯏꯅ ꯑꯗꯨꯃꯥꯏꯅ ꯗꯤꯐꯥꯏꯟ ꯇꯧꯋꯦꯀꯣ꯫ ꯑꯗꯨꯒ ꯗꯤꯐ꯭ꯔꯦꯟ ꯗꯤꯐ꯭ꯔꯦꯟ ꯁꯥꯏꯖꯇꯨꯒꯤ ꯃꯇꯨꯡ ꯏꯟꯅ ꯂꯩꯇꯦꯡ ꯁ꯭ꯇ꯭ꯔꯛꯆꯔꯗꯣ ꯂꯥꯛꯄꯅꯦꯕ꯫ ꯂꯥꯛꯄꯅꯦ꯫ ꯑꯣꯀꯦ꯫ ꯑꯗꯨꯅ ꯄꯥꯅ ꯇꯥꯡꯒ꯫ ꯇꯥꯡꯒꯁꯦ ꯃꯩꯇꯩꯂꯣꯟꯒꯤ ꯇꯥꯡꯒꯁꯦ ꯇꯥꯡꯒ ꯑꯗꯨꯝ ꯍꯥꯏꯔꯝꯃꯦ꯫ ꯑꯗꯣ ꯇꯁꯦꯡꯕꯃꯛꯀꯤ ꯂꯣꯟꯒꯤ ꯊꯤꯒꯠꯂꯨꯔꯕꯨꯗꯤꯀꯣ, ꯑꯩꯈꯣꯏ ꯃꯩꯇꯩꯂꯣꯟ ꯉꯥꯛꯇꯅꯦ ꯉꯥꯡꯉꯒꯗꯤ ꯉꯥꯡꯅꯤꯡꯉꯥꯏ ꯂꯩꯇꯕꯁꯨ ꯂꯩ꯫ ꯏꯪꯂꯤꯁꯁꯨ ꯅꯨꯡꯉꯥꯏ꯫ ꯄꯨꯟꯅꯕ ꯀꯩꯗꯧꯕꯀꯣ, ꯍꯥꯏꯗꯤ ꯔꯣꯃꯥꯟꯗꯒꯤ ꯀꯩꯗꯒꯤ ꯑꯗꯨꯝ ꯃꯌꯥꯝ ꯇꯤꯟꯅꯔꯝꯅꯤꯅ ꯑꯗꯨꯝ ꯂꯣꯟ ꯂꯥꯛꯄꯅꯤ꯫ ꯑꯗꯨꯒ ꯑꯩꯈꯣꯏ ꯃꯩꯇꯩꯂꯣꯟ ꯑꯣꯏꯔꯦ ꯑꯩꯈꯣꯏꯒꯤ ꯇꯥꯡꯒꯁꯦ ꯑꯗꯨꯝ ꯑꯗꯨꯃꯥꯏꯅ ꯑꯗꯨꯝ ꯑꯍꯥꯟꯕꯗꯒꯤ ꯌꯥꯠꯄ ꯍꯧꯔꯛꯄꯗꯒꯤꯗꯤ ꯑꯗꯨꯝ ꯇꯥꯡꯒ ꯍꯥꯏꯅ ꯀꯧꯅꯈ꯭ꯔꯦꯕ꯫ ꯑꯗꯨꯒ ꯀꯩꯅꯣꯁꯨ, ꯈꯝꯕ ꯊꯣꯏꯕꯤꯒꯤ ꯃꯇꯝꯗꯁꯨꯅꯦ, ꯑꯩꯈꯣꯏꯒꯤ ꯄꯥꯅ ꯂꯥꯟꯕꯁꯦ, ꯁꯤ ꯄꯥꯅꯁꯤ ꯌꯥꯝꯅ ꯏꯝꯄꯣꯔꯇꯦꯟꯅꯤ꯫ ꯍꯥꯎꯕ꯭ꯔꯥ ꯍꯥꯎꯇꯕ꯭ꯔꯥꯒꯤ ꯋꯥ ꯅꯠꯇꯦ, ꯄ꯭ꯔꯦꯁꯇꯤꯖꯤꯌꯁ ꯌꯥꯝ ꯑꯣꯏꯕ꯫ ꯍꯥꯏꯗꯤ ꯅꯤꯡꯊꯧꯗꯨꯅ ꯄꯦꯜꯂꯀꯥꯟꯗꯀꯣ, ꯅꯤꯡꯊꯧꯁꯤ ꯀꯩꯅꯣꯅ, ꯆꯤꯡꯈꯨꯕꯅ ꯀꯩꯅꯣꯁꯦ, ꯑꯩꯈꯣꯏꯒꯤ ꯃꯥꯒꯤ ꯈꯝꯕꯁꯤꯗ ꯃꯥꯁꯦ ꯃꯣꯏꯔꯥꯡ ꯅꯤꯡꯊꯧꯁꯤꯅ ꯀꯩ ꯇꯔꯦꯠꯄꯨ ꯑꯣꯏꯔꯣ, ꯃꯥꯒꯤ ꯑꯀꯟ ꯑꯊꯧꯒꯤ ꯊꯕꯛ ꯑꯃ ꯇꯧꯕ ꯃꯇꯝꯗꯅꯦ, ꯃꯣꯏꯅ ꯍꯥꯏꯔꯝꯕꯁꯦ, ꯔꯤꯋꯥꯔꯗ ꯄꯤꯕ, ꯑꯗꯩ ꯑꯗꯨ ꯄꯤꯕ, ꯄꯩꯁꯥ ꯄꯤꯕ ꯍꯥꯏꯗꯦ꯫ ꯌꯦꯠꯅ ꯄꯥꯏꯕ ꯄꯥꯅ ꯌꯦꯠꯅ ꯂꯥꯜꯂꯤ, ꯑꯣꯏꯅ ꯄꯥꯏꯕ ꯄꯥꯅ ꯑꯣꯏꯅ ꯂꯥꯜꯂꯤ ꯍꯥꯏꯕꯗꯤ ꯑꯅꯤꯃꯛꯁꯦ ꯄꯦꯜꯂꯀꯥꯟꯗ ꯄꯥꯅꯁꯦ, ꯀ꯭ꯋꯥ ꯃꯅꯥꯁꯦ ꯔꯤꯀꯛꯅꯤꯁꯟ ꯑꯣꯏꯅ ꯄꯤꯕ꯫ ꯑꯗꯨ ꯑꯗꯨꯝ ꯄꯤꯌꯦꯕ꯫ ꯑꯗꯣ ꯀ꯭ꯋꯥ ꯃꯅꯥꯁꯦ ꯄꯤꯕꯗ ꯑꯗꯨꯝ ꯂꯥꯁꯦ ꯑꯗꯨꯝ ꯌꯥꯎꯕ꯫ ꯂꯥꯁꯦ ꯑꯗꯨꯝ ꯌꯥꯎꯏ꯫ ꯍꯧꯖꯤꯛꯁꯨ ꯂꯨꯍꯣꯡ ꯀꯩꯍꯣꯡꯕꯗ ꯉꯥꯏꯁꯦꯟ ꯄꯥꯅ ꯂꯥꯟꯕ ꯍꯥꯏꯅ ꯑꯗꯨꯝ ꯕꯣꯔꯒꯤ ꯃꯄꯥ, ꯀꯩꯅꯥꯒꯤ ꯃꯄꯥꯕꯨꯡ, ꯑꯗꯒꯤ ꯃꯃꯥ ꯃꯃꯥ ꯑꯅꯤ, ꯑꯗꯒꯤ ꯕꯣꯔ ꯑꯣꯏꯔꯤꯕꯗꯨꯗꯁꯨ ꯄꯥꯅ ꯂꯥꯟꯕ ꯍꯥꯏꯅ ꯑꯩꯈꯣꯏ ꯁꯥꯒꯩ ꯃꯌꯥꯝ ꯆꯪꯉꯒ ꯃꯣꯏꯅ ꯈꯣꯏꯔꯝꯖꯔꯒ ꯕꯣꯔꯅꯦꯕ꯫ ꯌꯥꯝ ꯐꯖꯈ꯭ꯔꯕ ꯑꯩꯈꯣꯏꯒꯤ ꯃꯅꯤꯄꯨꯔꯗꯒꯤ ꯑꯣꯏꯕꯅꯦ꯫ ꯃꯁꯤ ꯀꯜꯆꯔ ꯑꯃꯒꯤ ꯃꯅꯨꯡꯗ ꯄꯨꯁꯜꯂꯛꯑꯒ ꯌꯥꯝ ꯀꯜꯆꯔꯁꯦ ꯀꯔꯤ ꯉꯁꯥꯏ ꯂꯥꯛꯄ ꯂꯥꯛꯇꯕꯩ ꯋꯥ ꯅꯠꯇꯦ꯫ 17 ꯁꯦꯟꯆꯨꯔꯤꯗ ꯊꯣꯛꯈꯤꯕ ꯈꯝꯕ ꯊꯣꯏꯕꯤ ꯃꯇꯝꯗꯁꯨ ꯃꯣꯏꯔꯥꯡ ꯅꯤꯡꯊꯧꯅ ꯌꯦꯠꯅ ꯄꯥꯏꯕ ꯄꯥꯅ ꯌꯦꯠꯅ ꯂꯥꯜꯂꯤ, ꯑꯣꯏꯅ ꯄꯥꯏꯕ ꯄꯥꯅ ꯑꯣꯏꯅ ꯂꯥꯜꯂꯤꯅ ꯃꯥꯅ ꯄꯦꯜꯂꯀꯥꯟꯗ ꯑꯗꯨꯃꯥꯏꯅ꯫ ꯍꯥꯟꯅ ꯑꯩꯈꯣꯏꯅ ꯋꯥꯔꯤ ꯁꯥꯕꯗ ꯉꯁꯥꯏ ꯇꯣꯄꯤꯛꯇ ꯅꯩꯅꯈꯤꯕꯗ, ꯂꯥꯁꯤꯒꯤ ꯗꯤꯐ꯭ꯔꯦꯟ ꯁ꯭ꯇ꯭ꯔꯛꯆꯔꯁꯦ, ꯁꯤꯅ ꯕꯥꯇꯣꯟ ꯇꯧꯕꯗꯣ, ꯑꯗꯨꯒꯤ ꯃꯇꯥꯡꯗ ꯑꯃꯨꯛ ꯁꯝꯊꯕꯤꯌꯨ꯫ ꯑꯗꯒꯤꯗꯤ ꯑꯩꯈꯣꯏꯅ ꯑꯩꯈꯣꯏꯒꯤ ꯑꯅꯤꯁꯨꯕꯗꯅ ꯑꯩꯈꯣꯏꯒꯤ ꯏꯕꯨꯡꯉꯣꯒꯤ ꯍꯦꯛ ꯃꯊꯪꯗꯗꯤ ꯏꯅꯤꯡꯊꯧ ꯂꯩꯔꯦ꯫ ꯏꯅꯤꯡꯊꯧ ꯍꯥꯏꯁꯤ ꯌꯥꯝꯅ ꯂꯨꯈ꯭ꯔꯕ ꯖꯥꯠꯅꯤ꯫ ꯃꯇꯝꯗꯨꯗ ꯅꯤꯡꯊꯧꯁꯤ ꯄ꯭ꯔꯖꯥ ꯑꯩꯈꯣꯏ ꯄꯨꯝꯅꯃꯛꯀꯤ ꯏꯃꯥ ꯏꯄꯥꯅꯤ꯫ ꯃꯉꯣꯟꯗ ꯇꯥꯛꯇ꯭ꯔꯒꯗꯤꯅꯦ, ꯑꯦꯅꯤ ꯑꯩꯅ ꯊꯕꯛ ꯑꯃ ꯇꯧꯕ ꯃꯇꯝꯗ ꯂꯣꯟꯅ ꯊꯨꯞꯅ ꯇꯧꯕ ꯁꯨꯡꯌꯥ ꯌꯥꯗꯦ꯫ ꯏꯅꯤꯡꯊꯧ ꯈꯪꯍꯟꯒꯗꯕꯅꯤ꯫ ꯑꯗꯨꯒ ꯃꯥꯅ ꯀꯔꯤꯒꯨꯝꯕ, ꯀꯩꯅꯣ, ꯂꯣꯟꯅ ꯊꯨꯞꯅ ꯐꯠꯇꯕ ꯊꯕꯛ ꯇꯧꯔꯝꯃꯕꯗꯤ ꯑꯍꯛꯄ ꯆꯩꯔꯥꯛꯁꯦ ꯈꯨꯗꯛ ꯈꯨꯗꯛꯀꯤ ꯑꯣꯏꯅ ꯄꯤꯕ꯫ ꯁꯦ ꯑꯩ ꯑꯦꯛꯖꯥꯝꯄꯜ ꯑꯃ ꯄꯤꯖꯔꯕꯗꯀꯣ, ꯃꯤꯍꯥꯠ ꯃꯤꯄꯨꯟꯀꯥꯁꯦ ꯍꯧꯖꯤꯛ ꯌꯥꯝ ꯇꯣꯏꯕꯩ ꯋꯥꯅꯤꯀꯣ, ꯃꯇꯝꯗꯨꯗ ꯂꯩꯔꯝꯃꯦ꯫ ꯃꯤ ꯍꯥꯠꯄꯁꯨ ꯂꯩꯔꯝꯃꯦ꯫ ꯁꯦ ꯑꯩ ꯑꯦꯛꯖꯥꯝꯄꯜ ꯑꯃ ꯄꯤꯒꯦ꯫ ꯑꯩꯈꯣꯏꯁꯦ ꯑꯋꯥꯅ ꯆꯍꯤ 7 ꯈꯨꯟꯇꯥꯛꯎꯔꯦꯀꯣ꯫ ꯈꯨꯟꯇꯥꯛꯎꯔꯀꯥꯟꯗ ꯒꯝꯚꯤꯔ ꯁꯤꯡꯍ, ꯅꯔꯁꯤꯡꯍ ꯃꯆꯤꯟ ꯃꯅꯥꯎ ꯑꯅꯤꯁꯤꯅ ꯎꯗꯥꯔ ꯇꯧꯋꯦ꯫ ꯎꯗꯥꯔ ꯇꯧꯕ, ꯗꯦꯠ ꯃꯤꯟꯁ ꯑꯩꯈꯣꯏ ꯃꯅꯤꯄꯨꯔꯁꯦ ꯑꯃꯨꯛ ꯁꯦꯞ ꯇꯧꯔꯒ, ꯑꯩꯈꯣꯏꯒꯤ ꯑꯀꯣꯏꯕꯗ ꯂꯩꯔꯤꯕ ꯈꯨꯟ ꯃꯌꯥꯝ, ꯍꯥꯏꯕꯗꯤ ꯀꯁꯥꯔꯗꯒꯤ, ꯑꯗꯒꯤ ꯄꯨꯝꯅꯃꯛꯁꯤꯗꯒꯤ ꯈꯪꯅ ꯆꯥꯟꯅꯕ ꯃꯌꯥꯝꯁꯤ ꯇꯧꯔꯒ, ꯑꯩꯈꯣꯏꯁꯦ ꯂꯥꯟꯁꯦ, ꯃꯅꯤꯄꯨꯔꯁꯦ ꯑꯃꯨꯛ ꯑꯩꯈꯣꯏ ꯈꯨꯟ ꯇꯥꯕ ꯉꯝꯗ꯭ꯔꯕꯅꯦꯕ꯫ ꯆꯍꯤ 7ꯁꯦ, 7 ꯌꯔꯁꯁꯦ ꯑꯋꯥꯅ ꯃꯤꯑꯣꯠ ꯃꯤꯅꯩꯁꯦ ꯇꯧꯔꯛꯄ ꯁꯩꯁꯤꯗ ꯃꯣꯏꯒꯤꯁꯨ, ꯃꯣꯏꯒꯤ ꯀꯩꯅꯣꯁꯦ, ꯃꯤꯑꯣꯠ ꯃꯤꯅꯩꯁꯦ ꯌꯥꯝ ꯑꯀꯟꯕ ꯉꯥꯛꯇꯅꯤ꯫ ꯑꯩꯈꯣꯏ ꯎꯖꯍꯧꯕꯗ ꯅꯠꯇꯦ, ꯍꯤꯁꯇ꯭ꯔꯤꯗ, ꯋꯥꯔꯤꯗ, ꯍꯥꯏꯗꯤ ꯃꯣꯔꯣꯛ ꯊꯥꯔꯒ, ꯃꯣꯔꯣꯛ ꯃꯩ ꯊꯥꯔꯒ ꯑꯉꯥꯡ ꯍꯥꯠꯂꯤ, ꯑꯗꯒꯤ ꯃꯅꯥꯗ ꯌꯥꯏꯔꯤꯅ ꯂꯦꯡꯉꯤ, ꯑꯗꯒꯤ ꯍꯥꯏꯍꯠꯂꯒ ꯍꯥꯠꯂꯤꯒꯨꯝꯕ ꯑꯗꯨ ꯇꯧꯔꯛꯑꯕꯅꯤꯅ ꯑꯩꯈꯣꯏꯁꯦ ꯃꯤꯁꯦ ꯈꯨꯟ ꯑꯝꯇ ꯇꯥꯕ ꯉꯝꯗ꯭ꯔꯀꯥꯟꯗ ꯒꯝꯚꯤꯔ ꯁꯤꯡꯍ, ꯅꯔꯁꯤꯡꯍ ꯃꯆꯤꯟ ꯃꯅꯥꯎꯁꯤꯅ ꯋꯥꯅ ꯍꯣꯠꯅꯖꯔꯒ ꯃꯅꯤꯄꯨꯔꯁꯦ ꯎꯗꯥꯔ ꯇꯧꯔꯛꯄꯅꯦꯕ, ꯎꯗꯥꯔ ꯇꯧꯕ ꯀꯜꯂꯛꯄꯅꯦꯕ꯫ ꯀꯜꯂꯀꯥꯟꯗ ꯈ꯭ꯋꯥꯏꯗꯒꯤ ꯃꯔꯨ ꯑꯣꯏꯅ ꯊꯕꯛ ꯌꯥꯝꯅ ꯀꯟꯅ ꯆꯦꯟꯕꯁꯤ ꯅꯔꯁꯤꯡꯍ ꯑꯣꯏꯕ, ꯃꯅꯥꯎꯅꯨꯄꯥꯁꯦ, ꯃꯌꯥꯝꯕꯁꯤꯅ ꯈꯤꯇꯪ ꯑꯍꯜ ꯑꯣꯏꯔꯦ, ꯒꯝꯚꯤꯔ ꯁꯤꯡꯍꯁꯤꯅ꯫ ꯑꯗꯣ ꯅꯤꯡꯊꯧ ꯑꯣꯏꯕ ꯃꯇꯝꯗꯗꯤ ꯔꯥꯖ, ꯀꯩꯅꯣ, ꯕꯦꯕꯥꯔ ꯀꯥꯏꯕ ꯌꯥꯗꯦ꯫ ꯅꯔꯁꯤꯡꯍꯅ ꯀꯩꯅꯣ ꯇꯧꯋꯦ, ꯑꯩꯈꯣꯏꯒꯤ ꯖꯨꯕꯔꯥꯖ ꯀꯩꯅꯣ ꯑꯣꯏꯔꯒ ꯒꯝꯚꯤꯔ ꯁꯤꯡꯍ ꯅꯤꯡꯊꯧ ꯑꯣꯏ꯫ ꯒꯝꯚꯤꯔ ꯁꯤꯡꯍꯁꯤ ꯃꯇꯝ ꯈꯔ ꯄꯥꯜꯂꯝꯃꯀꯥꯟꯗ ꯃꯥ ꯊꯨꯈ꯭ꯔꯦ꯫ ꯊꯨꯈ꯭ꯔꯀꯥꯟꯗ ꯃꯥꯏ ꯃꯆꯥ ꯏꯕꯨꯡꯉꯣ ꯆꯟꯗ꯭ꯔꯀꯤꯔꯇꯤꯁꯦ ꯆꯍꯤ 2 ꯈꯛꯇ ꯉꯥꯏꯔꯤꯑꯕ꯫ ꯔꯥꯖ ꯁꯤꯡꯍꯥꯁꯟꯗ ꯊꯥꯡꯒꯠꯂꯦ꯫ ꯑꯩꯗꯤ ꯅꯤꯡꯊꯧꯒꯤ, ꯑꯩꯈꯣꯏꯒꯤ ꯄꯔꯝꯄꯔꯥꯒꯤ ꯃꯆꯥ ꯏꯕꯨꯡꯉꯣꯁꯤꯅ ꯅꯤꯡꯊꯧ ꯑꯣꯏꯗꯧꯅꯤ ꯍꯥꯏꯕ ꯂꯩꯕꯅꯤꯅ꯫ ꯃꯇꯝꯗꯨꯗ ꯑꯩꯈꯣꯏ ꯅꯔꯁꯤꯡꯍꯁꯦ ꯕꯤꯔꯅꯥꯝꯆꯟꯗ꯭ꯔꯁꯦ ꯈꯣꯏꯔꯝꯃꯤꯉꯩꯗꯅꯦ, ꯅꯣꯕꯤꯟ ꯀꯧꯕ ꯃꯅꯥꯏ ꯑꯃꯅꯅꯦ, ꯊꯥꯡꯅ ꯍꯥꯏꯊꯔꯛꯑꯦꯕ꯫ ꯃꯥꯁꯦ ꯃꯉꯛ ꯇꯝꯃꯛꯄꯅꯤ, ꯂꯨꯔꯦꯟ ꯇꯝꯃꯛꯄꯅꯦꯕ꯫ ꯑꯗꯨꯗ ꯃꯥꯗꯤ ꯊꯥꯡ ꯍꯩꯕ ꯃꯤꯅꯤꯅ ꯃꯥꯏ ꯃꯈꯨꯠꯁꯤꯅ ꯉꯥꯛꯑꯀꯥꯟꯗ ꯃꯥꯏ ꯃꯈꯨꯠꯁꯦ ꯀꯛꯑꯒ ꯃꯥ ꯍꯤꯡꯍꯧꯋꯤ꯫ ꯀꯅꯥꯅꯣ ꯍꯥꯠꯂꯤꯁꯦ? ꯈꯨꯗꯛꯇ ꯊꯤ꯫ ꯅꯣꯕꯤꯟ ꯑꯣꯏꯔꯝꯃꯦ꯫ ꯅꯣꯕꯤꯟ ꯁꯪꯂꯤꯡꯕꯗ ꯑꯗꯨꯝ ꯄꯤꯁꯜꯂꯦ꯫ ꯈꯨꯗꯛꯀꯤ ꯗꯟꯗꯤꯁꯦ, ꯃꯁꯤꯗꯤ, ꯃꯁꯤ ꯌꯥꯝ ꯀꯥꯟꯅꯕꯅꯦꯅ ꯑꯩ ꯍꯧꯖꯤꯛꯀꯤ ꯁꯣꯁꯥꯏꯇꯤꯁꯤꯗ ꯑꯩ ꯃꯁꯤ ꯍꯥꯏꯖꯅꯤꯡꯉꯤ꯫ ꯃꯔꯝꯗꯤ ꯃꯇꯝꯗꯨꯗ ꯃꯤ ꯍꯥꯠꯄꯁꯦ ꯌꯥꯝ ꯀꯤꯅꯔꯦ꯫ ꯃꯔꯝꯗꯤ ꯑꯩꯅ ꯃꯤ ꯑꯃ ꯍꯥꯠꯂꯨꯔꯗꯤ ꯑꯩ ꯂꯥꯟꯒꯦꯔꯥ ꯆꯨꯝꯒꯦꯔꯥ ꯑꯩ ꯁꯣꯏ ꯁꯤꯔꯅꯤ꯫ ꯖꯁꯇꯤꯁꯇꯣ ꯑꯗꯨꯝ ꯈꯨꯗꯛꯇ ꯐꯪꯉꯕ, ꯑꯗꯨꯅ ꯃꯌꯥꯝꯅ ꯎꯕꯗ, ꯑꯣ, ꯑꯔꯥꯟꯕ ꯇꯧꯕꯗꯨ ꯌꯥꯝꯅ ꯇꯧꯅꯗ꯭ꯔꯦꯕ꯫ ꯑꯗꯣ ꯍꯧꯖꯤꯛ ꯍꯧꯖꯤꯛꯀꯤ ꯑꯩꯈꯣꯏ ꯁꯤꯁꯇꯦꯝꯁꯤꯗꯅ ꯑꯔꯥꯟꯕ ꯀꯌꯥ ꯂꯩꯔꯒꯁꯨ ꯆꯨꯝꯊꯣꯛꯄꯁꯤ ꯏꯎ ꯎꯗꯕꯅꯤꯅ ꯑꯔꯥꯟꯕꯅ ꯍꯦꯟꯅ ꯍꯦꯟꯖꯜꯂꯛꯑꯦ꯫ ꯍꯦꯟꯖꯜꯂꯛꯑꯦ꯫ ꯑꯗꯨꯒ ꯄ꯭ꯔꯣꯕ꯭ꯂꯦꯝꯁꯤꯁꯨ ꯑꯔꯥꯟꯕꯁꯤ ꯆꯥꯛꯄꯗꯒꯤ ꯑꯆꯨꯝꯕ ꯀꯌꯥꯁꯨ ꯑꯔꯥꯟꯕ ꯑꯣꯟꯗꯅ ꯄꯨꯂꯞ ꯏꯆꯥꯏ ꯆꯥꯏꯅ ꯂꯩꯔꯤꯁꯦ꯫ ꯃꯁꯤ ꯈꯛꯇꯪ ꯑꯩꯅ ꯍꯥꯏꯖꯅꯤꯡꯉꯤ꯫ ꯁꯤꯒꯤ ꯀꯩꯅꯣ, ꯁꯣꯝꯗ ꯑꯃꯨꯛ ꯄꯣꯏꯟꯁꯤ ꯂꯥꯛꯆꯒꯦ꯫ ꯑꯗꯨꯅ ꯅꯤꯡꯊꯧꯔꯦꯟꯒꯤ ꯕꯥꯔꯇꯣꯟ ꯑꯃꯨꯛ ꯀꯠꯆꯕ ꯇꯥꯔꯦ꯫ ꯍꯥꯏꯗꯤ ꯅꯤꯡꯊꯧꯔꯦꯟꯁꯤ, ꯕꯥꯔꯇꯣꯟꯁꯤ ꯑꯩꯈꯣꯏꯒꯤ ꯈꯨꯂꯛ ꯌꯨꯝꯗ ꯅꯤꯡꯊꯧꯔꯦꯟꯁꯤ ꯑꯗꯨꯝ ꯀꯨꯝꯃꯤ꯫ ꯃꯇꯝꯗꯨꯗ ꯅꯤꯡꯊꯧꯔꯦꯟꯁꯤ ꯀꯩꯅꯣ ꯑꯃꯒꯤ, ꯑꯆꯧꯕ ꯑꯣꯀꯦꯖꯟ ꯅꯠꯇ꯭ꯔꯒꯅ ꯆꯥꯛꯂꯦꯟ ꯑꯃꯒꯤꯀꯣ, ꯆꯥꯛꯂꯦꯟ ꯍꯥꯏꯕꯗꯤ ꯎꯁꯣꯞ ꯀꯣ, ꯑꯃꯒꯤꯗꯃꯛꯇ ꯕꯥꯔꯇꯣꯟ ꯀꯠꯄ ꯃꯇꯝꯗꯅ ꯇꯥꯡꯒ ꯁꯤ ꯑꯍꯨꯝ ꯂꯣꯟꯒꯅꯤ꯫ ꯉꯁꯥꯏꯒꯤ ꯑꯍꯥꯟꯕꯒꯤ ꯇꯥꯡꯒ ꯑꯍꯨꯝꯗꯣ, ꯃꯊꯪꯗ ꯃꯅꯥ ꯃꯄꯨꯝ ꯃꯉꯥꯅꯤ꯫ ꯑꯗꯣ ꯃꯅꯥꯁꯤꯡ ꯑꯗꯣ ꯏꯁꯣꯔꯒꯤ ꯒꯣꯕꯤꯟꯗꯒꯤꯗꯤ ꯌꯨꯡꯅ ꯍꯥꯞꯈꯤꯗꯅ, ꯑꯗꯣ ꯅꯤꯡꯊꯧꯒꯤꯗꯤ ꯐꯩꯅ ꯍꯥꯞꯄꯛꯑꯅꯦꯕ꯫ ꯃꯄꯨꯝ ꯑꯍꯨꯝꯗꯨꯗꯤ ꯆꯞ ꯃꯥꯟꯅꯗꯣꯏꯅꯤ, ꯁ꯭ꯇ꯭ꯔꯛꯆꯔꯁꯦ ꯈꯦꯠꯅꯍꯜꯂꯦ꯫ ꯑꯗꯣ ꯃꯊꯛꯇ ꯂꯈꯥꯡ ꯍꯥꯞꯂꯒ ꯃꯌꯣꯟꯁꯨ ꯇꯥꯡꯒꯣꯏ ꯑꯍꯨꯝ, ꯇꯥꯡꯒ ꯑꯍꯨꯝ, ꯇꯥꯡꯒꯣꯏꯁꯦ ꯂꯥꯀꯣꯏ ꯍꯥꯏꯕꯅꯤ꯫ ꯑꯗꯨꯅ ꯂꯥꯀꯣꯏ ꯑꯍꯨꯝꯁꯦ ꯃꯥꯏ ꯃꯥꯏ ꯃꯊꯪ ꯃꯊꯪꯅꯤ, ꯆꯞ ꯃꯥꯟꯅꯕꯁꯨ ꯇꯧꯗꯦ, ꯈꯤꯇꯪ ꯈꯤꯇꯪ ꯌꯥꯝ ꯄꯤꯛꯅ, ꯑꯗꯩ ꯈꯤꯇꯪ ꯆꯥꯎꯅ, ꯈꯤꯇꯪ ꯆꯥꯎꯅ ꯑꯗꯨꯃꯥꯏꯅ ꯍꯥꯞꯄꯒ ꯀ꯭ꯋꯥ ꯑꯈꯦꯠꯄ ꯃꯄꯨꯝ ꯃꯉꯥꯅꯤ꯫ ꯑꯗꯨꯒ ꯅꯥꯛ ꯌꯦꯠꯇꯁꯨ ꯇꯥꯡꯒ ꯑꯍꯨꯝ ꯑꯍꯨꯝ ꯂꯣꯟꯒꯅꯤ, ꯌꯦꯠ ꯊꯪꯕꯗꯅ ꯂꯩ, ꯑꯣꯏꯗꯅ ꯁꯤꯡ ꯍꯥꯞꯀꯅꯤ, ꯂꯨꯛ ꯈꯨꯟꯕ ꯃꯇꯝꯗꯅ ꯁꯤꯡꯒꯤ ꯃꯍꯨꯠꯇ ꯌꯨꯕꯤꯅ ꯁꯤꯟꯒꯅꯤ꯫ ꯑꯗꯒꯤ ꯑꯃꯨꯛ ꯃꯊꯪꯗꯗꯤ ꯃꯍꯥꯔꯥꯅꯤ, ꯔꯥꯅꯤ ꯃꯌꯥꯝ ꯑꯃ ꯂꯩꯀꯣ ꯅꯤꯡꯊꯧꯒꯤꯁꯦ꯫ ꯑꯗꯣ ꯃꯍꯥꯔꯥꯅꯤ ꯈ꯭ꯋꯥꯏꯒꯤ ꯀꯩꯅꯣꯁꯦ, ꯀ꯭ꯋꯤꯟꯁꯦ꯫ ꯑꯍꯟ ꯍꯥꯏꯕ ꯇꯥꯔꯦ꯫ ꯑꯍꯟꯁꯦ, ꯁꯤꯗꯁꯨ ꯃꯥꯒꯤ ꯄ꯭ꯔꯤꯟꯁꯤꯄꯜꯁꯦ ꯌꯥꯝ ꯐꯖꯩ꯫ ꯃꯥꯁꯦ ꯋꯣꯐꯨꯜ ꯋꯥꯏꯐ ꯍꯥꯏꯕ ꯇꯥꯔꯦ꯫ ꯑꯩꯈꯣꯏ ꯁꯤꯗꯩꯁꯤꯗ ꯀꯩꯅꯣ ꯍꯥꯏꯔꯒꯅ ꯋꯣꯐꯨꯜ ꯋꯥꯏꯐ, ꯍꯥꯏꯗꯤ ꯃꯍꯥꯔꯥꯅꯤ ꯑꯣꯏꯗꯣꯔꯤꯁꯦ, ꯃꯥꯗꯤ ꯀꯩꯅꯣ ꯌꯥꯗꯦ, ꯍꯥꯏꯅ ꯁꯤꯡꯅꯔꯒ ꯑꯦꯡꯒꯦꯖ ꯃꯦꯔꯤꯌꯦꯖ ꯑꯣꯏꯒꯗꯕ꯫ ꯌꯥꯝ ꯁꯦꯡꯅ ꯀꯣ꯫ ꯑꯗꯨꯒ ꯃꯥꯅ ꯃꯆꯥ ꯅꯨꯄꯥ ꯄꯣꯛꯑꯒꯗꯤ ꯃꯥꯏ ꯃꯆꯥꯅꯨꯄꯥꯗꯨꯅ ꯅꯤꯡꯊꯧ ꯑꯣꯏꯕ ꯀꯥꯏꯅ ꯃꯣꯏꯒꯤ ꯇ꯭ꯔꯦꯗꯤꯁꯅꯦꯜ ꯑꯗꯨꯝ ꯂꯩꯖꯈ꯭ꯔꯦ꯫ ꯑꯗꯨꯅ ꯍꯥꯏꯔꯤꯕ ꯃꯍꯥꯔꯥꯅꯤꯁꯤꯒꯤ ꯕꯥꯔꯇꯣꯟ ꯀꯠꯄꯗꯅ ꯂꯥꯔꯣꯟꯁꯦ ꯉꯁꯥꯏꯒꯤ ꯑꯍꯨꯝꯗꯨꯗꯒꯤ ꯑꯅꯤ ꯂꯥꯛꯑꯅꯤ꯫ ꯑꯅꯤ ꯂꯥꯛꯑꯦ, ꯃꯊꯛꯇꯅ ꯄꯥꯅ ꯃꯅꯥ ꯃꯄꯨꯝ ꯁꯤ ꯃꯔꯤ ꯐꯩꯅ ꯍꯥꯞꯀꯅꯤ꯫ ꯉꯁꯥꯏ ꯃꯉꯥ ꯑꯣꯏꯔꯝꯕꯗꯣ ꯃꯉꯥ ꯑꯣꯏꯔꯝꯕꯗꯣ ꯃꯔꯤ ꯑꯣꯏꯔꯛꯑꯅꯤ꯫ ꯂꯥꯔꯣꯟꯁꯤꯅ ꯑꯅꯤ ꯈꯛꯇꯅꯦꯕ꯫ ꯑꯅꯤ ꯈꯛꯇꯅꯤ꯫ ꯃꯊꯛꯇ ꯇꯥꯡꯒ ꯑꯅꯤ ꯂꯣꯜꯂꯒ, ꯉꯁꯥꯏ ꯑꯍꯨꯝ ꯂꯣꯟꯈꯤꯕꯗꯣ, ꯑꯅꯤ ꯂꯣꯜꯂꯒ ꯀ꯭ꯋꯥ ꯃꯄꯨꯝ ꯃꯔꯤ ꯍꯥꯞꯀꯅꯤ ꯃꯍꯥꯔꯥꯅꯤꯒꯤꯅ꯫ ꯑꯗꯨꯒ ꯇꯥꯡꯒ ꯑꯅꯤ ꯂꯣꯟꯒꯅꯤ꯫ ꯂꯨꯛ ꯈꯨꯟꯕ ꯅꯠꯇ꯭ꯔꯒ ꯊꯧꯗꯣꯛ ꯃꯈꯜꯒꯤ ꯃꯇꯨꯡ ꯏꯟꯅ ꯁꯤꯡꯒꯤ ꯃꯍꯨꯠꯇ ꯌꯨꯕꯤꯅ ꯁꯤꯟꯕꯒꯤ ꯋꯥꯇꯅꯤ꯫ ꯉꯁꯥꯏ ꯏꯁꯇ꯭ꯔꯛꯆꯔꯗꯨꯒ ꯆꯞ ꯃꯥꯟꯅꯩ꯫ ꯑꯗꯨꯒ ꯑꯃꯨꯛ ꯔꯥꯅꯤ ꯑꯇꯩ, ꯔꯥꯅꯤ ꯑꯇꯩꯁꯨ ꯂꯩꯔꯤ꯫ ꯑꯗꯨ ꯔꯥꯅꯤ ꯑꯇꯩꯁꯤꯅ ꯇꯥꯡꯒ ꯑꯅꯤ ꯂꯣꯟꯒꯅꯤ, ꯄꯥꯟꯅ ꯃꯅꯥ ꯑꯗꯨ ꯇꯪꯈꯥꯏ ꯌꯥꯠꯂꯒ ꯃꯔꯤ ꯍꯥꯞꯀꯅꯤ꯫ ꯃꯍꯥꯔꯥꯅꯤꯒꯤꯗ ꯃꯔꯤꯁꯦ꯫ ꯍꯥꯏꯗꯤ ꯃꯅꯥꯗꯗꯤ ꯑꯅꯤ ꯑꯣꯏꯗꯣꯏꯅꯤ꯫ ꯑꯗꯣ ꯇꯪꯈꯥꯏ ꯌꯥꯠꯂꯝꯅꯤꯅ ꯃꯅꯥꯗꯣ ꯃꯔꯤ ꯑꯣꯏꯔꯦꯗꯅ꯫ ꯑꯗꯨꯅꯤ꯫ ꯑꯗꯨꯒ ꯂꯈꯥꯡ ꯍꯥꯞꯀꯅꯤ, ꯀ꯭ꯋꯥ ꯃꯁꯤꯡ ꯇꯪꯈꯥꯏ ꯈꯥꯏꯔꯒ ꯃꯔꯤ ꯍꯥꯞꯀꯅꯤ꯫ ꯀ꯭ꯋꯥ ꯃꯁꯤꯡꯁꯦ ꯉꯁꯥꯏ ꯃꯄꯨꯝ ꯍꯥꯞꯈꯤꯕꯗꯣ ꯇꯪꯈꯥꯏ ꯈꯥꯏꯔꯒ꯫ ꯍꯥꯏꯗꯤ ꯉꯁꯥꯏꯒꯤ ꯄꯥꯟꯅ ꯃꯅꯥꯁꯤꯁꯨ ꯈꯥꯏꯔꯦ꯫ ꯈꯥꯏꯔꯦ꯫ ꯑꯗꯨꯒ ꯀ꯭ꯋꯥꯗꯨꯁꯨ ꯈꯥꯏꯔꯦ꯫ ꯈꯥꯏꯔꯦ꯫ ꯑꯗꯨꯒ ꯃꯔꯤ ꯍꯥꯞꯀꯅꯤ꯫ ꯅꯥꯛ ꯌꯦꯠꯇ ꯁꯤꯡ ꯌꯨꯕꯤ ꯃꯌꯣꯟ, ꯑꯗꯨꯒ ꯂꯥꯔꯣꯟ ꯑꯅꯤ ꯑꯅꯤ ꯍꯥꯞꯀꯅꯤ꯫ ꯉꯁꯥꯏ ꯑꯅꯤꯗꯣ, ꯑꯅꯤ ꯗꯨꯋꯦꯜ ꯆꯠꯄꯗꯣ, ꯑꯗꯨ ꯑꯗꯨꯝ ꯍꯥꯞꯄ꯫ ꯑꯗꯨꯅ ꯕꯥꯇꯣꯟꯁꯤ ꯇꯧꯔꯛꯄ ꯀꯥꯟꯗ ꯁꯤꯅ ꯅꯤꯡꯊꯧꯒꯤꯅꯤ, ꯁꯤꯅ ꯃꯍꯥꯔꯥꯅꯤ ꯑꯍꯟꯒꯤꯅꯤ, ꯁꯤꯅ ꯃꯍꯥꯔꯥꯅꯤ ꯑꯇꯩꯒꯤꯅꯤ ꯑꯗꯨ ꯑꯗꯨꯝ ꯈꯪꯕ ꯑꯗꯨꯝ ꯈꯪꯕ꯫ ꯑꯗꯨꯅ ꯃꯣꯏ ꯃꯁꯥꯁꯦ ꯑꯃꯃꯝ ꯎꯅꯕꯒꯤ ꯗꯔꯀꯥꯔ ꯇꯥꯗ꯭ꯔꯦ꯫ ꯁꯤꯗꯤ ꯑꯩꯈꯣꯏ ꯂꯣꯏ ꯇꯧꯔꯛꯏꯅ, ꯃꯥꯏ ꯃꯥꯒꯤ꯫ ꯁꯤꯗꯤ ꯀꯩꯅꯣꯒꯤꯅꯤ, ꯃꯅꯥꯎ ꯏꯕꯨꯡꯉꯣꯒꯤꯅꯤ꯫ ꯅꯤꯡꯊꯧꯒꯤ ꯃꯅꯥꯎ ꯏꯕꯨꯡꯉꯣ꯫ ꯑꯗ ꯃꯅꯥꯎ ꯏꯕꯨꯡꯉꯣꯒꯤ, ꯑꯗꯩ ꯃꯅꯥꯎ ꯏꯕꯦꯝꯃꯁꯤꯡꯒꯤ, ꯃꯣꯏꯁꯨ ꯏꯃꯨꯡ ꯍꯨꯞꯅ ꯇꯧꯔꯛꯑꯒꯗꯤ, ꯑꯩꯈꯣꯏ ꯁꯤꯗꯩꯁꯤꯗ ꯑꯩꯈꯣꯏ ꯏꯃꯨꯡ ꯍꯨꯞ ꯂꯥꯛꯎꯀꯣ ꯍꯥꯏꯁꯦ ꯆꯠꯅꯗꯦꯕ꯫ ꯃꯣꯏꯒꯤ ꯕꯥꯔꯇꯣꯟ ꯑꯃ ꯃꯣꯏ ꯏꯖꯠꯅꯤ꯫ ꯑꯗꯣ ꯃꯥ ꯕꯥꯔꯇꯣꯟ ꯌꯥꯝ ꯇꯧꯗ꯭ꯔꯒꯗꯤ ꯆꯠꯅꯗꯦꯕ꯫ ꯆꯠꯅꯗꯦ꯫ ꯃꯥꯏ ꯄ꯭ꯔꯦꯁꯇꯤꯖꯅꯤ꯫ ꯑꯗꯨꯅ ꯑꯗꯨꯃꯥꯏꯅ ꯇꯧꯗꯅ ꯃꯅꯥꯎ ꯏꯕꯨꯡꯉꯣ ꯏꯕꯦꯝꯃꯁꯤꯡꯁꯤꯅ ꯂꯥꯀꯣꯏ ꯇꯥꯡꯒ ꯑꯅꯤ ꯂꯣꯟꯒꯅꯤ꯫ ꯇꯥꯡꯒ ꯑꯅꯤ ꯂꯣꯜꯂꯦ, ꯄꯥꯅ ꯇꯪꯈꯥꯏ ꯃꯔꯤꯅꯤ꯫ ꯄꯥꯅꯗꯣ ꯇꯪꯈꯥꯏ ꯃꯔꯤꯁꯦ ꯑꯗꯨꯝ ꯃꯥꯟꯅꯈ꯭ꯔꯤꯗꯅ, ꯂꯈꯥꯡ ꯑꯃ ꯍꯥꯞꯄꯦ, ꯂꯈꯥꯡꯁꯦ ꯑꯃꯈꯛꯇꯪ ꯍꯥꯞꯄꯦꯀꯣ꯫ ꯑꯗꯨꯒ ꯀ꯭ꯋꯥ ꯃꯅꯥ ꯃꯁꯨꯡ ꯑꯍꯨꯝ ꯇꯥꯕꯗꯣ, ꯀ꯭ꯋꯥ ꯃꯅꯥ ꯃꯁꯨꯡ ꯑꯍꯨꯝ ꯇꯥꯕ ꯍꯥꯏꯗꯤ, ꯀ꯭ꯋꯥꯗ ꯃꯁꯨꯡ ꯑꯍꯨꯝ ꯇꯥꯕ ꯂꯩꯗꯅ, ꯑꯗꯨꯅ ꯀ꯭ꯋꯥ ꯃꯁꯨꯡ ꯃꯔꯤ ꯍꯥꯞꯀꯅꯦꯕ꯫ ꯃꯁꯨꯡ ꯍꯥꯏꯗꯤ ꯃꯔꯤ ꯊꯣꯛꯅ ꯈꯥꯏꯕꯗꯣ꯫ ꯑꯗꯨ ꯃꯔꯤ ꯍꯥꯞꯀꯅꯤ꯫ ꯉꯁꯥꯏꯗꯨꯅ ꯃꯄꯨꯝ ꯍꯥꯞꯄꯦꯗꯅ꯫ ꯑꯗꯨꯅ ꯕ꯭ꯔꯗꯔ ꯁꯤꯁꯇꯔꯒꯤ ꯕꯥꯇꯣꯟꯅꯦ꯫ ꯃꯌꯣꯟ ꯄꯨꯔꯤꯕ ꯇꯥꯡꯒ ꯃꯆꯥꯒꯤ ꯃꯔꯣꯜꯁꯨ ꯍꯥꯞꯂꯔꯣꯏ꯫ ꯇꯥꯡꯒ ꯃꯆꯥꯒꯤ ꯃꯔꯣꯟ ꯑꯃꯈꯛꯇꯪ ꯍꯥꯞꯄꯅꯦꯕ꯫ ꯑꯗꯨꯅ ꯑꯗꯨꯗꯅ ꯃꯣꯏꯒꯤꯅꯦ ꯍꯥꯏꯕ ꯈꯪꯉꯦ꯫ ꯁꯤꯡꯅ ꯑꯣꯏꯗ ꯂꯩꯅ ꯌꯦꯠꯇ ꯍꯥꯏꯕꯗꯨꯃ ꯑꯗꯨꯝ ꯑꯣꯏꯈ꯭ꯔꯦ꯫ ꯀꯣꯃꯟ ꯑꯣꯏꯔꯦ꯫ ꯀꯣꯃꯟ ꯑꯗꯨꯅ ꯑꯣꯏꯔꯦ꯫ ꯑꯗꯒꯤ ꯔꯇꯟꯁꯤꯡꯒꯤ, ꯑꯗꯩ ꯔꯇꯟ ꯍꯥꯏꯗꯤ ꯉꯁꯥꯏꯒꯤ ꯑꯔꯥꯡꯐꯝ, ꯑꯗꯒꯤ ꯕ꯭ꯔꯍ꯭ꯃꯁꯚꯥꯒꯤ ꯆꯤꯐ, ꯃꯣꯏꯒꯤꯗ ꯂꯩꯕ ꯕ꯭ꯔꯍ꯭ꯃꯁꯚꯥꯒꯤ ꯃꯌꯥꯝ ꯑꯐ ꯐꯠꯇ ꯌꯦꯡꯕꯗ ꯑꯁꯦꯡ ꯑꯃꯥꯡꯒꯤ ꯃꯔꯝꯗꯒ ꯃꯣꯏꯅ, ꯃꯣꯏꯒꯤ ꯑꯗꯨꯒꯤ ꯗꯤꯄꯥꯔꯠꯃꯦꯟꯗꯣ꯫ ꯑꯗꯨꯅ ꯄꯥꯟꯅ ꯃꯅꯥ ꯃꯄꯨꯝ ꯑꯃꯅ ꯃꯔꯤ ꯊꯣꯛꯅ ꯆꯞꯂꯒ, ꯃꯄꯨꯝ ꯑꯃꯅ ꯃꯔꯤ ꯊꯣꯛꯅ ꯆꯞꯄ꯫ ꯁꯨꯃꯥꯏꯅ ꯑꯃ ꯆꯞꯄꯦꯅ, ꯐꯩꯅ ꯑꯃ ꯆꯞꯄꯦ, ꯃꯔꯤ ꯍꯥꯞꯄꯦ꯫ ꯑꯗꯨꯒ ꯂꯈꯥꯡ ꯑꯃ ꯍꯥꯞꯀꯅꯤ, ꯃꯌꯣꯟ ꯂꯥ ꯍꯥꯞꯂꯔꯣꯏ꯫ ꯀ꯭ꯋꯥ ꯃꯄꯨꯝ ꯑꯃꯅ ꯃꯁꯨꯡ ꯃꯔꯤ ꯇꯥꯕ, ꯃꯁꯨꯡ ꯃꯔꯤ ꯍꯥꯞꯀꯅꯤ, ꯅꯥꯛ ꯌꯦꯠꯇ ꯂꯩꯁꯤꯡ ꯍꯥꯞꯀꯅꯤ꯫ ꯂꯩꯁꯤꯡꯁꯦ ꯑꯗꯨꯝ ꯍꯥꯞꯄꯤ ꯀꯣ꯫ ꯁꯤꯅ ꯃꯣꯏꯒꯤ ꯍꯧꯖꯤꯛꯀꯤ ꯂꯣꯟꯗ ꯍꯥꯏꯔꯒꯅ ꯅꯤꯡꯊꯧꯒꯤꯗ ꯊꯕꯛ ꯇꯧꯕ ꯍꯥꯏꯕ ꯇꯥꯔꯦ, ꯃꯣꯏꯒꯤ ꯍꯥꯏ ꯄꯣꯖꯤꯁꯟꯗ ꯂꯩꯕ ꯃꯌꯥꯝꯒꯤ ꯕꯥꯇꯣꯟ꯫ ꯕꯥꯇꯣꯟ꯫ ꯑꯗꯒꯤ ꯑꯃꯨꯛ ꯕ꯭ꯔꯥꯍꯃꯟ, ꯕ꯭ꯔꯥꯍꯃꯟ ꯍꯥꯏꯕꯗꯤ ꯉꯁꯥꯏꯒꯤ ꯀꯣꯅꯨꯡꯁꯤꯗꯁꯨ ꯃꯈꯜ ꯃꯊꯦꯜꯁꯦ, ꯆꯥꯛ ꯊꯣꯡꯕ ꯕ꯭ꯔꯥꯍꯃꯟ, ꯃꯣꯏ ꯑꯗꯨꯗ ꯑꯗꯨꯝ ꯂꯩꯗꯅ, ꯐꯦꯃꯤꯂꯤ ꯂꯩꯗꯅ, ꯏꯕꯨꯡꯉꯣꯒꯤ ꯑꯌꯨꯛ ꯑꯃꯨꯛ ꯂꯨꯍꯧꯕ, ꯅꯨꯡꯗꯥꯡꯒꯤ ꯑꯃꯨꯛ ꯀꯠꯄ, ꯁꯨꯃꯥꯏꯅ ꯇꯧꯗꯅ ꯂꯩꯔꯤꯕ ꯕ꯭ꯔꯥꯍꯃꯟ, ꯑꯗꯨꯒ ꯑꯩꯈꯣꯏ ꯈꯨꯜꯂꯛꯇ ꯇꯥꯔꯤꯕ ꯕ꯭ꯔꯥꯍꯃꯟ, ꯕ꯭ꯔꯥꯍꯃꯟ ꯍꯥꯏꯔꯒꯗꯤ ꯕ꯭ꯔꯥꯍꯃꯟ ꯂꯣꯏ ꯑꯣꯏꯔꯦ꯫ ꯑꯗꯣ ꯕ꯭ꯔꯍ꯭ꯃ ꯃꯁꯛ ꯈꯪꯕ ꯕ꯭ꯔꯥꯍꯃꯟ ꯍꯥꯏꯕ, ꯕꯥꯃꯣꯟ ꯅꯠꯇꯕ꯫ ꯕꯥꯃꯣꯟꯗꯁꯨ ꯑꯩꯈꯣꯏꯒꯤ ꯂꯥꯏꯔꯤꯛ ꯇꯝꯃꯒ ꯑꯣꯐꯤꯁꯥꯔ ꯑꯣꯏꯕ, ꯑꯗꯨꯒ ꯁꯤꯒꯨꯝꯕꯒꯤ ꯁꯣꯝꯗ ꯆꯠꯇꯕꯁꯨ ꯂꯩꯗꯅ꯫ ꯑꯗꯨ ꯅꯠꯇꯕ ꯃꯣꯏꯅ ꯍꯥꯏꯔꯤꯕ ꯕ꯭ꯔꯥꯍꯃꯟꯁꯤꯗꯤ ꯆꯥꯛ ꯏꯁꯤꯡ ꯊꯣꯡꯕ ꯑꯣꯏꯔꯣ, ꯕꯦꯗ ꯑꯣꯏꯔꯣ, ꯑꯗꯨꯒ ꯏꯃꯨꯡ ꯁꯦꯡꯗꯣꯛꯄꯕꯨ ꯑꯣꯏꯔꯣꯀꯣ, ꯑꯗꯨꯒꯨꯝꯕ ꯁꯨꯅ ꯕꯦꯗ ꯍꯩꯔꯕ, ꯑꯗꯨꯒꯨꯝꯕ ꯕ꯭ꯔꯍ꯭ꯃ ꯃꯁꯛ ꯈꯪꯕ ꯕ꯭ꯔꯥꯍꯃꯟꯁꯤꯡꯗꯨꯗꯤ ꯈꯨꯜꯂꯛꯀꯤ ꯑꯣꯏꯔꯒꯁꯨ, ꯀꯣꯅꯨꯡꯒꯤ ꯑꯣꯏꯔꯒꯁꯨ ꯂꯣꯏꯅ ꯆꯠꯅꯩꯗꯅ꯫ ꯑꯗꯨꯅ ꯕ꯭ꯔꯍ꯭ꯃꯁꯤꯡ ꯍꯥꯏꯕꯗꯤ ꯔꯤꯆꯨꯋꯦꯜ ꯇꯧꯕ ꯃꯌꯥꯝ, ꯃꯌꯥꯝꯅ ꯀꯧꯅꯕ, ꯊꯧꯗꯣꯛ ꯋꯥꯊꯣꯛꯀꯤ ꯀꯧꯅꯕ ꯕ꯭ꯔꯥꯍꯃꯟꯁꯤꯡꯗꯨꯅꯦꯕ ꯍꯧꯖꯤꯛꯀꯤ ꯀꯦꯇꯦꯒꯣꯔꯤꯁꯦ ꯂꯥꯛꯏꯁꯦ꯫ ꯀꯦꯇꯦꯒꯣꯔꯤꯁꯦ꯫ ꯑꯗꯨꯕꯨ ꯉꯁꯥꯏꯒꯤ ꯑꯣꯐꯤꯁꯥꯔ ꯑꯣꯏꯔꯕ ꯕ꯭ꯔꯥꯍꯃꯟꯁꯤꯡꯗꯨꯁꯨ ꯇꯧꯕ ꯃꯇꯝꯗ ꯃꯣꯏꯒꯤ ꯏꯖꯠꯁꯦ, ꯃꯁꯤ ꯑꯗꯨꯝ ꯉꯥꯛꯅ ꯑꯩꯈꯣꯏꯅ, ꯃꯣꯏꯁꯨ ꯕꯥꯔꯇꯣꯟ ꯇꯧꯗꯣꯏꯅꯦꯕ, ꯑꯦꯅꯤ ꯑꯣꯀꯦꯖꯟꯗ ꯇꯧꯒꯅꯤ꯫ ꯇꯧꯕꯇꯕꯨ ꯁꯤꯗ ꯃꯦꯟꯂꯤ ꯍꯥꯏꯔꯤꯁꯤꯗꯤ ꯉꯁꯥꯏꯒꯤ ꯕ꯭ꯔꯥꯍꯃꯟ, ꯕ꯭ꯔꯍ꯭ꯃꯒꯤ ꯀꯩꯅꯣ ꯑꯣꯏꯔꯤꯕ, ꯔꯤꯆꯨꯋꯦꯜꯒꯤ ꯇꯧꯔꯤꯕꯁꯤꯡꯗꯣ, ꯑꯗꯨꯒꯤꯗꯨꯗ ꯑꯩꯈꯣꯏꯅ ꯀ꯭ꯋꯥ ꯃꯁꯨꯡ ꯑꯍꯨꯝꯅ ꯕꯥꯔꯇꯣꯟ ꯀꯠꯀꯅꯤ, ꯑꯅꯤ ꯂꯣꯟꯒꯅꯤ, ꯂꯈꯥꯡ ꯑꯃ ꯍꯥꯞꯀꯅꯤ, ꯂꯈꯣꯏ, ꯄꯥꯟꯅ ꯃꯅꯥ ꯑꯗꯨꯅ ꯃꯄꯨꯡ ꯐꯥꯕ ꯑꯣꯏꯔꯒꯗꯤ ꯑꯃꯠꯇꯅꯁꯨ ꯍꯥꯞꯄꯦꯕ꯫ ꯃꯄꯨꯝ ꯑꯃ ꯑꯗꯨꯝ ꯆꯞꯈꯥꯏꯗꯕꯤꯗ ꯑꯗꯨꯃꯥꯏꯅ ꯍꯥꯞꯅꯩ꯫ ꯑꯗꯨꯒ ꯄꯤꯛꯂꯒꯅ, ꯆꯞꯂꯒ ꯍꯥꯞꯀꯦ ꯍꯥꯏꯔꯒꯅ ꯑꯍꯨꯝ ꯍꯥꯞꯀꯅꯤ ꯃꯣꯏꯒꯤꯗ꯫ ꯑꯗꯨꯃꯥꯏꯅ ꯇꯧꯗꯅ ꯃꯤꯆꯝ ꯄ꯭ꯔꯖꯥꯗꯅ ꯃꯊꯛꯇ ꯄꯟꯖꯈ꯭ꯔꯤꯕ ꯕ꯭ꯔꯥꯍꯃꯟꯒ ꯆꯞ ꯃꯥꯟꯅꯅ ꯇꯧꯕ ꯆꯠꯅꯔꯦ꯫ ꯃꯤꯆꯝ ꯄ꯭ꯔꯖꯥꯗ ꯑꯩꯒꯤ ꯔꯤꯂꯦꯇꯤꯞ, ꯐꯥꯔ ꯔꯤꯂꯦꯇꯤꯞ ꯂꯩꯔꯤꯕ ꯃꯌꯥꯝꯗꯣ ꯕꯥꯔꯇꯣꯟ ꯀꯠꯄ ꯃꯇꯝꯗ ꯀ꯭ꯋꯥ ꯃꯅꯥꯁꯤꯅ ꯑꯗꯨꯝ ꯆꯠꯅꯕꯁꯦ, ꯆꯍꯤ, ꯃꯁꯤ ꯑꯩꯅ ꯁꯨꯝ ꯈꯟꯕꯗ 40 ꯌꯔꯁ ꯕꯤꯐꯣꯔ ꯐꯥꯎꯗ ꯆꯠꯅꯩꯌꯦꯕ꯫ ꯑꯗꯒꯤꯗꯤ 40 ꯌꯔꯁꯀꯤ ꯑꯗꯨꯋꯥꯏꯒꯤ ꯂꯥꯛꯄ ꯃꯇꯝꯗ ꯁꯤꯒꯤ ꯒꯦꯞꯁꯤꯕꯨ ꯍꯥꯏꯔꯤꯕ, ꯉꯁꯤꯗꯒꯤꯅ 40 ꯌꯔꯁ ꯕꯤꯐꯣꯔꯁꯦ, ꯁꯤꯗꯒꯤꯗꯤ ꯑꯩꯈꯣꯏꯒꯤ ꯆꯦꯒꯤ ꯄ꯭ꯔꯦꯁ ꯃꯦꯗꯤꯌꯥ ꯀꯔꯤ ꯀꯔꯥ ꯑꯗꯒꯤ ꯁꯤꯅ ꯕꯥꯔꯇꯣꯟꯁꯦ ꯇꯧꯅꯗ꯭ꯔꯦ꯫ ꯕꯥꯔꯇꯣꯟꯁꯦ ꯇꯧꯅꯩ꯫ Monica Ingudam, Finding the Voices. Finding the Voices. Finding the Voice. ꯃꯇꯝ ꯑꯃꯗ ꯑꯦꯌꯥꯔ ꯐꯣꯔꯁꯀꯤ ꯀꯔꯤꯒꯤ ꯁꯨꯠ ꯇꯥꯏ ꯏꯁꯤꯜꯂ ꯂꯩꯔꯝꯕꯗꯨꯗ ꯏꯃꯥꯗꯤ ꯈꯔ ꯅꯨꯡꯉꯥꯏꯇꯕꯖꯥꯠꯅꯤ꯫ I could see my father. Who came to meet my headmaster because he was unable to pay the fee. I'm sorry. ꯅꯃꯥꯏ ꯀꯥꯡꯂꯛꯑꯣꯅ ꯕꯣꯔ ꯄꯤꯕꯤꯔꯛꯑꯦ꯫ ꯑꯗꯨꯃꯥꯏꯅ ꯊꯣꯛꯂꯛꯈꯤ꯫ Because we need such story for people to have faith in the government, in the system, that yes, it's working. Let's bring peace in our home state, Manipur. Who have got the job without bribery. They'll do justice to their job and they will help raise the standard of Manipur. ꯃꯦꯝ ꯑꯃ ꯆꯦꯟꯈ꯭ꯔꯦ ꯍꯥꯏꯕꯗꯣ, ꯑꯩ ꯑꯗꯨ ꯄꯥꯔꯒ ꯊꯤ ꯉꯥꯎꯈꯤ꯫ ꯍꯥꯏꯔꯦ꯫ ꯑꯗꯒꯤꯅꯦ ꯀꯣ꯫ ꯑꯗ ꯍꯧꯖꯤꯛ ꯍꯧꯖꯤꯛꯀꯤ ꯃꯤꯆꯝ ꯄ꯭ꯔꯖꯥꯗ ꯇꯧꯕꯒꯤ ꯀꯩꯅꯣꯁꯦ, ꯃꯥꯒꯤ ꯁ꯭ꯇ꯭ꯔꯛꯆꯔꯁꯤꯅ ꯀꯔꯤ ꯑꯣꯏꯕ? ꯃꯤꯆꯝ ꯄ꯭ꯔꯖꯥꯁꯤꯁꯨ ꯉꯁꯥꯏꯒꯤ ꯃꯥꯏ ꯁ꯭ꯇ꯭ꯔꯛꯆꯔꯁꯦ ꯉꯁꯥꯏ ꯕ꯭ꯔꯥꯍꯃꯣꯟꯁꯤꯒ ꯆꯞ ꯃꯥꯟꯅꯔꯦ꯫ ꯑꯣ, ꯆꯞ ꯃꯥꯟꯅꯔꯦ꯫ ꯉꯁꯥꯏ ꯑꯅꯤ ꯌꯥꯠꯂꯒ, ꯂꯈꯥꯡ ꯑꯃ ꯍꯥꯞꯄꯒ, ꯀ꯭ꯋꯥ ꯃꯁꯨꯡ ꯑꯍꯨꯝ ꯍꯥꯞꯄꯒ, ꯁꯤꯡ ꯀꯔꯤ ꯀꯔꯥ ꯍꯥꯞꯄꯒ, ꯑꯗꯨꯃꯥꯏꯅ ꯑꯗꯨꯝ ꯇꯧꯕ ꯆꯠꯅꯔꯝꯃꯦ ꯃꯇꯝꯗꯨꯗ꯫ ꯑꯣꯀꯦ, ꯑꯣꯀꯦ꯫ ꯑꯗꯨꯒ ꯄ꯭ꯔꯤꯟꯠꯁꯤ ꯂꯥꯛꯑꯕ ꯃꯇꯨꯡꯗꯁꯨ ꯑꯗꯨꯝ ꯑꯣꯀꯦꯖꯟ ꯍꯥꯏꯖꯕ ꯇꯥꯔꯦꯀꯣ, ꯑꯇꯩꯗꯗꯤ ꯑꯗꯨꯝ ꯉꯥꯛꯅ ꯆꯠꯂꯤ, ꯍꯥꯏꯕꯗꯤ ꯕꯣꯔ ꯕꯥꯇꯣꯟ, ꯑꯗꯒꯤ ꯑꯇꯩ ꯑꯇꯩꯁꯨ ꯂꯩꯔꯝꯒꯅꯤ, ꯑꯗꯨꯒꯨꯝꯕꯒꯤ ꯃꯇꯥꯡꯗ ꯈꯤꯇꯪ ꯍꯥꯏꯕꯤꯌꯨ꯫ ꯍꯥꯏꯗꯤ ꯍꯧꯖꯤꯛ ꯍꯧꯖꯤꯛꯁꯦ ꯕꯥꯇꯣꯟ ꯇꯧꯅꯕꯁꯦ ꯇꯥꯡꯒꯅ ꯇꯧꯅꯗ꯭ꯔꯦ ꯃꯤꯆꯝ ꯄ꯭ꯔꯖꯥꯗꯗꯤ꯫ ꯑꯗꯨꯝꯅꯗꯤ ꯑꯣꯏꯔꯒ ꯕꯣꯔ ꯕꯥꯇꯣꯟ ꯆꯠꯄ ꯔꯤꯆꯨꯋꯦꯜꯗꯗꯤ ꯃꯇꯝꯗꯗꯤ꯫ ꯇꯧꯅꯩꯌꯦꯕ꯫ ꯑꯗꯨꯒꯤ ꯔꯤꯆꯨꯋꯦꯜ ꯍꯧꯖꯤꯛ ꯍꯧꯖꯤꯛꯀꯤ ꯃꯣꯗꯔꯟ ꯑꯦꯖꯇ ꯇꯧꯅꯕꯁꯦ, ꯁꯤꯗ ꯉꯥꯛꯅ ꯆꯠꯂꯤꯕ ꯉꯥꯛꯅ ꯍꯥꯏꯇꯥꯔꯦ, ꯆꯠꯂꯤ꯫ ꯃꯁꯤ ꯕꯣꯔꯗꯨ ꯌꯥꯝ ꯆꯥꯎꯕ ꯀꯩꯅꯣ ꯑꯃꯅꯤ꯫ ꯕꯣꯔꯁꯤ ꯀꯩꯅꯥꯒꯤ ꯕꯣꯔ ꯑꯣꯏꯗꯣꯏꯁꯦ, ꯀꯩꯅꯥꯗꯨꯅ ꯕꯥꯇꯣꯟꯁꯦ ꯇꯧ, ꯀꯩꯅꯥꯒꯤ ꯃꯤꯅ, ꯑꯗꯨ ꯃꯤꯁꯦ ꯀꯩꯅꯥꯒꯤ ꯃꯤꯅ ꯑꯦꯅꯤ ꯇꯧꯕ ꯌꯥꯗꯦ꯫ ꯃꯥꯒ ꯄꯣꯛꯃꯤꯟꯅ ꯃꯧꯄ꯭ꯋꯥ ꯂꯩꯔꯒꯅ ꯃꯧꯄ꯭ꯋꯥ꯫ ꯃꯥꯒꯤ ꯃꯊꯛ ꯍꯟꯅꯗꯤ ꯆꯠꯅꯗꯦ꯫ ꯑꯗꯣ ꯕꯣꯔꯗꯨꯗ ꯀꯨꯟꯗꯣ ꯄꯔꯦꯡ, ꯑꯩꯈꯣꯏꯒꯤꯗꯤ ꯌꯥꯝ ꯃꯪꯒꯣꯟ ꯑꯣꯏꯕ ꯂꯩꯅꯤ꯫ ꯀꯨꯟꯗꯣ ꯄꯔꯦꯡꯁꯦ ꯍꯨꯛꯄꯤꯔꯒ, ꯑꯗꯨꯗ ꯉꯁꯥꯏꯒꯤ ꯕꯣꯔ ꯕꯥꯔꯇꯣꯟ ꯆꯠꯂꯤꯕꯗ ꯑꯔꯥꯡꯐꯝ ꯑꯃ ꯌꯥꯝ ꯈꯪ ꯍꯩꯔꯕ, ꯃꯥꯅ ꯄꯨꯔꯒ, ꯑꯉꯥꯡꯁꯦ ꯄꯨꯔꯒ ꯑꯉꯥꯡꯁꯤꯕꯨ ꯈꯣꯏꯔꯝꯍꯟꯕꯁꯦ, ꯑꯗꯨꯗꯁꯨ ꯑꯩꯈꯣꯏ ꯀꯩꯅꯣꯁꯦ, ꯀ꯭ꯋꯥ ꯃꯄꯨꯝ ꯑꯍꯨꯝ ꯍꯥꯞꯄꯦ꯫ ꯉꯁꯤ ꯃꯦꯗꯥꯝꯅ ꯃꯅꯤꯄꯨꯔꯗ ꯑꯩꯈꯣꯏꯅ ꯈꯪꯖꯔꯨꯗ꯭ꯔꯕ ꯂꯟ ꯍꯥꯏꯖꯕ ꯇꯥꯔꯦ, ꯃꯁꯤꯒꯤ ꯅꯣꯂꯦꯖꯁꯦ ꯁꯦꯌꯔ ꯇꯧꯕꯤꯕꯒꯤ ꯌꯥꯝꯅ ꯅꯨꯡꯉꯥꯏ꯫ ꯑꯗꯣ ꯃꯁꯤꯗ ꯀꯟꯀ꯭ꯂꯨꯖꯟ ꯑꯣꯏꯅ ꯃꯦꯗꯥꯝꯒꯤ ꯄꯦꯄꯔꯁꯦ ꯏꯕꯗ ꯀꯔꯤ ꯑꯇꯩ ꯐꯥꯏꯟꯗꯤꯡꯁ ꯂꯩꯕꯒꯦ ꯍꯥꯏꯕꯗꯣ ꯑꯗꯨꯝ ꯁꯦꯌꯔ ꯇꯧꯕꯤꯌꯨ꯫ ꯃꯁꯤꯒꯤ ꯄꯦꯄꯔꯁꯤ ꯏꯕꯗ ꯑꯩꯍꯥꯛꯀꯤ ꯑꯁꯨꯛꯀꯤ ꯃꯇꯤꯛ ꯑꯩꯉꯣꯟꯗꯗꯤ ꯍꯩꯅꯖꯕ, ꯅꯨꯡꯉꯥꯏꯖꯕ ꯑꯃ ꯄꯣꯛꯆꯩ꯫ ꯃꯔꯝꯗꯤ ꯑꯈꯪ ꯑꯍꯩꯁꯤꯡꯁꯤ ꯑꯩꯅ ꯃꯤꯡ ꯈꯖꯤꯛꯇꯪ ꯁꯩꯁꯤꯗ ꯑꯩꯅ ꯄꯟꯖꯔꯤ꯫ ꯈꯖꯤꯛꯇꯪꯗ ꯅꯠꯇꯦ, ꯍꯦꯛ ꯍꯧꯕꯗꯩꯅ ꯂꯣꯏꯕ ꯐꯥꯎ ꯑꯩꯕꯨ ꯇꯥꯛꯄꯤ ꯇꯝꯕꯤꯔꯛꯏꯕ ꯑꯣꯖꯥꯁꯤꯡꯒꯤ ꯃꯄꯥꯟꯅ ꯑꯩꯅ ꯉꯁꯤꯒꯤ ꯄꯤꯛꯈ꯭ꯔꯕ ꯑꯩꯈꯣꯏꯒꯤ ꯁꯤꯒꯨꯝꯂꯕ ꯃꯅꯤꯄꯨꯔꯗ ꯈꯣꯝꯖꯤꯟꯈ꯭ꯔꯕ ꯆꯥꯏꯅ ꯂꯩꯔꯕ ꯂꯩꯔꯥꯡꯁꯤꯡ ꯍꯥꯏꯖꯕ ꯇꯥꯔꯦ꯫ ꯐꯖꯔꯕ ꯑꯁꯤꯒꯨꯝꯕ ꯀꯜꯆꯔꯁꯦ, ꯃꯁꯤ ꯑꯣꯖꯥꯁꯤꯡꯒꯤ ꯃꯄꯥꯟꯗꯒꯤ ꯁꯤ ꯄꯨꯊꯣꯛꯄ ꯑꯩꯅ ꯉꯝꯖꯕꯅꯤ꯫ ꯋꯥꯔꯦꯡ ꯃꯆꯥ ꯑꯁꯤ ꯏꯕꯗ ꯇꯥꯟꯅꯖꯈꯤꯕ ꯃꯤꯑꯣꯏꯁꯤꯡꯗꯤ ꯈꯦꯇ꯭ꯔꯤꯃꯌꯨꯝ ꯑꯉꯥꯍꯜ, ꯒꯣꯕꯤꯟꯗꯒꯤ ꯗꯨꯍꯣꯟ ꯑꯔꯥꯡꯐꯝ, ꯈ꯭ꯋꯥꯏꯗꯒꯤ ꯆꯥꯎꯕ ꯁꯤꯡꯖꯃꯩ ꯈꯦꯇ꯭ꯔꯤ ꯂꯩꯀꯥꯏꯗ꯫ ꯑꯗ ꯃꯥꯅ ꯑꯩꯕꯨ ꯑꯁꯨꯛꯀꯤ ꯃꯇꯤꯛ ꯂꯨꯅ, "ꯏꯕꯦꯝꯃ, ꯅꯪꯅ ꯉꯁꯤ ꯍꯪꯉꯤꯁꯦ ꯑꯩꯉꯣꯟꯗ ꯀꯅꯥꯝꯇ ꯍꯪꯉꯛꯄ ꯌꯥꯎꯗ꯭ꯔꯤ" ꯍꯥꯏꯗꯅ ꯃꯇꯝꯗꯨ ꯃꯥꯒꯤ ꯃꯇꯝ ꯑꯌꯥꯝꯕ ꯀꯥꯏꯊꯣꯛꯄꯤꯔꯒ, ꯑꯗꯨꯁꯨ ꯒꯣꯕꯤꯟꯗꯖꯤꯗ ꯃꯥꯒꯤ ꯊꯕꯛꯁꯦ ꯂꯣꯏꯔꯀꯥꯟꯗ ꯑꯩꯕꯨ ꯉꯥꯏꯔꯒ ꯂꯩꯔꯝꯒꯗꯣꯔꯤꯅꯤ꯫ ꯑꯗꯨꯒ ꯃꯉꯣꯟꯗꯒꯤ ꯂꯧꯔꯒ ꯑꯩꯅ ꯏꯁꯤꯟꯖꯔꯛꯑꯀꯥꯟꯗ, ꯁꯨꯃꯥꯏꯅ ꯒꯣꯕꯤꯟꯗꯒꯤ ꯕꯥꯔꯇꯣꯟ ꯀꯠꯄꯅꯆꯤꯡꯕꯁꯦ ꯑꯩꯈꯣꯏꯒꯤ ꯄꯥꯕꯨꯡ ꯑꯉꯥꯍꯜꯗꯒꯤ ꯑꯩꯅ ꯂꯧꯖꯈꯤ꯫ ꯑꯗꯨꯒ ꯊꯥꯡꯒ ꯃꯥꯡꯒꯣꯜꯖꯥꯎ ꯍꯥꯏꯗꯅ ꯈꯣꯡꯖꯣꯝ ꯄꯔꯕ ꯁꯛꯄ ꯌꯥꯝ ꯐꯥꯎꯈ꯭ꯔꯖꯥꯠꯅꯤ, ꯍꯧꯖꯤꯛ ꯐꯥꯎꯗ ꯃꯥꯒꯤ ꯚꯣꯀꯦꯜ ꯂꯩꯔꯤ ꯊꯥꯡꯒꯗꯒꯤ꯫ ꯑꯗꯨꯒ ꯂꯩꯕꯗꯤ ꯑꯩꯈꯣꯏꯒꯤ ꯀ꯭ꯋꯥꯀꯩꯊꯦꯜꯗ, ꯇꯈꯦꯜ ꯂꯩꯀꯥꯏꯒꯤꯁꯤꯗ ꯃꯥꯒꯤ ꯃꯌꯨꯝ ꯁꯤꯗ ꯑꯩ ꯆꯠꯆꯩ꯫ ꯑꯗꯣ ꯃꯥꯅꯁꯨ ꯌꯥꯝ ꯅꯨꯡꯁꯤꯅ, ꯀꯩꯅꯣ, ꯃꯥꯅ ꯂꯥꯒꯤ ꯁꯤꯖꯤꯟꯅꯕ, ꯑꯗꯩ ꯄꯥꯅ ꯌꯦꯠꯅ ꯄꯥꯏꯕ, ꯄꯥꯅ ꯌꯦꯠꯅ ꯂꯥꯜꯂꯤꯒ ꯍꯥꯏꯔꯤꯁꯦ, ꯑꯩꯅ ꯂꯥꯏꯔꯤꯛ ꯑꯆꯧꯕꯗꯨ ꯄꯥꯔꯨꯔꯀꯥꯟꯗ ꯊꯦꯡꯅꯖꯕ ꯅꯠꯇꯦ꯫ ꯃꯥꯅ ꯃꯥꯒꯤ ꯈꯣꯡꯖꯣꯝ ꯄꯔꯕꯁꯦ, ꯃꯁꯤꯗ ꯃꯣꯏꯔꯥꯡ ꯀꯪꯂꯩꯔꯣꯟꯁꯦ, ꯃꯁꯤ ꯃꯥꯅ ꯁꯨꯝ ꯅꯩꯅꯔꯀꯥꯟꯗ, ꯑꯩꯈꯣꯏꯁꯨ ꯀꯪꯂꯩꯔꯣꯟꯁꯦ ꯇꯝꯃꯛꯄꯅꯤꯅ, ꯃꯗꯩꯗꯨꯗ ꯌꯦꯡꯉꯨ, ꯃꯥꯅ ꯂꯥꯜꯂꯤꯕ ꯄꯥꯅ ꯈꯨꯗꯞꯇꯣ, ꯍꯥꯏꯅ꯫ ꯑꯗꯩ ꯃꯥꯅ ꯀꯣꯜꯂꯤꯕ ꯈꯝꯕꯗ ꯊꯣꯏꯕꯤꯅ ꯃꯥꯒꯤ ꯀꯩꯅꯣꯗ ꯂꯥꯛꯄ ꯃꯇꯝꯗ, ꯐꯔꯁꯨ ꯐꯠꯇ꯭ꯔꯁꯨ ꯈꯝꯕꯁꯦ ꯀꯩꯅꯣꯅꯤ, ꯄꯤꯇꯠ ꯄꯥꯇꯠꯄꯅꯦꯅꯀꯣ ꯍꯥꯏꯔꯤꯕꯁꯦ ꯂꯥꯛꯄ ꯃꯇꯝꯗ ꯀꯌꯥꯒꯤ ꯃꯇꯤꯛ ꯐꯖꯅ ꯊꯣꯏꯕꯤꯅ ꯕꯦꯕꯥꯔ ꯇꯧꯅ ꯇꯥꯡꯒ ꯑꯃꯗ, ꯇꯥꯡꯒ ꯅꯠꯇꯦ, ꯑꯩꯈꯣꯏ ꯂꯥ ꯃꯆꯦꯠ ꯑꯃꯗ ꯉꯥꯊꯛꯁꯦ ꯀꯩꯅꯣ ꯇꯧꯔꯒ ꯍꯤꯗꯥꯛꯁꯦ ꯑꯣꯐꯔ ꯇꯧꯕꯗꯣ꯫ ꯑꯗꯨ ꯍꯧꯖꯤꯛꯀꯤ ꯉꯁꯤꯒꯤ ꯄꯤꯛꯆꯔꯗꯁꯨ ꯑꯗꯨꯝ ꯎꯕ ꯐꯪꯒꯅꯤ꯫ ꯑꯗꯨꯅ ꯃꯗꯨ ꯑꯩꯈꯣꯏꯒꯤ ꯄꯥꯕꯨꯡ ꯃꯥꯡꯒꯣꯟꯖꯥꯎ ꯁꯤꯡꯍ ꯈꯣꯡꯖꯣꯝ ꯄꯔꯕꯁꯤꯗꯒꯤ ꯁꯛꯄ ꯈ꯭ꯋꯥꯏꯗꯒꯤ ꯐꯥꯎꯕ ꯃꯅꯤꯄꯨꯔꯒꯤ ꯃꯁꯤꯗꯒꯤ ꯑꯩꯅ ꯂꯧꯖꯔꯨꯏ꯫ ꯅꯨꯃꯤꯠ ꯀꯌꯥꯅꯤ ꯄꯥꯕꯨꯡꯅ ꯁꯪꯕ ꯁꯪꯕ ꯅꯨꯃꯤꯠ, ꯉꯁꯤꯗꯤ ꯁꯩꯐꯝ ꯂꯩꯇꯦ ꯏꯕꯦꯝꯃ, ꯍꯌꯦꯡ ꯂꯥꯛꯑꯣ꯫ ꯁꯩꯐꯝ ꯂꯩꯕ ꯅꯨꯃꯤꯠꯇꯤ ꯄꯥꯕꯨꯡ ꯉꯝꯗꯦ, ꯑꯍꯟꯁꯨ ꯑꯣꯏꯔꯦ, ꯑꯗꯨꯅ ꯑꯩ ꯐꯝꯕ ꯉꯝꯗꯦꯅꯆꯤꯡꯕ ꯑꯗꯨꯃꯥꯏꯅ ꯏꯕꯥꯅꯤ ꯑꯦꯗꯖꯁ ꯇꯧꯅꯔꯒ ꯑꯩꯅ ꯈꯔ ꯂꯧꯖꯍꯧꯋꯤ꯫ ꯑꯗꯒꯤ ꯑꯃꯨꯛ ꯒꯣꯕꯤꯟꯗꯒꯤ ꯄꯨꯖꯥꯔꯤ, ꯑꯩꯒꯥ ꯒꯧꯔꯃꯤꯅ ꯀ꯭ꯋꯥꯀꯩꯊꯦꯜꯗ ꯂꯩꯕ, ꯑꯩꯒꯤ ꯈꯨꯗꯣꯡ ꯌꯥꯝ ꯆꯥꯕ ꯑꯃꯅ ꯑꯩꯒꯤ ꯏꯅꯥꯛ ꯅꯛꯄꯁꯤꯗ ꯑꯗꯨꯝ ꯍꯦꯛꯇ ꯂꯩꯕꯤꯔꯝꯕ꯫ ꯑꯗꯣ ꯁꯤꯃꯗꯤ ꯒꯣꯕꯤꯟꯗꯗ ꯑꯩ ꯎꯅꯖꯗ꯭ꯔꯦ꯫ ꯄꯥꯕꯨꯡꯒꯤ ꯌꯨꯝꯗ ꯑꯩꯅ ꯆꯠꯆꯔꯒ ꯈꯥꯒꯦꯝꯄꯜꯂꯤ ꯈꯤꯇꯪ ꯍꯥꯏꯒꯠꯄꯒꯤ ꯔꯥꯏꯠꯀꯤ ꯁꯩꯁꯤꯗ ꯄꯥꯕꯨꯡꯒꯤ ꯁꯪꯒꯥꯏꯁꯤ ꯂꯩꯔꯦ꯫ ꯑꯗꯨ ꯄꯥꯕꯨꯡꯅ ꯇꯥꯛꯄꯤ, "ꯅꯪ ꯄꯨꯊꯣꯛꯎꯀꯣ ꯁꯦ, ꯁꯤ ꯃꯨꯠꯈꯤꯒꯗꯧꯔꯕꯅꯤ꯫ ꯍꯧꯖꯤꯛ ꯂꯥꯛꯏꯁꯤ ꯎꯔꯦꯗꯅ, ꯆꯥꯛ ꯊꯥꯕꯗ ꯆꯥꯛ ꯍꯥꯏꯕꯁꯦ ꯂꯥꯁꯤ ꯈ꯭ꯋꯥꯏꯗꯒꯤ ꯀꯩꯅꯣ ꯁꯦꯡꯕꯅꯦ꯫ ꯃꯐꯝ ꯃꯐꯝ ꯈꯨꯗꯤꯡꯃꯛꯇꯁꯨ ꯂꯥꯏꯒꯤ ꯀꯠꯄ ꯃꯇꯝꯗ ꯄ꯭ꯂꯦꯠꯇ ꯀꯅꯥꯁꯨ ꯀꯠꯅꯗꯦ꯫ ꯂꯥꯗ꯫ ꯀꯩꯒꯤꯅꯣ? ꯂꯥ ꯍꯥꯏꯕꯁꯤꯗꯤ ꯂꯥꯃꯨꯛ ꯁꯦꯡꯕ ꯂꯩꯇꯦ꯫ ꯂꯥꯁꯤꯗꯤ ꯆꯥꯕ ꯂꯣꯏꯔꯒ ꯍꯨꯟꯗꯣꯛꯏ꯫ ꯑꯅꯧꯕ ꯂꯥꯅꯤ ꯆꯥꯔꯤꯁꯦ꯫ ꯑꯗꯨꯅ ꯂꯥꯁꯤ ꯁ꯭ꯔꯤ ꯒꯣꯕꯤꯟꯗꯅ, ꯏꯁꯣꯔꯅ ꯌꯥꯔꯕꯅꯤ ꯍꯥꯏꯗꯅ ꯃꯥꯅ ꯌꯥꯝꯅ ꯊꯃꯣꯏ ꯁꯦꯡꯅ ꯇꯥꯛꯄꯤ꯫ ꯑꯗꯨꯒ ꯑꯩꯈꯣꯏꯒꯤ ꯑꯃꯨꯛ ꯂꯥꯏ ꯍꯔꯥꯎꯕꯒꯤ ꯃꯇꯥꯡꯁꯦ, ꯁꯤꯁꯨ ꯑꯩꯈꯣꯏꯅ ꯑꯩꯈꯣꯏꯒꯤ ꯄꯨꯈ꯭ꯔꯤꯖꯧ ꯃꯄꯥꯟꯗꯨꯃꯛꯇꯗ ꯑꯩꯒꯥ ꯍꯣꯏꯒꯤ ꯈꯤꯇꯪ ꯆꯠꯂꯒ ꯂꯩꯕ ꯑꯩꯈꯣꯏꯒꯤ ꯆꯥꯎꯕꯤꯇꯣꯟ ꯃꯥꯏꯕꯤ ꯍꯥꯏꯗꯅ ꯑꯩꯈꯣꯏꯅ ꯈꯪꯅꯖꯕ꯫ ꯑꯗꯣ ꯃꯥꯁꯨ ꯀꯣꯅꯨꯡꯒꯤ ꯀꯔꯤ ꯀꯔꯤ ꯂꯣꯏꯅꯃꯛ ꯃꯩꯇꯩꯒꯤ ꯑꯣꯏꯕ ꯊꯕꯛ ꯊꯧꯔꯝꯗ ꯌꯥꯎꯕ ꯑꯗꯨꯒꯨꯝꯕ ꯑꯩꯈꯣꯏꯒꯤ ꯀꯩꯅꯣꯅꯤ, ꯏꯃꯥ ꯆꯥꯎꯕꯤꯇꯣꯟ꯫ ꯑꯗꯨꯅ ꯀ꯭ꯋꯥꯀꯩꯊꯦꯜ ꯄꯨꯈ꯭ꯔꯤ ꯃꯊꯛ ꯃꯁꯤꯗ ꯃꯥꯒꯤ ꯌꯨꯝ ꯂꯩ, ꯂꯥꯏꯁꯨ ꯑꯩꯈꯣꯏꯒꯤ ꯂꯥꯠꯂꯤ, ꯍꯥꯏꯕꯗꯤ ꯏꯕꯦꯟꯙꯧ ꯏꯕꯨꯙꯧ ꯍꯔꯥꯎ ꯃꯊꯣꯏ ꯀꯀꯥꯗꯅ ꯃꯇꯝ ꯈꯔ ꯁꯨ ꯑꯗꯨꯃꯥꯏꯅ ꯑꯗꯨꯝ ꯇꯧꯏ꯫ ꯑꯗꯣ ꯑꯗꯨꯗ ꯃꯥꯅ ꯑꯩꯈꯣꯏꯒꯤ ꯂꯥꯏ ꯍꯔꯥꯎꯕꯒꯤꯗ ꯆꯪꯕ ꯄꯨꯝꯅꯃꯛꯁꯦ ꯃꯁꯤ ꯇꯥꯛꯄꯤꯔꯛꯏ꯫ ꯑꯗꯨꯒ ꯑꯃꯨꯛ ꯁ꯭ꯔꯤ ꯑꯣꯏꯅꯥꯝ ꯚꯣꯒꯦꯁꯣꯔ ꯍꯥꯏꯗꯅ ꯄꯥꯕꯨꯡꯗꯨ ꯌꯥꯝꯅ ꯑꯍꯜ ꯑꯣꯏꯔꯦ, ꯌꯨꯅꯤꯚꯔꯁꯤꯇꯤꯒꯤ ꯑꯩꯈꯣꯏꯒꯤ ꯀꯔꯤ, ꯌꯨꯅꯤꯚꯔꯁꯤꯇꯤ ꯆꯠꯄꯒꯤ ꯂꯝꯕꯤꯁꯤꯗ ꯃꯥꯒꯤ ꯁꯪꯒꯥꯏꯁꯦ ꯂꯩꯌꯦ꯫ ꯑꯗꯣ ꯂꯥꯔꯣꯟꯒꯤ ꯁꯔꯨꯛꯁꯦ, ꯂꯥꯔꯣꯟꯗꯒꯤ, ꯂꯥꯔꯣꯟ ꯍꯥꯏꯕ ꯃꯥꯒꯤ ꯄꯔꯕ ꯑꯃ ꯂꯩꯕ, ꯃꯥꯒꯤ ꯂꯥꯏꯔꯤꯛ ꯐꯣꯡꯕ꯫ ꯑꯗꯣ ꯂꯥꯔꯣꯟꯁꯤ ꯀꯔꯝꯕ ꯃꯇꯝꯒꯤꯅꯣ? ꯑꯔꯤꯕ ꯂꯣꯟꯅꯦꯕ꯫ ꯑꯗꯣ ꯑꯩꯈꯣꯏꯗꯤ ꯑꯔꯤꯕ ꯂꯣꯟꯁꯤ ꯀꯌꯥ ꯀꯥ ꯍꯦꯟꯅ ꯈꯪꯗꯕꯅꯤꯅ, ꯄꯥꯕꯨꯡꯗ ꯆꯠꯆꯔꯨꯕ ꯃꯇꯝꯗꯁꯨ ꯄꯥꯕꯨꯡꯅ ꯐꯖꯅ ꯂꯥꯔꯣꯟꯗ ꯁꯨꯃꯥꯏꯅ ꯌꯥꯎꯕꯅꯤ, ꯃꯥꯅ ꯁꯩꯁꯤꯗ ꯀꯣꯠ ꯑꯃ ꯄꯤꯕꯅꯤ꯫ ꯑꯁꯨꯝꯅ ꯑꯣꯖꯥ ꯑꯃꯗꯤ ꯄꯥꯕꯨꯡ ꯍꯥꯏꯅꯁꯨ ꯑꯩꯈꯣꯏꯅ ꯃꯤꯡꯒꯧꯖꯔꯕ ꯑꯣꯏꯅꯥꯝ ꯚꯣꯒꯦꯁꯣꯔ ꯁꯤꯡꯍꯅ ꯂꯥꯔꯣꯟꯒꯤ ꯃꯇꯥꯡꯗ ꯑꯁꯨꯝꯅ ꯇꯥꯛꯄꯤꯔꯛꯏ꯫ ꯂꯥꯔꯣꯟ ꯁꯩꯔꯦꯡꯁꯦ ꯅꯩꯅꯔꯨꯔꯕ ꯃꯇꯨꯡꯗ ꯃꯩꯇꯩ ꯂꯩꯕꯥꯛ ꯑꯁꯤꯗ ꯌꯥꯝꯅ ꯉꯜꯂꯤꯉꯩꯗꯒꯤ, ꯍꯥꯏꯕꯗꯤ ꯈ꯭ꯔꯤꯁꯇꯒꯤ ꯑꯍꯥꯟꯕ ꯆꯍꯤꯗꯒꯤ ꯍꯧꯅ ꯂꯥꯒꯤ ꯃꯈꯜ ꯀꯌꯥ ꯁꯤꯖꯤꯟꯅꯔꯛꯂꯦ ꯍꯥꯏꯕ ꯇꯥꯛꯏ꯫ ꯈ꯭ꯔꯤꯁꯇꯒꯤ ꯆꯍꯤ 33 ꯁꯨꯕꯗ ꯄꯥꯟꯈꯤꯕ ꯃꯩꯗꯤꯡꯉꯨ ꯅꯣꯡꯗꯥ ꯂꯥꯏꯔꯦꯟ ꯄꯥꯈꯪꯕꯒꯤ ꯃꯕꯥꯏ ꯏꯕꯨꯡꯉꯣ ꯄꯣꯏꯔꯩꯇꯣꯟꯅ ꯆꯤꯡꯒꯤ ꯂꯝꯗꯒꯤ ꯇꯝꯗ ꯀꯨꯝꯂꯛꯇꯨꯅ ꯈꯨꯟꯗꯥꯕ ꯌꯥꯅꯅꯕ ꯍꯣꯠꯅꯈꯤꯕ ꯃꯇꯝ ꯑꯗꯨꯗꯒꯤ ꯍꯧꯅ ꯎꯅꯥ ꯑꯄꯥꯛꯄ, ꯆꯥꯅ ꯊꯛꯅꯕ ꯄꯣꯠꯆꯩ ꯍꯥꯞꯂꯒ ꯌꯣꯝꯕ ꯂꯥ ꯃꯈꯜ ꯀꯌꯥ ꯂꯩꯔꯝꯕꯗꯒꯤ ꯂꯐꯨꯒꯤ ꯂꯥꯅ ꯀꯥꯟꯅꯕ ꯑꯃꯁꯨꯡ ꯐꯕ ꯍꯦꯜꯂꯤ ꯍꯥꯏꯗꯨꯅ ꯈꯪꯍꯟꯈꯤꯕ ꯃꯔꯝꯅ ꯆꯤꯡꯈꯣꯡ ꯄꯣꯏꯔꯩꯇꯣꯟꯅ ꯈꯨꯟꯊꯣꯔꯛꯄꯗ ꯂꯥꯔꯣꯟ ꯍꯥꯏꯕ ꯁꯩꯔꯦꯡ, ꯂꯥ ꯑꯁꯦ ꯂꯩꯔꯝꯂꯦ ꯍꯥꯏꯕꯁꯦ ꯂꯥꯔꯣꯟ ꯍꯥꯏꯕ ꯁꯩꯔꯦꯡ ꯑꯁꯤꯗ ꯁꯩꯊꯥꯔꯤ꯫ ꯁꯤ ꯑꯣꯖꯥꯗꯨꯅ꯫ ꯍꯥꯏꯗꯤ ꯉꯁꯥꯏꯒꯤ ꯑꯦꯚꯤꯗꯦꯟꯁꯇꯣ, ꯍꯥꯟꯅ ꯂꯥꯁꯤ ꯌꯨꯁ ꯇꯧꯔꯝꯃꯤ ꯍꯥꯏꯕꯒꯤ꯫ ꯑꯔꯣꯏꯕꯗ ꯑꯩꯍꯥꯛꯅ ꯋꯥꯔꯦꯡ ꯃꯇꯦꯛ ꯑꯁꯤ, ꯑꯦꯁꯥꯏꯟꯃꯦꯟ ꯑꯁꯤ ꯁꯥꯒꯠꯂꯛꯄ ꯃꯇꯝꯗ ꯑꯩꯒꯤ ꯒꯥꯏꯗ ꯇꯧꯕꯤꯔꯤꯕ ꯄ꯭ꯔꯣꯐꯦꯁꯥꯔ ꯑꯣꯖꯥ ꯏꯕꯣꯆꯧꯕꯅ ꯄꯤꯕꯤꯔꯛꯄ ꯋꯥꯔꯣꯜ ꯃꯇꯦꯛ ꯈꯔꯗꯪꯁꯨ ꯄꯟꯖꯔꯝꯒꯦ꯫ ꯂꯥꯏꯒꯤ ꯂꯨꯛ ꯀꯠꯄꯒꯤ ꯃꯔꯝꯗꯇ ꯅꯠꯇꯅ ꯃꯤꯌꯥꯝꯒꯤ ꯆꯥꯛꯆꯥ ꯍꯩꯖꯥꯟꯅꯕꯒꯤ ꯃꯔꯝꯗꯁꯨ ꯂꯥꯅ ꯗꯣꯅꯥ ꯁꯥꯗꯨꯅ ꯁꯤꯖꯤꯟꯅꯕꯒꯤ ꯋꯥꯐꯝ ꯃꯇꯥꯡ ꯑꯁꯤꯗ ꯄꯜꯍꯧꯕ ꯌꯥꯏ꯫ ꯂꯥꯅ ꯆꯤꯊꯦꯛ ꯅꯥꯏꯕ ꯄꯥꯇ꯭ꯔꯒꯤ ꯃꯑꯣꯡꯗ ꯗꯣꯅꯥ ꯁꯥꯗꯨꯅ ꯍꯩ ꯃꯍꯤ, ꯏꯁꯤꯡ, ꯑꯦꯟꯁꯥꯡꯅꯆꯤꯡꯕ ꯄꯣꯠꯂꯝ ꯀꯌꯥ ꯃꯔꯨꯝ ꯍꯥꯞꯅꯩ꯫ ꯁꯪꯇ꯭ꯔꯤꯛ ꯁꯪꯕ ꯀꯣꯏꯅ ꯌꯥꯠꯄ ꯆꯥꯂꯨꯛ ꯂꯥꯒꯤ ꯑꯀꯣꯏꯕꯗ ꯃꯑꯣꯡ ꯃꯔꯤꯜ ꯃꯥꯟꯅꯅ ꯁꯪꯇ꯭ꯔꯤꯛ ꯁꯪꯕ ꯗꯣꯅꯥꯁꯤꯡꯅ ꯏꯀꯣꯏ ꯀꯣꯏꯅ ꯄꯣꯠꯂꯝ ꯊꯟꯅ ꯊꯦꯟꯗꯨꯅ ꯊꯝꯕ ꯑꯗꯨ ꯃꯩꯇꯩ ꯆꯠꯅꯕꯤ ꯆꯥꯛꯆꯥ ꯌꯨꯊꯛꯇ ꯂꯥ ꯁꯤꯖꯤꯟꯅꯕꯒꯤ ꯊꯣꯏꯗꯣꯛꯅ ꯐꯖꯔꯕ ꯁꯛꯇꯝ ꯑꯃꯅꯤ꯫ ꯑꯁꯨꯝꯅ ꯑꯣꯖꯥꯅꯁꯨ ꯂꯥꯒꯤ ꯃꯇꯥꯡꯁꯤꯗ ꯍꯧꯖꯤꯛ ꯍꯧꯖꯤꯛ ꯃꯥꯡꯁꯤꯜꯂꯛꯂꯤꯕ ꯃꯁꯛꯁꯦ, ꯑꯩꯈꯣꯏ ꯍꯧꯖꯤꯛ ꯍꯧꯖꯤꯛ ꯄꯨꯈꯝ ꯑꯗꯒꯤ ꯒ꯭ꯂꯥꯁ ꯌꯥꯝꯅ ꯍꯣꯡꯉꯦ ꯍꯧꯖꯤꯛꯇꯤ꯫ ꯃꯐꯝ ꯃꯐꯝ ꯈꯨꯗꯤꯡꯗ ꯋꯥꯏꯅ ꯌꯥꯝꯁꯨ ꯁꯝꯃꯦꯅ ꯃꯌꯥꯝ ꯇꯧꯅꯔꯦ꯫ ꯃꯨꯟꯅ ꯌꯦꯡꯉꯨꯔꯀꯥꯟꯗ ꯃꯁꯤ ꯌꯥꯝ ꯍꯥꯏꯖꯤꯅꯤꯛ ꯑꯣꯏꯕ꯭ꯔꯥ ꯍꯥꯏꯗꯤ ꯃꯁꯤ ꯑꯣꯏꯗꯦ꯫ ꯂꯥꯅ ꯑꯃꯨꯛ ꯍꯦꯜꯂꯦ꯫ ꯑꯗꯣ ꯍꯧꯖꯤꯛꯁꯨ ꯎꯁꯣꯞ ꯑꯃ, ꯆꯥꯛꯆꯥ ꯍꯩꯖꯥꯟꯅꯕ ꯅꯠꯇꯕ ꯎꯁꯣꯞ ꯑꯃ, ꯂꯥꯏꯒꯤ ꯊꯕꯛ ꯊꯧꯔꯝꯗꯅꯦ, ꯂꯥꯒꯤ ꯀꯩꯅꯣꯁꯦ, ꯑꯍꯟꯒꯤꯗꯃꯛꯇꯗꯤꯅꯦ, ꯂꯥꯁꯦ, ꯆꯥꯂꯨꯛ ꯂꯥꯁꯦ ꯑꯗꯨꯝ ꯉꯥꯛꯅ ꯑꯗꯨꯝ ꯉꯥꯛꯅ ꯆꯠꯂꯤ꯫ ꯑꯗꯨꯒ ꯑꯉꯥꯡꯁꯤꯡ ꯀꯔꯤ ꯃꯌꯥꯝꯗꯣ ꯑꯗꯨ ꯉꯝꯃꯛꯇꯗꯅ ꯑꯩꯈꯣꯏꯒꯤ ꯁꯝꯕ ꯄꯥꯝꯃꯛꯄ, ꯃꯇꯝ ꯂꯩꯔꯛꯇꯕ, ꯑꯗꯨꯒ ꯊꯕꯛꯅ ꯌꯥꯝꯃꯛꯄ, ꯑꯗꯨꯗꯒꯤꯗꯤ ꯄꯨꯈꯝꯗꯨꯗꯤ ꯐꯦꯡꯗꯣꯛꯄ ꯃꯤ ꯑꯃ ꯇꯧꯔꯒ ꯑꯩꯈꯣꯏ ꯑꯗꯨ ꯄꯨꯈꯝꯗꯨ ꯊꯤꯜꯂꯨꯔꯦ, ꯄꯨꯈꯝꯗꯨ ꯋꯥꯏꯔꯨꯔꯦ, ꯂꯥꯗꯨ ꯇꯧꯔꯒꯗꯤ ꯀꯩꯅꯣ ꯑꯔꯥꯡꯐꯝꯅ ꯑꯃꯨꯛ ꯌꯥꯠꯂꯅꯤ, ꯑꯗꯒꯤꯗꯤ ꯃꯇꯝ ꯆꯪꯉꯦ, ꯑꯗꯨ ꯇꯧꯔꯦ ꯍꯥꯏꯕ꯫ ꯍꯥꯏꯖꯤꯅꯤꯛꯀꯤ ꯀꯩꯅꯣꯗ ꯑꯣꯏꯔꯒꯗꯤ ꯃꯁꯤꯅ ꯍꯦꯟꯅ ꯌꯥꯝꯅ ꯀꯥꯟꯅꯩ꯫ ꯑꯗꯨꯅ ꯂꯥ ꯁꯤꯖꯤꯟꯅꯕꯁꯤꯅ ꯑꯩ ꯍꯦꯟꯅ ꯏꯝꯄꯣꯔꯇꯦꯟ ꯑꯣꯏ ꯍꯥꯏꯖꯅꯤꯡꯉꯤ꯫ ꯃꯔꯝꯗꯤ ꯑꯩꯈꯣꯏ ꯍꯧꯖꯤꯛ ꯀꯩꯅꯣ ꯇꯧꯔꯅꯤ, ꯄꯨꯈꯝꯗꯨꯗ ꯑꯩꯈꯣꯏ, ꯑꯗꯒꯤ ꯈꯨꯠ ꯍꯥꯝꯕꯁꯤ ꯑꯩꯈꯣꯏ ꯃꯄꯥꯟ ꯊꯣꯛꯑꯀꯥꯟꯗ ꯒ꯭ꯂꯥꯁꯇ ꯍꯩꯔꯤꯕ ꯏꯁꯤꯡꯗꯨꯗ ꯒ꯭ꯂꯥꯁꯇ ꯀꯩꯁꯨ ꯀꯅꯥꯝꯇꯅ ꯈꯨꯠ ꯍꯥꯝꯖꯟꯅꯔꯝꯗꯦ꯫ ꯊꯣꯛꯑꯀꯥꯟꯗ ꯑꯩꯒꯤ ꯒ꯭ꯂꯥꯁꯇꯣ, ꯈꯨꯖꯥꯏꯗꯣ, ꯑꯗꯨꯗꯒꯤ ꯏꯁꯤꯡꯅ, ꯑꯗꯨ ꯍꯧꯖꯤꯛꯀꯥꯟꯗꯗꯤ ꯑꯩꯅ ꯁꯨꯝ ꯎꯖꯕꯗ ꯑꯩ ꯏꯁꯥꯃꯛꯁꯨ ꯑꯗꯨꯝ ꯇꯧꯕ ꯌꯥꯎꯔꯦ, ꯃꯌꯥꯝ ꯇꯧꯔꯤꯁꯤꯕꯨ ꯑꯩ ꯍꯧꯒꯠꯐꯝ ꯂꯩꯇꯦ ꯀꯥꯏꯅ꯫ ꯊꯛꯏꯕ ꯏꯁꯤꯡꯗꯨꯗ ꯑꯩꯈꯣꯏ ꯈꯨꯠ ꯍꯥꯝꯖꯜꯂꯦ꯫ ꯑꯗꯨꯅ ꯀꯌꯥ ꯌꯥꯝꯅ ꯐꯖꯅ ꯇꯦꯡꯊꯣꯛꯄꯤꯔꯝꯒꯅꯤ ꯍꯥꯏꯕꯁꯨ ꯈꯪꯗ꯭ꯔꯦ꯫ ꯑꯗꯨꯅ ꯂꯥꯁꯦ, ꯃꯁꯤꯒꯤ ꯄꯣꯄꯨꯂꯔꯤꯇꯤꯁꯦ, ꯂꯥ ꯌꯣꯟꯕ ꯃꯤ ꯑꯃꯁꯨ ꯃꯥꯒꯤ ꯂꯤꯚꯂꯤꯍꯨꯗ ꯂꯩꯖꯔꯦ, ꯑꯗꯣ ꯁꯤꯖꯤꯟꯅꯕꯗꯁꯨ ꯐꯖꯔꯦ, ꯑꯗꯨꯒ ꯌꯥꯝꯁꯨ ꯍꯥꯏꯖꯤꯅꯤꯛ ꯑꯣꯏꯔꯦ꯫ ꯑꯗꯨꯅ ꯂꯥꯁꯦ ꯑꯩ ꯌꯥꯝ ꯑꯦꯄ꯭ꯔꯤꯁꯤꯌꯦꯠ ꯇꯧꯖꯩ꯫ ꯑꯗꯣ ꯑꯩꯈꯣꯏꯒꯤ ꯃꯅꯤꯄꯨꯔ ꯄ꯭ꯔꯖꯥ ꯄꯨꯝꯅꯃꯛꯇ ꯑꯩꯅ ꯄꯥꯎꯖꯦꯜ ꯑꯃꯇꯪ ꯄꯤꯌꯨ ꯍꯥꯏꯔꯗꯤ ꯂꯥ ꯑꯣꯏꯅ ꯌꯨꯁ ꯇꯧꯕꯁꯦ꯫ ꯌꯨꯁ ꯇꯧꯕꯁꯤꯅ ꯍꯦꯟꯅ꯫ ꯑꯗꯣ ꯍꯧꯖꯤꯛ ꯍꯧꯖꯤꯛ ꯃꯦꯗꯝꯅ ꯑꯩꯈꯣꯏꯗ ꯁꯤꯌꯔ ꯇꯧꯔꯤꯁꯦ, ꯃꯇꯝ ꯑꯃꯗꯗꯤ ꯑꯩꯈꯣꯏꯅ ꯄꯨꯈꯝ, ꯇꯦꯡꯀꯣꯠ, ꯑꯗꯨꯒ ꯏꯁꯤꯡꯒꯤ ꯒ꯭ꯂꯥꯁꯁꯦ ꯃꯌꯥꯝꯒꯤ ꯊꯧꯗꯣꯛ ꯊꯣꯛꯄꯗ ꯁꯤꯖꯤꯟꯅꯔꯝꯗꯦ꯫ ꯂꯥꯁꯤꯅ ꯂꯣꯏꯅꯃꯛ ꯁꯤꯖꯤꯟꯅꯔꯝꯃꯦꯕ꯫ ꯑꯗꯨꯕꯨ ꯃꯇꯝꯒꯤ ꯏꯌꯣꯟꯅ, ꯃꯇꯝ ꯑꯣꯜꯂꯛꯄꯒꯤ ꯃꯇꯨꯡ ꯏꯟꯅ ꯕꯥꯇꯣꯟ ꯇꯧꯕꯁꯨ ꯍꯧꯖꯤꯛ ꯄ꯭ꯔꯤꯟꯠ ꯇꯧꯔꯦ꯫ ꯑꯗꯒꯤ ꯑꯣꯟꯂꯤ ꯑꯦꯛꯁꯦꯞ ꯁꯝ ꯑꯣꯀꯦꯖꯟ, ꯑꯗꯨꯒ ꯂꯥꯁꯤ ꯁꯤꯗꯤ ꯁꯤꯖꯤꯟꯅꯔꯤ, ꯑꯗꯨꯕꯨ ꯑꯣꯟꯂꯤ ꯔꯤꯆꯨꯋꯦꯜꯒꯤ ꯇꯧꯗꯕ ꯌꯥꯗꯕ ꯑꯗꯨꯗ ꯁꯤꯖꯤꯟꯅꯔꯦ꯫ ꯑꯗꯨꯒ ꯆꯥꯛꯆꯥ ꯍꯩꯖꯥꯟꯅꯕꯗꯁꯨ ꯁꯤꯖꯤꯟꯅꯕꯁꯦ ꯀꯌꯥ ꯎꯗ꯭ꯔꯦ꯫ ꯑꯗꯣ ꯃꯁꯤꯒꯤ ꯑꯑꯣꯟꯕ ꯄꯨꯔꯛꯄꯁꯤꯅ ꯉꯁꯥꯏꯒꯤ ꯂꯥ ꯀꯛꯄ, ꯑꯗꯒꯤ ꯂꯥꯒꯤ ꯁꯦꯝꯕꯤꯕ, ꯑꯗꯨꯒꯤ ꯑꯦꯛꯁꯇ꯭ꯔꯥ ꯑꯗꯨ ꯀꯠ ꯇꯧꯔꯒ ꯑꯁꯝꯕꯗ ꯄꯨꯈꯝ ꯇꯦꯡꯀꯣꯠꯁꯦ ꯑꯗꯨꯃꯥꯏꯅ ꯌꯨꯁ ꯇꯧꯈꯤꯕꯅꯦꯕ꯫ ꯃꯥꯅꯦ꯫ ꯑꯗꯨꯕꯨ ꯏꯁꯣꯔꯒꯤ ꯊꯕꯛ ꯊꯧꯔꯝ ꯌꯥꯎꯔꯒꯗꯤ ꯑꯗꯨꯝ ꯍꯧꯖꯤꯛ ꯍꯧꯖꯤꯛ ꯑꯃ ꯉꯥꯛꯅ ꯑꯗꯨꯝ ꯆꯠꯂꯤꯕ꯫ ꯉꯥꯛꯅ ꯑꯗꯨꯝ ꯆꯠꯂꯤ꯫ ꯑꯗꯨꯒ ꯅꯠꯇꯕ 5, 10, ꯑꯗꯩ ꯑꯩꯈꯣꯏ 20 ꯆꯥꯛ ꯆꯥꯔꯁꯤ ꯈꯣꯠꯂꯁꯤꯅ ꯍꯥꯏꯔꯒꯗꯤ ꯑꯩꯈꯣꯏꯅ ꯀꯩꯅꯣꯁꯦ, ꯂꯥꯁꯤꯒꯤ ꯀꯩꯅꯣꯁꯦ ꯊꯣꯏꯅ ꯃꯗꯨꯒꯤ ꯏꯝꯄꯣꯔꯇꯦꯟ ꯂꯩꯇ꯭ꯔꯦ꯫ ꯑꯗꯣ ꯉꯁꯥꯏꯒꯤ ꯑꯩꯈꯣꯏꯅ ꯃꯇꯝꯒꯤ ꯑꯑꯣꯟꯕ ꯑꯣꯏꯅ ꯂꯥ ꯁꯤꯖꯤꯟꯅꯕ ꯈꯤꯇꯪ ꯋꯥꯠꯂꯛꯏꯁꯦ, ꯂꯥ ꯐꯪꯕ ꯋꯥꯠꯄꯅ ꯃꯔꯝ ꯑꯃ ꯑꯣꯏꯔꯝꯒꯗ꯭ꯔꯥ? ꯂꯥ ꯐꯪꯕꯗꯤ ꯂꯥꯗꯤ ꯐꯪꯉꯤ꯫ ꯂꯥꯗꯤ ꯑꯗꯨꯝ ꯐꯪꯉꯦꯕ꯫ ꯂꯥꯗꯤ ꯐꯪꯉꯤ꯫ ꯑꯗꯨꯒ ꯂꯥ ꯇꯥꯡꯉꯤ꯫ ꯀꯟꯚꯤꯅꯤꯌꯦꯟꯁꯀꯤꯅꯦꯕ ꯍꯧꯖꯤꯛ ꯍꯧꯖꯤꯛ꯫ ꯑꯗꯨꯒ ꯀꯟꯚꯤꯅꯤꯌꯦꯟꯁ ꯇꯧꯕꯗ ꯂꯥ ꯇꯥꯡꯕꯗꯣ, ꯂꯥꯅ ꯁꯦꯡꯕꯗꯨꯒ ꯀꯝꯄꯦꯔꯦꯇꯤꯞ ꯁ꯭ꯇꯗꯤ ꯑꯃ ꯑꯩꯈꯣꯏꯅ ꯇꯧꯕ ꯃꯇꯝꯗ ꯀꯩꯅꯣ ꯇꯧꯏ꯫ ꯑꯩꯈꯣꯏꯅ ꯋꯥꯔꯤ ꯑꯃꯒ ꯑꯃꯨꯛ ꯅꯤꯡꯁꯤꯡꯁꯤꯀꯣ꯫ ꯃꯍꯥꯚꯥꯔꯠꯀꯤ ꯋꯥꯔꯤꯅꯤ ꯁꯤꯅ꯫ ꯀꯨꯟꯇꯤꯅ ꯗꯨꯔꯕꯥꯁꯥꯁꯦ ꯃꯥꯒꯤ ꯁꯦꯕꯥꯁꯤꯗ ꯄꯦꯟꯗꯅ ꯀꯨꯟꯇꯤꯅ ꯅꯣꯡꯃ ꯆꯥꯛ ꯀꯧꯕꯒꯤ ꯋꯥꯔꯤ ꯃꯇꯦꯛ ꯑꯃ ꯑꯩꯈꯣꯏꯅ ꯃꯍꯥꯚꯥꯔꯠ ꯅꯩꯅꯀꯥꯟꯗ ꯎꯖꯩ꯫ ꯑꯗ ꯃꯥꯁꯦ ꯀꯌꯥꯃꯨꯛ ꯌꯥꯝꯅ ꯃꯥꯕꯨ ꯌꯥꯝ ꯏꯝꯄꯣꯔꯇꯦꯟ ꯑꯣꯏꯒꯦꯅ ꯗꯨꯔꯕꯥꯁꯥꯅꯅꯦ ꯌꯥꯝꯁꯨ ꯁꯥꯎꯒꯟꯕꯀꯣ꯫ ꯑꯗꯨꯒ ꯃꯥꯁꯦ ꯌꯥꯝꯁꯨ ꯐꯕ, ꯌꯥꯝꯅ ꯍꯣꯠ ꯇꯦꯝꯄꯔ ꯑꯣꯏꯕꯖꯥꯠꯅꯤ ꯗꯨꯔꯕꯥꯁꯥ ꯀꯥꯏꯅ ꯑꯩꯈꯣꯏ ꯌꯥꯎꯔꯝꯃꯤꯁꯦ ꯃꯥꯒꯤꯁꯦ꯫ ꯑꯗꯩꯗ ꯃꯥꯅ, "ꯏꯕꯨꯡꯉꯣ, ꯑꯩꯒꯤꯗ ꯆꯥꯛꯁꯦ" ꯃꯥꯅ ꯀꯧꯕꯒꯤ ꯂꯥꯡꯕꯁꯤꯗ ꯃꯥꯅ ꯑꯩꯁꯦ ꯀꯌꯥꯃꯨꯛ ꯌꯥꯝꯅ ꯅꯤꯡꯒꯦꯅ ꯃꯥꯅ ꯂꯥꯁꯦ ꯐꯪꯍꯟꯗꯦ꯫ ꯂꯥꯁꯦ ꯑꯗꯨꯝ ꯐꯣꯔꯐꯥꯗꯔ ꯑꯥꯗꯒꯤ ꯍꯧꯅꯗꯤ ꯁꯤꯖꯤꯟꯅꯔꯝꯃꯦꯕꯀꯣ꯫ ꯑꯗ ꯀꯨꯟꯇꯤꯁꯦ ꯃꯥꯅ ꯂꯣꯏꯅꯃꯛ ꯏꯕꯨꯡꯉꯣꯒꯤ ꯃꯊꯦꯜ ꯂꯨꯀꯣꯏꯁꯤ ꯂꯥꯡꯉꯤꯉꯩ ꯃꯇꯝꯗ ꯂꯥꯁꯤꯗꯤ ꯑꯦꯅꯤ ꯄ꯭ꯂꯦꯁꯇ ꯂꯐꯨ ꯄꯥꯝꯕꯤꯁꯦ ꯂꯩꯕꯅꯤꯅꯀꯣ, ꯃꯥꯅ ꯀꯤꯌꯥꯔ ꯂꯧꯔꯨꯗ꯭ꯔꯦꯕ꯫ ꯍꯥꯏꯕꯗꯤ ꯄꯣꯠ ꯈꯨꯗꯤꯡꯃꯛꯁꯦ ꯃꯥꯒꯤ ꯀꯤꯌꯥꯔ ꯂꯣꯏꯅ ꯂꯧꯒꯗꯕꯅꯤ ꯍꯥꯏꯕꯁꯦ ꯑꯩꯅ ꯄꯔꯥꯗꯨꯗꯩ ꯃꯣꯔꯦꯜ ꯑꯃ ꯈꯤꯇꯪ ꯑꯩꯉꯣꯟꯗ ꯐꯤꯜ ꯇꯧꯋꯦꯕ꯫ ꯑꯗꯣ ꯗꯨꯔꯕꯥꯁꯥꯁꯤꯗꯤ ꯁꯥꯎꯒꯟꯕꯅꯤꯅ ꯅꯨꯃꯤꯠ ꯌꯨꯡꯕ ꯐꯥꯎꯗ ꯀꯨꯟꯇꯤꯗꯤ ꯉꯁꯥꯏ ꯂꯣꯏꯅꯃꯛ ꯆꯥꯛ ꯏꯁꯤꯡꯁꯦ ꯂꯥꯡꯕ ꯂꯣꯏꯔꯒ ꯊꯤꯅꯕ ꯂꯥꯁꯦ, ꯃꯗꯨ ꯂꯩꯇꯗꯅ ꯃꯥꯗꯤ ꯏꯕꯨꯡꯉꯣꯁꯦ ꯆꯥꯛ ꯇꯥꯛꯄ ꯁꯨꯡꯉꯝ ꯉꯝꯗ꯭ꯔꯦꯕ꯫ ꯑꯗ ꯗꯨꯔꯕꯥꯁꯥꯗꯤ ꯃꯥꯅ ꯐꯪꯍꯜꯂꯣꯏꯅ ꯂꯥꯁꯦ ꯂꯣꯠꯂꯤꯅꯦꯕ꯫ ꯃꯥ ꯀꯌꯥꯃꯨꯛ ꯌꯥꯝ ꯈꯥꯡꯕ, ꯀꯨꯟꯇꯤꯁꯦ ꯈꯥꯡꯕ ꯀꯟꯕꯗ ꯁꯇꯤꯅꯦꯕ, ꯄ꯭ꯔꯤꯊꯤꯕꯤꯗ ꯐꯥꯎꯔꯤꯅꯦ꯫ ꯑꯗꯩꯗꯨꯗ ꯃꯥꯅ, "ꯅꯪ ꯑꯩꯒꯤ ꯆꯥꯛꯁꯦ ꯍꯧꯖꯤꯛ ꯐꯥꯎꯕ ꯄꯤꯗ꯭ꯔꯦ, ꯑꯩꯗꯤ ꯆꯥꯛ ꯂꯥꯝꯃꯦ, ꯑꯗꯨ ꯅꯪ ꯀꯔꯤ ꯇꯧꯗꯣꯔꯤ? ꯅꯪ ꯍꯧꯖꯤꯛ ꯀꯩꯅꯣ ꯇꯧ, ꯅꯅꯪꯒꯟ ꯑꯣꯟꯊꯣꯛꯑꯒ ꯅꯪ ꯅꯅꯪꯒꯟꯗꯣ ꯑꯩ ꯆꯥꯛ ꯊꯤꯔ ꯆꯥꯅꯤꯅ" ꯍꯥꯏꯕ꯫ ꯑꯗꯣ ꯃꯥꯅ, "ꯏꯕꯨꯡꯉꯣ, ꯑꯩꯗꯤ ꯎꯄꯥꯏ ꯑꯝꯇ ꯂꯩꯇ꯭ꯔꯦ", ꯃꯥꯅ ꯆꯦꯟꯕ ꯌꯥꯕ ꯆꯦꯜꯂꯨꯔꯀꯥꯟꯗ ꯂꯥꯁꯦ ꯐꯪꯗꯦ꯫ ꯑꯗꯣ, "ꯏꯕꯨꯡꯉꯣ, ꯏꯕꯨꯡꯉꯣꯅ ꯊꯣꯛꯄ ꯇꯧꯕꯤꯔꯣꯅ" ꯃꯥꯗ ꯄ꯭ꯔꯤꯊꯤ ꯃꯥꯇꯥꯁꯦ ꯆꯤꯛꯑꯒ ꯈꯥꯡꯉꯒ ꯗꯨꯔꯕꯥꯁꯥꯅ ꯆꯥꯛ ꯊꯤ ꯍꯥꯏ꯫ ꯑꯗꯨꯗ ꯄꯦꯜꯂꯗꯅꯀꯣ, ꯕꯣꯔ ꯃꯌꯥꯝ ꯑꯃ ꯄꯤꯊꯕꯒꯤ ꯋꯥꯔꯤ ꯑꯩꯈꯣꯏꯅ ꯃꯍꯥꯚꯥꯔꯠ ꯀꯣ, ꯔꯥꯃꯥꯌꯟꯒ ꯀꯩꯀꯥ ꯂꯩꯅꯕꯁꯤꯗ ꯃꯁꯤ ꯂꯥꯁꯤ ꯁꯦꯡꯗꯅ ꯑꯁꯦꯡꯕ ꯄꯣꯠ ꯑꯃ ꯅꯠꯇ꯭ꯔꯗꯤ ꯀꯨꯟꯇꯤꯁꯨ ꯃꯣꯏ ꯏꯃꯨꯡꯗꯩ ꯄꯨꯈꯝ ꯑꯃ ꯄꯨꯊꯣꯛꯑꯒ ꯗꯨꯔꯕꯥꯁꯥꯗ ꯆꯥꯛ ꯄꯤꯔꯝꯕ ꯌꯥꯏꯅ꯫ ꯑꯗꯨ ꯇꯧꯅꯗꯦꯕ꯫ ꯏꯁꯣꯔꯒꯤ ꯑꯣꯏꯕ ꯄꯣꯠ ꯑꯗꯨꯁꯨ ꯑꯁꯦꯡꯕ꯫ ꯃꯇꯝꯗꯨꯗ ꯄꯨꯈꯝ ꯂꯩꯔꯝꯗꯕꯁꯨ ꯌꯥꯏ꯫ ꯑꯗꯨꯅ ꯂꯥꯒꯤ ꯏꯝꯄꯣꯔꯇꯦꯟꯁꯦ ꯃꯁꯤꯗꯤ ꯑꯩꯈꯣꯏꯒꯤ ꯃꯅꯤꯄꯨꯔꯗꯇ ꯅꯠꯇꯦꯕ꯫ ꯑꯇꯩ ꯃꯐꯝꯗꯁꯨ ꯂꯩ꯫ ꯇꯧꯕꯇꯕꯨ ꯃꯦꯗꯝꯒꯤ ꯁ꯭ꯇꯗꯤꯒꯤ ꯃꯇꯨꯡ ꯏꯟꯅ ꯉꯁꯥꯏꯒꯤ ꯂꯥꯒꯤ ꯑꯥꯔꯠ ꯐꯣꯝꯁꯦ, ꯁꯤꯗꯤ ꯃꯅꯤꯄꯨꯔꯒꯤꯗ ꯂꯩꯕ ꯁꯨꯃꯥꯏꯅ ꯃꯐꯝ ꯑꯇꯩꯗꯗꯤ ꯎꯗ꯭ꯔꯤꯑꯕ꯫ ꯑꯗꯨꯗꯤ ꯎꯗ꯭ꯔꯤ꯫ ꯑꯩ ꯅꯕꯗꯤꯞꯇ ꯆꯠꯂꯣꯀꯣ꯫ ꯑꯗ ꯂꯥꯅ ꯆꯥꯛ, ꯂꯥ ꯂꯣꯏ ꯊꯥꯏ꯫ ꯏꯆꯝ ꯆꯝꯅ ꯑꯗꯨꯝ ꯂꯥꯗꯣ ꯑꯗꯨꯝ ꯀꯛꯑ ꯀꯛꯑꯒꯗꯤ ꯊꯥꯏ, ꯑꯗꯨꯒ ꯑꯩꯈꯣꯏꯒꯤ ꯁꯨꯃꯥꯏꯅ ꯑꯥꯔꯠ ꯐꯣꯝꯗ ꯇꯧꯔꯒ ꯐꯖꯅ ꯂꯩꯇꯦꯡ ꯑꯣꯏꯅ ꯇꯧꯔꯒ ꯌꯥꯝꯅ ꯗꯦꯀꯣꯔꯦꯇꯤꯞ ꯐꯣꯝꯗ ꯁꯔꯚ ꯇꯧꯕꯁꯦ ꯁꯤꯗꯤ ꯑꯩꯈꯣꯏ ꯃꯅꯤꯄꯨꯔ ꯈꯛꯇꯅꯦꯕ꯫ ꯃꯅꯤꯄꯨꯔ ꯈꯛꯇꯅꯤ꯫ ꯑꯗꯨꯒ ꯏꯕꯨꯡꯉꯣꯒꯤ ꯂꯨꯛ ꯄꯨꯊꯣꯔꯛꯄ ꯃꯇꯝꯗ ꯁꯥꯇꯤꯟ ꯈꯟꯕ ꯀꯩꯗꯧꯕ, ꯃꯥꯏ ꯕꯦꯕꯥꯔ ꯑꯆꯔꯣꯟ ꯑꯇꯣꯞꯄ ꯃꯐꯝꯗꯁꯨ ꯇꯧꯔꯝꯕ ꯌꯥꯏ꯫ ꯑꯩ ꯊꯣꯏꯗꯣꯛꯅ ꯌꯥꯝ ꯀꯟꯅ ꯊꯦꯡꯅꯖꯔꯛꯄꯗꯤ ꯅꯠꯇ꯭ꯔꯤ꯫ ꯑꯗꯨꯒ ꯑꯥꯔꯠ ꯐꯣꯝꯁꯤꯃꯗꯤ ꯃꯅꯤꯄꯨꯔꯒꯤꯅꯦ꯫ ꯃꯅꯤꯄꯨꯔꯒꯤꯅꯤ꯫ ꯃꯅꯤꯄꯨꯔꯒꯤ ꯑꯩꯈꯣꯏꯒꯤ ꯍꯩꯖꯕ ꯁꯤꯡꯖꯕꯁꯤꯗꯒꯤ ꯊꯣꯛꯂꯛꯄ, ꯑꯗꯒꯤ ꯉꯁꯥꯏꯒꯤ ꯁ꯭ꯇ꯭ꯔꯛꯆꯔ ꯑꯗꯩ ꯂꯨꯛꯅꯝꯁꯦꯟ ꯀꯥꯏꯁꯦ, ꯆꯥꯛꯁꯦ, ꯂꯨꯛ ꯍꯥꯏꯗꯤ ꯆꯥꯛ ꯍꯥꯏꯕꯅꯤ꯫ ꯑꯩꯈꯣꯏꯒꯤ ꯀꯩꯅꯣꯗ, ꯕꯦꯕꯥꯔꯒꯤ ꯂꯣꯟꯗ, ꯊꯧꯒꯜꯂꯣꯟꯗ ꯂꯨꯛ ꯂꯨꯛ ꯀꯠꯇꯣꯔꯦ, ꯏꯕꯨꯡꯉꯣ ꯆꯥꯛ ꯀꯠꯇꯣꯔꯦ ꯍꯥꯏ ꯌꯥꯗꯦꯕ꯫ ꯑꯩꯈꯣꯏ ꯍꯧꯖꯤꯛ ꯕꯦꯕꯥꯔꯒꯁꯦ ꯑꯌꯥꯝꯕꯅ ꯁꯨꯝ ꯀꯥꯎꯅꯔꯛꯄꯗꯧꯅ ꯇꯧꯔꯦꯀꯣ꯫ ꯏꯕꯨꯡꯉꯣ ꯆꯥꯛ, ꯑꯗꯨ ꯃꯤꯉꯣꯟꯗꯗꯤ ꯆꯥꯛ ꯇꯥꯛꯑꯁꯤ, ꯃꯤ ꯃꯌꯥꯝꯗ ꯆꯥꯛ ꯇꯥꯛꯄꯁꯤꯁꯨ ꯏꯃꯨꯡꯗꯨꯒꯤ ꯊꯧꯕꯨꯔꯦꯟꯁꯤꯅ ꯃꯌꯥꯝꯗ ꯚꯛꯇꯤ ꯇꯧꯗꯣꯏꯅꯤ꯫ ꯃꯌꯥꯝ ꯂꯦꯡꯈꯠꯄꯤꯔꯣ, ꯆꯥꯛ ꯇꯥꯛꯑꯁꯦꯅ꯫ ꯑꯗꯨꯒ ꯏꯕꯨꯡꯉꯣꯒꯤ ꯂꯨꯛ ꯀꯠꯂꯁꯦꯅ ꯍꯥꯏꯒꯅꯤ꯫ ꯑꯗꯨ ꯂꯨꯛꯇꯨꯕꯨ ꯅꯝꯕ ꯐꯖꯅꯕ, ꯃꯄꯣꯛ ꯀꯥꯏꯗꯅꯕ, ꯑꯗꯨꯕꯨ ꯂꯨꯛꯅꯝꯁꯦꯟ ꯍꯥꯏꯅ ꯄꯤꯊ꯭ꯔꯥꯏꯒꯤ, ꯁꯦꯟꯖꯦꯡꯒꯤ, ꯁ꯭ꯇꯤꯜꯒꯤ ꯊꯣꯛꯂꯛꯇꯅ꯫ ꯍꯥꯏꯕꯗꯤ ꯌꯥꯝꯅ ꯄꯦꯂꯦꯇꯦꯕꯜ ꯑꯣꯏꯅ ꯄ꯭ꯔꯖꯦꯟ ꯇꯧꯅꯕꯁꯦ ꯑꯩꯈꯣꯏꯒꯤ ꯊꯥꯏꯅꯗꯒꯤ ꯑꯗꯨꯝ ꯂꯩꯔꯛꯑꯕ ꯀꯩꯅꯣꯅꯦꯕ꯫ ꯑꯩꯈꯣꯏꯒꯤ ꯑꯥꯔꯠ ꯐꯣꯝꯁꯤꯃꯗꯤ ꯄ꯭ꯔꯤꯊꯤꯕꯤꯒꯤ ꯃꯐꯝ ꯑꯇꯩꯗ ꯂꯥꯏꯔꯤꯛ ꯍꯩꯔꯝꯕ ꯌꯥꯏ, ꯑꯗꯒꯤ ꯑꯦꯅꯤ ꯁꯥꯏꯟꯁꯇ, ꯕꯤꯒ꯭ꯌꯥꯟꯗ ꯈꯣꯡꯖꯦꯜ ꯆꯪꯉꯝꯕ ꯌꯥꯏ, ꯑꯗꯨꯒ ꯑꯩ ꯑꯥꯔꯠ ꯐꯣꯝꯁꯤꯃꯗꯤ ꯃꯅꯤꯄꯨꯔꯗꯒꯤꯗꯤ ꯍꯦꯟꯕ ꯂꯩꯔꯝꯃꯣꯏ ꯍꯥꯏꯁꯦ ꯑꯩ ꯏꯁꯥꯅ, ꯑꯩ ꯏꯁꯥꯒꯤ ꯊꯥꯒꯠꯆꯕ ꯅꯠꯇꯦ꯫ ꯑꯗꯣ ꯑꯩꯅ ꯎꯖꯔꯨꯕꯗꯨꯒ꯫ ꯔꯤꯁꯔꯆ ꯇꯧꯔꯨꯕꯗꯨꯗ ꯑꯗꯨꯒꯤ ꯃꯃꯥꯡꯉꯩꯗꯒꯤ ꯇꯧꯔꯛꯄꯗꯨꯗ ꯏꯃꯥꯅ, ꯃꯦꯗꯝꯅ ꯁ꯭ꯇꯗꯤ ꯇꯧꯔꯒ ꯃꯁꯤꯗ ꯌꯥꯝ ꯁꯦꯇꯤꯁꯐꯥꯏꯠ ꯑꯣꯏꯖꯕꯗꯣ, ꯂꯝꯁꯤꯒꯤ ꯁꯨꯃꯥꯏꯅ ꯄꯨꯊꯣꯛꯄꯅꯦ ꯍꯥꯏꯕꯗ꯫ ꯑꯗꯨꯒ ꯌꯨꯅꯤꯚꯔꯁꯤꯇꯤꯅꯁꯨ ꯑꯩꯉꯣꯟꯗ ꯃꯥꯔꯛ ꯌꯥꯝ ꯄꯤꯕꯤꯔꯛꯏ꯫ ꯑꯩ ꯑꯗꯨꯒꯤ ꯃꯄꯥꯟꯗꯒꯤ ꯑꯩ ꯐꯥꯔꯁ ꯀ꯭ꯂꯥꯁꯁꯨ ꯐꯪꯖꯈꯤ꯫ ꯑꯩꯗꯤ ꯐꯥꯔꯁ ꯀ꯭ꯂꯥꯁ ꯐꯪꯅꯤ ꯀꯥꯏꯁꯦ ꯊꯥꯕꯨ ꯊꯥꯖꯔꯨꯗ꯭ꯔꯕꯅꯤ꯫ ꯁꯤꯒꯤ ꯄꯦꯄꯔꯁꯤ ꯃꯣꯏ ꯃꯥꯔꯛ 25ꯁꯤꯒ ꯃꯣꯏꯅ 25 ꯑꯥꯎꯠ ꯑꯣꯐ the 23ꯁꯤ ꯃꯣꯏ ꯄꯤꯕꯤꯌꯦꯕ꯫ ꯃꯣꯏꯁꯨ ꯌꯥꯝ ꯁꯦꯇꯤꯁꯐꯥꯏ ꯑꯣꯏꯖꯕ ꯍꯥꯏꯗꯤ ꯀꯔꯤꯅꯣ ꯍꯥꯏꯕꯨ, ꯁꯤ ꯑꯩꯒꯤ ꯏꯕꯗꯨꯅ ꯐꯖꯕ ꯅꯠꯇꯕ꯫ ꯐꯥꯏꯟꯗꯤꯡꯁꯇꯣ꯫ ꯐꯥꯏꯟꯗꯤꯡꯗꯨꯗ ꯃꯣꯏꯅ ꯄꯦꯟꯖꯗꯅ ꯄꯤꯕꯤꯔꯛꯄꯖꯥꯠꯅꯤ꯫ ꯑꯩ ꯐꯖꯗꯅ ꯇꯧꯕ ꯅꯠꯇꯦ꯫ ꯌꯥꯝ ꯅꯨꯡꯉꯥꯏ꯫ ꯃꯁꯤ 1987 ꯇꯨ 89ꯒꯤ ꯃꯔꯛꯇ ꯏꯔꯒꯁꯨ ꯍꯧꯖꯤꯛ ꯍꯧꯖꯤꯛ 2016ꯗ ꯑꯩꯈꯣꯏ ꯈꯪꯗ꯭ꯔꯕ ꯃꯌꯥꯝꯗ ꯇꯥꯛꯄꯤꯗꯨꯅ ꯁꯦꯌꯔ ꯇꯧꯕꯤꯕꯒꯤ ꯌꯥꯝ ꯊꯥꯒꯠꯆꯔꯤ꯫ Thank you. Please tune in at Finding the Voices. ꯑꯩꯈꯣꯏꯒꯤ ꯉꯁꯤꯒꯤ Art form of banana leaves, ꯑꯩꯈꯣꯏꯒꯤ ꯕꯅꯥꯅꯥ ꯂꯤꯚꯁꯁꯤ ꯀꯃꯥꯏꯅ ꯃꯅꯤꯄꯨꯔꯗ ꯁꯤꯖꯤꯟꯅꯩ ꯍꯥꯏꯕꯒꯤ ꯌꯥꯝꯅ ꯐꯖꯔꯕ, ꯑꯩꯈꯣꯏꯅ ꯌꯥꯝꯅ ꯆꯥꯎꯊꯣꯛꯆꯅꯤꯡꯉꯥꯏ ꯑꯣꯏꯕ ꯑꯗꯨꯒꯨꯝꯕ ꯄ꯭ꯔꯖꯦꯟꯇꯦꯁꯟ ꯑꯗꯨ ꯊꯝꯖꯈ꯭ꯔꯦ꯫ ꯌꯦꯡꯕꯤꯔꯤꯕ ꯄꯨꯝꯅꯃꯛꯅꯁꯨ ꯃꯗꯨ ꯇꯥꯕꯤꯕꯗ ꯀꯔꯤ ꯐꯥꯎꯕꯤ ꯍꯥꯏꯕꯗꯨ ꯁꯣꯏꯗꯅ ꯀꯃꯦꯟ ꯇꯧꯕꯤꯔꯛꯎ꯫ ꯑꯗꯨꯒ ꯑꯩꯈꯣꯏꯅ ꯃꯅꯤꯄꯨꯔꯁꯤ ꯏꯟꯇ꯭ꯔꯣꯗ꯭ꯌꯨꯁ ꯇꯧꯕꯗ ꯉꯁꯥꯏꯒꯤ ꯑꯥꯔꯠ ꯐꯣꯝꯁꯤ ꯍꯥꯏꯕ ꯀꯥꯟꯗ ꯑꯩꯈꯣꯏꯅ ꯑꯥꯏꯁ ꯕ꯭ꯔꯦꯀꯔ, ꯃꯌꯥꯝ ꯃꯐꯝ ꯃꯐꯝ ꯆꯠꯄꯤꯕ ꯃꯌꯥꯝꯅ ꯃꯅꯤꯄꯨꯔꯒꯤ ꯃꯔꯝꯗ ꯍꯪꯕꯗ ꯑꯩꯈꯣꯏꯅ ꯃꯁꯤꯒꯤ ꯃꯔꯝꯗ ꯋꯥꯔꯤ ꯁꯥꯟꯅꯕꯁꯤ ꯌꯥꯝꯅ ꯑꯩꯈꯣꯏꯅꯁꯨ ꯄ꯭ꯔꯥꯎꯗ ꯑꯣꯏꯖꯕ, ꯑꯗꯨꯒ ꯃꯌꯥꯝꯅꯁꯨ ꯌꯥꯝꯅ ꯏꯟꯇꯔꯦꯁꯇꯤꯡ ꯑꯣꯏꯕ ꯇꯣꯄꯤꯛꯅꯤ ꯍꯥꯏꯅ ꯑꯩꯅ ꯈꯟꯖꯩ꯫ ꯑꯗꯨꯒ ꯄꯤꯛꯆꯔꯁꯤꯁꯨ ꯑꯩꯈꯣꯏꯒꯤ ꯉꯁꯥꯏ ꯑꯦꯗꯤꯇꯤꯡ ꯇꯧꯕꯁꯤꯗ ꯌꯥꯎꯈ꯭ꯔꯕꯅꯤꯅ, ꯃꯌꯥꯝꯅ ꯑꯗꯨꯝ ꯁ꯭ꯀ꯭ꯔꯤꯟꯗꯨꯗꯒꯤ ꯂꯧꯊꯣꯛꯄꯤꯌꯨ, ꯑꯗꯨꯒ ꯑꯗꯣꯝꯅ ꯏꯟꯇ꯭ꯔꯣꯗ꯭ꯌꯨꯁ ꯇꯧꯕꯗ ꯑꯩꯈꯣꯏ ꯃꯅꯤꯄꯨꯔꯗꯒꯤ ꯂꯥꯛꯄꯅꯤ, ꯁꯤꯅꯤ, ꯑꯩꯈꯣꯏ ꯕꯅꯥꯅꯥ ꯂꯤꯚꯁꯤ ꯁꯨꯃꯥꯏꯅ ꯌꯨꯁ ꯇꯧꯏ, ꯑꯗꯒꯤ ꯑꯩꯈꯣꯏꯒꯤ ꯂꯨꯛꯆꯥꯎꯗ 108 ꯑꯥꯏꯇꯦꯝ ꯑꯃꯥꯏꯅ ꯂꯩꯕꯒꯤ ꯎꯠꯄꯁꯦ, ꯁꯤ ꯑꯩꯍꯥꯛ ꯏꯁꯥꯃꯛꯅꯁꯨ USꯇ ꯊꯦꯡꯅꯕ ꯃꯌꯥꯝꯅ ꯃꯅꯤꯄꯨꯔꯒꯤ ꯃꯔꯝꯗ ꯍꯪꯉꯛꯄ ꯀꯥꯟꯗ, ꯎꯠꯆꯕ ꯀꯥꯟꯗ ꯌꯥꯝꯅ ꯃꯣꯏꯅ ꯏꯟꯇ꯭ꯔꯤꯛ ꯑꯣꯏꯕ, ꯑꯗꯒꯤ ꯑꯩꯈꯣꯏꯅ ꯈꯪꯉꯝꯗꯦ, ꯇꯥꯗꯦ ꯀꯥꯏꯅ ꯍꯥꯏꯕꯁꯤ, ꯃꯁꯤ ꯑꯩꯈꯣꯏꯒꯤ ꯔꯦꯁꯄꯣꯟꯁꯤꯕꯤꯂꯤꯇꯤꯅꯤ ꯍꯥꯏꯅ ꯈꯜꯂꯒ, ꯏꯃꯥꯅ ꯑꯗꯒꯤ ꯑꯍꯜ ꯂꯃꯟ ꯃꯌꯥꯝꯅ ꯔꯤꯁꯔꯆ ꯇꯧꯔꯒ ꯄꯣꯠꯁꯤ ꯊꯝꯕꯤꯔꯕꯅꯤꯅ, ꯑꯩꯈꯣꯏꯒꯤ ꯌꯪꯒꯔ ꯖꯦꯅꯦꯔꯦꯁꯟꯅ ꯈꯪꯉꯀꯥꯟꯗ ꯃꯌꯥꯝꯗ ꯑꯃꯨꯛ ꯍꯥꯏꯕꯁꯤ ꯍꯥꯏꯃꯤꯟꯅꯁꯤ ꯍꯥꯏꯅ ꯍꯥꯏꯖꯒꯦ꯫ ꯄ꯭ꯔꯣꯒ꯭ꯔꯥꯝ ꯑꯁꯤ ꯂꯣꯏꯁꯤꯟꯗ꯭ꯔꯤꯉꯩꯗ ꯌꯦꯡꯕꯤꯔꯤꯕ ꯄꯨꯝꯅꯃꯛꯀꯤ ꯀꯃꯦꯟ ꯂꯧꯈꯠꯆꯒꯦ, ꯑꯗꯨꯒ ꯏꯃꯥꯁꯨ ꯚꯣꯏꯁ ꯑꯣꯏꯅ ꯌꯥꯎꯕꯤꯔꯤ꯫ ꯃꯦꯛꯁꯤꯃꯁ ꯄꯦꯕꯝꯅ "ꯃꯦꯗꯥꯝ ꯁꯔꯣꯖꯁꯤ ꯎꯕꯗ ꯌꯥꯝꯅ ꯅꯨꯡꯁꯤ" ꯍꯥꯏꯅ ꯏꯕꯤꯔꯛꯏ꯫ ꯏꯆꯦ ꯁꯥꯙꯅꯥ ꯅꯤꯡꯊꯧꯖꯝꯅ ꯅꯥꯒꯥꯃꯄꯥꯜꯗꯒꯤ ꯌꯦꯡꯕꯤꯔꯤ, "ꯈꯨꯔꯨꯝꯖꯔꯤ ꯏꯆꯦꯃ" ꯍꯥꯏꯅ ꯏꯕꯤꯔꯛꯏ꯫ ꯕ꯭ꯔꯦꯅꯤ ꯃꯣꯏꯔꯥꯡꯊꯦꯝꯅ "ꯏꯟꯇꯔꯦꯁꯇꯤꯡ ꯇꯣꯄꯤꯛ" ꯍꯥꯏꯅ ꯏꯕꯤꯔꯛꯏ꯫ ꯅꯤꯔꯃꯂꯥ ꯔꯥꯖꯀꯨꯃꯥꯔꯤꯅ "ꯋꯥꯆꯤꯡ ꯐ꯭ꯔꯣꯝ ꯑꯍꯜꯂꯨꯞ" ꯍꯥꯏꯅ ꯏꯕꯤꯔꯛꯏ꯫ ꯑꯥꯔꯤꯐ ꯑꯔꯤꯕꯝ ꯌꯦꯡꯕꯤꯔꯤ꯫ ꯏꯔꯣꯝ ꯉꯥꯟꯊꯣꯏ ꯆꯅꯨꯁꯨ ꯌꯦꯡꯕꯤꯔꯤ, ꯕꯟꯇꯤ ꯄꯣꯠꯁꯪꯕꯝꯁꯨ ꯌꯦꯡꯕꯤꯔꯤ꯫ ꯃꯦꯗꯥꯝ ꯎꯖꯕꯁꯤ ꯌꯥꯝꯅ ꯅꯨꯡꯉꯥꯏ ꯍꯥꯏꯅ ꯏꯕꯤꯔꯛꯏ꯫ ꯁꯁꯤꯀꯥꯟꯇ ꯍꯤꯗꯥꯡꯃꯌꯨꯝꯅ ꯄꯨꯝꯅꯃꯛꯄꯨ ꯈꯨꯔꯨꯝꯖꯔꯤ, ꯋꯥꯆꯤꯡ ꯐ꯭ꯔꯣꯝ ꯁꯒꯣꯜꯕꯟ ꯍꯥꯏꯅ ꯏꯕꯤꯔꯛꯏ꯫ ꯕ꯭ꯔꯦꯅꯤ ꯃꯣꯏꯔꯥꯡꯊꯦꯝꯅ ꯇꯥꯏꯃꯤꯡ ꯈꯪꯍꯧꯗꯗꯅ ꯃꯃꯥꯡꯒꯤ ꯂꯥꯏꯚ ꯃꯌꯥꯝ ꯃꯤꯁ ꯇꯧꯈ꯭ꯔꯦ ꯍꯥꯏꯅ ꯏꯕꯤꯔꯛꯏ꯫ ꯑꯩꯈꯣꯏꯒꯤꯁꯤ ꯁꯦꯇꯔꯗꯦ ꯈꯨꯗꯤꯡꯒꯤ ꯏꯟꯗꯤꯌꯥ ꯇꯥꯏꯝ 5:30ꯗ ꯑꯗꯨꯃꯥꯏꯅ ꯂꯥꯟꯊꯣꯛꯆꯕꯅꯤ꯫ ꯑꯗꯨꯒ ꯂꯥꯏꯚꯁꯤ ꯃꯤꯁ ꯇꯧꯕꯤꯔꯒꯁꯨ ꯑꯗꯨꯝ ꯑꯩꯈꯣꯏꯒꯤ ꯐꯦꯁꯕꯨꯛ ꯑꯗꯨꯒ ꯌꯨꯇ꯭ꯌꯨꯕ ꯆꯦꯅꯦꯜꯗ ꯌꯦꯡꯈꯠꯄꯤꯌꯨ꯫ ꯑꯗꯨꯒ ꯂꯥꯏꯚꯇ ꯇꯧꯔꯒꯗꯤ ꯑꯩꯈꯣꯏꯅ ꯁꯨꯃꯥꯏꯅ ꯏꯟꯇꯔꯦꯛꯁꯟꯁꯤ ꯇꯧꯕ ꯐꯪꯕꯒꯤ ꯑꯣꯄꯣꯔꯆꯨꯅꯤꯇꯤ ꯂꯩꯕꯅ ꯍꯦꯟꯅ ꯅꯨꯡꯉꯥꯏꯖꯕ ꯍꯥꯏꯕ ꯇꯥꯔꯦ꯫ ꯃꯨꯇꯨꯝ ꯕꯤꯖꯦꯟꯇꯤꯃꯂꯥꯅ ꯎꯗꯕ ꯌꯥꯝ ꯀꯨꯏꯔꯦ ꯏꯃꯥ ꯑꯃꯗꯤ ꯏꯆꯦ ꯍꯥꯏꯅ ꯏꯕꯤꯔꯛꯏ꯫ ꯅꯤꯔꯃꯂꯥ ꯔꯥꯖꯀꯨꯃꯥꯔꯤꯅ ꯌꯥꯝꯅ ꯅꯨꯡꯉꯥꯏꯖꯩ ꯑꯣꯖꯥꯒꯤ ꯁꯛ ꯎꯖꯕ ꯐꯪꯖꯕ꯫ ꯑꯩꯈꯣꯏꯒꯤ ꯌꯥꯝꯕꯨꯡ ꯍꯣꯏꯅ ꯅꯤꯉꯣꯜ ꯆꯥꯛꯀꯧꯕ ꯍꯥꯏꯕ ꯂꯥꯛꯄꯗ ꯀ꯭ꯋꯥ ꯇꯥꯡꯒ ꯁꯦꯝꯂꯒ ꯑꯗꯨꯝ ꯄꯨꯔꯛꯏ ꯍꯥꯏꯅ ꯏꯕꯤꯔꯛꯏ꯫ ꯑꯩꯈꯣꯏꯒꯤ ꯉꯁꯥꯏꯒꯤ ꯏꯟꯚꯤꯇꯦꯁꯟ ꯇꯧꯕꯁꯤꯗ ꯑꯩꯈꯣꯏꯒꯤ ꯑꯥꯔꯠ ꯐꯣꯝꯁꯦ ꯑꯗꯨꯝ ꯍꯧꯖꯤꯛ ꯍꯧꯖꯤꯛ ꯆꯠꯅꯔꯤ, ꯑꯗꯨꯒ ꯑꯗꯨꯝ ꯂꯩꯔꯤ ꯍꯥꯏꯕ ꯇꯥꯕꯁꯤ ꯌꯥꯝꯅ ꯅꯨꯡꯉꯥꯏꯖꯩ꯫ ꯂꯩꯁꯥꯡ ꯗꯦꯕꯤꯅ ꯌꯥꯝꯅ ꯏꯟꯇꯔꯦꯁꯇꯤꯡ ꯑꯣꯏꯕ ꯇꯣꯄꯤꯛꯅꯤꯅ ꯌꯥꯝꯅ ꯅꯨꯡꯉꯥꯏ ꯃꯦꯗꯥꯝ ꯍꯥꯏꯅ ꯏꯕꯤꯔꯛꯏ꯫ ꯚꯨꯁꯟ ꯍꯥꯎꯕꯝꯅ ꯀꯩꯁꯥꯝꯄꯥꯠꯇꯒꯤ ꯌꯦꯡꯕꯤꯔꯤ꯫ ꯁꯈꯤꯇꯣꯝꯕꯤ ꯔꯥꯖꯀꯨꯃꯥꯔꯤꯅ ꯏꯃꯥ ꯏꯕꯦꯝꯃ ꯌꯥꯝꯅ ꯅꯨꯡꯁꯤꯌꯦ ꯍꯥꯏꯅ ꯏꯕꯤꯔꯛꯏ꯫ ꯀꯅꯟꯕꯂꯥ ꯊꯤꯉꯝꯅ ꯚꯦꯔꯤ ꯏꯟꯇꯔꯦꯁꯇꯤꯡ ꯍꯥꯏꯅ ꯏꯕꯤꯔꯛꯏ꯫ ꯗꯤꯅꯦꯁ꯭ꯋꯔꯤ ꯃꯨꯇꯨꯝꯅ ꯉꯁꯤꯗꯤ ꯗꯤꯁꯀꯁꯟ ꯑꯣꯟꯊꯣꯛꯅ ꯅꯨꯡꯉꯥꯏꯖꯈ꯭ꯔꯦ, ꯊꯥꯒꯠꯆꯔꯤ ꯍꯟꯅ ꯍꯟꯅ ꯍꯥꯏꯅ ꯏꯕꯤꯔꯛꯏ꯫ ꯑꯗꯨꯅ ꯁꯨꯃꯥꯏꯅ ꯇꯧꯗꯅ ꯑꯩꯈꯣꯏꯒꯤ ꯁ꯭ꯀꯣꯂꯔ ꯔꯤꯁꯔꯆ ꯇꯧꯕꯤꯕ ꯃꯌꯥꯝꯅ ꯑꯩꯈꯣꯏ ꯈꯪꯗꯕ ꯃꯌꯥꯝꯗ ꯁꯨꯃꯥꯏꯅ ꯑꯣꯗꯤꯑꯣ ꯐꯣꯔꯃꯦꯠꯇ ꯁꯦꯌꯔ ꯇꯧꯕꯤꯅꯕ, ꯑꯗꯨꯒ ꯑꯗꯣꯝꯅꯁꯨ ꯑꯗꯣꯝꯒꯤ ꯏꯃꯨꯡ ꯃꯅꯨꯡ ꯑꯗꯣꯝꯅ ꯈꯪꯕ ꯂꯩꯔꯒꯗꯤ ꯐꯥꯏꯟꯗꯤꯡ ꯗ ꯚꯣꯏꯁꯄꯨ ꯍꯦꯜꯞ ꯇꯧꯕꯤꯌꯨ꯫ ꯑꯗꯨꯒ ꯑꯩꯈꯣꯏ ꯃꯌꯥꯝꯅ ꯁꯨꯃꯥꯏꯅ ꯈꯪꯗꯕ ꯃꯌꯥꯝꯁꯦ ꯄꯨꯊꯣꯛꯑꯀꯥꯟꯗ ꯑꯩꯈꯣꯏꯒꯤ ꯑꯥꯔꯀꯥꯏꯚꯇ ꯊꯝꯃꯒ ꯃꯐꯝ ꯃꯐꯝꯗ ꯂꯩꯕ ꯑꯩꯈꯣꯏ ꯃꯌꯥꯝꯅ ꯃꯅꯤꯄꯨꯔꯒꯤ ꯀꯜꯆꯔ, ꯃꯅꯤꯄꯨꯔꯒꯤ ꯆꯠꯅꯕꯤ, ꯃꯅꯤꯄꯨꯔꯒꯤ ꯍꯤꯁꯇ꯭ꯔꯤ ꯈꯪꯃꯤꯟꯅꯁꯤ ꯍꯥꯏꯅ ꯍꯪꯒꯠꯆꯔꯤ꯫ ꯑꯗꯨꯅ ꯐꯥꯏꯟꯗꯤꯡ ꯗ ꯚꯣꯏꯁꯁꯤ ꯑꯩꯒꯤ ꯅꯠꯇꯦ, ꯏꯃꯥꯒꯤ ꯅꯠꯇꯦ, ꯑꯩꯈꯣꯏ ꯃꯌꯥꯝꯒꯤꯅꯤ꯫ ꯑꯗꯨꯅ ꯑꯗꯣꯝꯅ ꯁꯨꯃꯥꯏꯅ ꯇꯧꯗꯅ, ꯃꯅꯤꯄꯨꯔꯒꯤ ꯁꯨꯃꯥꯏꯅ ꯔꯤꯁꯔꯆ ꯇꯧꯔꯒ ꯄꯦꯄꯔ ꯑꯃ ꯂꯩꯈ꯭ꯔꯦ, ꯑꯩꯈꯣꯏ ꯃꯌꯥꯝ ꯈꯪꯃꯤꯟꯅꯁꯤ ꯍꯥꯏꯔꯗꯤ ꯑꯩꯈꯣꯏꯒꯤ ꯁ꯭ꯀꯣꯂꯔ ꯔꯥꯏꯇꯔꯗꯨꯒ ꯁꯝꯖꯟꯅꯕꯤꯕ, ꯀꯣꯂꯥꯕꯣꯔꯦꯠ ꯇꯧꯕꯤꯕ, ꯚꯣꯂꯟꯇꯤꯌꯔ ꯑꯣꯏꯅ ꯆꯣꯡꯊꯣꯛꯄꯤꯔꯛꯎ, ꯚꯤꯗꯤꯑꯣ ꯅꯝꯕꯒꯤ ꯚꯣꯂꯟꯇꯤꯌꯔ ꯑꯣꯏꯅ ꯆꯣꯡꯊꯣꯛꯄꯤꯔꯛꯎ꯫ ꯑꯗꯨꯒ ꯑꯩꯈꯣꯏꯅ ꯚꯤꯗꯤꯑꯣꯁꯦ ꯂꯩꯔꯀꯥꯟꯗ ꯑꯩꯈꯣꯏꯅ ꯁꯦꯇꯔꯗꯦꯒꯤ ꯂꯥꯏꯚ, ꯑꯗꯨꯒ ꯑꯩꯈꯣꯏꯒꯤ ꯑꯞꯀꯃꯤꯡ ꯂꯥꯏꯕ꯭ꯔꯦꯔꯤꯁꯤꯗ ꯊꯝꯃꯤꯟꯅꯁꯤ, ꯑꯩꯈꯣꯏ ꯃꯌꯥꯝ ꯁꯦꯝꯃꯤꯟꯅꯁꯤ꯫ ꯑꯩ ꯏꯇꯣꯝꯇꯅ ꯁꯦꯝꯕꯗ ꯉꯝꯒꯗꯕ ꯊꯕꯛ ꯅꯠꯇꯦ꯫ ꯑꯗꯣꯝꯅ ꯃꯇꯦꯡ ꯄꯥꯡꯕꯤꯔꯒꯗꯤ ꯌꯥꯝꯅ ꯆꯥꯎꯕ ꯂꯥꯏꯕ꯭ꯔꯦꯔꯤ ꯑꯃ ꯑꯣꯏꯒꯅꯤ꯫ ꯑꯗꯨꯒ ꯑꯩꯈꯣꯏꯒꯤ ꯊꯥꯏꯅꯒꯤ ꯌꯥꯝꯅ ꯄ꯭ꯔꯦꯁꯤꯌꯁ ꯑꯣꯏꯕ ꯂꯤꯇꯔꯦꯆꯔ, ꯖꯔꯅꯦꯜꯗ ꯐꯣꯡꯈꯤꯕ ꯁꯤꯁꯨ ꯑꯗꯣꯝꯅ ꯄꯥꯕꯤꯕꯒꯤ ꯚꯣꯂꯟꯇꯤꯌꯔ ꯇꯧꯕꯤꯌꯨ ꯍꯥꯏꯅ ꯑꯩ ꯅꯤꯡꯁꯤꯡꯖꯔꯤ꯫ ꯁꯥꯟꯇꯤꯕꯂꯥ ꯁꯂꯥꯝꯅ ꯏꯕꯤꯔꯛꯏ, "Watching from Langjing Achouba, Imphal West" ꯍꯥꯏꯅ ꯏꯕꯤꯔꯛꯏ꯫ "Very interesting, thank you so much, ꯑꯣꯖꯥ"꯫ ꯌꯦꯡꯉꯣ, ꯃꯁꯤꯒꯤ ꯔꯤꯁꯔꯆ ꯇꯧꯕꯁꯤ ꯌꯥꯝꯅ ꯀꯨꯏꯔꯕ ꯃꯇꯨꯡ ꯃꯇꯝꯗ ꯇꯧꯈ꯭ꯔꯒꯁꯨ ꯍꯧꯖꯤꯛ ꯍꯧꯖꯤꯛ ꯌꯥꯝꯅ ꯔꯦꯂꯦꯚꯦꯟꯠ ꯑꯣꯏꯕ, ꯑꯩꯈꯣꯏꯅ ꯈꯪꯒꯗꯕ, ꯑꯗꯒꯤ ꯃꯤꯡ ꯄꯟꯕꯤꯈꯤꯕ ꯃꯌꯥꯝꯗꯣ ꯑꯩꯈꯣꯏꯅ ꯑꯃꯨꯛ ꯇꯥꯔꯀꯥꯟꯗ ꯃꯣꯏꯅ ꯇꯧꯕꯤꯔꯝꯕꯁꯤꯡꯗꯨ ꯍꯦꯟꯅ ꯑꯃꯨꯛ ꯊꯤꯒꯠꯄ ꯍꯥꯏꯕ ꯇꯥꯔꯦꯀꯣ꯫ ꯑꯗꯨꯒꯨꯝꯕꯗꯨꯒꯤ ꯑꯩ ꯏꯁꯥꯃꯛꯅꯁꯨ ꯌꯥꯝꯅ ꯄꯥꯝꯖꯕ ꯍꯥꯏꯇꯥꯔꯦ ꯃꯁꯤꯒꯤ ꯑꯦꯄꯤꯁꯣꯗꯁꯦ꯫ ꯏꯔꯣꯝ ꯉꯥꯟꯊꯣꯏ ꯆꯅꯨꯅ ꯏꯕꯤꯔꯛꯏ, "ꯌꯥꯝꯅ ꯅꯨꯡꯉꯥꯏꯖꯩ, ꯑꯁꯤꯒꯨꯝꯂꯕ ꯃꯃꯜ ꯌꯥꯝꯂꯕ ꯃꯩꯇꯩ ꯑꯩꯈꯣꯏꯒꯤ ꯆꯠꯅꯕꯤꯕꯨ ꯅꯧꯍꯧꯅꯅ ꯅꯤꯡꯁꯤꯡꯍꯟꯕ ꯑꯃꯗꯤ ꯑꯩ ꯏꯁꯥꯃꯛꯁꯨ ꯈꯪꯗꯕ ꯀꯌꯥ ꯑꯃ ꯈꯪꯕ ꯉꯝꯖꯕ, ꯑꯣꯖꯥ ꯁꯔꯣꯖꯅꯥꯂꯤꯅꯤ ꯑꯃꯗꯤ ꯃꯦꯝ ꯃꯣꯅꯤꯀꯥ ꯑꯅꯤꯕꯨ ꯉꯝꯈꯩ ꯂꯩꯇꯅ ꯊꯥꯒꯠꯄ ꯐꯣꯡꯗꯣꯛꯆꯔꯤ"꯫ ꯌꯥꯝꯅ ꯆꯨꯝꯕ ꯋꯥꯐꯝꯅꯤ꯫ ꯑꯩꯈꯣꯏꯅ, ꯁ꯭ꯄꯦꯁꯦꯜꯂꯤ ꯌꯪꯒꯔ ꯖꯦꯅꯦꯔꯦꯁꯟꯅ ꯁꯨ ꯑꯁ ꯑꯩꯈꯣꯏꯁꯦ ꯌꯥꯝ ꯈꯪꯉꯕꯅꯤ ꯀꯥꯏꯅ ꯂꯩꯕꯁꯤ, ꯁꯤꯒꯨꯝꯕꯁꯤ ꯇꯥꯔꯀꯥꯟꯗ ꯑꯩꯈꯣꯏꯁꯦ ꯀꯩꯝꯇ ꯈꯪꯗꯕ, ꯑꯩꯈꯣꯏꯒꯤ ꯆꯠꯅꯕꯤꯗ ꯌꯥꯝꯅ ꯐꯖ ꯐꯖꯔꯕ ꯁꯤꯒꯨꯝꯕ ꯑꯥꯔꯠ ꯐꯣꯔꯝ ꯄꯨꯊꯣꯛꯄꯤꯕ, ꯑꯗꯒꯤ ꯃꯥꯒꯤ ꯕꯦꯕꯥꯔ ꯍꯥꯏꯇꯥꯔꯦꯀꯣ, ꯑꯗꯒꯤ ꯃꯌꯥꯝꯅ ꯇꯧꯅꯗꯕ ꯚꯦꯔꯤ ꯌꯨꯅꯤꯛ ꯑꯣꯏꯕꯁꯦ, ꯃꯁꯤ ꯈꯪꯉꯒꯗꯤ ꯑꯩꯈꯣꯏꯒꯤ ꯅꯣꯂꯦꯖ ꯏꯁ ꯄꯥꯋꯔ, ꯑꯩꯈꯣꯏꯅ ꯃꯌꯥꯝ ꯃꯤꯔꯛ ꯇꯤꯜꯂꯛꯄ ꯀꯥꯟꯗ ꯑꯩꯈꯣꯏꯒꯤꯗꯤ ꯁꯤꯅꯤ ꯍꯥꯏꯅ ꯍꯥꯏꯕ ꯀꯥꯟꯗ ꯃꯌꯥꯝꯁꯦ ꯌꯥꯝꯅ ꯐꯦꯁꯤꯅꯦꯇꯦꯠ ꯑꯣꯏꯔꯒ ꯇꯥꯍꯟꯕ꯫ ꯑꯗꯨꯅ ꯃꯗꯨ ꯇꯥꯍꯟꯒꯦ ꯍꯥꯏꯔꯗꯤ ꯑꯩꯈꯣꯏ ꯀꯔꯤ ꯇꯧꯕ ꯇꯥꯏ? ꯑꯩꯈꯣꯏꯅ ꯍꯦꯟꯅ ꯈꯪꯕ ꯇꯥꯏ꯫ ꯑꯗꯨꯅ ꯑꯩꯈꯣꯏꯒꯤ ꯑꯍꯜ ꯂꯃꯟ, ꯁ꯭ꯀꯣꯂꯔꯁꯤꯡꯅ ꯀꯔꯤ ꯇꯧꯔꯤ ꯍꯥꯏꯕꯁꯤ ꯑꯩꯈꯣꯏ ꯈꯪꯃꯤꯟꯅꯁꯤ꯫ ꯑꯩꯈꯣꯏꯅ ꯃꯣꯏꯅ ꯇꯧꯕ ꯄꯣꯠꯁꯤ ꯎꯠꯊꯣꯛꯂꯀꯥꯟꯗ ꯇꯝꯃꯤꯟꯅꯁꯤ ꯍꯥꯏꯕꯁꯤ ꯍꯦꯟꯅ ꯍꯦꯟꯅ ꯑꯩꯅ ꯍꯥꯟꯅ ꯈꯪꯉꯝꯗꯕꯗꯨ ꯈꯪꯒꯗꯕ ꯌꯥꯝꯅ ꯂꯩꯔꯤ, ꯌꯥꯝꯅ ꯋꯥꯠꯂꯤ ꯍꯥꯏꯕꯁꯤ ꯑꯩꯅ ꯌꯥꯖꯅꯤꯡꯉꯤ꯫ ꯒꯨꯅꯦꯁꯣꯔꯤ ꯌꯦꯡꯈꯣꯝꯅ ꯌꯥꯝꯅ ꯅꯨꯡꯉꯥꯏꯖꯩ ꯉꯁꯤꯒꯤ ꯄ꯭ꯔꯣꯒ꯭ꯔꯥꯝ ꯍꯥꯏꯅ ꯏꯕꯤꯔꯛꯏ꯫ ꯑꯅꯟꯇ ꯀꯨꯃꯥꯔ ꯂꯣꯡꯖꯝꯅ ꯌꯥꯝꯅ ꯐꯖꯅ ꯀꯂꯦꯛ ꯇꯧꯕꯤꯕꯁꯤ ꯇꯥꯕ ꯎꯕꯗ ꯅꯨꯡꯉꯥꯏꯖꯩ, ꯊꯥꯒꯠꯆꯔꯤ ꯏꯃꯥ ꯑꯃꯗꯤ ꯁꯤꯟꯕꯤꯔꯤꯕ ꯏꯆꯦꯕꯨ ꯍꯥꯏꯅ ꯏꯕꯤꯔꯛꯏ꯫ ꯃꯁꯨꯃꯥꯏꯅ ꯑꯩꯈꯣꯏꯅ ꯑꯩꯈꯣꯏꯒꯤ ꯄꯣꯠ ꯂꯩꯕꯁꯤꯗ ꯏꯟꯇꯔꯦꯁ ꯌꯥꯎꯅ ꯌꯦꯡꯕꯤꯕ, ꯃꯁꯤ ꯎꯔꯒ ꯑꯩꯈꯣꯏꯗ ꯌꯥꯝꯅ ꯑꯦꯟꯀꯔꯦꯖꯤꯡ ꯑꯣꯏ꯫ ꯃꯁꯤꯅ ꯇꯥꯛꯄꯗꯤ ꯑꯩꯈꯣꯏ ꯃꯅꯤꯄꯨꯔꯒꯤ ꯃꯔꯝꯗ ꯈꯪꯅꯤꯡꯕ ꯃꯤ ꯃꯌꯥꯝꯅ ꯂꯩꯔꯤ꯫ ꯑꯩꯈꯣꯏꯒꯤ ꯑꯣꯟ ꯀꯜꯆꯔꯁꯤ ꯍꯦꯟꯅ ꯈꯪꯅꯤꯡꯕꯗꯨ ꯂꯩꯔꯒꯗꯤ ꯍꯦꯟꯅ ꯑꯗꯨꯝ ꯔꯤꯇꯦꯟ ꯇꯧꯒꯅꯤ, ꯍꯦꯟꯅ ꯆꯥꯎꯈꯠꯀꯅꯤ ꯍꯥꯏꯕꯒꯤ ꯃꯁꯤ ꯐ꯭ꯌꯨꯆꯔ ꯏꯁ ꯕ꯭ꯔꯥꯏꯠ ꯍꯥꯏꯕꯒꯤ ꯐꯤꯂꯤꯡ ꯑꯃ ꯂꯥꯛꯏ꯫ ꯑꯗꯨꯅ thank you so much ꯑꯩꯈꯣꯏꯒꯤ ꯌꯪ ꯂꯤꯁꯅꯔꯁꯤꯡꯅ ꯁꯤꯒꯨꯝꯕꯁꯤ ꯑꯗꯣꯝꯅ ꯏꯟꯇꯔꯦꯁ ꯂꯩꯔꯒꯗꯤ ꯑꯗꯣꯝꯒꯤ ꯁꯣꯁꯤꯌꯦꯜ ꯃꯤꯗꯤꯌꯥ, ꯑꯗꯣꯝꯒꯤ ꯈꯪꯅ ꯆꯥꯟꯅꯕꯗ ꯏꯟꯇ꯭ꯔꯣꯗ꯭ꯌꯨꯁ ꯇꯧꯕꯤꯌꯨ꯫ ꯀꯩꯒꯤꯅꯣꯕ ꯑꯩꯈꯣꯏ ꯃꯌꯥꯝꯅ ꯍꯦꯟꯅ ꯈꯪꯉꯒꯗꯤ ꯑꯩꯈꯣꯏꯒꯤ ꯑꯥꯔꯠ ꯐꯣꯝꯁꯦ ꯌꯥꯝꯅ ꯏꯟꯇꯦꯛ ꯑꯣꯏꯅ ꯐ꯭ꯌꯨꯆꯔꯒꯤ ꯑꯦꯅꯤ ꯆꯦꯟꯖ ꯂꯩꯔꯒꯁꯨ ꯂꯦꯡꯗꯅ ꯐꯖꯅ ꯊꯝꯕ ꯉꯝꯒꯅꯤ ꯍꯥꯏꯕꯒꯤ ꯊꯥꯖꯕ ꯄꯣꯛꯍꯜꯂꯤ꯫ ꯅꯟꯗꯀꯦꯁꯣꯔ ꯊꯧꯅꯥꯎꯖꯝꯅ ꯅꯤꯡꯊꯧ ꯄꯥꯜꯂꯤꯉꯩꯒꯤ ꯆꯠꯅꯔꯝꯕ ꯀ꯭ꯋꯥꯅ ꯕꯥꯇꯣꯟ ꯆꯠꯄꯗ ꯂꯥꯅ ꯁꯤꯖꯤꯟꯅꯔꯝꯕ ꯃꯩꯇꯩꯒꯤ ꯆꯠꯅꯕꯤ ꯈꯪꯖꯕꯗ ꯅꯨꯡꯉꯥꯏꯖꯩ ꯍꯥꯏꯅ ꯏꯕꯤꯔꯛꯏ꯫ ꯉꯁꯥꯏꯒꯤ ꯀꯟꯇꯦꯟꯠꯇꯨꯒꯤ ꯀꯃꯦꯟꯠꯅꯤ꯫ ꯕ꯭ꯔꯦꯅꯤ ꯃꯣꯏꯔꯥꯡꯊꯦꯝꯅ ꯂꯥꯏ ꯍꯔꯥꯎꯕꯒꯤ ꯀꯤꯌꯣꯝ ꯆꯐꯨꯒꯤ ꯃꯃꯥꯏ ꯃꯇꯣꯟꯗ ꯂꯥꯆꯦꯠꯅ ꯌꯣꯝꯁꯤꯟꯕ ꯊꯦꯡꯅꯩ ꯃꯦꯗꯥꯝ ꯍꯥꯏꯅ ꯏꯕꯤꯔꯛꯏ꯫ ꯏꯃꯥ, ꯁꯤꯒꯤ ꯑꯦꯗꯤꯁꯅꯦꯜ ꯀꯃꯦꯟꯠ ꯂꯩꯕꯤꯕ꯭ꯔꯥ? ꯍꯧꯖꯤꯛꯀꯤꯗꯨ ꯀꯔꯤ ꯍꯥꯏꯕ, ꯏꯕꯦꯝꯃ? ꯑꯃꯨꯛꯇꯒ ꯍꯥꯏꯕꯤꯔꯛꯎ꯫ ꯂꯥꯏ ꯍꯔꯥꯎꯕꯒꯤ ꯀꯤꯌꯣꯝ ꯆꯐꯨꯒꯤ ꯃꯃꯥꯏ ꯃꯇꯣꯟꯗ ꯂꯥꯆꯦꯠꯅ ꯌꯣꯝꯅ ꯁꯤꯖꯤꯟꯅꯕ ꯊꯦꯡꯅꯖꯩ ꯃꯦꯗꯥꯝ ꯍꯥꯏꯕ꯫ ꯍꯥꯏꯗꯤ ꯂꯥꯏ ꯍꯔꯥꯎꯕꯒꯤ ꯀꯤꯌꯣꯝ ꯆꯐꯨ, ꯑꯩꯅ ꯀꯤꯌꯣꯝ ꯍꯥꯏꯁꯦ, ꯑꯗꯨ ꯃꯁꯤ ꯁꯤꯖꯤꯟꯅꯩ ꯍꯥꯏꯕꯒꯤ ꯃꯥꯅꯁꯨ ꯎꯕꯒꯤ ꯁꯦꯌꯔ ꯇꯧꯔꯛꯄꯅꯤ꯫ ꯂꯥꯗꯨ ꯁꯤꯖꯤꯟꯅꯕꯒꯤꯅꯤꯗ꯫ ꯑꯗꯨ ꯂꯥꯗꯨꯗꯤ ꯂꯥꯀꯣꯏ ꯌꯥꯠꯇꯦ ꯍꯥꯏꯖꯈꯤꯕꯗꯣ꯫ ꯂꯥꯗꯨꯒꯤ ꯃꯆꯦꯠꯁꯤꯡꯗꯨꯅ, ꯍꯥꯏꯗꯤ ꯆꯐꯨꯗꯨ ꯌꯥꯝ ꯄꯤꯛꯄ ꯉꯥꯛꯇꯅꯤ ꯃꯣꯏꯒꯤ ꯂꯥꯏ ꯂꯧꯈꯠꯄꯗ ꯁꯤꯖꯤꯟꯅꯔꯤꯕꯗꯣ꯫ ꯌꯥꯝ ꯄꯤꯛꯄ ꯍꯥꯏꯗꯤ ꯌꯥꯝ ꯄꯤꯛꯄ ꯅꯠꯇꯦ꯫ ꯑꯗꯨ ꯑꯣꯏꯔꯒꯁꯨ ꯂꯥ ꯑꯃ ꯌꯣꯝꯕ ꯍꯥꯏꯕꯁꯤꯗꯤ ꯏꯁꯣꯔꯒꯤ, ꯃꯍꯥꯛꯀꯤ ꯀꯩꯅꯣꯗꯨꯗ, ꯆꯐꯨꯗꯨꯗ ꯈꯨꯠꯅ ꯍꯦꯛꯇ ꯄꯥꯏꯕ ꯌꯥꯗꯕ ꯂꯥꯒꯤ ꯔꯦꯁꯄꯦꯛꯇꯣ꯫ ꯑꯗꯨꯕꯨ ꯂꯥꯗꯨ ꯇꯥꯡꯀꯣꯏ ꯌꯥꯠꯇꯦ, ꯂꯥꯆꯦꯠ ꯑꯣꯏꯅ ꯁꯤꯖꯤꯟꯅꯩ ꯍꯥꯏꯕꯅꯤ꯫ ꯉꯁꯥꯏꯒꯤꯗꯨꯒ ꯆꯞ ꯃꯥꯟꯅꯩ, ꯊꯣꯏꯗꯣꯛꯅ ꯀꯩꯅꯣ ꯂꯩꯇꯦ꯫ ꯑꯗꯨꯒ ꯂꯥꯏ ꯍꯔꯥꯎꯕꯒꯤꯗꯃꯛꯇ ꯌꯥꯝ ꯀꯟꯅ ꯊꯤꯕꯤꯅꯤꯡꯉꯒꯗꯤ ꯂꯥꯏ ꯍꯔꯥꯎꯕꯒꯤ ꯂꯥꯏꯔꯤꯛ ꯑꯆꯧꯕ ꯑꯃ ꯑꯅꯤ ꯐꯣꯡꯈ꯭ꯔꯕꯅꯤ꯫ ꯑꯗꯨꯅ ꯑꯗꯨꯗꯩꯗꯨꯗꯁꯨ ꯂꯣꯏꯅꯃꯛ ꯑꯗꯨꯝ ꯌꯥꯎꯕꯅꯤ꯫ ꯑꯗꯨ ꯂꯥ ꯇꯥꯡꯒꯣꯏ ꯌꯥꯠꯄꯗꯤ ꯑꯃꯠꯇꯁꯨ ꯊꯦꯡꯅꯔꯝꯃꯣꯏ ꯍꯥꯏꯅ ꯑꯩꯍꯥꯛꯅ ꯈꯟꯖꯩ꯫ ꯑꯁꯨꯃꯥꯏꯅ ꯍꯥꯏꯖꯒꯦ꯫ ꯑꯗꯒꯤ ꯑꯩꯈꯣꯏ ꯃꯌꯥꯝ ꯌꯦꯡꯈꯠꯃꯤꯟꯅꯁꯤ, ꯄꯤꯛꯆꯔ ꯑꯗꯨꯝ ꯁꯦꯌꯔ ꯇꯧꯕꯤꯔꯛꯎ, ꯑꯗꯨꯒ ꯃꯥꯒꯤ ꯉꯁꯥꯏꯒꯤ ꯗꯤꯐ꯭ꯔꯦꯟꯁꯤꯌꯦꯠ ꯇꯧꯕꯗꯣ, ꯑꯩꯈꯣꯏꯅ ꯂꯥ ꯇꯥꯡꯒꯣꯏ ꯌꯥꯠꯄꯁꯤꯅ ꯃꯦꯟꯂꯤ ꯍꯤꯟꯗꯨ ꯆꯠꯄ ꯔꯤꯆꯨꯋꯦꯜꯗ ꯍꯦꯟꯅ ꯎꯕ, ꯑꯗꯨꯒ ꯑꯩꯈꯣꯏꯒꯤ ꯑꯣꯔꯤꯖꯤꯅꯦꯜ ꯂꯥꯏ ꯍꯔꯥꯎꯕ ꯁꯤꯒꯨꯝꯕꯁꯤꯗꯅ ꯑꯗꯨꯒꯤ ꯏꯝꯄꯦꯛ ꯂꯩꯇꯕ ꯍꯥꯏꯕ ꯇꯥꯔꯦ꯫ ꯂꯩꯃ ꯁꯂꯥꯝꯅ ꯏꯕꯤꯔꯛꯏ, ꯌꯥꯝꯅ ꯅꯨꯡꯉꯥꯏꯖꯩ, ꯏꯃꯥꯁꯤ ꯑꯃꯨꯛꯇꯪ ꯎꯅꯅꯤꯡꯉꯤ ꯍꯥꯏꯅ ꯏꯕꯤꯔꯛꯏ꯫ ꯏꯃꯥꯅ ꯃꯅꯤꯄꯨꯔꯗ ꯊꯣꯛꯄꯗ ꯁꯣꯏꯗꯅ ꯑꯩꯈꯣꯏꯅ ꯑꯩꯈꯣꯏꯒꯤ ꯌꯨꯝꯗ ꯁꯣ ꯑꯁꯤ ꯂꯥꯏꯚ ꯇꯧꯕꯒꯤ ꯄ꯭ꯂꯥꯟ ꯂꯩꯖꯩ꯫ ꯃꯗꯨꯗ ꯂꯥꯏꯚ ꯇꯧꯕ ꯀꯥꯟꯗ ꯑꯩꯈꯣꯏꯒꯤ ꯑꯣꯗꯤꯌꯦꯟꯁꯁꯤ ꯂꯥꯏꯚ ꯑꯣꯏꯅ ꯌꯥꯎꯕꯤꯅꯕ ꯑꯩꯈꯣꯏꯅ ꯑꯗꯨꯝ ꯄꯥꯎ ꯆꯦꯟꯖꯔꯛꯀꯦ, ꯃꯗꯨꯗ ꯁꯣꯏꯗꯅ ꯂꯦꯡꯕꯤꯔꯛꯅꯕ ꯅꯤꯡꯁꯤꯡꯖꯔꯤ꯫ ꯕꯥꯕꯤ ꯁꯣꯔꯥꯏꯁꯝꯁꯨ ꯌꯦꯡꯕꯤꯔꯤ ꯋꯥꯡꯈꯩꯗꯒꯤ꯫ ꯕ꯭ꯔꯦꯅꯤꯅ ꯃꯈꯥ ꯇꯥꯅ ꯏꯕꯤꯔꯛꯏ, ꯃꯦꯗꯝ, ꯇꯥꯡꯒ ꯍꯥꯏꯔꯤꯕ ꯑꯁꯤ ꯈꯝꯕ ꯊꯣꯏꯕꯤ ꯃꯇꯝꯗ ꯊꯣꯛꯂꯝꯕꯒꯤ ꯑꯣꯏꯊꯣꯛꯄ ꯀꯌꯥꯝ ꯂꯩꯒꯦ? ꯈꯤꯇꯪ ꯈꯪꯅꯤꯡꯉꯤ ꯃꯃꯥꯗꯒꯤ ꯍꯥꯏꯅ ꯏꯕꯤꯔꯛꯏ꯫ ꯍꯥꯏꯗꯤ ꯉꯁꯥꯏꯒꯤ ꯑꯩꯈꯣꯏꯅ ꯈꯝꯕ ꯊꯣꯏꯕꯤꯗ ꯉꯁꯥꯏꯒꯤ ꯂꯥ ꯑꯃꯗ ꯊꯣꯏꯕꯤꯅ ꯃꯥꯒꯤ ꯐꯤ ꯊꯝꯃꯀꯥꯟꯗꯒ ꯄꯤꯕꯒꯤ ꯑꯗꯨꯒꯨꯝꯕꯗꯤ ꯑꯩꯈꯣꯏꯅ ꯇꯥꯖꯔꯦ꯫ ꯑꯗꯨꯒ ꯇꯥꯡꯒ ꯌꯥꯠꯄꯒꯤꯁꯦ ꯈꯝꯕ ꯊꯣꯏꯕꯤꯒꯤ ꯃꯇꯝꯗꯗꯤ ꯑꯣꯏꯒꯗ꯭ꯔꯥ ꯑꯣꯏꯔꯣꯏꯗ꯭ꯔꯥ ꯍꯥꯏꯕꯗꯨꯅꯤ ꯏꯃꯥꯗ ꯍꯪꯒꯠꯄꯤꯔꯛꯏꯁꯦ꯫ ꯊꯣꯏꯗꯣꯛꯅ ꯈꯝꯕ ꯊꯣꯏꯕꯤꯒꯤ ꯃꯥꯒꯤ ꯑꯉꯥꯡꯍꯜꯅ ꯈꯣꯝꯖꯤꯜꯂꯤꯕ ꯂꯥꯏꯔꯤꯛꯁꯤꯗꯁꯨ ꯇꯥꯡꯒ ꯌꯥꯠꯄꯒꯤ ꯌꯥꯎꯗꯦ꯫ ꯑꯗꯨꯕꯨ ꯉꯁꯥꯏꯒꯤ ꯍꯤꯖꯕ ꯑꯉꯥꯡꯍꯜ, ꯃꯍꯥꯀꯕꯤ ꯑꯉꯥꯡꯍꯜ ꯃꯁꯥꯃꯛꯁꯦ ꯃꯥꯅ ꯏꯁꯣꯔ ꯀꯔꯤ ꯀꯔꯤ ꯑꯃ ꯑꯃ ꯄꯨꯁꯜꯂꯛꯄꯁꯤꯗꯤ ꯑꯣꯖꯥ ꯅꯣꯡꯃꯥꯏ ꯄꯟꯗꯤꯠꯅ ꯏꯟꯇ꯭ꯔꯣꯗꯛꯇꯔꯤꯗꯁꯨ ꯌꯥꯝꯅ ꯁꯦꯡꯅ ꯍꯥꯏꯕꯤꯈ꯭ꯔꯦ꯫ ꯃꯔꯝꯗꯤ ꯃꯍꯥꯛꯇꯤ ꯍꯤꯟꯗꯨꯏꯖꯝ ꯀꯟꯅ ꯂꯥꯛꯄ ꯃꯇꯝꯗ ꯄꯣꯛꯈꯤꯕ ꯅꯤꯅ ꯍꯤꯟꯗꯨꯒꯤ ꯂꯥꯏ ꯃꯃꯤꯡꯅꯆꯤꯡꯕꯁꯤ ꯌꯥꯎꯏ꯫ ꯑꯗꯨꯕꯨ ꯍꯥꯟꯅꯒꯤ ꯀꯜꯆꯔꯒꯤ ꯃꯁꯛꯇꯨꯗꯤ ꯑꯃꯠꯇ ꯀꯥꯏꯍꯟꯗꯦ ꯍꯥꯏꯕ ꯑꯃ ꯂꯩꯈ꯭ꯔꯦ꯫ ꯑꯗꯨꯒꯤ ꯈꯝꯕ ꯊꯣꯏꯕꯤꯒ ꯃꯔꯤ ꯂꯩꯅꯕꯗꯁꯨ ꯑꯩꯅ ꯋꯥꯍꯪ ꯑꯃ ꯏꯕꯦꯝꯃꯗꯨꯗꯤ, ꯏꯕꯦꯝꯃꯗꯤ ꯏꯕꯦꯝꯃꯅꯤ, ꯑꯗꯨ ꯑꯩ ꯃꯤꯡ ꯍꯥꯏꯖꯕꯗꯤ ꯉꯝꯖꯗ꯭ꯔꯦ꯫ ꯑꯗꯨꯕꯨ ꯑꯃꯅ ꯍꯪꯉꯛꯏ, ꯈꯝꯕꯁꯤ ꯍꯤꯁꯇ꯭ꯔꯤꯀꯦꯜ ꯑꯣꯏꯔꯒꯗꯤ ꯃꯥꯒꯤ ꯃꯌꯨꯝ ꯂꯩꯐꯝ ꯊꯣꯛꯇ꯭ꯔꯥ ꯍꯥꯏꯕꯅꯆꯤꯡꯕ ꯑꯗꯨꯃꯛꯇꯤ ꯑꯣꯏꯔꯝꯗꯕ꯫ ꯑꯗꯨꯒꯤ ꯁꯦꯟꯁꯇꯨꯗ ꯑꯩꯅꯗꯤ ꯅꯨꯃꯤꯠꯇꯣ ꯅꯣꯡꯃꯥꯏ ꯄꯟꯗꯤꯠꯀꯤꯗꯨꯗ ꯑꯩꯅ ꯈꯨꯝꯗꯤ ꯈꯨꯝꯖꯅꯤꯡꯕꯅꯤ꯫ ꯃꯔꯝꯗꯤ ꯈꯝꯕꯒꯤ ꯃꯌꯨꯝ ꯂꯩꯕ꯭ꯔꯥ, ꯊꯧꯕꯥꯜꯒꯤ ꯃꯌꯨꯝ ꯂꯩꯕ꯭ꯔꯥꯅꯆꯤꯡꯕꯁꯦ, ꯃꯁꯤꯗ ꯏꯔꯝꯃꯤꯕꯁꯤꯗꯤ ꯂꯤꯇꯔꯦꯆꯔꯗ ꯑꯣꯏꯅ ꯏꯕ ꯃꯔꯝꯗꯒꯤ ꯍꯤꯁꯇꯣꯔꯤꯀꯦꯜ ꯑꯣꯏꯅ ꯀꯔꯤꯒꯨꯝꯕ ꯍꯤꯖꯞ ꯑꯉꯥꯡꯍꯜꯅ, ꯃꯍꯥꯀꯕꯤ ꯑꯉꯥꯡꯍꯜꯅ ꯍꯤꯁꯇꯣꯔꯤꯀꯦꯜ ꯑꯣꯏꯅ ꯊꯝꯃꯝꯒꯦ ꯍꯥꯏꯔꯒꯗꯤ ꯋꯥꯔꯤ ꯂꯤꯕ ꯄꯦꯅꯥ ꯁꯛꯄ ꯃꯌꯥꯝꯗꯨꯗꯒꯤ ꯏꯪ ꯁꯣꯛ ꯇꯥꯔꯤꯛꯅꯆꯤꯡꯕꯁꯨ ꯍꯪꯉꯝꯕ ꯌꯥꯏ꯫ ꯑꯗꯨꯕꯨ ꯈꯨꯗꯣꯡ ꯆꯥꯗꯕ ꯑꯃꯅꯅꯦ, ꯑꯩꯈꯣꯏꯒꯤ ꯈꯣꯡꯖꯣꯝ ꯄꯔꯕ ꯁꯛꯏꯕ ꯄꯦꯅꯥ ꯁꯛꯏꯕꯁꯤꯡꯁꯦ ꯂꯥꯏꯔꯤꯛꯇ ꯌꯦꯡꯉꯒ ꯑꯃꯠꯇ ꯁꯛꯇꯦꯕ꯫ ꯐꯣꯛꯂꯣꯔ ꯍꯥꯏꯕꯗꯤ ꯆꯤꯟꯊꯥꯡꯌꯩꯅ ꯂꯥꯛꯄꯗꯣ, ꯑꯗꯨꯅ ꯂꯤꯇꯔꯦꯆꯔ ꯑꯣꯜꯂꯛꯄꯅꯤꯅ ꯂꯤꯇꯔꯦꯆꯔꯗꯗꯤ ꯏꯪ ꯁꯣꯛ ꯇꯥꯔꯤꯛꯁꯦ ꯌꯥꯎꯔꯣꯏ꯫ ꯍꯤꯁꯇ꯭ꯔꯤ ꯑꯣꯏꯔꯒꯗꯤ, ꯍꯤꯁꯇ꯭ꯔꯤ ꯑꯣꯏꯅ ꯏꯔꯝꯃꯒꯗꯤ ꯑꯗꯨꯛꯁꯨ ꯅꯨꯡꯉꯥꯏꯔꯣꯏ꯫ ꯂꯤꯇꯔꯦꯆꯔ ꯑꯣꯏꯔꯛꯄꯗꯣ, ꯑꯗꯩꯗꯨꯗ ꯑꯩꯈꯣꯏꯒꯤ ꯚꯥꯕꯣꯛꯁꯤꯗ ꯇꯥꯔꯤꯈꯩ ꯄꯦꯟꯕ ꯅꯥꯏꯗꯕ ꯑꯃꯈꯛ ꯌꯥꯎꯔꯤꯁꯦ꯫ ꯍꯤꯁꯇ꯭ꯔꯤꯗ ꯑꯣꯏꯔꯒꯗꯤꯕ, ꯏꯪ ꯁꯣꯛ ꯇꯥꯔꯤꯛ ꯑꯗꯨꯗ ꯈꯝꯕ ꯄꯣꯛꯏ, ꯅꯣꯡꯕꯥꯟ ꯄꯣꯛꯏ ꯍꯥꯏꯔꯝꯒꯅꯤ꯫ ꯑꯗꯨꯗ ꯊꯣꯏꯗꯣꯛꯅ ꯂꯧꯕꯤꯒꯅꯨ꯫ ꯍꯤꯁꯇ꯭ꯔꯤ ꯀꯔꯤꯅꯣ, ꯑꯗꯨꯒ ꯂꯤꯇꯔꯦꯆꯔ ꯀꯔꯤꯅꯣ ꯍꯥꯏꯕꯁꯦ ꯑꯅꯤꯗꯨꯒꯤ ꯑꯥꯏꯗꯦꯟꯇꯤꯐꯤꯀꯦꯁꯟ ꯇꯧꯔꯀꯥꯟꯗ ꯃꯣꯏ ꯃꯣꯏꯒꯤ ꯂꯝ, ꯑꯗꯒꯤ ꯀꯕꯣꯗ ꯂꯣꯏ ꯊꯥꯕ, ꯀꯕꯣ ꯑꯗꯨꯝ ꯂꯩ, ꯂꯩꯇꯕ ꯂꯝꯗ ꯍꯥꯏꯔꯝꯗꯦ꯫ ꯑꯗꯒꯤ ꯅꯣꯡꯕꯥꯟꯁꯤ ꯃꯥꯒꯤ ꯌꯨꯝꯅꯥꯛ ꯁꯥꯒꯩ ꯑꯗꯨꯝ ꯂꯩꯔꯝꯃꯤ꯫ ꯑꯗꯒꯤ ꯈꯝꯕꯒꯤ ꯌꯨꯝꯅꯥꯛ ꯑꯗꯨꯝ ꯌꯨꯔꯦꯟꯖꯝꯒꯤ ꯄꯤꯕꯥꯋꯣ ꯀꯥꯏꯅ ꯂꯩꯔꯝꯃꯤ꯫ ꯑꯗꯨꯅ ꯃꯗꯨ ꯂꯩꯔꯝꯃꯤ ꯂꯩꯔꯝꯗꯦ ꯍꯥꯏꯕꯒꯤ ꯋꯥꯐꯝꯗ ꯅꯠꯇꯕꯗ, ꯃꯗꯨꯗ ꯄꯤꯔꯤꯕ ꯃꯣꯔꯦꯜꯗꯣ, ꯂꯤꯇꯔꯦꯆꯔꯒꯤ ꯃꯣꯔꯦꯜꯗꯣ, ꯃꯗꯨꯅꯤ ꯑꯩꯈꯣꯏꯅ ꯐꯣꯛꯂꯣꯔ ꯍꯥꯏꯅ ꯆꯤꯟꯊꯥꯡ ꯑꯃꯗꯒꯤ ꯆꯤꯟꯊꯥꯡ ꯑꯃ ꯌꯩꯅ ꯍꯅꯨꯕꯤ ꯍꯅꯨꯕ ꯄꯥꯟ ꯊꯥꯕꯒꯤ ꯋꯥꯔꯤꯗ ꯑꯩꯈꯣꯏꯅ ꯑꯉꯥꯡ ꯇꯨꯝꯃꯨ ꯌꯥꯗꯕ ꯑꯉꯥꯡꯁꯦ ꯇꯨꯝꯃꯤꯕꯅꯦꯕ, ꯍꯅꯨꯕꯤ ꯍꯅꯨꯕ ꯄꯥꯟ ꯊꯥꯕꯒꯤ ꯋꯥꯔꯤꯗꯨꯗ꯫ ꯑꯗꯨ ꯐꯣꯛꯂꯣꯔ ꯍꯥꯏꯗꯤ ꯆꯤꯟꯊꯥꯡ ꯌꯩꯅ ꯂꯥꯛꯈꯤꯕ ꯃꯗꯨꯕꯨ ꯈꯣꯝꯖꯤꯜꯂꯒ ꯏꯊꯣꯔꯛꯄꯗꯨꯕꯨꯅꯤ, ꯑꯗꯨꯃꯥꯏꯅ ꯊꯝꯖꯅꯤꯡꯉꯤ꯫ ꯑꯗꯨꯒ ꯉꯁꯥꯏꯒꯤ ꯈꯝꯕ ꯊꯣꯏꯕꯤꯒꯤ ꯋꯥꯔꯤꯗ ꯉꯁꯥꯏꯒꯤ ꯂꯥꯏꯃꯥꯡꯗ ꯂꯩ ꯂꯥꯡꯕꯗ, ꯂꯥꯏ ꯍꯔꯥꯎꯕꯗ ꯉꯁꯥꯏꯒꯤ ꯑꯗꯨꯉꯥꯏ ꯑꯗꯨꯝ ꯑꯩꯈꯣꯏ ꯂꯥꯗꯤ ꯑꯗꯨꯝ ꯁꯤꯖꯤꯟꯅꯩ꯫ ꯑꯗꯨꯒ ꯀꯩꯅꯣ ꯇꯧꯏ, ꯂꯥ ꯇꯥꯡꯒꯒꯨꯝꯕ ꯌꯥꯕꯗꯗꯤ ꯊꯣꯏꯗꯣꯛꯅ ꯃꯗꯨ ꯑꯩꯅ ꯅꯩꯅꯖꯔꯛꯄ ꯍꯧꯕꯗꯒꯤꯅ ꯂꯣꯏꯐꯥꯎ ꯅꯩꯅꯔꯛꯄꯗ ꯃꯗꯨ ꯌꯥꯎꯗꯦ, ꯌꯥꯎꯕ ꯎꯗꯦ ꯍꯥꯏꯅ ꯑꯗꯨꯝ ꯍꯥꯏꯅ ꯊꯝꯖꯒꯦ, ꯏꯕꯦꯝꯃ꯫ ꯑꯗꯨꯗ ꯉꯁꯥꯏꯒꯤ ꯈꯝꯕ ꯊꯣꯏꯕꯤꯒꯤ ꯔꯦꯐꯔꯦꯟꯁꯁꯤꯗ ꯏꯃꯥꯅ ꯍꯥꯏꯕꯤꯔꯤꯗꯨ ꯌꯥꯝ ꯆꯨꯝꯃꯤ꯫ ꯍꯥꯏꯕꯗꯤ ꯑꯩꯈꯣꯏꯒꯤ ꯈꯝꯕ ꯊꯣꯏꯕꯤꯒꯤ ꯁꯩꯔꯦꯡ ꯏꯔꯝꯕꯁꯤ ꯍꯤꯁꯇꯣꯔꯤꯀꯦꯜ ꯑꯣꯏꯗꯕꯅꯤꯅ, ꯃꯥꯅ ꯕꯥꯏꯑꯣꯒ꯭ꯔꯥꯐꯤ ꯑꯣꯏꯅ ꯏꯕ ꯑꯣꯏꯗꯕꯅꯤꯅ, ꯃꯥꯒꯤ ꯏꯪ ꯁꯣꯛ ꯑꯗꯨꯒꯨꯝꯕ ꯌꯥꯎꯗ꯭ꯔꯒꯁꯨ, ꯑꯩꯈꯣꯏꯅ ꯃꯁꯤ ꯇꯁꯦꯡꯅ ꯊꯣꯛꯈꯤꯕ꯭ꯔꯥ ꯊꯣꯛꯇꯕ꯭ꯔꯥ ꯍꯥꯏꯕꯗꯨꯒꯤ ꯀꯣꯏꯁꯟꯅꯤ ꯍꯪꯉꯤꯁꯦ꯫ ꯑꯗꯩꯗ ꯉꯁꯥꯏꯒꯤ ꯑꯩꯈꯣꯏꯅ ꯊꯥꯡꯖꯤꯡꯗ ꯆꯠꯄꯗ ꯊꯣꯏꯕꯤꯅ ꯁꯥꯔꯝꯕ ꯐꯤ, ꯊꯣꯏꯕꯤꯅ ꯁꯦꯠꯂꯝꯕ ꯐꯤ ꯀꯥꯏꯅ ꯂꯩꯔꯤꯁꯤꯅꯗꯤ ꯑꯩꯈꯣꯏ ꯃꯌꯥꯝꯅ ꯃꯁꯤ ꯅꯧꯍꯧꯅ ꯑꯉꯥꯡ ꯑꯣꯏꯔꯤꯕ ꯖꯦꯅꯦꯔꯦꯁꯟꯅ ꯍꯪꯉꯛꯄꯁꯤꯗ, "ꯃꯁꯤ ꯊꯣꯛꯈꯤꯕꯅꯤ" ꯍꯥꯏꯕ ꯌꯥꯕ꯭ꯔꯥ? ꯑꯗꯨꯅꯦ ꯑꯩꯈꯣꯏꯅ ꯇꯨ ꯗ ꯄꯣꯏꯟꯠꯇ ꯍꯪꯅꯤꯡꯉꯤꯁꯦ꯫ ꯑꯗꯨꯅ ꯑꯗꯨꯃꯥꯏꯅ ꯇꯧꯗꯅ ꯑꯩ ꯏꯁꯥꯃꯛꯁꯤꯁꯨ ꯊꯥꯡꯖꯤꯡꯒꯤ ꯇꯦꯝꯄꯜꯗ ꯈꯣꯏꯔꯝꯖꯔꯨꯕ ꯃꯇꯝꯗ ꯊꯣꯏꯕꯤꯒꯤ ꯃꯥꯅ ꯁꯥꯕ ꯐꯤꯗꯣ ꯑꯝꯇ ꯌꯦꯡꯖꯒꯦ ꯍꯥꯏꯕꯗ ꯂꯨꯄꯥ 2 ꯀꯠꯂꯣꯏꯅ ꯂꯨꯄꯥ 2 ꯀꯠꯂꯤ꯫ ꯀꯨꯏꯔꯕꯒꯤ ꯋꯥꯔꯤꯅꯤ꯫ ꯑꯗꯨꯒ ꯌꯦꯡꯉꯛꯏ꯫ ꯑꯗꯣ ꯑꯗꯩ 17 ꯁꯦꯟꯆꯨꯔꯤꯅꯤ, ꯃꯥꯏ ꯁꯦꯟꯆꯨꯔꯤ ꯑꯗꯨꯝ ꯄꯜꯂꯤ꯫ ꯑꯗꯨꯕꯨ ꯑꯩꯅ ꯃꯁꯤ ꯊꯣꯛꯄꯅꯤ ꯑꯩꯅ ꯍꯦꯛ ꯍꯥꯏꯕꯗꯨꯗꯤ ꯍꯦꯛ ꯌꯥꯗꯕ꯫ ꯀꯩ ꯍꯤꯁꯇ꯭ꯔꯤ ꯑꯣꯏꯅ ꯂꯩꯔꯝꯕ ꯅꯠꯇꯕꯅꯤꯅ꯫ ꯑꯗꯨꯒ ꯉꯁꯥꯏꯒꯤ ꯂꯩꯔꯝꯃꯤꯕ ꯊꯣꯡꯂꯦꯟ, ꯑꯗꯒꯤ ꯅꯣꯡꯕꯥꯟ, ꯑꯗꯩ ꯌꯨꯝꯅꯥꯛ ꯁꯥꯒꯩ ꯆꯤꯡꯈꯨꯕ, ꯑꯗꯩ ꯍꯧꯖꯤꯛꯁꯨ ꯀꯩꯅꯣ, ꯃꯣꯏꯔꯥꯡꯒꯤ ꯍꯥꯏꯔꯒꯗꯤ ꯊꯥꯡꯖꯤꯡ ꯍꯥꯏꯕꯁꯦ ꯌꯥꯝ ꯂꯨꯕ ꯂꯥꯏꯅꯦꯕ꯫ ꯍꯧꯖꯤꯛꯀꯤ ꯇꯦꯝꯄꯜꯗꯨꯗ ꯑꯗꯨꯝ ꯊꯥꯡꯖꯤꯡꯒꯤ ꯂꯥꯏ ꯑꯗꯨꯝ ꯅꯣꯡꯃꯇꯪ ꯀꯩꯅꯣ, ꯏꯕꯦꯝꯃ ꯍꯣꯏ, ꯏꯕꯨꯡꯉꯣ ꯍꯣꯏ, ꯅꯍꯥ ꯉꯥꯛꯇꯅꯤꯅ ꯅꯣꯡꯃꯇꯪ ꯍꯔꯥꯎꯕ ꯃꯇꯝꯗ ꯑꯝꯇ ꯂꯦꯡꯕꯤꯔꯨꯆꯣ꯫ ꯑꯗꯨꯒ ꯑꯗꯣ ꯑꯩꯃꯛꯇꯗꯤ ꯍꯔꯥꯎꯕꯒꯤꯗꯗꯤ ꯊꯣꯏꯗꯣꯛꯅ ꯑꯩ ꯌꯥꯎꯔꯨꯕ, ꯑꯗꯨꯒ ꯖꯒꯣꯏ ꯀꯨꯝꯍꯩ ꯌꯦꯡꯉꯨꯕꯗꯤ ꯂꯩꯇꯦ꯫ ꯑꯗꯨꯕꯨ ꯍꯔꯥꯎꯕ ꯅꯨꯃꯤꯠꯀꯤ ꯑꯌꯨꯛ ꯑꯃꯗꯗꯤ ꯑꯩꯅ ꯑꯣꯟ ꯗ ꯋꯦꯗ ꯉꯁꯤꯗꯤ ꯊꯥꯡꯖꯤꯡ ꯍꯔꯥꯎꯕ ꯅꯨꯃꯤꯠꯅꯤ, ꯑꯃꯨꯛꯇꯪꯗꯤ ꯈꯣꯏꯔꯝꯃꯨꯁꯦꯗꯅ ꯈꯣꯏꯔꯝꯕꯗ ꯉꯁꯥꯏꯒꯤ ꯊꯣꯏꯕꯤꯅ ꯀꯩꯅꯣ ꯇꯧꯔꯝꯕ, ꯊꯣꯏꯕꯤꯁꯦ ꯐꯤ ꯁꯥꯕ ꯌꯥꯝ ꯍꯩꯕꯅꯦꯕ꯫ ꯑꯗꯨꯅ ꯃꯥꯏ ꯀꯕꯣꯒꯤ, ꯃꯥꯏ ꯁꯨꯃꯥꯏꯅ ꯍꯥꯏꯕꯅꯤ, ꯌꯥꯝ ꯅꯨꯡꯉꯥꯏꯕ ꯑꯃꯁꯨ, ꯌꯥꯝꯗꯨ, ꯄꯨꯡꯁꯦ 2 ꯍꯦꯟꯖꯜꯂꯛꯑꯕꯅꯤ, ꯂꯣꯏꯁꯟꯅꯕ ꯇꯧꯔꯁꯤ, ꯑꯗꯨꯒ ꯀꯩꯅꯣꯁꯨ ꯇꯧꯁꯤ꯫ ꯑꯗꯨꯅ ꯊꯣꯏꯕꯤꯅ ꯀꯕꯣ ꯂꯪꯂꯥ ꯇꯔꯖꯥꯕꯤ ꯄꯥꯏꯔ ꯈꯨꯗꯥꯞ ꯍꯨꯜꯂ ꯐꯩꯗꯣꯝ ꯀꯩꯅꯣ ꯀꯥꯏꯅ ꯑꯩꯈꯣꯏ ꯏꯟꯇꯔꯚ꯭ꯌꯨꯗ ꯍꯪꯉꯛꯏꯕꯅꯤꯅꯦ꯫ ꯀꯕꯣ ꯂꯪꯂꯥ ꯇꯖꯥꯕꯤ ꯍꯥꯏꯗꯤ ꯃꯨꯀꯥꯗꯣ, ꯀꯕꯣꯒꯤ ꯃꯨꯀꯥꯁꯤꯗꯤ ꯌꯥꯝ ꯐꯖꯩꯌꯦꯕ꯫ ꯑꯩꯈꯣꯏ ꯃꯅꯤꯄꯨꯔꯅꯒ ꯁꯨꯡꯕ ꯃꯨꯀꯥꯒꯗꯤ ꯏꯄꯧ ꯄꯧꯕꯅꯤ꯫ ꯑꯗꯣ ꯀꯕꯣꯒꯤ ꯃꯨꯀꯥꯁꯤꯗꯤ ꯀꯕꯣꯒ ꯑꯩꯈꯣꯏꯒꯗꯤ ꯌꯥꯝ ꯃꯔꯤ ꯂꯩꯅꯔꯝꯃꯦꯀꯣ ꯑꯗꯨꯝ꯫ ꯑꯗꯣ ꯔꯤꯌꯦꯜ ꯂꯥꯏꯐꯇꯁꯨ ꯏꯃꯥꯖꯤꯅꯦꯇꯤꯞꯅ ꯂꯣꯏꯊꯥꯕ ꯅꯠꯇꯦꯕ꯫ ꯀꯕꯣꯒꯤ ꯅꯤꯡꯊꯧ, ꯑꯗꯒꯤ ꯁꯟꯗ꯭ꯔꯤꯛ ꯆꯅꯤꯡꯈꯣꯝꯕꯤ ꯀꯥꯏꯅ ꯇꯧꯔꯤꯕ ꯈꯣꯠꯂꯤꯕꯁꯦ ꯂꯣꯏꯅꯃꯛꯇꯤ ꯍꯤꯁꯇꯣꯔꯤꯀꯦꯜꯂꯥ ꯍꯥꯏꯅ ꯑꯉꯥꯡꯁꯤꯡꯅꯗꯤ ꯌꯥꯝ ꯍꯪꯅꯤꯡꯕ꯫ ꯑꯩꯅ ꯍꯤꯁꯇ꯭ꯔꯤꯅꯤ ꯍꯥꯏꯅ ꯍꯦꯛ ꯄꯥꯔꯨꯕꯗꯤ ꯍꯦꯛ ꯌꯥꯗꯕ꯫ ꯑꯗꯨꯒ ꯃꯥꯒꯤ ꯀꯩꯅꯣꯁꯤꯡꯁꯦ, ꯋꯥꯔꯤꯁꯤꯡꯁꯦ ꯂꯣꯏꯅꯃꯛ ꯐꯨꯝꯃꯒ ꯂꯩ꯫ ꯁꯨꯃꯥꯏꯅ ꯇꯧꯔꯒ ꯂꯣꯏꯁꯤꯜꯂꯁꯤ ꯉꯁꯤꯁꯦ꯫ ꯉꯁꯤꯒꯤꯁꯤ ꯑꯩꯈꯣꯏꯒꯤ ꯀꯃꯦꯟꯁꯤ ꯃꯊꯪꯒꯤ ꯊꯥꯡꯖꯁꯤꯗ ꯀꯃꯦꯟꯁꯤ ꯑꯃꯨꯛ ꯄꯥꯊꯣꯛꯄꯅ ꯍꯦꯟꯅ ꯄꯥꯝꯃꯦ꯫ ꯃꯔꯝꯗꯤ ꯄꯨꯡꯁꯤ ꯍꯦꯟꯖꯟꯈ꯭ꯔꯦ ꯐꯅ ꯌꯥꯝꯅ꯫ ꯀꯌꯥꯝ ꯋꯥꯠꯂꯤ ꯏꯕꯦꯝꯃ ꯀꯃꯦꯟ ꯄꯥꯒꯗꯕ? ꯀꯃꯦꯟꯁꯤ ꯈꯔꯗꯤ ꯋꯥꯠꯂꯤ, ꯑꯗꯨꯕꯨ ꯑꯩꯅ ꯍꯧꯖꯤꯛ ꯐꯣꯇꯣꯁꯤ ꯊꯤꯒꯠꯄꯗ ꯏ-ꯄꯥꯎꯒꯤ ꯐꯦꯁꯕꯨꯛꯇ ꯃꯁꯤꯒꯤ ꯄꯤꯛꯆꯔꯁꯤ ꯑꯝꯇꯪ ꯌꯦꯡꯃꯤꯟꯅꯁꯤ꯫ Khamba Thoibi Museum displaying attires worn by Khamba and Thoibi and Ibudhou Thangjinggi Laisang at Ngangkhal Lawai, Moirang ꯍꯥꯏꯅ ꯏꯕꯤꯔꯤ꯫ ꯑꯗꯨꯅ ꯃꯁꯤ ꯁꯣꯏꯗꯅ ꯌꯦꯡꯈꯠꯄꯤꯌꯨ, ꯑꯗꯨꯒ ꯆꯠꯄꯤꯌꯨ꯫ ꯑꯩꯈꯣꯏ ꯁꯤꯗꯩꯁꯤꯗ ꯈꯝꯕ ꯊꯣꯏꯕꯤ ꯃ꯭ꯌꯨꯖꯤꯌꯝ ꯍꯥꯏꯅ ꯂꯩꯔꯤꯕ ꯃꯐꯝꯁꯤꯗ ꯑꯩ ꯏꯁꯥꯃꯛꯇꯤ ꯆꯠꯇ꯭ꯔꯤ꯫ ꯑꯩ ꯃꯊꯪ ꯊꯣꯛꯂꯛꯄꯗ ꯁꯣꯏꯗꯅ ꯃꯁꯤ ꯆꯠꯆꯒꯅꯤ꯫ ꯑꯗꯨꯅ ꯑꯩꯈꯣꯏꯅ ꯉꯁꯤꯒꯤ ꯂꯤꯇꯔꯦꯆꯔꯒꯤ ꯂꯥꯁ ꯑꯦꯄꯤꯁꯣꯗꯇ ꯄꯥꯕꯨꯡ ꯇꯣꯝꯕꯤꯅ ꯅꯩꯅꯕꯗꯒꯤ ꯍꯪꯉꯛꯏꯅꯦꯕ ꯃꯁꯤꯒꯤ ꯀꯣꯏꯁꯟꯁꯦ꯫ ꯑꯗꯨꯅ ꯂꯚꯤꯡ this interaction, ꯑꯩꯈꯣꯏꯅ ꯁꯨꯃꯥꯏꯅ ꯈꯪꯅꯤꯡꯕ ꯄꯣꯛꯄ, ꯑꯗꯨꯑꯣꯏꯗꯤ ꯍꯧꯖꯤꯛ ꯍꯧꯖꯤꯛ ꯃꯅꯤꯄꯨꯔꯗ ꯂꯩꯕꯤꯔꯤꯕ ꯑꯩꯈꯣꯏꯒꯤ ꯂꯤꯁꯅꯔꯅ ꯑꯝꯇꯪ ꯃꯁꯤꯗ ꯂꯦꯡꯕꯤꯌꯨ, ꯑꯗꯨꯒ ꯃꯁꯤꯗ ꯂꯩꯔꯤꯕ ꯄꯣꯠꯁꯤꯡꯁꯤ ꯎꯕꯤꯔꯀꯥꯟꯗ ꯑꯗꯣꯝꯒꯤ ꯄꯥꯎꯗꯝ ꯇꯥꯖꯅꯤꯡꯉꯤ ꯍꯥꯏꯅ ꯑꯩ ꯊꯝꯖꯒꯦ꯫ ꯑꯗꯨꯒ ꯑꯩꯈꯣꯏꯒꯤ ꯄ꯭ꯔꯣꯒ꯭ꯔꯥꯝꯁꯤ ꯌꯥꯝꯗꯤ ꯅꯨꯡꯉꯥꯏꯔꯤ, ꯀꯃꯦꯟꯠꯁꯤ ꯈꯔꯗꯤ ꯂꯩꯔꯤ, ꯑꯗꯨꯕꯨ ꯑꯩꯈꯣꯏꯅ ꯃꯇꯝꯁꯤ ꯈꯔ ꯀꯨꯏꯅ ꯂꯧꯈꯤꯕꯅ ꯃꯊꯪ ꯇꯥꯔꯛꯄꯗ ꯁꯣꯏꯗꯅ ꯑꯃꯨꯛ ꯂꯥꯛꯆꯒꯦ꯫ ꯑꯗꯨꯒ ꯌꯦꯡꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ꯫ ꯑꯩꯈꯣꯏꯅ ꯁꯨꯃꯥꯏꯅ ꯍꯦꯟꯅ ꯀꯣꯏꯁꯟ ꯇꯧꯔꯛꯄ, ꯍꯥꯏꯗꯤ ꯑꯩꯈꯣꯏꯅ ꯈꯪꯅꯤꯡꯕ, ꯑꯩꯈꯣꯏꯗ ꯀ꯭ꯌꯨꯔꯤꯌꯣꯁꯤꯇꯤ ꯍꯦꯟꯍꯟꯕ, ꯃꯁꯤ ꯂꯥꯛꯏꯕꯁꯤ ꯑꯩꯈꯣꯏꯒꯤ ꯑꯍꯜ ꯂꯃꯟ ꯃꯌꯥꯝꯅ ꯑꯩꯈꯣꯏꯗ ꯁꯨꯃꯥꯏꯅ ꯇꯥꯛꯄꯤꯔꯀꯥꯟꯗ ꯑꯩꯈꯣꯏꯅ ꯈꯪꯅꯤꯡꯕ ꯄꯣꯛꯄ ꯑꯁꯤ ꯄꯣꯛꯍꯟꯕꯁꯤ ꯄ꯭ꯔꯣꯒ꯭ꯔꯥꯝꯁꯤꯒꯤ ꯁꯛꯁꯦꯁꯅꯤ ꯍꯥꯏꯅ ꯑꯩꯅ ꯈꯟꯖꯩ꯫ ꯃꯇꯥꯡ ꯑꯁꯤꯗ ꯑꯩ ꯂꯣꯏꯁꯤꯟꯖꯅꯕ ꯇꯧꯖꯔꯒꯦ꯫ ꯏꯃꯥꯅ ꯑꯦꯅꯤ ꯂꯥꯁ ꯋꯥꯔꯗ ꯍꯥꯏꯕꯤꯌꯨ꯫ ꯄꯨꯝꯅꯃꯛ ꯇꯦꯛꯇ ꯀꯥꯏꯗꯅ ꯑꯩꯈꯣꯏ ꯂꯣꯏꯅꯃꯛ ꯅꯩꯅꯃꯤꯟꯅꯁꯤ, ꯑꯗꯨꯒ ꯈꯟꯅꯃꯤꯟꯅꯁꯤ꯫ ꯑꯗꯣ ꯃꯊꯪꯒꯤ ꯊꯥꯡꯖꯗ ꯑꯃꯨꯛ ꯂꯣꯏꯍꯧꯗꯕ ꯀꯃꯦꯟꯁꯤꯡ ꯂꯣꯏꯅ ꯄꯥꯊꯣꯛꯄ, ꯑꯗꯨꯒ ꯄ꯭ꯔꯣꯒ꯭ꯔꯥꯝꯗꯣ ꯑꯩꯈꯣꯏꯅ ꯌꯥꯠꯂꯒ ꯑꯗꯨꯝ ꯑꯩꯈꯣꯏ ꯄꯨꯝꯅꯃꯛ ꯑꯃꯠꯇ ꯑꯣꯏꯕ, ꯑꯃꯠꯇ ꯑꯣꯏꯅ ꯅꯨꯡꯁꯤ ꯏꯆꯦꯜ ꯑꯃ ꯁꯥꯃꯤꯟꯅꯁꯤ ꯍꯥꯏꯕꯁꯤ ꯍꯥꯏꯖꯔꯒ ꯑꯩꯅ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯄꯨꯝꯅꯃꯛꯄꯨ ꯑꯃꯨꯛꯀꯁꯨ ꯈꯨꯔꯨꯝꯖꯔꯤ꯫ ꯃꯊꯪꯒꯤ ꯁꯦꯇꯔꯗꯦꯗ ꯁꯣꯏꯗꯅ ꯎꯅꯃꯤꯟꯅꯁꯤ꯫ ꯐꯣꯇꯣ ꯊꯥꯕꯤꯔꯛꯎ, ꯑꯗꯣꯝꯅ ꯌꯦꯡꯕꯤꯔꯨꯕ ꯃꯐꯝ ꯑꯩꯈꯣꯏ ꯃꯌꯥꯝ ꯈꯪꯃꯤꯟꯅꯁꯤ꯫ ꯑꯗꯨꯒ ꯑꯩꯈꯣꯏꯒꯤ ꯂꯝꯁꯤꯒꯤ ꯑꯣꯏꯕ ꯑꯥꯔꯠ ꯐꯣꯔꯝ, ꯉꯁꯥꯏ ꯕꯅꯥꯅꯥ ꯂꯤꯐꯀꯤ ꯍꯥꯏꯈ꯭ꯔꯦ, ꯈꯝꯕ ꯊꯣꯏꯕꯤꯒꯤ ꯅꯩꯅꯔꯤ, ꯃꯁꯤꯗ ꯅꯩꯅꯒꯗꯕ ꯌꯥꯝꯅ ꯋꯥꯠꯂꯤ꯫ ꯅꯩꯅꯃꯤꯟꯅꯁꯤ, ꯀ꯭ꯋꯦꯁꯟ ꯍꯪꯃꯤꯟꯅꯁꯤ, ꯀ꯭ꯌꯨꯔꯤꯌꯁ ꯑꯣꯏꯁꯤ꯫ ꯑꯩꯈꯣꯏꯅ ꯃꯤ ꯑꯃꯗ ꯑꯥꯏꯁ ꯕ꯭ꯔꯦꯀꯔ ꯁꯦꯁꯟ ꯇꯧꯕ ꯀꯥꯟꯗ, "ꯅꯪ ꯀꯗꯥꯏꯗꯒꯤꯅꯣ?" ꯅꯣꯏꯒꯤ ꯂꯝꯒꯤ ꯃꯔꯝꯗ ꯍꯥꯏꯌꯨ ꯍꯥꯏꯕ ꯀꯥꯟꯗ, ꯁꯤꯒꯨꯝꯕ ꯌꯥꯝꯅ ꯐꯖ ꯐꯖꯕ ꯀꯣꯇꯦꯁꯟ, ꯑꯗꯒꯤ ꯁꯤ ꯍꯥꯏꯔꯒꯗꯤ ꯃꯌꯥꯝꯅ ꯌꯥꯝꯅ ꯏꯟꯇꯔꯦꯁꯇꯤꯡ ꯑꯣꯏꯕ, ꯃꯣꯏꯗꯁꯨ ꯃꯅꯤꯄꯨꯔ ꯍꯥꯏꯁꯦ ꯀꯩꯅꯣ ꯍꯥꯏꯅ ꯍꯦꯛ ꯒꯨꯒꯜꯗ ꯌꯦꯡꯈꯠꯍꯟꯅꯤꯡꯕ ꯑꯗꯨꯒꯨꯝꯕ ꯁꯦꯝꯃꯤꯟꯅꯁꯤ ꯍꯥꯏꯔꯒ ꯉꯁꯤꯒꯤꯗꯤ ꯄ꯭ꯔꯣꯒ꯭ꯔꯥꯝ ꯑꯁꯤ ꯂꯣꯏꯁꯤꯟꯖꯔꯒꯦ꯫ ꯈꯨꯔꯨꯝꯖꯔꯤ꯫